ꯃꯌꯥꯝ ꯄꯨꯝꯅꯃꯛꯄꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯋꯥꯔꯤ ꯑꯁꯤ ꯍꯧꯗ꯭ꯔꯤꯉꯩ ꯃꯥꯡꯑꯣꯏꯅꯅ ꯑꯏꯕ ꯌꯨꯅꯤꯁꯟ ꯂꯥꯏꯈꯨꯔꯥꯝꯅ ꯀꯨꯝ ꯑꯁꯤꯒꯤ ꯅꯤꯡꯉꯣꯜ ꯆꯥꯛꯀꯧꯕꯅ ꯂꯥꯛꯄꯗ ꯀꯪꯂꯩ ꯑꯁꯤꯒꯤ ꯅꯤꯡꯉꯣꯜ ꯑꯣꯏꯕꯤꯁꯤꯡꯒꯤ ꯃꯐꯝꯗ ꯌꯥꯏꯐ ꯄꯥꯎꯖꯦꯜ ꯄꯤꯕꯤꯔꯛꯂꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯒꯦ, ꯃꯌꯥꯝ ꯄꯨꯟꯅ ꯇꯥꯃꯤꯟꯅꯔꯁꯤ꯫ ꯁꯥꯕꯤ ꯁꯥꯅꯧꯁꯤꯡꯒꯤ ꯊꯃꯣꯏꯕꯨ ꯅꯨꯡꯉꯣꯜꯍꯜꯂꯤꯕ ꯊꯥ, ꯂꯣꯏꯗꯥꯝ ꯊꯥꯖꯅ ꯍꯦꯟꯅ ꯅꯤꯡꯊꯤꯖꯕ ꯊꯥ, ꯎꯔꯤꯕ ꯃꯈꯩ ꯌꯦꯡꯅꯤꯡꯕ ꯊꯃꯣꯏꯗ ꯃꯄꯥꯎ ꯀꯌꯥ ꯇꯝꯂꯛꯈꯤꯕ ꯃꯦꯔꯥꯒꯤ ꯊꯥꯅꯦꯜ ꯑꯗꯨꯕꯨ ꯌꯦꯡꯂꯒ ꯊꯝꯕꯥꯜ ꯁꯅꯥ ꯃꯤꯠꯂꯨ ꯑꯅꯤꯗꯒꯤ ꯄꯤꯔꯥꯡ ꯁꯤꯟꯊꯔꯛꯏ꯫ ꯊꯝꯕꯥꯜ ꯁꯅꯥ ꯀꯞꯆꯩ, ꯉꯁꯤꯗꯤ ꯃꯥꯒꯤ ꯄꯨꯟꯁꯤ ꯃꯩꯁꯥꯛꯇꯅ ꯌꯣꯝꯂꯦ꯫ ꯃꯤꯑꯣꯏꯕꯒꯤ ꯃꯤꯅꯣꯛ ꯃꯩꯁꯥ ꯀꯌꯥꯕꯨ ꯈꯥꯡꯗꯨꯅ ꯃꯄꯥꯝ ꯂꯝꯗꯝ ꯑꯁꯤꯗ ꯍꯜꯂꯛꯇꯨꯅ ꯃꯍꯥꯛ ꯂꯩꯔꯔꯦ꯫ ꯃꯇꯝ ꯑꯃ ꯃꯍꯥꯛꯅ ꯂꯩꯁꯥꯔꯤꯉꯩ ꯃꯇꯝ ꯑꯗꯨꯗ ꯃꯐꯝ ꯑꯁꯤꯃꯛꯇꯗꯅꯤ ꯐꯝꯗꯨꯅ ꯄꯥꯃꯨ ꯃꯥꯒꯤ ꯋꯥꯈꯜ ꯈꯟꯖꯈꯤꯕ꯫ ꯍꯧꯖꯤꯛꯅ ꯃꯔꯥꯏꯕꯛ ꯊꯝꯕꯥꯜꯗ ꯑꯃꯨꯕ ꯃꯆꯨꯅ ꯂꯩꯇꯦꯡꯂꯤ꯫ ꯊꯝꯕꯥꯜ ꯁꯅꯥ ꯂꯨꯈ꯭ꯔꯥꯕꯤ ꯍꯥꯏꯕꯗꯨ ꯑꯣꯏꯔꯦ꯫ ꯀꯞꯂꯤ ꯀꯞꯂꯤ ꯊꯃꯣꯏ ꯁꯣꯛꯅ ꯍꯥꯏꯖꯩ, ꯂꯨꯈ꯭ꯔꯥꯕꯤꯁꯨ ꯃꯤꯅꯤ, ꯊꯃꯣꯏ ꯄꯥꯜꯂꯤ꯫ ꯀꯔꯤꯒꯤꯅꯣ ꯅꯈꯣꯏꯅ ꯃꯤꯅꯨꯡꯁꯤ ꯑꯁꯨꯛ ꯈꯪꯗ꯭ꯔꯤꯕ? ꯑꯩꯁꯨ ꯍꯤꯡꯅꯤꯡꯉꯤ, ꯅꯈꯣꯏꯒꯤ ꯅꯔꯛꯇ ꯑꯩꯁꯨ ꯍꯤꯡꯅꯤꯡꯉꯤ꯫ ꯏꯄꯨꯔꯣꯏꯕ ꯀꯥꯏꯅꯕꯒꯤ ꯑꯁꯨꯛ ꯑꯋꯥꯕ ꯆꯩꯅꯥ ꯐꯪꯂꯤꯉꯩ ꯑꯁꯤꯗ ꯑꯩꯕꯨ ꯑꯃꯨꯛ ꯃꯐꯝ ꯑꯗꯨꯗ ꯂꯩꯕ ꯌꯥꯔꯣꯏ ꯍꯥꯏꯅ ꯇꯥꯟꯊꯣꯛꯄꯤꯔꯛꯄ ꯅꯨꯄꯤ ꯑꯁꯤꯕꯨ ꯄꯜꯂꯦꯐꯝ ꯈꯪꯗꯅ ꯀꯣꯏꯄꯥꯏ ꯄꯥꯏꯕ ꯂꯩꯆꯤꯜ ꯃꯄꯣꯜꯂ ꯃꯐꯝ ꯑꯗꯨꯗ ꯑꯩꯒꯤ ꯍꯛ ꯀꯔꯤꯁꯨ ꯂꯩꯇ꯭ꯔꯕ꯭ꯔꯥ? ꯑꯩ ꯌꯥꯝꯅ ꯄꯦꯟꯗꯦ, ꯑꯩ ꯌꯥꯝꯅ ꯄꯦꯟꯗꯦ ꯍꯥꯏꯗꯨꯅ ꯀꯞꯆꯩ꯫ ꯑꯁꯨꯝꯅ ꯂꯩꯔꯤꯉꯩ ꯇꯥꯟꯖꯥꯁꯤꯗ ꯏꯃꯨꯡꯗꯒꯤ ꯂꯩ ꯃꯍꯜ ꯊꯣꯛꯂꯛꯏ꯫ ꯃꯆꯥꯅꯨꯄꯤꯒꯤ ꯋꯥꯖꯔꯕ ꯃꯇꯧꯁꯤ ꯎꯕꯗ ꯃꯥꯒꯤ ꯊꯃꯣꯏ ꯍꯦꯟꯅ ꯋꯥꯖꯩ꯫ ꯃꯆꯥꯅꯨꯄꯤꯒꯤ ꯃꯔꯥꯏꯕꯛꯁꯤ ꯑꯣꯟꯊꯣꯛꯅ ꯊꯤꯔꯤ ꯍꯥꯏꯕ ꯃꯍꯥꯛꯁꯨ ꯈꯪꯖꯩ꯫ ꯃꯆꯥꯅꯨꯄꯤꯒꯤ ꯃꯅꯥꯛꯇ ꯇꯞꯅ ꯐꯝꯊꯗꯨꯅ ꯍꯥꯏ, ꯕꯦꯝꯃ, ꯏꯃꯥꯒꯤ ꯊꯝꯕꯥꯜ, ꯅꯪꯕꯨ ꯍꯧꯖꯤꯛ ꯐꯥꯎꯕ ꯇꯨꯝꯗ꯭ꯔꯤꯕ꯭ꯔꯣ? ꯂꯥꯛꯑꯣꯅꯦ, ꯇꯨꯝꯂꯔꯣ꯫ ꯃꯃꯥꯗ ꯌꯦꯡꯗꯨꯅ, ꯏꯃꯥ, ꯅꯆꯥꯒꯤ ꯃꯤꯠ ꯑꯅꯤꯁꯦ ꯎꯏꯁꯤꯜꯂꯨ ꯍꯥꯏꯕ ꯌꯥꯗꯤꯌꯦ꯫ ꯑꯁꯤꯛꯄ ꯑꯌꯤꯡ ꯑꯁꯤꯅ ꯅꯆꯥꯒꯤ ꯄꯣꯊꯥꯐꯝꯅꯤ, ꯑꯩ ꯇꯨꯝꯕ ꯌꯥꯗꯦ꯫ ꯅꯪꯅ ꯅꯤꯡꯊꯤ ꯅꯨꯡꯉꯥꯏꯅ ꯇꯨꯝꯂꯛꯇ꯭ꯔꯤꯕꯁꯦ ꯐꯖꯅ ꯆꯥꯔꯛꯇ꯭ꯔꯤꯕ ꯅꯨꯃꯤꯠ ꯃꯁꯤꯡ ꯌꯥꯝꯁꯤꯜꯂꯛꯂꯤꯅꯤ ꯅꯪꯕꯣ꯫ ꯅꯁꯥꯗꯣ ꯌꯥꯝꯅ ꯁꯣꯛꯆꯤꯟꯅꯁꯨ ꯎꯔꯤ꯫ ꯏꯃꯥ, ꯐꯤꯕꯝ ꯑꯁꯤꯗ ꯅꯆꯥꯅ ꯀꯔꯝꯅ ꯆꯥꯒꯅꯤ? ꯅꯆꯥ ꯌꯥꯝꯅ ꯋꯥꯏꯌꯦ ꯏꯃꯥ꯫ ꯍꯩ, ꯄꯤꯛꯂꯤꯕ ꯅꯆꯥꯅꯨꯄꯤ ꯑꯁꯤꯒꯤꯁꯨ ꯈꯔ ꯈꯜꯂꯨꯅꯤ ꯅꯪꯕꯣ꯫ ꯏꯁꯦ, ꯇꯨꯝꯅꯕ ꯇꯧꯔꯣ, ꯂꯥꯛꯑꯣ ꯆꯪꯂꯁꯤ, ꯃꯇꯝꯁꯤ ꯑꯥ ꯌꯧꯔꯦ, ꯊꯦꯡꯂꯤ꯫ ꯏꯃꯥ, ꯅꯤꯡꯉꯣꯜꯒꯤ ꯃꯄꯣꯛ ꯍꯥꯏꯕꯁꯤ ꯑꯁꯤꯔꯣ? ꯅꯨꯄꯤꯒꯤ ꯃꯄꯣꯛꯁꯦ ꯑꯁꯨꯝꯅ ꯇꯧꯕ꯭ꯔꯣ? ꯑꯁꯨꯛ ꯇꯣꯟꯕ ꯅꯨꯄꯤꯗꯤ ꯃꯤ ꯅꯠꯇꯕ꯭ꯔꯣ? ꯏꯄꯨꯔꯣꯏꯕꯕꯨ ꯑꯩ ꯌꯥꯝꯅ ꯅꯨꯡꯁꯤꯖꯩ꯫ ꯏꯅꯦꯝꯅ ꯑꯩꯕꯨ ꯏꯆꯥ ꯅꯨꯄꯤ ꯄꯣꯛꯏ, ꯅꯨꯄꯥ ꯆꯥꯕꯤꯅꯤ ꯍꯥꯏꯗꯨꯅ ꯇꯥꯊꯤ ꯇꯥꯊꯤꯅ ꯇꯧꯕꯤ, ꯑꯗꯨꯒ ꯑꯩꯕꯨ ꯃꯐꯝ ꯑꯗꯨꯗ ꯂꯩꯕ ꯌꯥꯔꯣꯏ ꯍꯥꯏꯅ ꯇꯥꯟꯊꯣꯔꯛꯈꯤꯕ꯫ ꯌꯦꯡꯉꯣꯏ, ꯁꯤ ꯍꯦꯟꯖꯤꯟꯅꯁꯨ ꯈꯟꯖꯤꯜꯂꯨꯅꯨ꯫ ꯑꯩꯈꯣꯏ ꯃꯌꯥꯝ ꯑꯃ ꯂꯩꯔꯤꯕꯁꯤꯗꯤ ꯃꯈꯣꯏꯅ ꯁꯨꯝꯅ ꯇꯧꯔꯒ ꯑꯩꯈꯣꯏꯅ ꯍꯦꯛꯇ ꯇꯨꯃꯤꯟꯅ ꯂꯩꯁꯤꯜꯂꯗ꯭ꯔꯣ? ꯏꯃꯥꯒꯤ ꯊꯝꯕꯥꯜ, ꯆꯠꯅꯕꯤ ꯍꯥꯏꯕ ꯑꯃ ꯂꯩ꯫ ꯃꯔꯝ ꯑꯃꯕꯨ ꯑꯣꯏꯔꯕꯁꯨ ꯑꯃꯕꯨ ꯑꯣꯏꯔꯕꯁꯨ ꯅꯨꯄꯤꯅ ꯃꯄꯥꯝꯗ ꯂꯩꯈ꯭ꯔꯕꯗꯤ ꯅꯨꯄꯥ ꯃꯌꯨꯝꯅ ꯍꯥꯟꯅ ꯂꯥꯛꯇꯨꯅ ꯀꯧꯔꯒꯗꯕꯅꯤ꯫ ꯑꯗꯨꯕꯨ ꯃꯈꯣꯏ ꯍꯧꯖꯤꯛ ꯐꯥꯎꯕ ꯀꯅꯥꯝꯇ ꯂꯥꯛꯇ꯭ꯔꯤ꯫ ꯃꯈꯣꯏ ꯂꯥꯛꯄ ꯉꯥꯏꯈꯤꯁꯤ꯫ ꯂꯥꯛꯂꯔꯣꯏ, ꯃꯈꯣꯏ ꯂꯥꯛꯂꯔꯣꯏ ꯏꯃꯥ꯫ ꯑꯩꯒꯤꯅꯤ ꯍꯥꯏꯅ ꯂꯩꯖꯔꯝꯕ ꯏꯁꯣꯔꯃꯛꯅꯤ ꯍꯥꯏꯅ ꯈꯟꯖꯕ ꯏꯄꯨꯔꯣꯏꯕꯗꯨꯁꯨ ꯑꯔꯣꯏꯕ ꯁꯣꯔ ꯍꯣꯟꯈ꯭ꯔꯦ꯫ ꯏꯃꯥ, ꯅꯆꯥ ꯑꯩꯅ ꯍꯧꯖꯤꯛ ꯇꯧꯒꯗꯕꯁꯤꯕꯨ ꯀꯔꯤꯅꯣ? ꯅꯆꯥ ꯌꯥꯝꯅ ꯋꯥꯔꯦꯅꯦ ꯏꯃꯥ꯫ ꯏꯃꯥ ꯂꯩꯔꯤꯕꯁꯤꯗꯤ ꯏꯆꯥꯒꯤ ꯐꯅꯕ ꯏꯃꯥꯅ ꯇꯧꯒꯅꯤ꯫ ꯅꯤꯡꯉꯣꯜꯗꯤ ꯏꯆꯥ ꯅꯠꯇꯕ꯭ꯔꯥ? ꯅꯨꯄꯤ ꯄꯣꯛꯑꯦ ꯍꯥꯏꯗꯨꯅ ꯃꯈꯣꯏꯅ ꯑꯁꯨꯛ ꯌꯥꯝꯅ ꯃꯤꯅꯨꯡꯁꯤ ꯂꯩꯇ꯭ꯔꯤꯕ ꯀꯔꯤꯒꯤꯅꯣ? ꯑꯩ ꯌꯥꯝꯅ ꯄꯦꯟꯗꯦ꯫ ꯃꯈꯣꯏ ꯄꯨꯝꯅꯃꯛꯄꯨ ꯑꯩ ꯌꯥꯝꯅ ꯋꯥꯔꯧꯏ꯫ ꯑꯩꯅ ꯃꯤꯠꯂꯨ ꯄꯤꯔꯥꯡ ꯈꯪꯗꯅ ꯂꯦꯟꯕ ꯄꯨꯟꯁꯤ ꯑꯁꯤ ꯎꯔꯒ ꯃꯈꯣꯏꯒꯤ ꯑꯄꯦꯟꯕ ꯑꯣꯏꯔꯁꯅꯨ ꯏꯃꯥ, ꯃꯈꯣꯏꯒꯤ ꯑꯄꯦꯟꯕ ꯑꯣꯏꯔꯁꯅꯨ꯫
यारसे तोकलोबा नंगबो नुपी पोई हाइदुना ताथिबा इपुरोइबा लेट्रबा मतुंगदना अइबु मफम अदुदा लेबा यारोय हाइना हेक्ता ताथोकपीबा मसिबो होंगनाबरैबा मसिबु करम चनबिनो मफम अदुदा अइसे तिल्लुरबने अइगी इसा लांगलेसे सागाया दुगे असेंगबा इनेबा अपिकु वाकल फत्रबा अखोइगी पुक्सेल अदो सेमदोकपता ngai phade makhoi gumba kaya leibana ngasigi khunaida nupi gi maithongbu maksil halibani isagi ba leiri chap chaba thabak ne imane tawgani si thengli nopa sing loina horak patare changasi masanupi gi mathamoibu themjin biriba tungda masanupi bu them nauduna imungda pusin biri thambal sana kapna kapna phamungdu di hipthai ningai dana tumliba masanupi adu bu yenglaga mapungning hena nungsirei imagi langlen naksi onthongna narai bakti krida ko imai sana maphamasida tawgada masibu karido ahinga du tumdana kapna leli maha asumna ahin kaya lelagli masadu yamna soksile ahinga du asumna husingkre laimalgi macha punna mangani thamal sanana khwaidige halni aduga nupa ani nupi ani gani nupa ani su mayum pale aduga nupi ani su handaki sahi asida loina mayum pankre masa singe arepa mafam ama loina khangle haidana leimahal mathamoi do khara nungain leizarabani adubu masa nupi thambal sanagi hausi oirakli mataw asida leimahal mahak haifam ama khangde karamno aine tawgadaba isa nupi asina masi kudingda ungduna domak leire Jauh tak wahai besu kari suyade, magi bibam su hena soksi lagle, hena tau ya besi kari no. Wakal kantu nalai amaromda yum silai minariba mamong nupi anisi mawang ama sazat ama itau tawi, masisu lai mal mahakna muna kangi. Jai bina mangol da tok tu lawi. Ho inama langlen nama kadai sakhiya. Turel da ising sok sakhi. Turel da haiba mamai do leituna maninglom da yengi thambal sanasu ising punduma makhwang di yeptuna lai chaibi na hai inama wam ta haizagi pundu thamduna kari haigi ge aise pot khara lege tawba siasu amata leitaba inama da hangena sel haiba kabok leina mamong nupi thambal sanaga masu nupi langlen gabu mahaki yum adudagi tanthok mikup aduda asumna haiki laibirano sakro amok ana mafam asidane hanbiraklanu laklanu o namana chachapikro nupa sabi nang leiba kizaine na pamduna sase puduna ne noige thokpa leiru amok ana laklanu hairibasi thambal sana mathada masan pibupam manemda haisai ima na tawbiri pa mo ngasibu karino Namang maphamasida tumak leizagi ba Hey leiba yaro ye nangga leiminaba kizaye nang lakpadagi isa nupa du sikredana isu sin nupa oiramlabadi kadai no haiba nupi sina kani kana dawri chapikro wai sinabane masida nang leiraga ima nupi sumini ne ma karino nupi pokpada nakoina sugyamna tuhat piriba Hey, wa makha tarano. Asiyai do ni imung da satjang duna makutta sel khra pai dun thuglei. Aduga madubu thambal sanada pi duna hai. Si pukro. Masina na khoi gi mamal ni. Amukhan na mafam asida jo halaklano. Aina piri ba sela sida ne. Namana sana khoi ani gi kanino. Hogdok pa yam mataw. Chakro sa. Ima masibu ima isa gi mamal. Hoine madu yamde hairibro hausikiti leitre kona hapke madu hana paikro chatlo masibu lowa ima namong basilo pangam zaroi hey wa makhatar pukro yare chatlo asiyai do na mamong nupibu laktana illi thambal sana mahakari su upai leitre masana pie du pamduna kapna mafama dudagi thuglei lambi lamsaw aduda anghobi amagum mahak chatkibani thambal sana mapa madu yorabada sangjafam leitabana mafam asida changlei
ꯂꯩꯃꯍꯜꯁꯨ ꯏꯪꯈꯣꯜꯗ ꯊꯕꯛ ꯁꯨꯔꯤ ꯑꯌꯨꯛ ꯑꯗꯨꯗ ꯃꯆꯥꯅꯨꯄꯤꯅ ꯁꯛꯐꯝ ꯑꯃꯗ ꯂꯥꯛꯄꯗꯨ ꯎꯕꯗ ꯂꯩꯃꯍꯜ ꯄꯨꯛ ꯍꯧꯒꯠꯇꯨꯅ ꯕꯦꯝꯃ ꯊꯝꯕꯥꯜꯁꯅꯥ ꯅꯪ ꯂꯥꯛꯂꯤꯕ꯭ꯔꯥ ꯑꯁꯤ ꯍꯥꯏꯗꯨꯅ ꯃꯆꯥꯅꯨꯄꯤꯒꯤ ꯃꯅꯥꯛꯇ ꯆꯪꯁꯤꯜꯂꯤ ꯃꯆꯥꯅꯨꯄꯤꯒꯤ ꯑꯣꯏꯔꯛꯂꯤꯕ ꯃꯇꯧ ꯃꯥꯅ ꯀꯞꯂꯤꯕꯗꯨ ꯎꯔꯗꯨꯅ ꯍꯪꯉꯤ ꯀꯔꯤꯅꯣ ꯅꯪꯒꯤ ꯃꯇꯧꯁꯤꯕꯣ ꯏꯆꯥꯕꯨ ꯀꯩꯗꯧꯔꯒꯦ ꯍꯥꯏꯌꯨ ꯏꯃꯥ ꯑꯁꯤ ꯍꯥꯏꯗꯨꯅ ꯍꯤꯍꯤ ꯀꯞꯊꯣꯔꯛꯂꯤ ꯃꯆꯥꯅꯨꯄꯤ ꯂꯪꯂꯦꯟꯁꯨ ꯆꯍꯤ ꯌꯥꯝꯕ ꯅꯠꯇ꯭ꯔꯤ ꯃꯔꯣꯜ ꯃꯔꯤ ꯈꯔꯗꯤ ꯊꯣꯛꯂꯤ ꯂꯩꯃꯍꯜꯅ ꯂꯥꯛꯑꯣꯁꯤ ꯗꯥꯔꯤꯁꯤꯗꯅꯦ ꯑꯃꯨꯛ ꯇꯥꯅ ꯐꯝꯃꯨ ꯃꯆꯥꯅꯨꯄꯤꯕꯨ ꯁꯤꯡꯁꯤꯟꯗꯨꯅ ꯗꯥꯔꯤꯗꯨꯗ ꯐꯝꯊꯍꯜꯂꯤ ꯑꯗꯨꯒ ꯃꯈꯥ ꯇꯥꯅ ꯍꯪꯉꯤ ꯏꯃꯥꯗ ꯁꯦꯡꯅ ꯍꯥꯏꯌꯣ ꯏꯆꯥꯕꯨ ꯀꯩꯗꯧꯔꯕꯒꯦ ꯀꯩꯗꯧꯕ ꯌꯥꯎꯔꯕꯒꯦ ꯁꯤ ꯍꯥꯏꯌꯨ ꯏꯃꯥ ꯏꯅꯦꯝꯅ ꯑꯩꯕꯨ ꯃꯐꯝ ꯑꯗꯨꯗ ꯂꯩꯕ ꯌꯥꯔꯣꯏ ꯆꯠꯂꯣ ꯍꯥꯏꯅ ꯇꯥꯟꯊꯣꯔꯛꯂꯤ ꯍꯥ ꯂꯩꯃꯍꯜ ꯈꯪꯁꯥꯎ ꯁꯥꯎꯏ ꯃꯥꯅ ꯍꯦꯛꯇ ꯑꯗꯨꯝꯅ ꯇꯧꯕ ꯌꯥꯕ꯭ꯔꯥ ꯏꯅꯦꯝꯒꯤ ꯁꯥꯔꯩꯗ ꯋꯥꯅ ꯈꯪꯖꯔꯛꯄꯅꯦ ꯑꯩ ꯏꯄꯨꯔꯣꯏꯕ ꯂꯩꯈꯤꯗꯕꯒꯤ ꯑꯁꯨꯛ ꯋꯥꯕ ꯆꯩꯅꯥ ꯐꯪꯂꯤꯉꯩ ꯑꯁꯤꯗ ꯏꯃꯥ ꯏꯆꯥꯕꯨ ꯃꯐꯝ ꯑꯗꯨꯗ ꯂꯩꯕ ꯌꯥꯔꯣꯏ ꯍꯥꯏꯗꯨꯅ ꯇꯥꯟꯊꯣꯛꯄꯤꯔꯛꯂꯦ ꯏꯃꯥ ꯍꯦ ꯃꯥꯒꯨꯝꯕꯤꯅꯁꯨ ꯏꯆꯥꯕꯨ ꯍꯦꯛꯇ ꯇꯥꯟꯊꯣꯛꯄ ꯌꯥꯕ꯭ꯔꯥ ꯏꯃꯥ ꯂꯩꯔꯤ ꯏꯃꯥ ꯇꯧꯒꯦ ꯀꯌꯥꯗꯅ ꯌꯦꯡꯉꯨꯅꯦ ꯀꯔꯤꯒꯤꯅꯣ ꯃꯥꯅ ꯑꯁꯨꯛ ꯌꯥꯝꯅ ꯄꯨꯛꯆꯦꯜ ꯐꯠꯇ꯭ꯔꯤꯕ 이마, 이사시부도 삐니 사가이 lep수 감론 아도가 이부나 누빠 짜비니 하이두나 레미나 마키지 하이나 따도락보네 이마 양컵닝게 누삐부 한타는 이행마 마학부 누삐 났다브라 누삐는 누삐 올리바 가리기노 이마 떠게 이마 얌나 뺀데고 까시기마 떠우세 이마 ሄነ kapsay mahak ꯂꯩꯃꯍꯜ ꯅ ꯁꯤ ꯀꯔꯤꯁꯨ ꯋꯥꯒꯅꯨ ꯅꯨꯃꯤꯠ ꯈꯔꯅꯤꯅꯦ ꯃꯐꯝꯁꯤꯗ ꯂꯩꯔꯣ ꯑꯗꯨꯒ ꯏꯃꯥꯅ ꯇꯧꯕ ꯌꯥꯕ ꯇꯧꯒꯦ ꯏꯃꯥ ꯂꯩꯔꯤꯉꯩꯗ ꯃꯈꯣꯏꯅ ꯏꯆꯥꯗ ꯑꯁꯤ ꯌꯧꯅ ꯎꯁꯤꯠꯇꯕ ꯍꯦꯛꯇ ꯌꯥꯕ꯭ꯔꯥ ꯊꯝꯕꯥꯜ ꯁꯅꯥꯅ ꯃꯈꯨꯠꯇ ꯄꯥꯏꯔꯤꯕ ꯁꯦꯜ ꯑꯗꯨ ꯃꯃꯥꯗ ꯎꯠꯇꯨꯅ ꯃꯈꯥ ꯇꯥꯅ ꯑꯃꯨꯛ ꯍꯥꯏ 이마 masibu inemna ima isagi mama loida pirai 셀시 ukraga amuk hana mapamaduda halagla do haina haire ima ꯑꯁꯤ ꯌꯧꯅ ꯃꯥꯅ ꯎꯁꯤꯠꯇꯕ ꯀꯔꯤꯒꯤꯅꯣ ꯅꯪꯅ ꯃꯁꯤꯒꯤ ꯁꯦꯜꯁꯦ ꯂꯧꯔꯒ ꯂꯥꯛꯂꯤꯕꯁꯦ ꯍꯥ ꯀꯔꯤꯒꯤꯅꯣ ꯅꯪꯅ ꯃꯁꯤ ꯄꯨꯔꯛꯂꯤꯕꯁꯤꯕꯣ 이마 나차디 라우제다바네 마는 남자나 피락바네 미 ꯑꯃꯒꯤ ꯃꯃꯜꯕꯨ ꯁꯦꯜꯅ ꯍꯦꯛꯇ ꯃꯟꯇꯤꯛꯅꯕ ꯌꯥꯕ꯭ꯔꯥ ꯏꯃꯥ ꯇꯧꯒꯦ ꯏꯆꯥꯁꯤꯗꯤ ꯅꯨꯡꯉꯥꯏꯇ ꯋꯥꯈꯜꯗꯣ ꯀꯔꯤꯁꯨ ꯈꯟꯒꯅꯨ ꯏꯆꯥꯒꯤꯗꯃꯛ ꯏꯃꯥ ꯂꯩꯔꯤ ꯇꯥꯟꯖꯥꯁꯤꯗ ꯆꯥꯏꯕꯤꯗꯨ ꯏꯃꯨꯡꯗꯒꯤ ꯊꯣꯛꯂꯛꯏ ꯊꯝꯕꯥꯜ ꯁꯅꯥꯒꯤ ꯃꯈꯨꯠꯇ ꯄꯥꯏꯔꯤꯕ ꯁꯦꯜꯗꯨ ꯎꯕꯗ ꯃꯕꯨꯛꯅꯤꯡꯗ ꯍꯥꯏꯖꯩ ꯑꯦ ꯁꯦꯜꯅꯤꯅꯦ ꯁꯦꯜꯗꯨ ꯎꯕꯗ ꯃꯍꯥꯛ ꯃꯤ ꯇꯥꯔꯦ ꯑꯗꯨꯅ ꯆꯪꯁꯤꯟꯗꯨꯅ ꯃꯈꯣꯜꯗꯨ ꯈꯔ ꯇꯞꯅ ꯍꯥꯏ ꯏꯅꯝꯃ ꯂꯥꯛꯏꯔꯣ ꯀꯩꯗꯧꯕ ꯌꯥꯎꯕꯒꯦ ꯃꯁꯤꯗ ꯂꯩꯃꯍꯜꯅ ꯑꯁꯨꯝꯅ ꯈꯨꯝꯃꯤ ꯏꯃꯧ ꯏꯕꯦꯝꯃ ꯅꯅꯝꯃꯁꯦ ꯃꯇꯝ ꯈꯔꯁꯤꯗ ꯂꯩꯒꯦ ꯂꯥꯛꯂꯤꯕꯅꯤ ꯃꯄꯨꯔꯣꯏꯕꯁꯨ ꯀꯥꯏꯅꯔꯦꯗꯣ ꯑꯥꯗ ꯂꯩꯕꯗꯣ ꯅꯨꯡꯉꯥꯏꯇ꯭ꯔꯦ ꯁꯤꯗ ꯈꯔꯅꯤ ꯂꯩꯒꯦ ꯍꯥꯏꯗꯅ ꯂꯩꯌꯨ ꯀꯩꯅꯣ ꯌꯥꯏꯅ ꯂꯩꯊꯣꯛꯎ ꯂꯩꯊꯣꯛꯎ ꯃꯥꯒꯤ ꯋꯥꯈꯜꯗꯗꯤ ꯃꯅꯝꯅ ꯄꯥꯏꯔꯤꯕ ꯁꯦꯜꯗꯨ ꯃꯥꯅ ꯊꯦꯝꯗꯨꯅ ꯂꯧꯊꯣꯛꯀꯦ ꯍꯥꯏꯅ ꯈꯜꯂꯤ ꯑꯗꯨꯅ ꯑꯁꯨꯝꯅ ꯏꯐ ꯐꯥꯖꯤꯟꯅꯗꯨꯅ ꯍꯥꯏꯕ ꯁꯥꯔꯤꯕꯅꯤ ꯑꯃꯨꯛ ꯃꯈꯥ ꯇꯥꯏ ꯆꯥꯛꯀ ꯊꯣꯡꯗ꯭ꯔꯤ ꯑꯩ ꯍꯦꯛꯇ ꯊꯣꯡꯖꯔꯛꯀꯦ ꯏꯅꯝꯃ ꯀꯔꯤꯁꯨ ꯅꯨꯡꯉꯥꯏꯇꯕ ꯈꯜꯂꯨꯅꯨꯗ ꯃꯤꯑꯣꯏꯕꯒꯤ ꯄꯨꯟꯁꯤ ꯍꯥꯏꯕꯁꯦ ꯑꯁꯤ ꯉꯥꯛꯇꯅꯤ ꯇꯝꯕ ꯉꯝꯕ ꯅꯠꯇꯦ ꯂꯩꯃꯍꯜꯅ ꯃꯆꯥꯅꯨꯄꯤꯗ ꯊꯝꯕꯥꯜ ꯁꯤ ꯏꯃꯨꯡꯗ ꯆꯪꯁꯤ ꯅꯪ ꯉꯥꯏꯍꯥꯛ ꯄꯣꯊꯥꯎ ꯅꯁꯥꯗꯣ ꯌꯥꯝꯅ ꯁꯣꯛꯆꯤꯟꯅ ꯎꯔꯦ ꯆꯥꯏꯕꯤꯅ ꯏꯅꯝꯃ ꯏꯃꯨꯡꯗ ꯑꯣꯏꯅ ꯄꯣꯊꯥꯔꯣ ꯂꯩꯃꯍꯜꯅ ꯃꯆꯥꯅꯨꯄꯤꯕꯨ ꯄꯨꯁꯤꯟꯗꯨꯅ ꯏꯃꯨꯡꯗ ꯆꯪꯈꯤ ꯆꯥꯏꯕꯤꯅ ꯃꯁꯤꯜꯗ ꯍꯥꯏꯖꯩ ꯃꯥꯅ ꯃꯇꯝ ꯈꯔ ꯃꯐꯝ ꯑꯁꯤ ꯂꯩꯔꯤꯉꯩꯗ ꯃꯥꯒꯤ ꯁꯦꯜꯁꯦ ꯑꯩꯅ ꯊꯦꯝꯕꯗ ꯂꯧꯊꯣꯛꯂꯕ ꯁꯤ ꯃꯉꯥꯏ ꯀꯩꯅꯣ ꯑꯩ ꯇꯧꯒꯦꯕ ꯑꯩꯁꯦ ꯆꯥꯏꯕꯤꯅꯤ ꯆꯥꯏꯕꯤ ꯃꯥꯒꯤ ꯃꯃꯤꯠꯇ ꯃꯅꯝꯃꯒꯤ ꯁꯦꯜ ꯈꯔ ꯂꯩꯕ ꯎꯈꯤꯕꯗꯨꯗ ꯂꯧꯊꯣꯛꯅꯕ ꯍꯥꯏꯔꯤꯕꯅꯤ ꯊꯝꯕꯥꯜ ꯁꯅꯥꯅ ꯍꯣꯏ ꯍꯣꯏ ꯑꯩ ꯄꯤꯒꯦ ꯁꯦꯜꯕꯨ ꯀꯌꯥꯅꯣ ꯏꯅꯝꯃ ꯂꯨꯄꯥ 100 ꯈꯛꯇꯅꯤꯗ ꯅꯪ ꯂꯩꯔꯝꯃꯨꯀꯣ ꯍꯥꯏꯔꯝꯗꯨꯅ ꯏꯃꯨꯡꯗ ꯆꯪꯈꯤ ꯁꯦꯜꯗꯨ ꯄꯨꯊꯣꯔꯛꯇꯨꯅ ꯆꯥꯏꯕꯤꯗ ꯌꯦꯡꯗꯨꯅ ꯅꯪꯒꯤ ꯁꯦꯜ ꯍꯥꯏꯕꯗꯣ ꯁꯤꯗ ꯂꯩꯔꯤ ꯁꯦꯁꯤ ꯆꯥꯏꯕꯤ ꯅꯣꯛꯐꯦꯠ ꯇꯧꯅ ꯃꯗꯨꯕꯨ ꯂꯧꯁꯤꯜꯂꯤ ꯇꯥꯟꯖꯥꯁꯤꯗ ꯏꯃꯨꯡꯗꯒꯤ ꯑꯔꯨꯕꯤꯗꯨ ꯁꯠꯊꯣꯛꯂꯛꯏ ꯑꯗꯨꯒ ꯑꯁꯨꯝꯅ ꯍꯥꯏꯔꯛꯏ ꯏꯅꯝꯃ ꯀꯩꯅꯣꯗ ꯏꯆꯦꯅ ꯁꯦꯜ ꯍꯦꯛ ꯍꯪꯂꯤꯕ ꯃꯈꯩ ꯍꯣꯏ ꯍꯣꯏ ꯍꯥꯏꯅ ꯁꯨꯝ ꯄꯤꯕꯁꯤꯕꯣ ꯌꯦꯡꯒꯦ ꯍꯥꯏꯅ ꯌꯦꯡꯕꯅꯤ ꯍꯦꯃꯟꯕ ꯑꯃ ꯌꯥꯎꯔꯣꯏꯗ ꯁꯤꯗꯤ
ꯃꯈꯣꯏ ꯑꯅꯤꯃꯛ ꯑꯔꯨꯕꯤꯗ ꯂꯣꯏꯅ ꯌꯦꯡꯊꯣꯛꯏ ꯆꯥꯏꯕꯤꯅ ꯍꯥꯏ ꯍꯦ ꯀꯩꯅꯣ ꯅꯪꯒꯤ ꯋꯥꯉꯥꯡꯗꯨ ꯀꯔꯤꯅꯣ ꯋꯥꯉꯥꯡ ꯍꯥꯏꯕꯨ ꯀꯩꯒꯤꯅꯣ ꯏꯆꯦꯅ ꯏꯇꯠꯇꯅ ꯏꯅꯝꯃꯒꯤ ꯁꯦꯜ ꯅꯤꯔꯤꯕꯁꯦ ꯁꯤ ꯂꯧꯕꯕꯨ ꯀꯔꯤ ꯀꯥꯏꯕꯒꯦ ꯅꯣꯡ ꯐꯥꯗꯣꯛ ꯂꯩꯇ꯭ꯔꯗꯨꯅ ꯍꯪꯕꯗꯤ ꯀꯗꯥꯏꯅꯣ ꯍꯥꯏꯕꯕꯨ ꯏꯆꯦꯒꯤꯁꯤꯗꯤ ꯁꯨꯝ ꯍꯦꯟꯖꯤꯜꯂꯛꯏ ꯄꯤ ꯍꯥꯏꯕ ꯈꯪꯗꯅ ꯁꯨꯝ ꯍꯦꯟꯖꯤꯜꯂꯛꯑꯦꯕ ꯅꯪꯗꯤ ꯑꯩꯉꯣꯟꯗ ꯌꯥꯝ ꯌꯦꯡꯁꯤꯟꯗꯨꯅ ꯂꯩꯔꯝꯂꯤꯕ ꯖꯥꯠ ꯑꯣꯏꯔꯦ ꯏꯕꯦꯝꯃ ꯇꯧꯅꯨ ꯑꯗꯨꯃꯥꯏꯅꯒꯅꯦ ꯌꯥꯝ ꯇꯧꯔꯛꯂꯛꯀꯅꯨ ꯑꯗꯨꯃꯥꯏꯅ ꯇꯧꯕꯗꯣ ꯑꯩ ꯌꯥꯝ ꯍꯩꯅꯗꯦꯕ ꯑꯁꯦꯡꯕ ꯋꯥ ꯍꯥꯏꯔꯗꯤ ꯀꯗꯥꯏꯗꯒꯤ ꯍꯩꯅꯔꯅꯤꯒꯦ ꯏꯅꯝꯃꯅ ꯁꯤꯗ ꯂꯥꯛꯄꯗ ꯃꯈꯨꯠꯇ ꯁꯦꯜ ꯈꯔ ꯄꯥꯏꯔꯦ ꯍꯥꯏꯕ ꯃꯗꯣ ꯈꯪꯕꯗꯒꯤ ꯅꯠꯇ꯭ꯔꯣ ꯏꯆꯦꯅ ꯏꯅꯝꯃꯗꯒꯤ ꯊꯦꯝꯗꯨꯅ ꯁꯦꯜ ꯂꯧꯊꯣꯛꯅꯕ ꯍꯣꯠꯅꯔꯤꯗꯣ ꯃꯅꯥꯎ ꯑꯔꯨꯕꯤꯒꯤ ꯋꯥꯐꯝ ꯑꯁꯤꯗ ꯆꯥꯏꯕꯤ ꯃꯍꯥꯛꯇꯤ ꯁꯥꯎꯕ ꯍꯦꯜꯂꯗꯨꯅ ꯍꯦ ꯅꯪ ꯅꯁꯝꯗꯨ ꯐꯣꯏꯕ ꯁꯣꯏꯔꯣꯀꯣ ꯅꯪ ꯑꯩꯁꯤꯕꯨ ꯅꯪꯅ ꯑꯗꯨꯝ ꯍꯦꯛꯇ ꯄꯥꯎꯊꯣꯛꯄꯤꯕ ꯌꯥꯕ꯭ꯔꯥ ꯅꯪ ꯍꯥꯏꯔꯤꯕꯁꯤꯗꯤ ꯊꯝꯕꯥꯜ ꯁꯅꯥ ꯃꯈꯣꯏ ꯑꯅꯤ ꯉꯥꯡꯅꯔꯤꯕ ꯂꯥꯎꯅꯔꯤꯕꯗꯨ ꯇꯥꯕ ꯉꯝꯗ꯭ꯔꯗꯨꯅ ꯅꯈꯣꯏ ꯑꯅꯤꯕꯨ ꯇꯣꯛꯂꯨꯕ ꯂꯩꯀꯥꯏꯒꯤ ꯃꯤ ꯂꯣꯏꯅ ꯇꯥꯕ ꯇꯥꯔꯦ ꯇꯣꯛꯂꯣꯁꯤ ꯆꯥꯏꯕꯤꯅ 이놈아 만약다 asumna haiba yaba mi natte masi mase ngasine aina sauningtana furakanigo furune nang ne furaga aina sire sida thaugal jagoi sagra leirani he asigi ngangse aingonda taseng haure angang ne haidana aina sum mai yenduna ne leiba sida asidi nang yade habam khangandaba yadre chaibi aise mina ka ejin biaba natte hoi khoisu mini hejin biaga daba arubina sadiye natabado ayamna pendeda masi ngangse sakam masin kan masi bukari masam se phoirage dai asi haiduna phanchom sinduna makhutuna arubi gi masamdu lamduna tap hekta phoi arubi su masena domna taropududa hekta phoizili mangola duda makhoi ani masam phoina duna kana khanari thambal sanadi makhoi ani gi matau ubada mathoi wazai chaibiya arubi nakhoi ani bu adumna tawganu haibani nakhoda khosingdo thadok nause tabra nakhoi bo nasam ka to loina ken batari mi mana khamdok pudu ta da khai makhoi ni ki thokpa masam phoinari thambal sana khamdok pa sungamda tawpom ama khangjadi leimal su mayum dek changlakpada mayumgi mangol da tawnari badu uri sangsinduna manasu khamdok na bo honai hey thadok nongni nakhoi bo karino haibani nakhoi ni tawri basibo leikai ku mai hoi batari mawahal nang na halni khara haluni nang na leimal ga thamban sanaga makhoi ani sangduna khatnari badu usina sina khamdokli leimal na hai karino haibani nakhoi ani tawri base namai singdo karisu ikai dabra haibani masida rubina manama thamal sanada to onsinduna asumna hai masi pumna maksa ina mana thongan bangak tani isina selangba khudingi hoi na do bibadagi ayam sauningida hai ningol lukrabi nang do yumsi leibiranu chatbi kro imungse ingna mutali sauge asukallaba rubigi wahisina thamal sanagi mathamoida tasona thumna thinbagum thinkre leimal na mamong nupi na haribu haidu taba ngamtraduna makutuna mamong nupi ki mamaida set thazili aduga hai karino nang nausi hai kribado mahak asi kanano ha mahak asibu kanano asuk pakal yaudaba lale hai haujimak lale hai thambal sanadi mamittagi mapi sinthana kapsari arubina makutuna mamaida nana henna sauna karige di mangonda lale hai doiba hai roi yamna thuna lale hai maduna ne nange phabu oigani aina lale hai rebadi aise yumasidagi tanthoki siro ha yo nok tung nok chaningra ngasi imung asina laikai mamangda chopai kai ba nang niba imung asina asiyang biwa mai sa lang niba se ningol halapi mahak leibadagi imadi masi khangbi dramale ne ningol lukrabi haisini karigino mana mafam asida amu halaktu leibidariba mayum palabadi ada damak leiba yadabro leimal magi thamoi hene saugalai mamang nupi atombi na haribu haidu taba ngamdi amukasu mamang nupi bu khutthage haiduna makut thangali adubu thambal sanana mamagi makut adu ta phaduna miludana pirangna pumthum duna hairei iba pumtaba na chani ko lei lan pade na chani ko lei bakna sukyam na tiram bakini ba
ꯑꯁꯤ ꯍꯥꯏꯗꯨꯅ ꯄꯦꯟꯅ ꯀꯞꯊꯣꯔꯛꯏ ꯂꯩꯃꯍꯜꯅ ꯃꯆꯥꯅꯨꯄꯤꯒꯤ ꯃꯄꯨꯛꯅꯤꯡ ꯑꯗꯨꯕꯨ ꯊꯦꯝꯖꯤꯟꯕꯤꯅꯕ ꯍꯣꯠꯅꯖꯩ ꯏꯃꯥꯒꯤ ꯊꯝꯕꯥꯜꯁꯅꯥ ꯏꯆꯥꯒꯤ ꯃꯔꯥꯜꯕꯨ ꯀꯔꯤꯅꯣ ꯍꯥ ꯃꯁꯤꯗ ꯏꯆꯥ ꯂꯥꯟꯗꯦ ꯏꯆꯥꯅ ꯀꯔꯤꯗ ꯂꯥꯟꯒꯅꯤ ꯃꯕꯨꯛꯆꯦꯜ ꯄꯤꯛꯄ ꯃꯈꯣꯏ ꯀꯌꯥꯅ ꯏꯆꯥꯒꯤ ꯂꯥꯏꯕꯛꯄꯨ ꯑꯁꯨꯝꯅ ꯊꯤꯍꯟꯕꯅꯤ ꯏꯃꯥ ꯑꯔꯨꯕꯤꯗꯤ ꯃꯃꯥ ꯃꯆꯥ ꯃꯈꯣꯏ ꯑꯅꯤꯒꯤ ꯃꯇꯧꯗꯨꯗ ꯃꯃꯤꯠꯅ ꯈꯥꯅꯒ ꯌꯦꯡꯂꯝꯂꯒ ꯃꯃꯥꯏꯗꯨ ꯍꯨꯠ ꯂꯩꯗꯨꯅ ꯏꯃꯨꯡꯗ ꯆꯪꯈꯤꯔꯝꯃꯤ ꯑꯃꯔꯣꯝꯗ ꯆꯥꯏꯕꯤ ꯃꯍꯥꯛꯅꯁꯨ ꯃꯅꯝ ꯑꯣꯏꯔꯤꯕꯤ ꯊꯝꯕꯥꯜ ꯁꯅꯥꯕꯨ ꯃꯐꯝ ꯑꯁꯤꯗ ꯂꯩꯍꯟꯅꯤꯡꯕ ꯅꯠꯇꯦ ꯁꯦꯜ ꯈꯔ ꯂꯧꯊꯣꯛꯄ ꯌꯥꯅꯕ ꯍꯥꯏꯗꯨꯅ ꯑꯗꯨ ꯃꯕꯨꯛ ꯐꯕ ꯁꯥꯖꯤꯟꯅꯕꯅꯤ ꯃꯍꯥꯛꯅ ꯍꯥꯏ ꯏꯅꯝꯃ ꯃꯁꯤꯅ ꯍꯥꯏꯕ ꯋꯥ ꯂꯧꯔꯨꯅꯨ ꯃꯕꯨꯛꯆꯦꯜꯅ ꯃꯔꯣꯜ ꯑꯃ ꯐꯠꯇ꯭ꯔꯤꯕ ꯃꯈ꯭ꯌꯥꯠꯁꯦ ꯁꯦꯠꯂꯒ ꯐꯒꯗꯧꯅꯤ ꯍꯥꯏꯕ ꯌꯥꯕ ꯋꯥ ꯍꯥꯏꯔꯕꯅꯤ ꯃꯥꯅ ꯍꯧꯖꯤꯛ ꯍꯥꯏꯔꯝꯂꯤꯕꯗꯨꯕꯨ ꯅꯠꯇꯦ ꯌꯦꯡꯉꯨꯕꯗꯨꯕꯨ ꯂꯩꯃꯍꯜꯅ ꯌꯥꯔꯦ ꯌꯥꯔꯦ ꯏꯃꯧ ꯏꯕꯦꯝꯃ ꯅꯪꯁꯨ ꯏꯃꯨꯡꯗ ꯆꯪꯖꯔꯣ ꯅꯊꯧ ꯇꯧꯖꯔꯨꯔꯣ ꯍꯣꯏ ꯃꯥꯁꯨ ꯏꯃꯨꯡꯗ ꯁꯠ ꯆꯪꯈꯤ ꯊꯝꯕꯥꯜ ꯁꯅꯥꯅ ꯀꯞꯅ ꯀꯞꯅ 이마, 욤시대 싸기야 레이트라브라. 나자 여바세 타독두나 쌀크라이브라 이마. 가리기 이사는 염세 타독두나 쌀까니 염시 이사기니 이사비바 생기 람민콜 예나바 마tam다 닝골기 사룩 짭짜나 야오가니 닝골수 이사니냐 사가이 원크라바 닝골생 마코이 레박 땀방한 번나티 라이박 디두나 ꯃꯈꯣꯏꯅ ꯀꯔꯤꯒꯨꯝꯕ ꯍꯜꯂꯛꯄꯤ ꯍꯥꯏꯕꯗꯨ ꯑꯣꯏꯗꯅꯕꯒꯤꯗꯃꯛ ꯂꯝꯃꯤꯡꯈꯣꯜ ꯌꯦꯟꯅꯕꯗ ꯃꯈꯣꯏꯒꯤ ꯁꯔꯨꯛ ꯌꯥꯎꯍꯟꯒꯅꯤ ꯃꯈꯣꯏꯒꯤ ꯂꯩꯐꯝ ꯄꯤꯒꯅꯤꯅꯦ 이마, 나자나 ꯍꯧꯖꯤꯛ ꯇꯧꯒꯗꯕꯁꯤꯕꯨ ꯀꯔꯤꯅꯣ 이마? ꯕꯦꯝꯃ ꯃꯤꯁꯤꯡꯁꯦ ꯌꯥꯝꯅ ꯐꯠꯇ꯭ꯔꯦ ꯑꯗꯨꯕꯨ ꯏꯃꯥꯅ ꯅꯉꯣꯟꯗ ꯍꯥꯏꯒꯗꯕ ꯋꯥꯗꯤ ꯅꯪꯇꯅ ꯀꯅꯥ ꯑꯃꯒꯤ ꯃꯐꯝꯗ ꯂꯥꯜꯂꯨꯒꯅꯨ ꯑꯁꯤꯅꯤ ꯂꯥꯟꯕ ꯂꯥꯟꯗ꯭ꯔꯕꯗꯤ ꯅꯪꯒꯤ ꯑꯁꯦꯡꯕ ꯊꯃꯣꯏꯗꯣ ꯃꯈꯣꯏ ꯄꯨꯝꯅꯃꯛꯅ ꯅꯣꯡꯃꯗꯤ ꯁꯣꯏꯗꯅ ꯃꯁꯛ ꯈꯪꯕꯤꯔꯛꯀꯅꯤ 이마 ꯑꯁꯨꯝꯅ ꯃꯤꯀꯨꯞ ꯑꯃ ꯍꯧꯖꯤꯟꯈ꯭ꯔꯦ ꯑꯗꯨꯕꯨ ꯊꯝꯕꯥꯜꯁꯅꯥ ꯃꯥꯒꯤ ꯊꯃꯣꯏꯗꯗꯤ ꯑꯔꯨꯕꯤꯅ ꯉꯥꯡꯈꯤꯕ ꯋꯥꯉꯥꯡ ꯑꯗꯨ ꯍꯟꯖꯤꯟ ꯍꯟꯖꯤꯟꯅ ꯇꯥꯗꯨꯅ ꯂꯩꯔꯤ ꯃꯍꯥꯛ ꯋꯥꯈꯜꯗ ꯈꯜꯂꯤ ꯅꯤꯡꯒꯣꯜ ꯑꯩꯅ ꯃꯐꯝ ꯑꯁꯤꯗ ꯍꯜꯂꯛꯇꯨꯅ ꯂꯩꯔꯤꯕꯁꯦ ꯃꯧꯑꯣꯏꯕ ꯃꯈꯣꯏꯅ ꯈꯛ ꯄꯥꯝꯂꯝꯂꯣꯏꯀꯣ ꯑꯩꯅ ꯃꯐꯝ ꯑꯁꯤꯗ ꯂꯩꯕꯅ ꯃꯈꯣꯏꯒꯤ ꯃꯐꯝꯗ ꯑꯌꯦꯠꯄ ꯑꯄꯟꯕ ꯍꯥꯏꯕꯗꯨ ꯑꯣꯏꯔꯦ ꯑꯩ ꯍꯧꯖꯤꯛ ꯀꯩꯗꯧꯒꯅꯤ ꯁꯒꯣꯏ ꯃꯁꯤ ꯑꯁꯤꯗ ꯏꯃꯥꯏꯆꯥ ꯂꯩꯔꯒꯦ ꯃꯁꯤꯅ ꯐꯔꯅꯤ ꯏꯃꯥꯏꯆꯥ ꯃꯐꯝ ꯑꯁꯤꯗ ꯃꯇꯝ ꯈꯔ ꯂꯦꯜꯂꯒꯦ ꯑꯁꯤ ꯍꯥꯏꯗꯨꯅ ꯍꯧꯒꯠꯇꯨꯅ ꯏꯃꯨꯡꯗꯒꯤ ꯃꯄꯣꯠ ꯃꯆꯩ ꯃꯄꯥꯟꯗ ꯍꯣꯟꯗꯣꯛꯄ ꯍꯧꯏ ꯆꯥꯏꯕꯤꯁꯨ ꯃꯅꯝꯃꯅ ꯇꯧꯔꯤꯕꯗꯨ ꯎꯏ ꯑꯗꯨꯕꯨ ꯌꯦꯡꯗꯨꯅ ꯃꯕꯨꯛꯅꯤꯡꯗ ꯍꯥꯏꯖꯩ ꯀꯔꯤꯅꯣ ꯏꯅꯝꯃꯅ ꯇꯧꯔꯤꯕꯁꯤꯕꯣ ꯐꯤꯔꯣꯜꯒ ꯁꯪꯒꯣꯏ ꯇꯝꯅ ꯂꯣꯏꯅ ꯍꯨꯟꯗꯣꯛꯂꯤꯕꯁꯤꯕꯣ ꯀꯣꯂꯤꯛꯁꯨ ꯌꯥꯎꯏꯅꯦ ꯀꯩꯗꯧꯔꯕꯖꯥꯠꯅꯣ ꯑꯣ ꯃꯥꯒꯤꯁꯦ ꯉꯁꯥꯏ ꯏꯅꯥꯎ ꯑꯔꯨꯕꯤꯗ ꯀꯩꯀꯩꯅꯣ ꯃꯌꯥꯝ ꯑꯃ ꯍꯥꯏꯈꯤꯕꯗꯣ ꯑꯗꯨꯗ ꯇꯧꯔꯤꯕ ꯁꯣꯏꯗꯅ ꯑꯣꯏꯒꯅꯤ ꯍꯥꯏꯒꯨꯝꯂꯗꯅ ꯅꯤꯡꯉꯣꯜ ꯅꯪꯅ ꯃꯐꯝ ꯑꯁꯤꯗ ꯍꯜꯂꯛꯇꯨꯅ ꯂꯩꯕꯁꯦ ꯑꯩꯁꯨ ꯄꯥꯝꯗꯦ ꯆꯤꯟꯕꯥꯜ ꯑꯁꯦ ꯀꯥꯡꯊꯣꯛꯄ ꯌꯥꯗ꯭ꯔꯗꯨꯅ ꯍꯥꯏꯗꯤ ꯍꯥꯏꯅꯤꯡ ꯍꯥꯏꯗꯅ ꯑꯩꯁꯨ ꯂꯩꯔꯤꯕꯅꯤ ꯅꯁꯥꯅ ꯈꯪꯅ ꯇꯧꯖꯔꯤꯁꯦ ꯑꯣꯟꯊꯣꯛꯅ ꯐꯈ꯭ꯔꯦꯗ ꯂꯩꯌꯨ ꯂꯩꯌꯨ ꯁꯪꯒꯣꯏ ꯃꯁꯤꯡꯗꯨꯗ ꯑꯣꯏꯅ ꯅꯃꯥꯅꯆꯥ ꯂꯩꯌꯨ ꯑꯩꯁꯨ ꯑꯗꯨꯝ ꯎꯗꯕ ꯈꯪꯗꯕ ꯁꯥꯕ ꯍꯥꯏꯗꯨꯅꯤ ꯐꯃꯨꯡꯗ ꯑꯣꯏꯅ ꯍꯤꯞꯇꯨꯅ ꯂꯩꯔꯨꯒꯦꯗ ꯑꯁꯤ ꯍꯥꯏꯗꯨꯅ ꯐꯃꯨꯡꯗ ꯆꯪꯗꯨꯅ ꯍꯤꯞꯇꯨꯅ ꯂꯩꯈꯤꯔꯝꯃꯤ ꯅꯨꯃꯤꯗꯥꯡ ꯋꯥꯏꯔꯝꯅꯤ ꯂꯩꯃꯍꯜꯅ ꯃꯌꯨꯝꯗ ꯍꯜꯂꯛꯄꯗ ꯁꯪꯒꯣꯏ ꯃꯁꯤꯗ ꯈꯥꯖꯤꯟꯗꯨꯅ ꯂꯩꯔꯤꯕꯗꯨ ꯍꯦꯛ ꯎꯔꯝꯃꯤ ꯃꯗꯨꯕꯨ ꯎꯕꯗ ꯀꯔꯤꯅꯣ ꯃꯁꯤꯅ ꯍꯥꯏꯗꯨꯅ ꯁꯪꯁꯤꯟꯗꯨꯅ ꯍꯦꯛ ꯌꯦꯡꯂꯨꯏ ꯌꯦꯡꯂꯨꯕ ꯃꯇꯝꯗ ꯃꯆꯥꯅꯨꯄꯤꯒ ꯃꯁꯨꯅꯨꯄꯤꯒꯅ ꯈꯥꯖꯤꯟꯗꯨꯅ ꯃꯅꯨꯡ ꯑꯗꯨꯗ ꯂꯩꯔꯝꯕꯗꯨ ꯍꯦꯛ ꯎꯔꯨꯔꯤ ꯂꯩꯃꯍꯜ ꯁ꯭ꯋꯥꯏ ꯂꯥꯎꯏ ꯈꯣꯟꯖꯦꯜ ꯊꯣꯛꯅ ꯍꯥꯏ ꯏꯃꯥꯒꯤ ꯕꯦꯝꯃ ꯀꯔꯤꯅꯣ ꯏꯆꯥꯅ ꯇꯧꯔꯝꯂꯤꯕꯁꯤꯗꯤ ꯀꯔꯤꯅꯣ ꯍꯥꯏꯕꯅꯤ ꯁꯪꯒꯣꯏ ꯃꯁꯤꯁꯤꯗ ꯐꯤꯅ ꯈꯥꯖꯤꯟꯗꯨꯅ ꯊꯝꯕꯥꯜ ꯁꯅꯥꯅ ꯃꯊꯃꯣꯏꯅꯨꯡꯗ ꯐꯥꯎꯔꯤꯕ ꯏꯍꯨꯜ ꯄꯨꯝꯅꯃꯛ ꯐꯥꯖꯤꯟꯗꯨꯅ ꯑꯁꯨꯝꯅ ꯇꯞꯅ ꯍꯥꯏ ꯏꯃꯥ ꯅꯆꯥꯒ ꯅꯁꯨꯒ ꯃꯇꯝ ꯈꯔꯗꯤ ꯁꯪꯒꯣꯏ ꯃꯁꯤꯁꯤꯗ ꯈꯥꯖꯤꯟꯗꯨꯅ ꯂꯩꯔꯒꯦ ꯍꯥꯏꯅ ꯈꯜꯂꯕ ꯀꯔꯤꯒꯤ ꯅꯃꯥ ꯅꯆꯥꯅ ꯃꯐꯝ ꯑꯁꯤ ꯂꯩꯒꯗꯣꯔꯤꯕ ꯏꯃꯥ ꯀꯔꯤꯁꯨ ꯇꯧꯗꯦꯗ ꯍꯜꯂꯛꯄꯤ ꯑꯩꯅ ꯌꯨꯝꯁꯤ ꯂꯩꯕꯗꯣ ꯅꯨꯡꯉꯥꯏꯇ꯭ꯔꯕ ꯅꯆꯥꯒꯤꯗꯤ ꯆꯪꯖꯐꯝ ꯑꯃꯃꯨꯛ ꯂꯩꯇ꯭ꯔꯦ ꯑꯗꯨꯅ ꯃꯇꯝ ꯈꯔꯗꯤ ꯃꯐꯝ ꯑꯁꯤꯗ ꯂꯩꯔꯒꯦꯅ ꯌꯥꯔꯣꯏꯌꯦ ꯅꯪꯅ ꯍꯥꯏꯔꯤꯕꯗꯨꯕꯨ ꯀꯔꯤꯅꯣ ꯁꯤꯗ ꯂꯩꯕ ꯅꯪ ꯌꯥꯔꯣꯏꯌꯦ ꯁꯤ ꯍꯧꯒꯠꯂꯨ ꯐꯤ ꯐꯅꯦꯛꯁꯦ ꯏꯃꯨꯡꯗ ꯍꯣꯟꯖꯤꯜꯂꯨ ꯌꯨꯝꯁꯤ ꯅꯪꯒꯤꯅꯤ ꯏꯃꯥ ꯅꯆꯥꯕꯨ ꯍꯥꯏꯕ ꯏꯟꯗꯦ ꯍꯥꯏꯅ ꯁꯥꯎꯕꯤꯒꯅꯨ ꯅꯆꯥ ꯁꯤꯗ ꯁꯨꯝ ꯂꯩꯖꯔꯒꯦ
इमागी बेमा इमाबु करी हायु हायबनुने नगिना तौसे इमा येंगबा ngamtre इमा करिसु खनगनो मसे नचाइगी लाइबकनी मैसा पुमनमक नचाइना ngamलिबा मखै खांजरमखिगे इमागी थंबासना मसानुपी मथादा चेना कोनसिंदुना कपसै थंबासनाना यादबदगी संगोई मसीदु लेब तारे चाइबीगा रूबीगदी मबुकनिंगदा हराउसै नुमिदांग ओइसिंख्रे संगोई मसीदुदा साक्सु थोंदुना ममा मसा मखोई अनि सारे मतमदो खरा हुसिंख्रे थंबासनाना मसानुपीदा हाय लांगलेन तुमलुदना नंग महौसु फाउबा तुमनिंद्रिब्रो लांगलेना ममा दांगी इमा कहिगिनोय कोइना सिदा लेइसे इमुंगदा लेइसे ऐ सिदा तुमबा तल्लीमा ngasidagidinya imaga nanga sida tumladabani e karigia imungda leiba yadaro imungda leiba do pharak tabaini khara leiraga ekhoi su yum ama sarani yum sarakanda imaisa koini ne yum duda tungaina leidoini sisi thengli tummasi ima sumbirage asi haiduna masanu pibu chena konsin biduna tumma sumbirami langlendu tumkre ओइरिब फिबम मसिगी मतंगदा महागना करिसु खनबा नते थंबासनादी थेंगलक लगा मागी थमोइदा अवाबा कया फावबि हेलै तुंबा याददुना फमजाव मयै अदुदा फमदुना अमुक लै अहिंगदु महौखिदा मंगाइबदा अवाबा म ओइरे महा मथंगी नुमितनि खोमबगा वांगलेंगदु फमदुना लैरि लैमहलसु चंगलक्तुना फमथै थंबासनासु तुमिना फमली लैमहलना मसानुपा अनिदा येंगदुना हाय नाखोय अनिना थुबदा ममांग संगोई सिगी नाकलदा लेबा याबा युम मसा मसारो मदुदा नसेगा मसागसी लेहलसी कगिनोइमा युमसिदा पुन्ना लेबा कइदौगे इमुंगसिदा लिन अमोम लैने लिन अमोम दुना नसीब हंसिन चिकनबु होनरी नसीदी तसेंग युमसिदा लेबा किरबनी मरायबकसु ओंथोकना थीख्रबा नसीनी नसीसी मरायबक थीरि हाइबसे नकोइसु खंगलिबु नत्रा इमा नसीगी संगजफम अमा पीदबा यादे अदुना नखोइनिना लैबा याबा का मसा अमने असोमना सारो इमा मदु नुगाइरोइदा मी लोरगा फजदे अखोइबु मीना मसे मसल नुसिदबा मानखिनि नखोइबु नसे नसलबु नुसिबरने नुसि गइनोइमा अखोइसु थमोइ पालिबनि इसेगी मरायबकी खलुबदा अखोइसु तसेंगना नुगाइत्रिनि थंबासनान हाइरे वाम कोइथोकनरगुबसि नखोइ अनिना कामसा मसाबिरो लैमहलनामु ताराब्रा हारिस्या कोना थंगदा खोमगा वांगलनगना खुंबा ताइ ओइजे सारगे अदो युम साबा हाइबसे हंदकी निगुल जाकौबसि लोइरगा अदुगी मतुंदोइ सारसि वाफमसिदा होइ हाइनद्र लैरे असुमना मतमसु नोमदगी निनीदगी हुमनी मरीनी मंगानी असुम हौजिंख्रे कुममगी निगोल चकौबा हाइबा नुमित अदुसु इकुइ कुइज्रे मांगदा तादुर लैरे माही कोइरांग लांगनै चाइबीगा रुबीगगिसु मपामदगी मी लाक्तुना चकौबगी पाउ हाइररे मखोइसु हराउबना लोइसै थंबासना मखोइगी मतौदु उबदा ममांगी चहिदा मपानिना पुना लाक्तुना माबु चकौबा लाक्नबा पाउ हाइरखिबदु खंनिंगसिंगलै मदुबु निंगसिंगलुबदा ममितगी मपि सिंथैरै महाक कप्पी मथंगी नुमिनी लैमहलना मसानुपा अनिदा हाय मी लोइना चकौबगी पाउ हाइबा चनरे नखोइसु नसल अनिबु पाउ हाइबा चपिरुरोदना होइमा हयेंग लांगचिल चलगे हयेंग मक चलुने चकौबा कुइद्रबनी मखोइना नखोइबु लाक्पा खौरांग नगाइरमगनिने होइमा हयेंग चलुरगे थंबासनासु चंगलै हंगी ममादा इमा लांगलिनी नन्ने होरुमदा लेरमगनिने चरावानगी हाइरमबनिनि मदुबो युमथंगनबा दोमदा अमुक चतखि लैमहलना वरीदु मखामुक चथै अदुगने मखोइना पामदो करिनो हाइबसु हंगलो मखोइना पामदो हापीगे हाइना खलि मा ममल तांगबो पोसगा अमु हाइरबदि कमैदोबा कयाम तांगबो पोतबो हाइरकनि हाइबगे निंगोल जाकौबा हाइबसिदि निंगोलसे मबुंग मपासिंगने हराव हरावना चाक चराब पुन्ना चामिनबा दुबुनि होइमा असुमना हाइनदो लैरे चाइबीना मपुरेबदा सुमना हाइ ताबिरिब्रो नसनुपीसिंगना अदु अदा हाबु काइनगा म्याम हाइरक्लबसु
ꯌꯥꯝꯅ ꯍꯥꯞꯄꯒ ꯌꯥꯔꯣꯏꯀꯣ ꯀꯔꯤꯅꯣ ꯑꯍꯣꯡꯕ ꯃꯍꯤꯛꯇ ꯍꯥꯞꯀꯗꯧꯅꯤ ꯑꯗꯨꯒꯅꯦ ꯁꯦꯜ ꯄꯨꯊꯣꯛꯅꯕ ꯀꯥꯟꯗꯁꯨ ꯈꯖꯤꯛꯇ ꯄꯨꯊꯣꯛꯄꯤꯌꯨ ꯅꯅꯥꯎ ꯅꯨꯄꯥꯁꯤꯅ ꯈꯔ ꯌꯥꯝꯅ ꯄꯨꯊꯣꯛꯍꯜꯂꯣꯕ ꯏꯔꯥ ꯀꯔꯤ ꯋꯥꯅꯣ ꯅꯪꯒꯤꯗꯨꯕꯣ ꯀꯨꯝ ꯑꯃꯒꯤꯅꯤ ꯑꯃꯨꯛꯇꯪꯕꯨ ꯀꯩꯅꯣ ꯑꯃꯨꯛꯇꯪ ꯑꯣꯏꯔꯕꯁꯨ ꯑꯩꯗ ꯍꯥꯏꯔꯤꯕꯁꯤꯅꯤꯀꯣ ꯌꯥꯔꯦ ꯇꯨꯃꯤꯟ ꯂꯩꯌꯨ ꯑꯗꯣ ꯑꯩꯒꯤꯗꯤ ꯍꯟꯗꯛꯀꯤ ꯆꯥꯛꯀꯧꯕ ꯆꯠꯄꯗ ꯄꯣꯠꯁꯦ ꯈꯔ ꯌꯥꯝꯅ ꯄꯨꯗꯣꯏꯅꯤꯀꯣ ꯐꯤ ꯑꯍꯟꯕ ꯑꯝꯇꯁꯨ ꯂꯩꯅꯤꯡꯉꯤ ꯑꯗꯨꯅ ꯁꯦꯜꯗꯣ ꯈꯔ ꯌꯥꯝꯅ ꯑꯩꯉꯣꯟꯗ ꯍꯟꯗꯛꯇꯤ ꯄꯤꯌꯨ ꯁꯦꯜꯅ ꯀꯌꯥ ꯅꯥꯇꯩ ꯆꯥꯔꯣꯏꯀꯣ ꯍꯟꯗꯛꯇꯤ ꯈꯔꯅ ꯑꯗꯨꯝ ꯌꯥꯅꯕ ꯁꯤꯜꯂꯣ ꯈꯔꯅ ꯀꯃꯥꯏꯅ ꯌꯥꯅꯕ ꯁꯤꯟꯗꯣꯏꯅꯣ ꯌꯥꯔꯣꯏ ꯈꯔ ꯌꯥꯝꯅ ꯄꯤꯒꯗꯕꯅꯤ ꯈꯣꯝꯕ ꯇꯨꯃꯤꯟꯅ ꯂꯩꯈꯤ ꯃꯊꯪꯒꯤ ꯅꯨꯃꯤꯠꯅꯤ ꯂꯩꯃꯍꯜꯅ ꯁꯦꯝ ꯁꯥꯏ ꯊꯝꯕꯥꯜ ꯁꯅꯥꯁꯨ ꯆꯪꯂꯛꯏ ꯂꯩꯃꯍꯜꯅ ꯍꯥꯏ ꯅꯅꯥꯎ ꯑꯅꯤꯕꯨ ꯆꯥꯛꯀꯧꯕꯒꯤ ꯄꯥꯎ ꯍꯥꯏꯕ ꯆꯠꯍꯜꯂꯨꯔꯒꯦ ꯇꯧꯕꯅꯤꯅꯦ ꯏꯃꯥ ꯑꯁꯤ ꯆꯠꯍꯜꯂꯒꯦ ꯍꯥꯏꯕ꯭ꯔꯣ ꯍꯣꯏ ꯍꯣꯏ ꯏꯃꯨꯡꯗꯒꯤ ꯈꯣꯝꯕꯒ ꯋꯥꯡꯂꯦꯟꯒꯁꯨ ꯊꯣꯛꯂꯛꯏ ꯈꯣꯝꯕꯅ ꯍꯥꯏ ꯏꯃꯥ ꯆꯠꯂꯨꯔꯒꯦ ꯁꯤꯁꯦ ꯁꯤꯃꯨꯛ ꯄꯨꯈ꯭ꯔꯣ ꯍꯩ ꯄꯨꯟꯅ ꯆꯠꯃꯤꯟꯅꯧꯀꯣ ꯐꯖꯅ ꯍꯥꯏꯔꯝꯃꯨ ꯍꯣꯏ ꯏꯃꯥ ꯋꯥꯡꯂꯦꯟ ꯃꯆꯦꯗ ꯏꯆꯦ ꯑꯩꯈꯣꯏ ꯑꯃꯨꯛ ꯆꯠꯂꯨꯈꯤꯒꯦ ꯍꯥꯏꯔꯝꯗꯨꯅ ꯃꯈꯣꯏ ꯑꯅꯤ ꯆꯠꯈꯤ ꯊꯝꯕꯥꯜ ꯁꯅꯥꯅ ꯃꯃꯥꯗ ꯍꯪꯉꯤ ꯏꯃꯥ ꯃꯈꯣꯏ ꯑꯅꯤꯒꯤꯗꯤ ꯀꯔꯤ ꯍꯥꯞꯄꯤꯗꯣꯏꯕ ꯃꯈꯣꯏꯅ ꯄꯥꯝꯕ ꯀꯔꯤꯅꯣ ꯍꯦꯛꯇ ꯍꯥꯞꯂꯗꯧꯅꯤ ꯑꯣ ꯍꯥꯏꯗꯨꯅ ꯇꯨꯃꯤꯟꯅ ꯂꯩꯈ꯭ꯔꯦ ꯑꯁꯨꯝꯅ ꯆꯥꯛꯀꯧꯕꯒꯤ ꯋꯥꯐꯝꯁꯤꯅ ꯃꯥꯏꯀꯩ ꯈꯨꯗꯤꯡꯃꯛꯇ ꯏꯔꯥꯡ ꯂꯥꯡꯅꯔꯛꯂꯤ ꯊꯝꯕꯥꯜ ꯁꯅꯥꯅ ꯃꯊꯟꯇ ꯈꯜꯂꯤ ꯑꯩꯁꯨ ꯅꯤꯡꯍꯧꯅꯤꯀꯣ ꯂꯝꯗꯝ ꯑꯗꯨꯗ ꯑꯩꯅ ꯂꯩꯖꯔꯝꯕ ꯊꯣꯛꯂꯕꯗꯤ ꯏꯄ꯭ꯋꯥꯅꯤꯅ ꯑꯩꯕꯨꯁꯨ ꯃꯆꯦ ꯑꯃꯅꯤ ꯍꯥꯏꯗꯨꯅ ꯀꯨꯝꯒꯤ ꯅꯤꯡꯉꯣꯜ ꯆꯥꯛꯀꯧꯕꯒꯤꯅꯤ ꯍꯥꯏꯗꯨꯅ ꯄꯥꯎ ꯍꯥꯏꯕ ꯂꯥꯛꯂꯝꯒꯅꯤꯀꯣ ꯑꯩꯁꯨ ꯌꯥꯝꯅ ꯍꯔꯥꯎꯖꯔꯝꯒꯅꯤꯀꯣ ꯑꯗꯨꯕꯨ ꯐꯪꯗ꯭ꯔꯦꯀꯣ ꯏꯄꯨꯔꯣꯏꯕꯅꯁꯨ ꯑꯩꯕꯨ ꯍꯨꯟꯗꯣꯛꯄꯤꯔꯝꯂꯦ ꯄꯤꯛꯂꯤꯕ ꯏꯆꯥ ꯑꯁꯤꯒ ꯃꯐꯝ ꯑꯁꯤꯗ ꯑꯩꯅ ꯋꯥꯅ ꯂꯦꯜꯂꯤ ꯃꯈꯣꯏꯅ ꯀꯣꯏꯔꯥꯡ ꯂꯥꯡꯅꯕꯒꯤ ꯃꯇꯧꯁꯤ ꯎꯔꯒ ꯑꯩꯒꯤ ꯊꯃꯣꯏꯁꯤ ꯄꯨꯉꯝꯗ꯭ꯔꯦ ꯃꯇꯝꯁꯨ ꯑꯁꯨꯝ ꯍꯧꯖꯤꯟꯈꯤ ꯅꯨꯃꯤꯠ ꯍꯨꯝꯅꯤꯃꯨꯛꯇ ꯉꯥꯏꯔꯦ ꯑꯗꯨꯕꯨ ꯂꯩꯔꯤꯕ ꯃꯈꯣꯏꯅ ꯊꯝꯕꯥꯜ ꯁꯅꯥꯒꯤ ꯃꯐꯝꯗ ꯀꯔꯤꯁꯨ ꯍꯥꯏꯕꯗꯤ ꯂꯩꯇꯦ ꯈꯣꯝꯕꯒ ꯋꯥꯡꯂꯦꯟꯒꯅ ꯁꯦꯜ ꯈꯔ ꯈꯥꯏꯅꯅꯕ ꯋꯥ ꯍꯥꯏꯅꯔꯝꯃꯤ ꯑꯔꯨꯕꯤꯅ ꯃꯄꯨꯔꯣꯏꯕꯗ ꯂꯣꯟꯅ ꯍꯥꯏ ꯅꯨꯄꯥ ꯁꯦꯜ ꯌꯥꯝꯅ ꯄꯤꯕ ꯌꯥꯔꯣꯏꯀꯣ ꯌꯥꯔꯣꯏ ꯍꯥꯏꯔꯤꯁꯤꯅꯤ ꯏꯇꯩ ꯍꯣꯏꯅ ꯁꯦꯜ ꯊꯣꯛꯄ ꯌꯦꯠꯂꯤ ꯃꯈꯣꯏꯅ ꯈꯔ ꯌꯥꯝꯅ ꯄꯨꯊꯣꯛꯆꯅꯤ ꯍꯦꯔꯣ ꯅꯨꯄꯤ ꯑꯗꯨꯕꯨ ꯋꯥꯔꯗ ꯇꯥꯆꯧ ꯑꯩꯈꯣꯏꯅꯤ ꯆꯞ ꯃꯥꯟꯅ ꯄꯨꯊꯣꯛꯇꯣꯏꯅꯤ ꯑꯩꯈꯣꯏ ꯇꯥꯇꯣꯟ ꯅꯪꯅ ꯑꯁꯨꯛ ꯌꯥꯝ ꯄꯪꯂꯤꯕꯁꯤꯕꯨ ꯀꯩꯒꯤꯅꯣ ꯌꯥꯝ ꯄꯪꯃꯜꯂꯤꯀꯣ ꯅꯪ ꯄꯪꯃꯜꯂꯤ ꯍꯌꯦꯡ ꯇꯨꯡꯗ ꯋꯥꯖꯁꯅꯤ ꯀꯨꯝ ꯑꯃꯒꯤꯅꯤ ꯑꯉꯝꯕ ꯄꯨꯊꯣꯛꯅꯕ ꯍꯥꯏꯗꯨꯅꯤ ꯑꯣ ꯄꯨꯛ ꯐꯕ ꯄꯨꯛꯆꯦꯜ ꯆꯥꯎꯕ ꯅꯪ ꯇꯅꯤ ꯅꯕꯨꯛ ꯐꯕ ꯂꯣꯏꯅ ꯄꯨꯊꯣꯛꯄꯤꯈ꯭ꯔꯣ ꯑꯁꯤ ꯍꯥꯏꯗꯨꯅ ꯄꯩꯊꯣꯛꯈꯤ ꯋꯥꯡꯂꯦꯟꯅ ꯅꯪꯀꯣ ꯑꯗꯨꯃꯥꯏ ꯌꯥꯝ ꯇꯧꯖꯁꯅꯨꯀꯣ ꯃꯈꯨꯠꯇ ꯁꯦꯜ ꯈꯔ ꯄꯥꯏꯗꯨꯅ ꯃꯄꯥꯟꯗ ꯊꯣꯛꯈꯤ ꯃꯄꯥꯟꯗꯅ ꯂꯩꯃꯍꯜꯒ ꯈꯣꯝꯕꯒ ꯂꯩꯔꯤ ꯈꯣꯝꯕꯅ ꯍꯥꯏ ꯏꯃꯥ ꯑꯩꯒꯤꯅ ꯂꯨꯄꯥ 100ꯁꯤ ꯄꯨꯊꯣꯔꯛꯂꯒꯦ ꯋꯥꯡꯂꯦꯟꯗꯁꯨ ꯂꯨꯄꯥ 100ꯗꯤ ꯄꯨꯊꯣꯛꯑꯣ ꯍꯥꯏꯅ ꯑꯩꯅ ꯍꯥꯏꯈ꯭ꯔꯕꯅꯤ ꯋꯥꯡꯂꯦꯟꯁꯨ ꯊꯣꯛꯂꯛꯏ ꯇꯥꯆꯧ ꯁꯦ ꯑꯩꯒꯤ ꯁꯦꯜꯁꯦ ꯂꯩꯔꯤ ꯂꯨꯄꯥ 100ꯅꯤ ꯀꯗꯥꯏ ꯍꯥꯏꯗꯨꯅ ꯂꯧꯏ ꯃꯗꯨꯕꯨ ꯄꯨꯟꯅ ꯃꯃꯥꯗ ꯄꯤꯗꯨꯅ ꯏꯃꯥ ꯃꯁꯤꯅ ꯀꯣꯟꯅꯅꯕ ꯁꯤꯟꯕꯤꯔꯣ ꯋꯥꯠꯂꯒꯁꯨ ꯑꯗꯨꯝ ꯍꯥꯏꯕꯤꯔꯣ ꯏꯆꯦꯜ ꯑꯅꯤꯒꯤ ꯃꯕꯨꯛꯅꯤꯡꯗꯤ ꯄꯦꯜꯍꯟꯁꯤ ꯃꯁꯤꯗ ꯋꯥꯡꯂꯦꯟꯅ ꯍꯥꯏ ꯇꯥꯆꯧ ꯏꯆꯦꯗꯤ ꯃꯥꯅ ꯀꯃꯥꯏꯅ ꯇꯧꯕ ꯏꯆꯦꯗꯤ ꯁꯤꯗ ꯁꯨꯝ ꯂꯩꯔꯁꯤꯗꯤ ꯄꯨꯟꯅ ꯌꯥꯎꯔꯗꯧꯅꯤ ꯂꯥꯡꯂꯦꯟꯒꯤ ꯀꯔꯤꯅꯣꯃ ꯂꯩꯕꯤꯔꯒ ꯂꯣꯏꯔꯦ ꯑꯣ ꯃꯃꯥꯗ ꯌꯦꯡꯗꯨꯅ ꯑꯃꯨꯛ ꯍꯥꯏ ꯏꯃꯥ ꯃꯈꯣꯏ ꯑꯅꯤꯅꯗꯤ ꯑꯩꯈꯣꯏꯅ ꯊꯣꯛꯄ ꯑꯃ ꯍꯦꯛꯇ ꯍꯥꯞꯄꯤꯌꯣꯅ ꯍꯥꯏꯔꯛꯏ ꯏꯃꯥꯅ ꯐꯒꯗꯕꯗꯣ ꯀꯔꯤꯅꯣ ꯍꯥꯏꯅ ꯈꯜꯂꯒ ꯍꯦꯛꯇ ꯂꯩꯕꯤꯔꯨꯔꯣ ꯂꯥꯡꯂꯦꯟꯒꯤꯁꯨ ꯀꯔꯤꯅꯣꯝ ꯌꯥꯎꯕꯤꯌꯨꯀꯣ ꯍꯣꯏ ꯏꯃꯥꯅ ꯈꯪꯅ ꯇꯧꯔꯒꯦ ꯑꯁꯨꯝꯅ ꯍꯥꯏꯅꯗꯨꯅ ꯃꯈꯣꯏ ꯂꯩꯅꯈ꯭ꯔꯦ ꯅꯨꯃꯤꯗꯥꯡꯒꯤ ꯃꯇꯝꯅꯤ ꯊꯝꯕꯥꯜ ꯁꯅꯥ ꯃꯃꯥ ꯃꯆꯥ ꯃꯈꯣꯏ ꯑꯅꯤ ꯆꯥꯛ ꯀꯟꯅ ꯆꯥꯔꯤ ꯂꯩꯃꯍꯜ ꯃꯆꯥꯅꯨꯄꯤꯒꯤ ꯃꯅꯥꯛ ꯇꯝꯅ ꯂꯥꯛꯏ ꯃꯆꯥꯅꯨꯄꯤꯅ ꯑꯁꯨꯝꯅ ꯇꯣꯞꯅ ꯇꯣꯉꯥꯟꯅ ꯐꯤꯕꯝ ꯑꯁꯤ ꯂꯩꯈꯤꯕꯁꯤ ꯃꯍꯥꯛ ꯇꯁꯦꯡꯅ ꯃꯊꯃꯣꯏ ꯅꯨꯡꯉꯥꯏꯖꯗꯦ ꯄꯨꯟꯅ ꯑꯗꯨꯃꯛ ꯂꯩꯁꯤ ꯍꯥꯏꯕꯗ ꯃꯆꯥꯅꯨꯄꯤꯅ ꯌꯥꯗꯕꯗꯒꯤ ꯑꯗꯨꯃꯛ ꯃꯍꯥꯛꯁꯨ ꯋꯥ ꯃꯈꯥ ꯇꯥꯔꯨꯗꯕꯅꯤ ꯃꯈꯣꯏ ꯂꯩꯔꯤꯕꯗꯨꯗ ꯆꯪꯁꯤꯟꯗꯨꯅ ꯏꯁꯨ ꯂꯥꯡꯂꯦꯟ ꯏꯁꯨꯕꯨ ꯆꯥꯛ ꯆꯥꯔꯕ꯭ꯔꯣ ꯆꯥꯛ ꯆꯥꯔꯝꯕꯅꯤ ꯃꯃꯥ ꯃꯆꯥ ꯂꯥꯡꯂꯦꯟꯅ ꯈꯨꯝꯂꯛꯏ ꯑꯕꯨꯕꯣꯛ ꯆꯥꯔꯤꯌꯦ ꯆꯪꯁꯤꯟꯗꯨꯅ ꯀꯔꯤ ꯏꯟꯁꯥꯡꯅꯣꯅꯦ ꯏꯔꯣꯝꯕꯅꯦ ꯃꯣꯔꯣꯛ ꯁꯥꯅꯤꯀꯣ ꯁꯥꯕꯤꯗꯦ ꯀꯩꯁꯨ ꯊꯝꯕꯥꯜ ꯁꯅꯥꯅ ꯏꯃꯥ ꯁꯤꯗ ꯐꯝꯃꯣ ꯍꯣꯏ
haiduna phamthei aduga makha tana hai imana la isi kaino buta tana ge haini laklibani ne karibu noiba karibu oini nanawa ninadi aikhoina thokpa ma hekta sakobagi habiyo na hairi karibu oini leisi ge haina sum tana ge haidana imana phani khanbado adum tawbiyuda imana khanbadi pi khara phajaba amma laibira sira asini yaidai ma maduna bu phani adudi pi oina hayi hekta layurake masuna pi da yengduna mu hangi isugidi kai layoba langlena khumi buba aigidi angang masugi phanek ama leibiyo leithok singaidana namana sa saksa huroko pubok amu chalage bema ngana tumuko hairamduna thokre thambasana milu ani da pirang ihaurai mamana lakpaduda mana khalubu wakhalna ama makoi kanamdana chakobagi paudi aingwada hairatre aishuni ngoni aishibuni ngona tabra ibana soibo chakobagi pau haibitre numit kharani su leiri naksilakanda hairage haina tawba soirambe yaida asumna oina khandoktuna mahak leiri asumna asum numit so hausin kibana ningol singna khawrangna ngaijaba numit ningol chakauba numit haibdu laklari mani ngasi yanggagi nini panba ningol chakauba numitni sagai olabi ningol singna mapam lamdamda chakauba satlagani haina yamna harauna sei chaibiga arubigadi ngantana make semba loisinba hokri leimalsu masa sing lakani haina koirang langi khomaga wanglengana pukrida kumduna nga phaba hokri chaibina kena haisai nganta na chatpa haiduni sida koinaga leiningdi imungi thabakti akhoi loi tawjaro sani langlendi kari su khangjaba nate phamuni hiptun leiriba mamagi manakta sangsindu na hangi ima akhoi su chakhauba sai kadoi natro thambalsana masagi wahang sitabuda kapninglai langlena makha tai thengani ima mi loina noshin hauri nangdi tumaga lei nosilose akhoi sitalase thambalsana khangba ngamdraduna masanupibu mathada chena konsinduna kapsei aduga hai imabu chakobi chene langlen imabu chakobi che khomana saksangna sangi leimalna chai sing thongnaba thorang tawi khomana hangi ima na thada tawrabo isedi nasedo ngarang masangamde kaindi haikibani imasu thabak mayam sida changnubaga ngamdre chaibina laure homa khoi ta so heng hai bani sala sila o kai dori gi tu da mo hoi oi lai sina ko lai mahal na hai ibungo theng thani ma bu thin biru ro hoi ma tu na lake asi hairam tu na thokre asumna chaibiga rubiga su magi nupa ga loina sakau bu sanakre lai mahal su chai sang thong na bu hona bada mapan phau bu thok bu sangtre ngehak lai bagani langlena mama du ningai kan na tawri ima chakauba chasi haibane thobi oisu moi mama ga chakauba loi chanakre thienge haiba chanasi ima ki langlen thang ima da tumna hairanu ba ima ki thamoi se puba gamtre ima chanase nganbiga lembiga sumapamda harau na chakauba lai mayum yorokpada sumangi masi mada khazin leiribadu he uraduna hainai now sangoi masi sida khazili basibu karino aisu khangdi che yenglusi haiduna sangsin yengi mi leinabagi mawong mana leirambaduda mi leibagi malini kana leirijanu sida khangdi thambasanaga langlengasu mafam asida leite makhoi ani imungda sangi mama bu kawi ima leimalna ima sakhumda leiye makhoi ani musakhumda sangi nganbina khangning hangi ima sangoi masi sida khazin leiribasibu kana leke nasi leibagini ha isidi karigi asid leiriba koshilaga fasalemi na biyadabra imane horen kona ingna tapna warido lirage nabi singdo hana ukta hungdoko ato ima isidi mabu kaini leibage udena sangoi masidu lihawdro nare haibani ne hiplamgani atudadi lihawdi haiba ima
ꯂꯩꯍꯧꯗꯦ ꯏꯃꯥ ꯀꯩꯅꯣꯅꯦ ꯍꯥꯏꯁꯤꯕꯣ ꯃꯥꯕꯨ ꯀꯗꯥꯏꯗ ꯆꯠꯂꯤꯕ ꯑꯗꯨꯒ ꯑꯩꯅꯗꯤ ꯃꯥ ꯍꯤꯞꯇꯨꯅ ꯂꯩꯔꯝꯒꯅꯦꯅ ꯍꯥꯏꯔꯒ ꯑꯁꯤ ꯍꯥꯏꯗꯨꯅ ꯃꯥꯅ ꯃꯃꯥꯡ ꯊꯥꯗꯨꯅ ꯃꯈꯣꯏ ꯄꯨꯟꯅ ꯃꯄꯥꯟꯗ ꯊꯣꯛꯏ ꯁꯪꯒꯣꯏꯗꯨ ꯇꯝꯅ ꯆꯠꯇꯨꯅ ꯌꯦꯡꯉꯤ ꯑꯗꯨꯕꯨ ꯃꯗꯨꯗ ꯃꯆꯥꯅꯨꯄꯤ ꯇꯝꯕꯥꯁꯅꯥꯗꯤ ꯂꯩꯔꯝꯗ꯭ꯔꯦ ꯃꯃꯥ ꯃꯆꯥ ꯃꯈꯣꯏ ꯑꯅꯤꯗꯨ ꯂꯩꯔꯝꯗ꯭ꯔꯦ ꯂꯩꯇꯦꯅ ꯀꯗꯥꯏ ꯆꯠꯈ꯭ꯔꯕꯖꯥꯠꯅꯣ ꯑꯗꯨꯗꯤ ꯍꯩ ꯅꯆꯦꯕꯨ ꯑꯃꯨꯛꯇ ꯊꯤꯁꯤ ꯀꯣꯏꯀꯧ ꯀꯧꯗꯨꯅ ꯊꯤꯖꯩ ꯂꯩꯃꯍꯜꯅ ꯏꯃꯥꯒꯤ ꯊꯝꯕꯥꯜꯁꯅꯥ ꯏꯆꯥꯕꯨ ꯀꯗꯥꯏꯗ ꯂꯩꯕꯒꯦ ꯏꯃꯥꯒꯤ ꯕꯦꯝꯃ ꯌꯨꯝꯂꯣꯟꯅꯕꯗ ꯆꯠꯇꯨꯅ ꯑꯃꯨꯛ ꯊꯤ ꯂꯩꯇꯦ ꯀꯣꯏꯊꯤ ꯊꯤ ꯐꯪꯗꯦ ꯈꯣꯝꯃꯒ ꯋꯥꯡꯂꯦꯡꯒꯁꯨ ꯃꯌꯨꯝꯗ ꯍꯜꯂꯛꯏ ꯃꯆꯦꯒ ꯃꯆꯥꯒ ꯂꯩꯔꯝꯗ꯭ꯔꯦ ꯍꯥꯏꯗꯨꯅ ꯃꯈꯣꯏ ꯑꯅꯤꯁꯤ ꯌꯥꯎꯅ ꯀꯣꯏꯊꯤ ꯊꯤꯔꯤ ꯀꯣꯟꯅꯊꯪꯗ ꯂꯩꯃꯍꯜꯅ ꯁꯪꯒꯣꯏ ꯃꯅꯤꯡꯒꯤ ꯃꯔꯨꯝ ꯑꯃꯗ ꯃꯆꯥꯅꯨꯄꯤꯒ ꯃꯁꯨ ꯅꯨꯄꯤꯒꯅ ꯂꯩꯕꯗꯨ ꯍꯦꯛ ꯎꯔꯨꯔꯤ ꯊꯝꯕꯥꯜ ꯁꯅꯥꯅ ꯃꯈꯨꯠꯇꯨ ꯊꯛ ꯊꯛ ꯅꯤꯛꯇꯨꯅ ꯃꯈꯨꯠꯇ ꯄꯥꯏꯔꯤꯕ ꯍꯨ ꯌꯥꯎꯕ ꯄꯥꯇ꯭ꯔ ꯑꯗꯨ ꯃꯌꯥꯗ ꯍꯩꯖꯤꯟꯅꯕ ꯍꯣꯠꯅꯩ ꯃꯇꯧꯗꯨꯗ ꯂꯩꯃꯍꯜꯅ ꯆꯦꯟꯁꯤꯟꯗꯨꯅ ꯏꯃꯥꯒꯤ ꯕꯦꯝꯃ ꯀꯔꯤꯅꯣ ꯏꯆꯥꯅ ꯇꯧꯔꯤꯕꯁꯤꯕꯣ ꯁꯤ ꯊꯥꯗꯣ ꯀꯔꯤꯅꯣ ꯅꯪꯅ ꯇꯧꯔꯤꯕꯁꯤꯕꯣ ꯍꯨ ꯑꯗꯨ ꯇꯥꯛ ꯃꯨꯜꯂꯤ ꯉꯥꯟꯕꯤꯅ ꯏꯆꯦ ꯀꯩꯅꯣ ꯏꯆꯦꯅ ꯇꯧꯒꯦ ꯇꯧꯔꯝꯂꯤꯕꯁꯤꯕꯣ ꯊꯝꯕꯥꯜ ꯁꯅꯥꯅ ꯀꯞꯇꯨꯅ ꯍꯥꯏꯔꯛꯏ ꯑꯩꯒꯤꯗꯤ ꯀꯅꯥ ꯂꯩꯇꯦ ꯉꯁꯤꯒꯤ ꯅꯨꯡꯉꯥꯏꯔꯕ ꯅꯤꯉꯣꯜ ꯆꯥꯛꯀꯧꯕ ꯅꯨꯃꯤꯠꯁꯦ ꯑꯩꯒꯤ ꯏꯐꯝꯗꯗꯤ ꯃꯩꯔꯤꯒꯨꯝꯅ ꯊꯣꯛꯂꯦ ꯑꯩꯕꯨ ꯀꯅꯥꯅꯁꯨ ꯆꯥꯛꯀꯧꯕꯤꯗ꯭ꯔꯦ ꯏꯆꯦ ꯂꯩꯃꯍꯜꯅ ꯏꯆꯥꯒꯤ ꯏꯃꯥ ꯂꯩꯔꯤꯕꯁꯤꯗꯤ ꯏꯆꯥꯕꯨ ꯀꯔꯤꯒꯤ ꯏꯃꯥꯅ ꯆꯥꯛꯀꯧꯔꯣꯏ ꯏꯃꯥꯅ ꯏꯆꯥꯒꯤꯁꯨ ꯈꯨꯗꯣꯜꯄꯣꯠ ꯁꯔꯨꯛ ꯂꯩꯔꯤꯌꯦ ꯂꯥꯛꯑꯣ ꯏꯃꯨꯡꯗ ꯆꯪꯂꯁꯤ ꯅꯆꯜꯁꯤꯡꯒꯅꯦ ꯄꯨꯟꯅ ꯂꯩꯔꯣ ꯂꯥꯛꯑꯣ ꯂꯥꯛꯑꯣꯀꯣ ꯏꯃꯥ ꯅꯆꯥꯕꯨ ꯋꯥꯔꯧꯕꯤꯅꯨ ꯅꯆꯥ ꯀꯨꯝꯁꯤꯗꯤ ꯆꯥꯛꯀꯧꯕ ꯌꯥꯎꯔꯔꯣꯏꯒꯦ ꯏꯃꯥ ꯏꯆꯥ ꯆꯥꯛꯀꯧꯕ ꯂꯥꯛꯂꯔꯣꯏ ꯏꯃꯥꯒꯤ ꯕꯦꯝꯃ ꯀꯔꯤꯅꯣ ꯅꯪꯅ ꯍꯥꯏꯔꯤꯕꯗꯨꯕꯣ ꯏꯆꯥꯒ ꯄꯨꯟꯅ ꯂꯩꯃꯤꯟꯅꯩ ꯍꯥꯏꯗꯅ ꯏꯃꯥꯅ ꯅꯪꯒꯤ ꯅꯐꯝꯗ ꯀꯔꯤꯁꯨ ꯍꯥꯏꯗꯕꯅꯤ ꯑꯗꯨꯕꯨ ꯏꯆꯥꯒꯤ ꯊꯃꯣꯏꯗꯤ ꯑꯁꯤ ꯌꯧꯅ ꯀꯥꯏꯔꯝꯂꯕ ꯑꯣꯏꯔꯦ ꯏꯃꯥ ꯂꯥꯜꯂꯦ ꯂꯥꯛꯑꯣ ꯌꯨꯝꯗ ꯆꯪꯂꯁꯤ 이마, 나자이디 룩라비네, 할락비네, 아이기 까나나이테. 아이보 까나나 짜고비가니, 아이나마 파마시다, 수막 레이바 따르바니. 마상자이드수, 아이보 짜고비다바야. 아두나 이마 자이 코야니, 이마이 자이 코야니. 마파마다 짜크르게. 하이두나, 마사기 마쿠다 파이두나, 하우카두나 sadki tawi, laymahalna. 이마는 까리기 이사부 미라이가니 이사 삿키바 야로이 이마 닝골 로이비 까나나 닝골 짜까우버기 빠우 하이드나 닝골 짜까우버 짰루가니 이마 나 짜부와로 비노 이마이자 마파마마다 짜뚜 레이트라기 마탕기 올라고 짜히더니 나 짜부수 소이드나 짜까우버기 빠우 하이비유고 이마 나 짜 소이드나 마탕 짜히드 라케 असुमना थंबालसना मागी थमोइदा असुमना येख्रे कुमसिगी जाकौबसी माक यावरे हाइना खनख्रे मोपासिंग मसलसिंग ममाना हारिबदुसु करिसु तादना माबु जाकौबगी पाउ हाइबिदे हाइदुना मपम अदुदा दैरे खन मसानुपीबु पमदुना मखोइना खामा यादना थोंगाल तमना थोख्रे लैमहलना कपना इमागी थंबालसना इसागी थमोइना अदो यंगना इखोइबु मरौगनी हाइबदी इमाना खल्लुट्रेने हे मखोइ लोइना कपी मराइबक थिरबी थंबालसनासु कपना मखोंग अदुना थांगु माइकैदा पिकली मचानुपी अदुगा लोइनना अदुमक सत्खिरमी मयाइ ओइरमना हौजिंख्रबा जगोइ साबी नुपी अमगी वारिनी जगोइ साबी मालिका मसक मतौ यामना निंगथिजबी लमजत साजत लेमजबी वंगंग संगंग इंजबी यामना समजबी खुल अदुगी नुजा अमनी मफम खुदिंग सत्तुना मालिकाना जगोइ साजरगा मदुदगी फंगलकपा अवामल अदुना इमुंग पुनबु होनरिबी नौना पुनसिगी लानफमदा मायोकनरिबी नुपी मचा अमनी मालिकागी मतौ असिबु उरगा थौना हापीबगी मुहुत्ता मालिकाबु यंगसिनबा मालिकागी मरमदा मिवा गांगनबा खुंजा कयामसु लैरिबनी नोंमगी नुमित अमदनी थंगनबा खुल असोमदा जगोइ सावरबा मतुंग मालिकादु मयुम माइकै पांगलकली मालिका माबु लाकपु उरगा लबुकदा लौसुदु लैरंबी मौना खरदु मालिका की वारी साबा हौरकले
ꯑꯩꯅ ꯍꯥꯏꯕꯗꯤ ꯅꯨꯄꯤ ꯃꯆꯥ ꯑꯃ ꯑꯣꯏꯕꯒꯤ ꯏꯃꯨꯡꯒꯤ ꯊꯕꯛ ꯏꯪꯈꯥꯡ ꯇꯧꯗꯅ ꯏꯔꯦꯝ ꯂꯦꯝꯅ ꯂꯩꯌꯨꯗꯅ ꯃꯗꯨꯗꯤ ꯅꯠꯇꯦ ꯑꯉꯥꯡ ꯑꯁꯨꯛ ꯑꯣꯏꯔꯤꯕ ꯃꯥꯅ ꯀꯣꯅꯨꯡ ꯈꯨꯗꯤꯡ ꯆꯠꯇꯅ ꯖꯒꯣꯏ ꯍꯦꯛ ꯁꯥꯗꯅ ꯇꯧꯖ ꯁꯥꯔꯤꯁꯦ ꯃꯤꯠꯆꯦ ꯎꯊꯣꯛꯅ ꯅꯥꯔꯤꯗꯀꯣ ꯍꯥꯏꯁꯨ ꯍꯥꯏꯕꯅꯤ ꯃꯁꯤꯒꯤ ꯃꯥꯂꯤꯀꯥ ꯍꯥꯏꯕꯤ ꯑꯉꯥꯡꯁꯦ ꯃꯁꯤ ꯈꯔꯗꯤ ꯍꯦꯜꯂꯕꯅꯤ ꯍꯥꯏꯗꯤ ꯍꯦꯛ ꯍꯥꯏꯖꯤꯜꯂꯨꯔꯕꯗꯤ ꯏꯃꯨꯡ ꯄꯨꯅꯕ ꯍꯣꯠꯅꯔꯤꯅꯤ ꯑꯗꯨ ꯇꯧꯔꯤꯅꯤ ꯑꯗꯥ ꯇꯧꯔꯤꯅꯤ ꯍꯥꯏꯗꯅ ꯈꯨꯝꯂꯛꯀꯗꯧꯔꯤꯕ ꯑꯉꯥꯡ ꯃꯇꯤꯛ ꯅꯠꯇꯅꯅꯦ ꯃꯆꯤꯟꯁꯨ ꯌꯥꯝ ꯀꯟꯈ꯭ꯔ ꯄꯣꯠꯅꯤ ꯃꯕꯣꯛ ꯑꯗꯨꯅ ꯀꯔꯤꯝꯇ ꯍꯥꯏꯕꯤꯗ꯭ꯔꯕ ꯁꯤꯕꯣ ꯑꯉꯥꯡꯁꯦ ꯃꯥꯡꯕ ꯇꯥꯔꯦ ꯍꯥꯏꯋꯥꯅꯤ ꯍꯣ ꯃꯕꯣꯛ ꯑꯗꯨꯅꯅꯦ ꯉꯥꯡꯖꯩꯕꯗꯤ ꯍꯥꯏꯔꯨꯅꯨ ꯃꯕꯣꯛ ꯑꯗꯨꯅ ꯍꯦꯟꯅ ꯑꯗꯨꯝ ꯊꯧꯅꯥ ꯍꯥꯞꯂꯤꯕꯅꯤ ꯃꯥꯅ ꯍꯦꯛ ꯏꯟꯁꯤꯟꯗꯅꯅꯦ ꯃꯁꯨꯁꯤ ꯃꯥꯡꯂꯕꯅꯤ ꯁꯅꯥ ꯀꯣꯅꯨꯡꯗ ꯀꯥꯗꯨꯅ ꯖꯒꯣꯏ ꯁꯥꯕ ꯆꯠꯂꯤꯕꯁꯤꯕꯨ ꯅꯤꯡꯊꯧꯅ ꯀꯔꯤꯕꯨ ꯄꯤꯕꯤꯔꯛꯄꯖꯥꯠꯅꯣ ꯅꯤꯡꯊꯧ ꯑꯃꯗꯤ ꯃꯅꯥꯏ ꯃꯁꯦꯟꯒꯤ ꯁꯦꯕꯥ ꯇꯧꯔꯤꯕꯅꯤ ꯀꯔꯤꯒꯤ ꯄꯤꯔꯛꯇꯅꯤ ꯍꯥꯏꯕꯒꯤ ꯃꯌꯨꯝ ꯃꯆꯥꯗꯨꯗ ꯊꯝꯕꯕꯨ ꯆꯜꯂꯝꯃꯔꯣꯏꯗ ꯍꯩꯃꯥ ꯑꯁꯦꯡꯕꯔꯣ ꯑꯗꯨꯕꯣ ꯑꯁꯦꯡꯕꯅꯤ ꯏꯆꯦ ꯖꯒꯣꯏ ꯁꯥꯕ ꯍꯥꯏꯁꯦ ꯃꯤꯌꯥꯝꯒꯤ ꯃꯤꯅꯥꯏ ꯑꯣꯏꯔꯤꯕꯅꯤ ꯑꯗꯨꯅ ꯁꯦꯟꯐꯝꯗꯤ ꯑꯗꯨꯝ ꯆꯥꯎꯕ ꯇꯥꯕꯅꯤ ꯑꯁ ꯑꯩ ꯑꯗꯨꯝ ꯖꯒꯣꯏ ꯁꯥꯕ ꯆꯠꯂꯁꯤꯔ ꯈꯪꯗꯦꯗ ꯏꯖꯠ ꯑꯃꯗ ꯍꯤꯡꯂꯤꯕ ꯑꯩꯈꯣꯏꯗꯤ ꯃꯤꯡꯆꯠꯀ ꯊꯤꯕ ꯌꯥꯕ ꯅꯠꯇꯦ ꯍꯣꯏ ꯏꯆꯦ ꯍꯣꯏꯕꯨꯗꯤ ꯀꯩꯁꯨ ꯈꯜꯂꯝꯃꯣꯏꯗ ꯀꯔꯤ ꯍꯥꯏꯔꯛꯀꯦ ꯌꯦꯡꯒꯦ ꯍꯥꯏꯗꯅ ꯑꯩꯁꯨꯅꯦ ꯍꯦꯛ ꯍꯥꯏꯔꯤꯕꯅꯤ ꯏꯁ ꯅꯪꯅ ꯀꯌꯥꯝ ꯏꯖꯠ ꯂꯩꯔꯗꯅ ꯍꯩꯃꯥ ꯏꯆꯦꯅ ꯍꯥꯏꯔꯤꯕ ꯋꯥꯍꯩꯗꯨꯒꯤ ꯃꯇꯨꯡ ꯏꯟꯅ ꯀꯅꯥ ꯅꯠꯇꯦ ꯍꯥꯏꯗꯅ ꯑꯩꯁꯨ ꯑꯗꯨꯛ ꯍꯥꯏꯕꯅꯤ ꯀꯩꯅꯣ ꯍꯦ ꯑꯉꯥꯡ ꯋꯥ ꯉꯥꯡꯕ ꯃꯇꯝꯗꯅꯦ ꯊꯛꯈꯥ ꯅꯥꯏꯗꯕ ꯇꯧꯒꯅꯣ ꯑꯩꯁꯦ ꯅꯪꯒꯤ ꯅꯈꯥ ꯊꯥꯕ ꯑꯉꯥꯡ ꯅꯠꯇꯦ ꯀꯩꯅꯣꯗ ꯏꯆꯦ ꯊꯛꯈꯥ ꯀꯥꯏꯅꯒ ꯑꯃꯨꯛ ꯍꯥꯏꯔꯛꯂꯤꯕꯁꯤꯕꯣ ꯃꯔꯤ ꯃꯈꯣꯡ ꯁꯔꯝꯗꯕ ꯋꯥ ꯉꯥꯛꯇ ꯍꯥꯏꯗ꯭ꯔꯗꯤ ꯀꯩꯅꯣ ꯊꯛꯈꯥ ꯈꯪꯗꯦꯕꯨ ꯈꯪꯗꯦ ꯍꯥꯏꯕꯅꯤ ꯑꯩꯉꯣꯟꯗ ꯊꯛꯈꯥ ꯈꯪꯗꯦ ꯍꯥꯏꯅ ꯇꯥꯛꯄꯤꯔꯤꯕ ꯏꯆꯦꯕꯨ ꯃꯊꯛ ꯊꯣꯡꯕ ꯑꯍꯜꯁꯤꯡꯗ ꯊꯧꯒꯜꯂꯣꯟ ꯀꯌꯥꯝ ꯎꯠꯄꯤꯈ꯭ꯔꯒꯦ ꯍꯦ ꯈꯖꯤꯛ ꯈꯖꯤꯛꯇꯒꯤꯅꯦ ꯅꯪ ꯂꯧ ꯃꯌꯥꯏꯁꯤꯗꯅꯦ ꯅꯝꯁꯤꯟꯒꯅꯤꯀꯣ ꯅꯪ ꯏꯆꯦꯅ ꯑꯗꯨꯝꯅ ꯇꯧꯔꯒ ꯀꯅꯥ ꯂꯩꯇ꯭ꯔꯕ ꯃꯒꯨꯝ ꯑꯩꯅ ꯇꯨꯃꯤꯟ ꯂꯦꯞꯂꯅꯤ ꯁꯤꯔꯣ ꯃꯧ ꯑꯅꯤꯗꯨꯒꯤ ꯃꯔꯩꯗꯨ ꯎꯕꯗ ꯈꯠꯅꯔꯛꯄ ꯇꯥꯔꯦ ꯈꯟꯅ ꯃꯧ ꯑꯃꯅ ꯑꯃꯨꯛ ꯈꯝꯂꯛꯏ ꯃꯤꯅꯒ ꯇꯥꯔꯒ ꯈꯠꯅꯕ ꯃꯥꯟꯈ꯭ꯔꯅꯤ ꯏꯪꯅ ꯇꯞꯅ ꯍꯥꯏꯅꯧꯅꯦ ꯅꯣꯏꯕꯣ ꯏꯆꯦ ꯈꯠꯅꯕ ꯃꯥꯟꯕ ꯅꯠꯇꯦ ꯈꯠꯅꯔꯤꯕꯅꯤ ꯑꯍꯜ ꯑꯃ ꯑꯣꯏꯔꯒ ꯋꯥꯉꯥꯡ ꯁꯉꯥꯡ ꯍꯩꯇꯕꯤ ꯅꯨꯄꯤꯁꯦ ꯉꯁꯤꯗꯤ ꯋꯥ ꯈꯔ ꯍꯥꯏꯕ ꯇꯥꯔꯦ ꯍꯦ ꯅꯪꯅ ꯀꯌꯥꯝ ꯋꯥꯉꯥꯡ ꯁꯉꯥꯡ ꯐꯖꯗꯅ ꯃꯤꯒꯁꯨ ꯁꯤꯗꯕ ꯁꯥꯔꯤꯅꯦ ꯏꯆꯦ ꯃꯦꯂꯩ ꯑꯩꯁꯨꯅꯦ ꯇꯥꯒꯦ ꯍꯥꯏꯗꯨꯅ ꯉꯁꯥꯏꯗꯒꯤ ꯇꯥꯕꯅꯤ ꯏꯆꯦꯅ ꯐꯣꯡꯅ ꯍꯦꯛꯇ ꯈꯠꯅꯕ ꯍꯧꯔꯕꯅꯤꯅ ꯃꯌꯥꯝ ꯃꯃꯥꯡ ꯑꯁꯤꯗ ꯏꯆꯦꯒꯤ ꯑꯔꯣꯠꯄ ꯃꯌꯥꯝꯗꯣ ꯐꯣꯡꯅ ꯍꯦꯛꯇ ꯍꯥꯏꯕ ꯇꯥꯔꯦꯗꯅ ꯍꯣ ꯂꯩꯅꯝ ꯆꯦꯟꯗꯕꯤ ꯂꯩꯍꯥꯎ ꯅꯪꯅ ꯑꯗꯨꯝꯅ ꯍꯥꯏꯔꯒ ꯑꯩꯅ ꯀꯤꯔꯅꯤ ꯍꯥꯏꯅ ꯈꯜꯂꯤꯕ꯭ꯔꯣ ꯅꯪꯕꯨ ꯂꯝꯆꯠ ꯀꯌꯥ ꯌꯥꯝ ꯐꯖꯕ ꯅꯨꯄꯤꯅꯣ ꯅꯪꯗꯤ ꯑꯔꯣꯠꯄ ꯋꯥꯐꯝ ꯂꯩꯇꯕꯅꯤꯅ ꯍꯥ ꯑꯩꯁꯨꯅꯦ ꯅꯪꯒꯤ ꯑꯔꯣꯟ ꯑꯊꯨꯞ ꯄꯨꯝꯕ ꯂꯣꯏꯅ ꯈꯪꯂꯤꯕꯅꯤ ꯃꯗꯨ ꯑꯣꯏꯔꯕꯗꯤ ꯉꯁꯤꯒꯤ ꯅꯨꯃꯤꯠ ꯑꯁꯤꯗ ꯂꯣꯏꯅ ꯍꯥꯏꯅꯕ ꯇꯥꯔꯦꯗꯅ ꯍꯥꯏꯒꯗꯕꯅꯤ ꯑꯩꯁꯨ ꯍꯦꯛꯇ ꯍꯥꯏꯗꯧꯔꯤꯕꯅꯤ ꯍꯣ ꯑꯍꯥꯎꯕ ꯆꯥꯕꯤ ꯄꯥꯝꯕꯤ ꯃꯅꯦ ꯃꯀꯨ ꯄꯤꯖꯅꯤꯡꯗꯕꯤ ꯁꯨꯅꯤꯡꯗꯕꯤ ꯃꯧꯅꯪꯒ ꯑꯣꯟꯁꯤꯟꯅꯕ ꯂꯦꯝꯗꯤꯌꯦ ꯍꯣ ꯏꯆꯦ ꯏꯕꯦꯝꯃꯁꯨ ꯅꯋꯥꯅ ꯄꯨꯔꯣꯏꯕꯗ ꯂꯪꯐꯩ ꯆꯠꯈ꯭ꯔꯤꯉꯩꯗ ꯅꯅꯦꯝ ꯅꯀꯨꯗ ꯆꯔꯥ ꯍꯦꯜꯍꯟꯕꯗꯣ ꯑꯩꯈꯣꯏꯗꯤꯅꯦ ꯅꯪꯗꯧꯅ ꯇꯧꯖꯗꯤꯌꯦ ꯆꯦꯡ ꯂꯩꯇ꯭ꯔꯦ ꯍꯥꯏꯗꯅ ꯑꯩꯈꯣꯏ ꯄꯨꯟꯅ ꯆꯔꯥ ꯍꯦꯟꯃꯤꯟꯅꯕꯅꯦ ꯈꯪꯉꯕꯣ ꯈꯪꯖꯔꯦ ꯏꯕꯦꯝꯃ ꯆꯦꯡ ꯂꯩꯇ꯭ꯔꯦ ꯍꯥꯏꯗꯨꯅ ꯐꯃꯨꯡꯗ ꯆꯦꯡ ꯂꯣꯠꯄꯤ ꯑꯍꯤꯡ ꯍꯧꯒꯠꯂꯒ ꯆꯥꯛ ꯊꯣꯡꯕꯤ ꯏꯁ ꯀꯌꯥꯗ ꯉꯝꯂꯤꯕꯅꯤ ꯌꯦꯡꯉꯣ ꯍꯣꯏ ꯅꯋꯥꯅ ꯄꯨꯔꯣꯏꯕꯗ ꯏꯟꯁꯤꯜꯂꯒ ꯏꯃꯨꯡ ꯊꯨꯒꯥꯏꯕ ꯉꯝꯕꯤ ꯃꯄꯥꯟꯗ ꯃꯃꯣꯟ ꯅꯣꯛꯂꯒ ꯊꯃꯣꯏꯗ ꯇꯤꯟ ꯆꯤꯛꯄꯤ ꯅꯪꯅ ꯇꯧꯔꯤꯕ ꯊꯕꯛ ꯃꯌꯥꯝꯗꯣ ꯑꯩꯈꯣꯏꯗꯤ ꯑꯃꯠꯇ ꯇꯧꯖꯗꯤꯌꯦ ꯏꯆꯥ ꯃꯤꯆꯥ ꯅꯥꯏꯕꯤ ꯑꯆꯥꯟ ꯃꯤꯔꯥꯏ ꯅꯥꯏꯕꯤ ꯄꯨꯛꯆꯦꯜ ꯂꯦꯞꯇꯕꯤ ꯑꯣꯏꯖꯕꯤ ꯊꯤꯕꯤ ꯁꯨꯅꯤꯡꯗꯕꯤ ꯑꯣ ꯏꯔꯨꯖꯕ ꯇꯜꯂꯦ ꯍꯥꯏꯗꯨꯅ ꯌꯨꯝꯊꯣꯡ ꯈꯨꯗꯤꯡ ꯆꯠꯂꯒ ꯆꯥꯛ ꯅꯤꯔꯤꯕꯤ ꯑꯗꯨꯗꯤ ꯁꯨꯅꯤꯡꯕꯒꯤ ꯈꯨꯗꯝ ꯑꯣꯏꯔꯦꯀꯣ ꯍꯣꯏ ꯑꯩꯈꯣꯏꯗꯤꯅꯦ ꯍꯛꯆꯥꯡ ꯈꯔ ꯉꯝꯗꯦ ꯍꯥꯏꯗꯨꯅ ꯏꯔꯨꯖꯗꯕ ꯅꯪꯗꯤꯅꯦ ꯏꯔꯨꯖꯗꯅ ꯆꯥꯛ ꯊꯣꯡꯂꯒ ꯅꯅꯦꯝ ꯅꯀꯨꯗ ꯄꯤꯖꯕ ꯉꯝꯕꯤ ꯃꯤꯒꯤ ꯑꯐ ꯅꯨꯡꯉꯥꯏ ꯎꯕ ꯌꯥꯗꯕꯤ ꯌꯦꯟꯈꯥꯏ ꯊꯨꯒꯥꯏꯅꯕ ꯍꯣꯠꯅꯕꯤ ꯋꯥꯈꯜ ꯄꯤꯛꯄꯒꯤ ꯍꯧꯅꯕꯤꯗꯣ ꯑꯩꯉꯣꯟꯗꯗꯤ ꯇꯧꯕꯤꯔꯛꯑꯅꯨ ꯅꯁꯥꯒꯤ ꯁꯨꯃꯥꯡ ꯐꯥꯎꯕ ꯁꯤꯠꯄ ꯂꯣꯏꯗ꯭ꯔꯤꯕ ꯅꯪꯅ ꯃꯤꯒꯤ ꯁꯨꯃꯥꯡ ꯁꯤꯠꯅꯕ ꯍꯣꯠꯅꯔꯕꯗꯤ ꯏꯃꯨꯡꯒꯤ ꯃꯤꯁꯩ ꯇꯥꯕꯅꯤ ꯍꯣꯅꯦ ꯍꯤ ꯑꯃ ꯐꯥꯎꯕ ꯇꯣꯡꯕ ꯍꯩꯇꯅ ꯍꯤ ꯑꯅꯤ ꯇꯣꯡꯅꯕ ꯍꯣꯠꯅꯔꯕꯗꯤ ꯀꯔꯥꯡ ꯁꯦꯒꯥꯏꯕꯈꯛ ꯅꯠꯇꯅꯅꯦ ꯊꯋꯥꯏꯁꯨ ꯊꯥꯕ ꯇꯥꯕꯅꯦ ꯃꯤꯋꯥ ꯉꯥꯡꯅꯕ ꯍꯣꯠꯅꯕꯗ ꯏꯃꯨꯡꯒꯤ ꯁꯥ ꯁꯟ ꯁꯤꯕ ꯈꯪꯗꯕꯤ ꯅꯪꯅ ꯀꯔꯤ ꯈꯪꯗꯅ ꯉꯥꯡꯂꯤꯕꯅꯣ ꯂꯩꯀꯥꯏ ꯈꯨꯗꯤꯡ ꯆꯠꯇꯨꯅ ꯏꯃꯨꯡꯒꯤ ꯃꯤꯊꯤꯟꯒꯥꯏ ꯑꯣꯏꯔꯒ ꯃꯤꯒꯤ ꯏꯃꯨꯡ ꯃꯅꯨꯡ ꯊꯨꯒꯥꯏꯅꯕ ꯍꯣꯠꯅꯕꯤ ꯅꯪꯒꯤ ꯂꯝꯆꯠ ꯁꯥꯖꯠꯄꯨ ꯑꯩꯅ ꯀꯔꯤꯒꯤ ꯈꯪꯂꯣꯏ ꯌꯨꯝꯊꯣꯡ ꯈꯨꯗꯤꯡ ꯆꯠꯇꯨꯅ ꯑꯃꯗ ꯑꯃꯨꯛ ꯀꯛ ꯑꯃꯗ ꯑꯃꯨꯛ ꯀꯛ ꯑꯩꯈꯣꯏꯗꯤꯅꯦ ꯅꯪꯗꯪꯅ ꯍꯤꯒꯥꯏ ꯋꯥ ꯑꯣꯏꯖꯗꯤꯌꯦ ꯅꯪꯗꯧꯅ ꯑꯌꯨꯛꯇ ꯆꯥꯛ ꯍꯦꯟꯅ ꯊꯣꯡꯖꯤꯜꯂꯒ ꯅꯨꯃꯤꯗꯥꯡ ꯆꯥꯛ ꯊꯣꯡꯗꯕꯤ ꯅꯨꯡꯊꯤꯜ ꯃꯤꯋꯥ ꯉꯥꯡꯂꯒ ꯑꯍꯤꯡꯗ ꯊꯕꯛ ꯁꯨꯕꯤ ꯅꯨꯡꯊꯤꯜꯗ ꯃꯤꯋꯥ ꯉꯥꯡꯂꯒ ꯑꯍꯤꯡꯗ ꯂꯥꯏ ꯁꯥꯕꯤ
इमुंगी मी तुम्बा याहंदबी नबुक फतबना तौदो अखोइदि तौजदिये फागी फागी तगी मौ अनिदु खुदसोकना बहुरकले नाकन्ना लेरिबा मौसिंग अदुना अनिदुबु खामदोकनाबु होनै सोमदा मालिका मासु टेक टेक असुम लाक्सिलकपना लंबी तंखाइ फाउबदि चलकले ngasiso hanago malika mabu yamna khoidajaba malika bu nungsijabu nupadu malika bu ngaiduna leiramli malika du khawtak sai masada hainadaba amasu phaujari nupaduna malika bu su khamlei amukta ngai bikhoba malika saplepi nupadu ki mamangda malika gi manak nakna nupadu su sangsilei kaidore ngasidi yam thengina jagoi maphambu ani suna chalubro asawbagi matau amata utte inglaba khonjel aduga loinana malika mana sukhumlei ngasidi khunjamiya mamatinduna asoba tharum pangthok hawi jana thaknaba khara langli haidana aisu ngyak palure punchi sukugi oina nang jagoi saduna tabuk leiratra masina gi sinphamni miyoi kayaki mabuk haganjibani aduga masina aigi harauzaba masu oiribani nangna pamlabaso ainadi pamde ainadi yaningde mado aigi haraub oide nangbu kanano nangbu aigi kana oiribage nang nei musa khangbi haina harabaso ainadi nangbu khangi nangbu yamna lumna lawsai aigi phamdadi nahakse atangbu bani amade asonba mi thiduna tuhat piriba kunai asida kaishu leitabi bu thak wangna thangat pibagidama haini gailektana atubu thagat jari waidu tajage haiduna aina nangbu ngaijabu nati nahakna pamliba sibu karino nangbu aigi taloi oina pusinba nangbu nugaina thamba nangna uriba sidi jagoi sabi amagi saktam sikhaktani madugi ahenba nangna kaishu khangloi aina haijabase nang yabiroitra aidi jagoi sabini aidi naito moina leizage ahit papi bigano sinpam nu thadoklo aiga loina chalasi numit kuningi mafam sida aibu ngaibudo lepiro aigi waye mafamu tabidaba nangna adum nek thairaga aina bai legadaba nate hingni sireba aigi punsini tungge salaide inakta kilapiko yang hanglaga leiriba nongdol atiyase karama matamta amma manugi mapai oikini haiba kanana bhaiba ngambage aidi mayamgi ngangna phapni nangama namar oiraga aigi mikthon hengatnge khanbigano jagoi sabi mingtholse masi khaktamuk loinaduna ai chachage ningol oibina hakna aduk ningai kalamgoni haibadi aina thasabu thamludabani pukningi warol phongdokpani ningai ni haina khanbadi nahake hen wakhal oigani nangsu khradi hemalidana thamoi adu kaliba karigino aigi wa samal oina nuksiba wai amata suai biudana awa anaki awang upal kayana bangda tatun lairibini pala silanduna aina karamba sada nugairugani wai ma haidrabaso aigi dama khanbiraga minok amani nokpiba yaidana kusemgi minok oirabaso mahausagi minok ne haina lausagi inakta gilapiko waisnatana aigi haini kai lekte aishibu kayam yamna patrabano nangna dukta thiriba karigino phai khanduna haibani phai khanbagi afaba lamida chalhaningbani phai khanbana adongi izatbu ikai khumna bu jabani aibu ngang jaibiraga aibu ikai khumna bu biribra yaragadi larabegi punsise ini ikhatamna amute hinganbiyo nangna jagoi sabada aina yengsinbagi wadi nate nangbu lana khanbasu leite adubu ningthau salairangi manaktadi aina nangbu chalhaningu phaude mado aigi apamani masina gi punsini nasagi ka khangano salairan hairiba ningthaudo kanano karino haiba nangmuna khanglabra khangi ai loina khangi nangna kari khangliba nakhoina khangliba duko aishu loina khangi aduka karigino ningthau salairalgi manakta nangna numit khuding chanabu honariba maram lei salairalna nangoda yathang tawbra nangmu kihanduna magi manakta laknaba mana haibra
इसाना याना चटपने माना कियनबा लेते यारगदी अैना हाइजबसे नंग याबियो नंग सलाइगी मनाक्ता चटपिगनो कईगिनो नंगना दुता हाइरिबने मी अमगी पुक्सिलबु नंगने हेक्ता लेपलिबु करिगिनो खुदोंग साबा अमगिदमक सलाइना नंगबु पुनबोइरौगनी सलाइबु थाजबु थमगनो सलाइना इबु योगलकपने मागा लोइनदुना अै हेंगलकपने असुक कुइना लोइनरकपु सलाइबु नथैरगा कदानो करिनो खंगदबा नंगबु अैना हेक्ता थाजबब थोकब्रा सलाइना पांगलिबा मतेंग असिबु करिनो नंगे वानुगाई पुनसिदा अैसु सरुक याजगे हाइरेदना मतम सियामना थेंख्रे युमदा अैबु गाइदु लेरमलगनी अै हनख्रगे हयेंग सोइदी नंगबु गाइदुना मफमसि लेरमगनी कनामगे अपाम्बदा अैना येलुबा ngamde अैगे अपाम्बदसु कनामना येतपा ngamloi मसिदी इसा इसागी ओइबा अपाम्बने वाहाइदो हाइरमलगा मालिका अदु चटपा हौख्रे चटखिनो हाइनदि खामनिंगबनी अदुबो नुपा अदुनदि खामलुबा ngamlamde सांगलबा लंबी अदु लांदुना मालिका अदु हौजिकदि मयुम यौरकले सैसु सुरबी अहल नुपी अदुना मालिका माबु गाइदुना लेरमने मबोकपु उरगा मालिका अदु हराउजना अबो इबुंगदो ओइना लेरमबा याद्रो थोंगासिदा लेरमलिबा करिगिनो इसूगी मसक उरक्त्रबदुदा इसूगी माइका येंगे हाइदुनाने अबोकसु मपान असिदा थोलक्लिबने अबो थोइबीदी कदाइदा लेख्रगे इसु थोइबीसु हौसिक वाइदने नंगबु हंगलम्बनी कदाइदा चख्रबनो खंगदे स्वाइ हेक्ता अमुक मांख्रे ओ मतासिंगा सानबा सोइदना चलम्बनी अबो इमुंगदा चंगलसि नुसित यामना सिटली अयिंगबु नुसित असिना हक्सांगदा यामना फुरबदी अबोकसु नारकपा तारे नारोइदा अबोकि हक्सांगदि यामना कल्लिबा असिदि अनिदु थोंगाल अदोमदगी मयुम तमना चंगसिली इमुंग फावबा यौद्रि मंगोल अदुदि हेक्ता फमथै अबो कहीं संचानिंगे हावम सासिदना अबोकिदिने असंबा मसारगा लोइरेदा नखोइना सानिंगबदो मदोदुम हेक्ता थोंगुदा अबो हंदक्तिने इने थरोदा हाइरगा अबोकी फनेगमता साहनगे तौबनी अबोकिनि हाइदुना नसुना पियमा थोनखिदबा कुमजा मसिंग यमसिलक्ले इसे मधुबु वा ओइने हेक तौरदना असुक अहल ओइरबा आइबु कदाइदा मुसा तौरिगी अैगी मुहुत्तने ननाव असिगी ओइना लेबियो थोइबिगिसु लेइनी अदुगा अबोकिसु लेइदुइनी मसुगी मतौदु उजरगा कदोमदगी लाकिबु वाखलनो खंगदे मबोक अदु खोंजल नौथरकले इसागै मौगदो लेजरमलबदि इसुना गसि वारिबसे मसि यौना वारम लोइदबनी असोनबि नबोक अैना इसुगी मतेंग तौरुबसु ngamda कयादा हेक पेंदना खागलिबनो अबोक करिगे तुमना खलिबनो ऐसे अबोकी नंगल असिदा चाउरखिबने हौजिकति नसु ऐसु मपुंग मरे फारेदना अबोकी अवाटपा अमता लेहलोय अबोकी नसु लेरियेबो कुइरेबा माइथोंग अदुदा अहलदु पिरांग खरा सिंथै मसु अदुना अमुकसु तैथोकपि अवाबा मरक्ता मोमोनोक्तुना अहल अदुना अमुक मखा ताई येंगोय नंग खुरातोनसु लाक्लंबनी करि हाइरंबगी अबो हंदकी सही असिददी नंगबु चाकौगनी हाइना हाइरंबनी असेंबरोबो नंग खुरातोनगी थमोइदी नंगनसु हेना खंगलिदुनी अबो खुरातोन सियाम फैको अैखोइगिनी हाइबदा खुरातोन खक नतना मतेंग तौबिनबा कनासु लेते न खुरातोन अदुना फरबसु नदोमजादुदी ज्ञान खरा ताद्रिबा मालिने अबो इदोमजासु हानगा यामानद्रबनी लंबी लमखांगदा थेंनरसु अैगोंदा कौरिएबो हाइमा मदुदी यामना होंगलिदना मतांगसिदा मालिकागी मनाउनुबी ओइरिबी थोइबीदु थोंगाल अदोमदगी सेंसिलक्ले इचे नंग लाक्लिदना इचे लाई नंगी ngamuk मयाम अमु पुराबनी अदो इचे अैदी हंदक खुलगी लाई हराउबदा अैदी जगोय साबा यावगनी नंगबु जगोय साबा हाइब्रने हाइ इचे खुंजा मयामगी कुमय अमा तौबदा इचेना साखिबा जगोयदो मदुदा मुन्ना येंहौरिबनी नंगदी कना कना याउमिनदुइबा ममांग लेकाइगी थंबात अदुगा मनिंग लेकाइगी थारिकथा अदुगा थबातोत अदगी अवंग लेकाइगी पूर्णिमागा
Masu Thoibi wahai du taraga mabuk aduna amuk hairei. Isu Thoibiya, isu gi jagoi do aboki mangsida amuk tang saraudana. Hoye bo, isagi, bo, nang yengzau ko. Tanawrabi makut masa dubu thangatuna Thoibi du jagoi sari. Momonok tuna, masa dusu tan thaduna, mabok aduna masugi jagoi yengli. Yengbina balai haiduna Thoibi su jagoi saba lepte. Liri liri humliba malang mamagi tan thada. Laina laina jagoi sagatli. Asumna matam khara sawjingtri nongmagi numit amadani. Ithadi hek thajadana madomza oribi tharodu Malika mabu unaba lakli. Ayuk yenda angan basida langi lanbaw silakpa amagum khonjil adu haunekta laktharai. Hai kana lay Malika. Hai Malika. Mapana mi kauke haiduna mabok aduna hana thurai. Hai ma tharo nang lakli dana. Hoi ima, ay laksari. Ithati hek thajadana lakleda, lao lao, somdekta karaw. Tharodo phet pha launa mangol aduda kakhatli, aduga phida tumda phamthai. Ima, Malika lekhibra. Laye, masu tholaklani. Maningda thabak ama tahuribani. Ima, jagoi sabasi natrabadi, magi sinphamse amatek leitrabro. Magisu, maduni hingnaba hek honajabasida. Jagoi sadrabadi mabu hingba ngamlaroidro. Imama laina leirakon sangda koitha thaduna nasubu jagoi sanbasibu lemli brema. Khangjadai bema pangan yaudrabi mabok aihakna isugi mateng tawrubasu ngamde. Imasu kari haigadabano haifam khangde. Ima mabu angang masaro pharasu phatrasu leisabe haibado oirabani. Migi minok maisamta mabu kidre haibro. Haibagi oinadi ainasu haibani. Atopa sinpham ama thiro haidana. Adubune man hek ngamdana leiribasini. Aikhoi ama laina man hekta andingba pama tawba yabro. Aikhoina haiba wada manasu ingadabani. Madu oiraganane nangna lakningai sida khara hek hairamo. Maga wari sanagi haidana ai laklibani ma. Matangdu yam sana Malika masu imung adudagi tapna thorakli. Masu Malika da onsinduna mabok aduna hairei. Nadomsa lakliye nanga warim tatanage hairi. Mabok amadi madomsa na sanakibu waridu Malika manasu khara makhaidi tahurabani. Adubu kari sukhangdaba saduna. Idomsa kari wafam oirabano. Tharo madi maong amani. Masado maida netlibani. Hauba hekta laklai. Malika nangna khalisi karino. Idomsa kaidoba yaurage. Aina kari soikrabage. Ningthau konumda satuna. Nangna tawribasibu karino. Nang sibu miyamgi ngamokno. Natraga ningthau singi minairo. Idomsa khunja miyamna nangi maramda ngangnarim bayamse nang nanaduna tadabra. Idomsa masi aigi apambane. Is aigi sindaktaga khumdana kayada ngablibuni yegune. Hingnabagi lanphamda yoi makhal suna thengnarabi Malikani. Punsi amagi asengu masak khanglabi Malikani. Masada kiba haibdu leita madomsadugi mayokta khumlei. Idomsa migi miwa lawbigano. Makhoidi aigi ason matang thibani. Makhoina aigi teng tawbirakiba leitri. Hai, aina harise nangi phanabani. Nangwa isamak mi khandanane aina haribani. Nangna duklana khalibduna karige. Idomsa ai Idomsada lana khankiba leijade. Aigi maramda wagang lipa makhoi singduda haijabani. Adudi nang aina hari wafamse yaningde. Aigi mayokta lepkani sira nachindu khumo. Idomsa masigidamak nachabu warobigano. Is imai bema nangi tawba yam ngamina. Hey lambi labang aduda ahing dil khaktana chatlabanina nangi afaba wari ngakta ngaire ni hele kaise nangi wari ngakta ngaire de. Ai kanada sulankide arama thabak ama aina tawkibasu leite. Makhoina su aigonda kaikide. Malika nang sibu leisabi oiribro. Idomsa singareda koidi onthokna chalib lamsa sajat asiga. Mamau tharogi wafamdu taraga Malikagi mabok adusu saurakli. Tharo nang su khara henmali madubu nasa amada hainabu wahairo. Chatlibu thabaktugi matung ina haibani. Masibu kayam kairabano.
जगोई साबी हाइबसे नुपा मयमगी ngabokni ningthau mayamgi minai ni minai tharo nangise nasawa gyan tanaba taklibra ha natraga mithin gai oiba laklibra hoi khoi di ne phatabi ni phatabi ai khoi na haibu kanana tabi ni haibage isugi ne mabok ai leiri isugi kari wat kani nasi phawa leirakpada nakoi kana amatagi matek isu sina ne ni khiba leikibra karamna ni ru ni haige konungda minai oidu leiraga ningthogi asami manaibu silwat ni haibro madusu jagoi sabi tharo tang amuk tantro nang ne thuna amuk tantro ibema tharo du phuk haugatli nupi ani duda mamit khana yenglaga tharo du makha tai ima ge pam matung inna nasu singa sibu nakolaga leikibani nasu ningol singa sina isubu kayam kuina ngak sen du leigadoribano hai madugi damak nang wabiyu haidi nakoi gi amang yumpham adudane thawai thagadabgi sarukpudi mapam asida ai makala masizaki ge nasu jagoi sabi sigi misang leirebanina loina mataridana nakoi na ngamna ba hingjaro ai su ne ai gi thokpa leijakrage amukan onsin birakat hai nakoi tana mai leirakpani ai na nakoi dagi mateng ni khiba leite nakoi na warak law matamda isu asidagi nakoi na mateng ni khiba natro o mateng khajik pangki aidana madu ngang na bagi damak imadi khudong sabu yeng li boy tharo nang hojik phawo satribra ai gi su yum leijaye imana tandrabasu ai satki ngasi haba dumit asidagi ne ai amokan na khongul taroi dabani tharo do mangol adudagi kumthai hanna phawo yenglamdana murum sonduna thongal adamda thokre penda ba habdu leibana obok adusu haihawi masagi lamjat phawba sepdokpa ngamdaba mana isu sida ngangba yabra abo yare kaidobagi tokloba miki mamangta ai yamna ikai abo ai jagoi sabsi toklagi abo ki bema karigi no adumna wakhal piksiliba isu ge wabada kanamana saruk yadrabasu isu gi damakta abok nadi sauna lepliba sidi mabuk ning yamna nungsikhiba maramna malika masu tasengna kapthorakli abo aina chaliba thabakse pataba thabak ni haiba isu khangyebo ipang kana masu loinada taitom oina chaliba thabak kariguma matamda aisu kiseba phawribani abo abo ki bema toklose adamda kappa hongnabro abo punsilan phamda pai leituna chenba yade khana enga si phaw honna tuna lakiba ai de pini hai masibadi ai da kaukiba leiti abo khangi isu na aran ba tawde hai abok sune loina khangi kari gi hena khanjili bado isu na saning thabak to madu adum chalo haining bai je sanu makoi nei khoibu thakbi badi na tedana abo ayam de kai ai matam khradi ai leplaki ai sagoi saro abo wai do mairam laga malika do imung di sensingre mathwai yamna nugai zada mabok adusu leplaga lehauri numit adu dagi hauna malika jagoi sabu sarkhidri ningthogi manai masel kaya mana malika bu kaubulai adubu malika mana yaramne malika gi matau asibu uraga ahen masel kaya masu pigi sana lupa kaya su pigani haina malika bu themjinna bu khoni adubu malika man ri yakhidi ningthogi mayokta lepi ningthogi apama thunghandi haiduna malika du chaira kaya su phanglami adubu malika awaba mata leitana ningthogi chaira kadubu masana yana lauzarami malika gi matau asibu uraga babok amani thoibi su mathwai yamna wazana kaplami kairo leikai khunja miyamna su malika magi matauda angakpa kaya ma phaunarami malika na jagoi saba lepla matam asidana karigi jagoi saba leplibano malika na kari aranma tawrabano khanna aran wakhalon amamu puthokduna malika gi oiba matangda mayamna wari sanaba lepti numit kharani gi matungdani mabok amadi malika imungda wari tawduna leiri aboki bema karino nang nangsik tawgadaba abo jagoi sadrabasu ai hingba ngami pada satuna lom kholagi ai nga pharage abo phare madu oirabadi aboksu
ꯅꯪꯒꯤ ꯅꯇꯨꯡ ꯏꯜꯂꯛꯄ ꯌꯥꯔꯦꯗꯅ ꯑꯕꯣꯛꯅ ꯑꯩꯒꯤ ꯅꯥꯛꯇ ꯂꯩꯔꯕꯗꯤ ꯊꯣꯏꯕꯤꯗꯤ ꯀꯅꯥꯒ ꯂꯩꯍꯧꯅꯤ ꯏꯆꯦ ꯏꯁꯨ ꯊꯣꯏꯕꯤ ꯂꯩꯔꯤ ꯍꯥꯏꯕꯁꯦ ꯑꯩꯗꯤ ꯏꯀꯥꯎ ꯀꯥꯎꯔꯦꯗꯅ ꯑꯕꯣꯛ ꯑꯩ ꯆꯝꯅꯃꯛ ꯍꯤꯡꯂꯒꯦ ꯃꯌꯥꯝꯒꯤ ꯃꯤꯠꯌꯦꯡꯁꯦ ꯑꯩ ꯉꯥꯛꯊꯣꯛꯄ ꯌꯥꯝꯅ ꯋꯥꯔꯦ ꯑꯩ ꯑꯁꯨꯝꯅ ꯍꯤꯡꯂꯒꯦ ꯑꯕꯣꯛ ꯇꯥꯟꯖꯥ ꯑꯁꯤꯗ ꯅꯨꯄꯥ ꯑꯃꯒꯤ ꯈꯣꯟꯖꯦꯜꯅ ꯃꯄꯥꯟ ꯑꯗꯨꯗꯒꯤ ꯀꯧꯔꯛꯂꯤ ꯀꯅꯥ ꯀꯅꯥ ꯂꯩꯕꯒꯦ ꯀꯅꯥꯕꯨ ꯑꯣꯏꯔꯕꯅꯣ ꯈꯟꯅ ꯃꯥꯂꯤꯀꯥ ꯃꯥꯁꯨ ꯏꯃꯨꯡ ꯑꯁꯤꯗꯒꯤ ꯀꯨꯝꯂꯛꯏ ꯀꯅꯥ ꯑꯣꯏꯔꯕꯅꯣ ꯔꯥꯖꯀꯨꯃꯥꯔ ꯌꯥꯏꯇꯝꯕ ꯂꯥꯛꯏ ꯅꯨꯄꯤ ꯑꯅꯤꯗꯨ ꯏꯪꯉꯪꯉꯛꯏ ꯑꯃꯅ ꯑꯃꯗ ꯃꯤꯠꯌꯦꯡ ꯊꯝꯃꯤ ꯀꯔꯤ ꯂꯩꯔꯕꯅꯣ ꯈꯟꯅ ꯅꯨꯄꯤ ꯑꯅꯤꯗꯨ ꯃꯄꯥꯟꯗ ꯊꯣꯛꯂꯛꯏ ꯔꯥꯖꯀꯨꯃꯥꯔꯒꯤ ꯗꯣꯂꯥꯏ ꯑꯗꯨꯒ ꯂꯣꯏꯅꯅ ꯑꯁꯥꯟꯕ ꯃꯅꯥꯏ ꯀꯌꯥ ꯑꯃꯁꯨ ꯃꯥꯂꯤꯀꯥ ꯃꯥꯒꯤ ꯁꯨꯃꯥꯡꯗ ꯂꯩꯔꯝꯂꯦ ꯃꯥꯂꯤꯀꯥ ꯏꯪꯉꯪꯉꯛꯅ ꯑꯁꯥꯟꯕ ꯃꯅꯥꯏ ꯑꯃꯗ ꯑꯣꯟꯁꯤꯟꯗꯨꯅ ꯂꯥꯏꯔꯕꯤ ꯑꯩꯒꯤ ꯁꯪꯒꯥꯏꯗ ꯂꯥꯛꯄꯤꯕꯕꯨ ꯃꯤꯀꯨꯞ ꯑꯃꯇ ꯉꯥꯏꯕꯤꯌꯨ ꯔꯥꯖꯀꯨꯃꯥꯔ ꯂꯦꯡꯊꯣꯔꯛꯂꯅꯤ ꯔꯥꯖꯀꯨꯃꯥꯔ ꯌꯥꯏꯇꯝꯕꯗꯨ ꯗꯣꯂꯥꯏ ꯃꯅꯨꯡ ꯑꯗꯨꯗꯒꯤ ꯌꯥꯝꯅ ꯆꯤꯡꯂꯦꯝꯅ ꯂꯦꯡꯊꯣꯔꯛꯂꯤ ꯔꯥꯖꯀꯨꯃꯥꯔ ꯑꯁꯤꯕꯨ ꯎꯔꯒ ꯃꯥꯂꯤꯀꯥ ꯃꯥꯗꯤ ꯉꯛꯄꯅ ꯂꯣꯏꯈ꯭ꯔꯦ ꯃꯃꯤꯠ ꯑꯅꯤꯗꯨ ꯆꯞ ꯌꯨꯡꯏ ꯔꯥꯖꯀꯨꯃꯥꯔ ꯑꯗꯨ ꯃꯣꯃꯣ ꯅꯣꯛꯇꯨꯅ ꯃꯥꯂꯤꯀꯥ ꯃꯥꯒꯤ ꯃꯅꯥꯛꯇ ꯆꯪꯁꯤꯜꯂꯤ ꯉꯁꯤꯗꯤ ꯑꯩꯒ ꯂꯣꯏꯅꯅ ꯆꯠꯈꯤꯕ ꯇꯥꯕꯅꯤ ꯔꯥꯖꯀꯨꯃꯥꯔ ꯑꯃꯅ ꯃꯃꯥꯡꯗ ꯂꯦꯞꯂꯕꯅꯤꯅ ꯃꯁꯨ ꯃꯕꯦꯜ ꯑꯅꯤꯗꯨ ꯃꯃꯥꯏ ꯅꯣꯟꯊꯗꯨꯅ ꯊꯧꯒꯜꯂꯣꯟ ꯎꯠꯂꯤ इखंग खंग मतौदा राजकुमार अदुनसु मखा ताई जगोई साद्रा हाइबगी पाउसु ताई अइदि खंगदबनिना यामदौ लंबी अदुदा नंगमसु गाइदुना अइदि लैरुरे जगोई साद्रा हाइबगी पाउ हेक फंगबगनि अइना ननाक्ता लाक्लिबा मालिका मादी ममाई नोट खते मंगलांगी थौदोक अमगुम मा वखल अमदा ताउजरी मालिकागी मबोक असिदा ओनसिन्दुना राजकुमार असिना मुख हाइरक्ले अबोक नसुगी अवाबो पुंबा ꯑꯩꯍꯥꯛꯅ ꯂꯣꯏꯅ ꯈꯪꯖꯩꯗꯣ ꯉꯁꯤ ꯍꯥꯏꯕ ꯅꯨꯃꯤꯠ ꯑꯁꯤꯗꯒꯤꯗꯤ ꯃꯍꯥꯛꯀꯤ ꯑꯋꯥ ꯅꯨꯡꯉꯥꯏ ꯀꯌꯥꯗ ꯑꯩꯒ ꯂꯣꯏꯅꯅ ꯑꯗꯨꯃꯛ ꯆꯠꯆꯔꯒꯦ ꯑꯕꯣꯛꯅ ꯌꯥꯕ ꯄꯤꯕꯤꯔꯣꯗꯣ ꯔꯥꯖꯀꯨꯃꯥꯔ ꯑꯃꯅ ꯑꯗꯨꯝ ꯍꯦꯛ ꯍꯥꯏꯖꯔꯛꯄꯗꯨꯕꯨ ꯎꯕꯗ ꯃꯕꯣꯛ ꯑꯗꯨꯗꯤ ꯌꯥꯝꯅ ꯉꯛꯂꯝꯃꯤ ꯅꯥꯀꯜ ꯑꯃꯔꯣꯝꯗ ꯌꯦꯡꯂꯨꯔꯒ ꯃꯕꯣꯛ ꯑꯗꯨ ꯍꯔꯥꯎꯕꯁꯨ ꯑꯃꯨꯛ ꯐꯥꯎꯖꯔꯝꯃꯤ ꯃꯆꯥ ꯏꯕꯨꯡꯉꯣꯒꯤ ꯑꯄꯥꯝꯕꯗ ꯇꯅꯥꯏ ꯑꯩꯈꯣꯏꯅ ꯌꯦꯠꯄꯒꯤ ꯊꯧꯅꯥ ꯂꯩꯖꯗꯦꯗꯣ ꯇꯅꯥꯏ ꯑꯩꯈꯣꯏꯒꯤ ꯄꯥꯎꯈꯨꯝ ꯂꯩꯖꯗꯦ ꯈꯨꯗꯤꯡꯃꯛ मजा इबुंगोंगी अपामनी अहल अदुगी वफमदु ताजरगा याइतंबा मोमोन नोई मालिकादा मुक येंगनगा मखा ताई नंगदी इमिंगसु नोमु तांगबिदे ऐसी कनानो हाइना नोमोदसु हंगलक्ते नंगना कनानो हाइना हंगलकु मिकुपता सक्ता के हाइदुना ऐदि गैजबनी अदुबु अरेंबा तादुना तोकले नंगी थमोइसे अंगकपनी नुपी खुदिंगमक नंगुमना तौरमगद्रा इथादी हेक थाजदना मालिका मानसु इंगना तमना कुमलई जगोई साब लेपले हाइबगी पाउ फंगबिरब नत्रा फंगले अदुबु याम थेंगना फंगले पावसे गरांग तमक फंगी करिगी फमदा सकलोत पिरिबनो नतौ येंगी हाइदुना अइना लक्नबनी अइदा याम मतमदा इनाय मतसु लोइनदा नाइतों ओइना चतबसे मसिनि हेना पामसै अइदि जगोई साबिनी खुल खुदिंग चतुना जगोई साबिनी थंगनब खुलमगी राजकुमार बो अइना खंगलोइ हाइना खनब्रा ओ अइना नतौ येंगबगुम नंगसो अइगी तौबु येंगलि बोइरे मसाइ बुंगोने हाइबा खंगबगिदमक्तनि मसाइ बुंगोना खामा मतमदा अइना चपलेपदु लैरिबा मसाइ बुंगोने हाइबा खंगबगिनि अइना वालाइ थोपा ngамजिबा मिंगौदु नोगाइते अमुक्ता होंदोकबियुदना मसाइ बुंगोगा सानाबि मतिक साबि कुमारी अमा येंगबियो करिगिनो नंगना दुक फज्जिबा मतम पुमनमक्ता माइ लैथोके खलिबा करिगिनो नंगना इसी करिने हाइना खनबगे नंगबोइना चैराकपिबा ngame हाइबसे नंग काउरबरा मसाइ बुंगोगे अपामा मतोंगिना जगोइ साबसु लेपजरे हौसिकना बो चैराकपिबिगदौरिब्रा मालिका की वाई अदुना ताकली मालिका मागी थमोइदा राजकुमार असिगी मफम अमा कल्ली हाइबा फोंदोकली मालिका की वाई अदुबु तारगा राजकुमार अदु यामना हराउजरमी असुमना मालिका खक्ता नतना मबोक अमदि थोइबिसु याउना राजकुमार असि मनाक्ता थमदुना अवा अनागी सैना कया फंगलबी मालिका दु मतम खरगी मतुंगददि हराउता यामना मोमोनोकना लेनबा हाइबदु ओइखिरमी थाइना ममांगै मतम अमदा खुल अमदा मेमतोन कौबी
ꯉꯥꯡꯅ ꯁꯛꯅꯕ ꯌꯥꯝꯅ ꯋꯥꯕꯤ ꯂꯩꯁꯥꯕꯤ ꯑꯃ ꯂꯩꯔꯝꯃꯤ꯫ ꯃꯦꯝꯇꯣꯟ ꯃꯤꯅ ꯉꯥꯡꯕꯅ ꯑꯃ ꯃꯥꯅ ꯈꯨꯝꯕꯅ ꯑꯃ ꯍꯦꯛꯇ ꯇꯧꯔꯝꯃꯤ꯫ ꯉꯥꯡꯅꯕ ꯌꯥꯝꯅ ꯋꯥꯕꯤ ꯂꯩꯁꯥꯕꯤ ꯑꯣꯏꯔꯝꯃꯤ꯫ ꯅꯣꯡꯃꯒꯤ ꯅꯨꯃꯤꯠꯇ ꯃꯦꯝꯇꯣꯟ ꯃꯁꯝ ꯃꯅꯥ ꯊꯥꯗꯣꯛꯇꯅ ꯏꯁꯤꯡ ꯄꯨꯟ ꯑꯃ ꯄꯥꯏꯔꯒ ꯏꯁꯤꯡ ꯁꯣꯛꯄꯅꯤ ꯍꯥꯏꯅ ꯂꯥꯛꯂꯝꯃꯤ꯫ ꯃꯍꯥꯛꯅ ꯑꯗꯨꯝꯅ ꯃꯣꯡ ꯍꯥꯗꯅ ꯆꯠꯂꯤꯉꯩꯗ ꯂꯝꯕꯤ ꯆꯠꯄ ꯄꯥꯈꯪ ꯑꯅꯤꯈꯛꯁꯨ ꯂꯝꯕꯤꯗ ꯂꯥꯛꯄꯗ ꯇꯨꯡ ꯑꯣꯏꯔꯞꯅ ꯃꯦꯝꯇꯣꯟꯅ ꯆꯠꯂꯤꯕꯗꯨ ꯎꯔꯝꯃꯤ꯫ ꯑꯆꯧꯕꯅ "ꯏꯇꯥꯎ, ꯑꯥꯗꯒꯤ ꯁꯣꯏꯖꯥꯏꯅꯔꯤꯕꯤ ꯁꯝꯂꯥꯡꯁꯤꯅ ꯅꯤꯡꯗꯨ ꯌꯩꯅ ꯃꯣꯡ ꯍꯥꯗꯅ ꯆꯠꯂꯤꯕ ꯂꯩꯁꯥꯕꯤꯁꯦ ꯌꯦꯡꯉꯣ꯫ ꯉꯥꯔꯣꯏ ꯁꯕꯥꯟ ꯃꯥꯟꯕꯤꯁꯤꯅ ꯁꯥꯃꯨ ꯃꯆꯥꯅ ꯅꯣꯝ ꯅꯣꯝ ꯆꯠꯄꯗꯧꯅ ꯆꯠꯂꯤꯕꯁꯤꯕꯨ ꯎꯕꯗ ꯑꯩꯗꯤ ꯄꯨꯡꯉꯥꯎ ꯉꯥꯎꯔꯦ꯫ ꯍꯦꯔꯥ ꯏꯇꯥꯎ, ꯉꯥꯔꯣꯏ ꯁꯕꯥꯟ ꯍꯥꯏꯅ ꯍꯥꯏꯕꯗꯨꯗꯤ ꯌꯥꯝꯅꯒ ꯐꯖꯕ ꯃꯥꯜꯂꯤ, ꯑꯗꯨꯕꯨ ꯁꯥꯃꯨ ꯃꯆꯥꯅ ꯅꯣꯝ ꯅꯣꯝ ꯆꯠꯄꯗꯧꯅ ꯀꯥꯏꯅ ꯍꯥꯏꯕꯗꯨꯗꯤ ꯇꯥꯔꯗꯤ ꯂꯩꯁꯥꯕꯤꯁꯤꯅ ꯁꯥꯎꯔꯛꯀꯅꯤꯅꯦ꯫ ꯏꯇꯥꯎ, ꯑꯩꯅ ꯍꯥꯏꯗꯤ ꯃꯥꯒꯤ ꯈꯨꯆꯠ ꯑꯁꯦ ꯅꯨꯡꯁꯤ ꯍꯥꯏꯕꯅꯤꯕ꯫ ꯍꯣꯏꯅꯦ, ꯅꯪꯅꯕꯨꯗꯤ ꯅꯨꯡꯁꯤꯕꯒꯤ ꯍꯥꯏꯔꯁꯨ ꯑꯇꯣꯞꯄꯅ ꯇꯥꯕꯗꯗꯤ ꯀꯩꯅꯣꯝ ꯇꯧꯋꯦ ꯍꯥꯏ ꯋꯥꯅꯤ꯫ ꯍꯦꯔꯥ, ꯑꯗꯨ ꯑꯣꯏꯔꯗꯤ ꯂꯩꯁꯥꯕꯤꯁꯤ ꯇꯥꯟꯅꯔꯒ ꯍꯦꯛꯇ ꯀꯔꯤ ꯐꯥꯎꯒꯦ ꯍꯪꯂꯨꯔꯁꯤ꯫ ꯍꯣꯏꯅꯦ, ꯑꯗꯨꯅ ꯐꯅꯤ꯫ ꯑꯁꯤ ꯍꯥꯏꯗꯨꯅ ꯃꯈꯣꯏ ꯑꯅꯤꯗꯨ ꯃꯥꯡꯗ ꯆꯠꯂꯤꯕ ꯃꯦꯝꯇꯣꯟꯕꯨ ꯇꯥꯟꯅꯔꯛꯂꯝꯃꯤ꯫ ꯑꯗꯨꯒ ꯃꯅꯥꯛ ꯋꯥꯏ ꯌꯧꯁꯤꯜꯂꯛꯄꯗ ꯑꯆꯧꯕꯅ ꯈꯝꯇꯣꯟꯗ ꯀꯧ ꯍꯥꯏꯅ ꯏꯪꯒꯤꯠ ꯇꯧꯏ꯫ ꯃꯗꯨ ꯎꯕꯗ ꯈꯝꯇꯣꯟꯗꯨ ꯁꯥꯎꯔꯞꯅ ꯑꯆꯧꯕꯗ ꯋꯥꯗꯦ ꯍꯥꯏꯗ ꯅꯪ ꯁꯤꯗꯤꯕ ꯍꯥꯏꯕꯒꯨꯝ ꯁꯨꯛꯆꯤꯜꯂꯝꯃꯤ꯫ ꯑꯗꯨꯒ ꯇꯞꯅ "ꯃꯥꯡꯗ ꯆꯠꯂꯤꯕꯤꯁꯦ ꯋꯥ ꯑꯝꯇ ꯍꯥꯏꯒꯦꯕ." ꯃꯦꯝꯇꯣꯟꯁꯨ ꯈꯝꯇꯣꯟꯅ ꯀꯧꯕꯗꯨ ꯇꯥꯔꯗꯨꯅ ꯇꯞꯅ ꯃꯃꯥꯏ ꯂꯩꯊꯣꯔꯛꯂꯝꯃꯤ꯫ ꯑꯗꯨꯒ ꯑꯏꯪꯕ ꯈꯣꯟꯖꯦꯜꯗ "ꯏꯕꯨꯡ, ꯀꯔꯤ ꯍꯥꯏꯕꯤꯒꯗꯕꯅꯣ?" ꯑꯆꯧꯕ ꯃꯦꯝꯇꯣꯟꯒꯤ ꯏꯪ ꯏꯪ ꯂꯥꯎꯕ ꯈꯣꯟꯖꯦꯜꯗꯨ ꯇꯥꯔꯨꯕꯒ ꯔꯥꯁꯤꯅ ꯌꯣꯝꯂꯕꯤ ꯃꯥꯏꯊꯣꯡ ꯑꯗꯨ ꯎꯔꯨꯕꯒ ꯇꯔꯪ ꯑꯃꯗ ꯅꯣꯛꯐꯦ ꯅꯣꯛꯐꯦ ꯇꯧꯗꯨꯅ ꯑꯗꯨꯃꯛ ꯂꯩꯈꯤꯔꯝꯃꯤ꯫ ꯈꯝꯇꯣꯟ ꯃꯇꯥꯎꯒꯤ ꯃꯇꯧꯗꯨꯗ ꯍꯥꯏꯐꯦꯠ ꯉꯛꯅ ꯃꯇꯥꯎꯗ ꯌꯦꯡꯂꯒ ꯈꯨꯅꯤꯡꯅ ꯍꯥꯏꯐꯦꯠ ꯊꯤꯜꯂꯝꯃꯤ꯫ ꯑꯆꯧꯕ ꯃꯇꯥꯎꯅ ꯈꯨꯅꯤꯡꯅ ꯊꯤꯜꯂꯛꯄꯗꯨꯗ ꯇꯔꯪ ꯑꯃꯗ ꯂꯩꯔꯝꯕꯗꯨ ꯋꯥꯈꯜ ꯈꯪꯂꯥꯛ ꯂꯥꯛꯂꯝꯃꯤ꯫ ꯑꯗꯨꯒ ꯉꯛꯂꯞꯅ ꯈꯝꯇꯣꯟꯗ ꯑꯣꯟꯁꯤꯜꯂꯒ "ꯀꯩꯅꯣ? ꯅꯪꯅ ꯍꯥꯏꯅꯤꯡꯉꯥꯏꯗꯣ ꯍꯥꯏꯔꯣ." ꯑꯆꯧꯕ ꯃꯇꯥꯎꯒꯤ ꯋꯥꯗꯨ ꯇꯥꯕꯗ ꯃꯇꯥꯎꯒꯤ ꯃꯅꯥꯀꯣꯡ ꯃꯌꯥꯗ ꯆꯪꯁꯤꯜꯂꯒ "ꯑꯁ, ꯑꯩꯕꯨꯗꯨꯕꯨ ꯀꯔꯝꯅ ꯂꯩꯁꯥꯕꯤꯁꯤꯗ ꯍꯥꯏꯗꯣꯏꯅꯣ? ꯈꯨꯄꯥꯛꯅꯒ ꯊꯥꯔꯛꯑꯗꯤ." ꯈꯝꯇꯣꯟꯁꯨ ꯃꯇꯥꯎꯒꯤ ꯋꯥꯗꯨ ꯇꯥꯕꯗ ꯌꯥꯔꯛꯇ ꯉꯪꯂꯒ ꯇꯞꯅ "ꯅꯪꯕꯨ ꯉꯁꯥꯏꯗꯤ ꯉꯝꯅꯤꯅ ꯍꯥꯏꯈꯤꯗꯥꯏꯅꯦ, ꯍꯥꯏꯔꯨꯗꯅ." ꯑꯆꯧꯕ ꯅꯣꯛꯁꯤꯟꯅꯗꯨꯅ "ꯅꯪ ꯑꯗꯨꯝ ꯍꯥꯏꯔꯣ." ꯑꯁꯤ ꯍꯥꯏꯗꯨꯅ ꯑꯆꯧꯕ ꯀꯤꯔꯨꯛ ꯀꯤꯔꯨꯛ ꯃꯦꯝꯇꯣꯟꯗ ꯌꯦꯡꯂꯒ ꯑꯗꯨꯃꯛ ꯂꯩꯔꯝꯃꯤ꯫ ꯃꯦꯝꯇꯣꯟ ꯇꯧꯔꯤꯕ ꯃꯇꯧꯗꯨꯗ ꯏꯪꯉꯉꯛꯄ ꯍꯥꯏꯕꯗꯨ ꯑꯣꯏꯔꯝꯃꯤ꯫ ꯑꯗꯨꯅ ꯑꯆꯧꯕꯗ ꯑꯃꯨꯛ ꯈꯝꯇꯣꯟꯗ ꯑꯃꯨꯛ ꯌꯦꯡꯗꯨꯅ ꯂꯩꯔꯝꯃꯤ꯫ ꯃꯇꯧꯗꯨꯗ ꯈꯝꯇꯣꯟꯗꯨ ꯅꯣꯛꯂꯗꯨꯅ "ꯏꯆꯜꯒꯤ ꯃꯤꯡ ꯈꯪꯅꯤꯡꯗꯅ ꯇꯧꯕꯅꯤꯗ." ꯑꯆꯧꯕ ꯈꯝꯇꯣꯟꯒꯤ ꯋꯥꯗꯨꯗ ꯍꯥꯏꯐꯦꯠ ꯉꯛꯅ ꯃꯇꯥꯎꯗ ꯌꯦꯡꯂꯝꯃꯤ꯫ ꯑꯗꯨꯕꯨ ꯋꯥꯗꯤ ꯀꯔꯤꯁꯨ ꯍꯥꯏꯔꯝꯗꯦ꯫ ꯃꯦꯝꯇꯣꯟ ꯃꯍꯥꯛꯅꯗꯤ ꯌꯥꯝꯅ ꯂꯨꯅ ꯈꯜꯂꯨꯔꯒ ꯏꯂꯥꯏ ꯂꯥꯏꯕ ꯑꯣꯏꯔꯝꯕꯗꯨꯗ ꯅꯣꯛꯐꯦꯠ ꯇꯧꯗꯨꯅ "ꯏꯁ, ꯑꯁꯤꯒꯤ ꯑꯣꯏꯔꯦ, ꯑꯩꯗꯤ ꯌꯥꯝꯅꯒ ꯂꯨꯕ ꯃꯥꯜꯂꯨꯔꯦ. ꯑꯣ, ꯑꯩꯒꯤ ꯃꯤꯡꯕꯨꯗꯤ ꯊꯣꯟꯗ꯭ꯔꯩ." ꯑꯆꯧꯕꯅ "ꯀꯩ ꯃꯤꯡꯅꯣ ꯑꯗꯨꯗꯤ?" "ꯑꯣ, ꯊꯣꯟꯗ꯭ꯔꯤ ꯍꯥꯏꯕꯅꯦ, ꯍꯌꯦꯡꯋꯥꯏ ꯊꯣꯜꯂꯀꯥꯟꯗ ꯍꯥꯏꯔꯛꯑꯒꯦ." ꯑꯁꯤ ꯍꯥꯏꯗꯨꯅ ꯃꯦꯝꯇꯣꯟ ꯐꯥꯛ ꯐꯥꯛ ꯅꯣꯛꯇꯨꯅ ꯃꯃꯥꯏ ꯂꯩꯔꯒ ꯆꯠꯈꯤꯔꯝꯃꯤ꯫ ꯈꯝꯇꯣꯟꯅ ꯑꯁꯤ ꯍꯥꯏꯗꯨꯅ ꯃꯃꯥꯏ ꯂꯩꯁꯤꯜꯂꯛꯄꯗ ꯃꯇꯥꯎꯗꯨ ꯆꯠꯈ꯭ꯔꯤꯕ ꯅꯨꯄꯤꯗꯨꯗ ꯌꯦꯡꯂꯒ ꯃꯌꯥ ꯀꯥꯗꯨꯅ ꯂꯩꯔꯝꯕꯗꯨꯗ ꯏꯪꯉꯉꯛꯅ "ꯁꯤꯃꯁꯨ ꯁꯦꯔꯦ ꯆꯠꯄꯤ ꯂꯩꯁꯥꯕꯤꯁꯤ ꯌꯦꯡꯂꯒ ꯃꯌꯥ ꯀꯥꯗꯅꯒꯁꯨ ꯇꯧꯔꯤ. ꯏꯇꯥꯎ, ꯏꯇꯥꯎ." ꯑꯆꯧꯕ ꯈꯝꯇꯣꯟꯅ ꯉꯥꯡꯂꯤꯕꯗꯨ ꯇꯥꯗ ꯅꯣꯛꯐꯦ ꯅꯣꯛꯐꯦ ꯇꯧꯅ ꯃꯃꯥꯡꯗ ꯆꯪꯁꯤꯜꯂꯛꯂꯤꯕ ꯈꯝꯇꯣꯟꯗꯨ ꯍꯥꯏꯐꯦꯠ ꯏꯟꯊꯣꯛꯂꯒ "ꯃꯥꯡꯗ ꯆꯪꯁꯤꯜꯂꯛꯀꯅꯨ, ꯌꯦꯡꯂꯤꯁꯤ ꯎꯗ꯭ꯔꯤ. ꯀꯔꯤ ꯃꯇꯧꯅꯣ ꯇꯧꯔꯤꯁꯤꯕꯣ? ꯍꯦꯅꯧꯗꯝꯕ, ꯃꯤꯠꯁꯦ ꯇꯥꯡꯍꯟꯕꯤꯔꯣ. ꯅꯪꯒꯤ ꯀꯨꯝꯍꯩꯁꯦ ꯑꯩ ꯌꯦꯡꯕꯗ ꯃꯤꯠꯁꯦ ꯅꯥꯕ ꯍꯥꯏꯕꯗꯨ ꯑꯣꯏꯔꯦꯕ. ꯌꯦꯡꯅꯤꯡꯗ꯭ꯔꯒ ꯂꯩꯊꯣꯛꯂꯒ ꯀꯣꯛ ꯂꯩꯕ ꯌꯥꯗ꯭ꯔꯣ? ꯑꯃꯨꯛ ꯅꯨꯡꯗꯝꯕꯗꯒ ꯇꯥꯏꯁꯤꯟꯅꯗꯅ." ꯑꯁꯤ ꯍꯥꯏꯗꯨꯅ ꯑꯆꯧꯕ ꯃꯦꯝꯇꯣꯟꯅ ꯆꯠꯈꯤꯕ ꯃꯥꯏꯀꯩꯗꯨꯗ ꯃꯇꯨꯡ ꯏꯟꯗꯨꯅ ꯆꯠꯀꯦ ꯇꯧꯔꯝꯃꯤ꯫ ꯃꯗꯨ ꯎꯕꯗ ꯈꯝꯇꯣꯟ ꯑꯆꯧꯕꯒꯤ ꯃꯈꯨꯠꯇꯨ ꯐꯥꯗꯨꯅ "ꯀꯥꯏꯗꯅꯣ ꯅꯪꯅ ꯆꯠꯀꯦ ꯇꯧꯏꯗꯨꯕꯣ?" "ꯌꯨꯝꯗ ꯆꯠꯀꯦ ꯇꯧꯕꯅꯤ ꯀꯩꯅꯣ." "ꯑꯁ, ꯂꯣꯏꯔꯦꯅꯦ. ꯂꯩꯁꯥꯕꯤ ꯁꯤꯔꯦ ꯆꯠꯄꯤ ꯑꯃ ꯎꯕꯗ ꯄꯥꯈꯪ ꯅꯞꯆꯣꯕ ꯑꯃꯗꯤ ꯉꯥꯎꯔꯒ ꯆꯠꯇꯧꯔꯦ. ꯂꯥꯛꯑꯣ, ꯌꯨꯝꯒꯤ ꯂꯝꯕꯤꯗꯤ ꯁꯣꯝꯗꯅꯤ." ꯑꯁꯤ ꯍꯥꯏꯗꯨꯅ ꯈꯝꯇꯣꯟ ꯂꯝꯂꯣꯡ ꯑꯗꯨꯗꯒꯤ ꯊꯦꯛꯈ꯭ꯔꯤꯕ ꯇꯣꯝꯗ ꯃꯈꯨꯠ ꯊꯤꯟꯗꯨꯅ ꯆꯠꯄ ꯍꯧꯈꯤꯔꯝꯃꯤ꯫ ꯑꯆꯧꯕ ꯇꯔꯪ ꯑꯃꯗ ꯁꯨꯝ ꯆꯠꯂꯝꯕꯗꯨ ꯃꯇꯥꯎꯅ ꯍꯥꯏꯔꯛꯄꯗꯨ ꯇꯥꯕꯗ ꯅꯥꯛ ꯌꯦꯠꯇꯨ ꯍꯥꯏꯐꯦꯠ ꯌꯦꯡꯂꯨꯕꯗ ꯂꯝꯕꯤ ꯑꯣꯟꯅꯔꯒ ꯂꯩꯔꯝꯕꯗꯨꯗ
ꯃꯀꯣꯛꯇꯨ ꯍꯥꯏꯐꯦꯠ ꯍꯣꯠꯂꯒ ꯑꯁ ꯑꯩꯗꯤ ꯂꯩꯁꯥꯕꯤꯗꯨ ꯌꯦꯡꯅ ꯁꯨꯝ ꯆꯠꯄꯗ ꯂꯝꯕꯤ ꯑꯣꯟꯅꯗꯧꯒꯤ ꯇꯧꯔꯝꯃꯤ ꯑꯁꯤ ꯍꯥꯏꯗꯨꯅ ꯑꯆꯧꯕꯁꯨ ꯈꯝꯇꯣꯟꯒꯤ ꯃꯇꯨꯡꯗ ꯏꯟꯅꯈꯤꯔꯝꯃꯤ ꯑꯁꯣꯝꯗꯅ ꯃꯦꯝꯇꯣꯟꯗꯨ ꯏꯁꯤꯡ ꯁꯣꯛꯄ ꯍꯜꯂꯛꯄꯒꯤ ꯂꯝꯕꯤꯗ ꯃꯥꯕꯨ ꯍꯦꯛ ꯇꯣꯏꯅ ꯂꯛꯅꯕ ꯃꯈꯨꯔꯥ ꯊꯣꯛꯄ ꯑꯃꯨꯖꯥꯎꯗꯨ ꯂꯝꯕꯤ ꯃꯄꯥꯜꯗꯨ ꯁꯣꯡꯒꯦ ꯍꯥꯏꯗꯨꯅ ꯌꯣꯝꯄꯥꯛ ꯑꯃ ꯄꯥꯏꯔꯒ ꯅꯥꯄꯤ ꯐꯥꯟꯗꯨꯅ ꯂꯩꯔꯤꯕꯗꯨ ꯎꯔꯝꯃꯤ ꯃꯦꯝꯇꯣꯟ ꯑꯃꯨꯖꯥꯎ ꯎꯕꯗ ꯍꯩꯅꯗꯅ ꯑꯁ ꯁꯤꯒꯤ ꯖꯒꯥ ꯀꯥꯕ ꯃꯥꯟꯕ ꯑꯃꯨꯖꯥꯎꯁꯦ ꯑꯃꯨꯛ ꯂꯩꯔꯦ ꯃꯁꯦ ꯑꯩ ꯎꯕ ꯌꯥꯗꯕꯅꯦꯕ ꯆꯤꯛꯈ꯭ꯔꯤꯕꯤ ꯃꯥꯜꯂꯦꯅ ꯍꯦꯛꯇ ꯍꯥꯏꯔꯛꯇꯣꯏꯅꯦ ꯁꯤ ꯍꯥꯏꯕꯒ ꯇꯧꯕꯒ ꯃꯦꯝꯇꯣꯟ ꯇꯟꯗꯦ ꯃꯥꯟꯗꯦ ꯆꯠꯂꯤꯉꯩꯗꯨꯗ ꯑꯃꯨꯖꯥꯎꯁꯨ ꯃꯦꯝꯇꯣꯟ ꯍꯦꯛ ꯎꯕꯒ ꯂꯛꯅꯒꯦ ꯈꯟꯗꯨꯅ ꯆꯤꯛꯈ꯭ꯔꯤꯕꯤ ꯏꯁꯤꯡ ꯁꯣꯛꯂꯨꯔꯤꯕ꯭ꯔꯣ ꯍꯣꯏ ꯀꯥꯊꯤꯃꯨ ꯖꯒꯥ ꯀꯥꯕ ꯑꯁꯤ ꯍꯥꯏꯗꯨꯅ ꯃꯦꯝꯇꯣꯟ ꯃꯆꯤꯟꯗꯨ ꯍꯥꯏꯐꯦꯠ ꯄꯩꯊꯣꯛꯂꯒ ꯁꯥꯎꯅ ꯒꯝ ꯊꯥꯡꯗꯨꯅ ꯆꯠꯈꯤꯔꯝꯃꯤ ꯃꯗꯨ ꯎꯔꯒ ꯑꯃꯨꯖꯥꯎꯗꯤ ꯇꯤꯛ ꯇꯤꯛ ꯅꯣꯛꯂꯒ ꯍꯩ ꯑꯉꯥꯎꯕꯤ ꯈꯨꯔꯥꯅ ꯅꯨꯡꯁꯤꯗꯅ ꯂꯛꯅꯔꯒ ꯃꯁꯤꯗꯤ ꯃꯦꯝꯇꯣꯟ ꯑꯃꯨꯖꯥꯎꯒꯤ ꯋꯥꯗꯨ ꯇꯥꯕꯗ ꯃꯃꯥꯏꯗꯨ ꯑꯣꯟꯊꯣꯛꯇꯅ ꯁꯥꯎꯅ ꯈꯪꯖꯔꯦ ꯌꯥꯔꯦ ꯀꯥꯊꯤꯃꯨ ꯅꯨꯡꯁꯤꯔꯒꯕꯨ ꯀꯅꯥ ꯂꯛꯅꯒꯦ ꯅꯪꯗꯤ ꯃꯨꯕꯅꯤꯅ ꯑꯩꯅ ꯉꯧꯔꯣꯛ ꯉꯧꯕꯁꯤꯗ ꯀꯜꯂꯛꯇꯅ ꯇꯧꯔꯤꯅꯤ ꯍꯥꯏꯕ ꯑꯩꯁꯨ ꯈꯪꯖꯕꯗꯣ ꯑꯁꯤ ꯍꯥꯏꯗꯨꯅ ꯃꯦꯝꯇꯣꯟ ꯃꯇꯨꯡꯗ ꯑꯃꯨꯖꯥꯎꯅ ꯍꯥꯏꯕ ꯋꯥ ꯇꯥꯁꯤꯟꯅꯗ ꯃꯌꯨꯝ ꯇꯝꯅ ꯒꯝ ꯊꯥꯡꯗꯨꯅ ꯆꯠꯈꯤꯔꯝꯃꯤ ꯑꯃꯨꯖꯥꯎꯁꯨ ꯃꯦꯝꯇꯣꯟꯒꯤ ꯁꯥꯎꯕ ꯃꯇꯧꯗꯨ ꯌꯦꯡꯂꯒ ꯅꯣꯛꯂꯒ ꯌꯦꯡꯗꯨꯅ ꯂꯩꯍꯧꯔꯝꯃꯤ ꯃꯦꯝꯇꯣꯟꯅ ꯐꯤ ꯀꯥꯝꯗꯨꯅ ꯆꯪꯂꯛꯄꯗꯨ ꯎꯕꯗ ꯃꯃꯥ ꯏꯕꯦꯝꯃꯗꯨꯅ ꯍꯦ ꯁꯦꯔꯦ ꯆꯠꯄꯤꯌꯥ ꯀꯩꯗꯧꯔꯦ ꯅꯪꯅ ꯑꯃꯨꯛ ꯐꯤ ꯀꯥꯝꯂꯒ ꯆꯪꯉꯩꯁꯤꯅ ꯍꯣ ꯃꯃꯥꯡꯒꯤ ꯀꯊꯤꯃꯨ ꯖꯒꯥ ꯀꯥꯕ ꯈꯨꯔꯥꯗꯣ ꯑꯃꯨꯖꯥꯎꯗꯣ ꯃꯥꯅꯩꯕꯨ ꯆꯤꯛꯈ꯭ꯔꯤꯕꯤ ꯍꯥꯏꯔꯤꯕ ꯑꯗꯨꯒꯤ ꯑꯣꯏꯔꯦ ꯑꯗꯨꯕꯨ ꯀꯩꯗꯧꯋꯦ ꯍꯥꯏꯒꯦ ꯅꯪꯒꯤ ꯅꯁꯛꯇꯨꯒ ꯃꯥꯟꯕꯨ ꯃꯥꯜꯂꯤ ꯃꯤꯅ ꯃꯥꯟꯗꯨꯅ ꯍꯥꯏꯕꯕꯨ ꯁꯥꯎꯔꯨꯅꯨ ꯏꯆꯥꯁꯤꯗꯤ ꯀꯔꯤ ꯑꯩꯕꯨ ꯆꯤꯛꯈ꯭ꯔꯤꯕꯤ ꯃꯥꯜꯂꯤ ꯀꯥꯏꯅ ꯏꯃꯥꯟ ꯌꯥꯝ ꯐꯖꯔꯦ ꯃꯥꯏꯔꯦꯟ ꯐꯝꯄ꯭ꯔꯦꯛꯅꯕꯤ ꯃꯥꯜꯂꯨꯗꯅ ꯑꯁꯤ ꯍꯥꯏꯗꯨꯅ ꯃꯦꯝꯇꯣꯟ ꯃꯆꯤꯟꯗꯨ ꯄꯩꯔꯒ ꯁꯥꯎꯅ ꯏꯃꯨꯡꯗ ꯆꯪꯈꯤꯔꯝꯃꯤ ꯊꯥꯕꯂꯩ ꯃꯆꯥꯅꯨꯄꯤꯒꯤ ꯏꯁꯧ ꯃꯇꯦꯛꯇꯨ ꯎꯕꯗ ꯃꯃꯤꯠ ꯃꯅꯥ ꯂꯥꯎꯊꯣꯛꯇꯨꯅ ꯍꯩꯁ ꯍꯧꯖꯤꯛꯀꯤ ꯃꯇꯧꯗꯨꯕꯨ ꯀꯔꯤ ꯃꯇꯧꯅꯣ ꯃꯁꯤꯕꯨ ꯑꯩꯕꯨ ꯄꯨꯡꯐꯝ ꯀꯦꯐꯝ ꯑꯣꯟꯅꯔꯕ꯭ꯔꯥ ꯀꯔꯤꯅꯣꯅꯦ ꯁꯤꯕꯣ ꯊꯥꯕꯂꯩꯅ ꯍꯥꯏꯔꯤꯕꯗꯨ ꯏꯪꯈꯣꯜꯗꯒꯤ ꯊꯣꯛꯂꯛꯄꯗ ꯃꯥꯒꯤ ꯅꯨꯄꯥꯗꯨꯅ ꯃꯌꯦꯛꯇꯤ ꯁꯦꯡꯗ ꯂꯣꯏꯁꯤꯜꯂꯛꯄꯒꯤ ꯋꯥꯇꯥꯗꯨ ꯈꯔ ꯇꯥꯈꯤꯔꯝꯃꯤ ꯑꯗꯨꯅ ꯋꯥꯗꯣ ꯃꯌꯦꯛ ꯁꯦꯡꯗꯕꯗꯨꯗ ꯃꯥꯒꯤ ꯅꯨꯄꯤꯗ ꯑꯣꯟꯁꯤꯜꯂꯒ ꯃꯃꯥ ꯀꯔꯤꯒꯤ ꯄꯨꯡꯐꯝ ꯀꯦꯐꯝꯅꯣꯅꯦ ꯅꯪꯅ ꯍꯥꯏꯔꯤꯕꯗꯨꯕꯣ ꯃꯄꯥ ꯅꯪꯅ ꯃꯔꯣꯜ ꯑꯃ ꯍꯣ ꯅꯆꯥꯅꯨꯄꯤꯁꯦ ꯑꯩꯅ ꯄꯣꯛꯄꯗ ꯄꯨꯡꯐꯝ ꯀꯦꯐꯝ ꯑꯣꯟꯅꯈ꯭ꯔꯕ꯭ꯔꯥ ꯈꯪꯗꯦ ꯍꯥꯏꯕꯅꯤꯗ ꯍꯣꯏꯅꯦ ꯃꯃꯥ ꯑꯩꯁꯨ ꯈꯜꯂꯤꯝꯅꯤꯅꯦ ꯊꯥꯕꯂꯩ ꯃꯄꯨꯔꯣꯏꯕꯅ ꯑꯗꯨꯝꯅ ꯑꯋꯣꯏ ꯇꯥꯅ ꯍꯥꯏꯔꯛꯄꯗꯨꯗ ꯃꯄꯨꯔꯣꯏꯕꯗ ꯍꯥꯏꯐꯦꯠ ꯉꯛꯅ ꯌꯦꯡꯂꯒ ꯃꯥꯏꯗ ꯑꯩꯗꯤ ꯑꯁꯤ ꯍꯥꯏꯗꯨꯅ ꯊꯥꯕꯂꯩ ꯏꯃꯨꯡꯗ ꯄ꯭ꯔꯞ ꯆꯪꯈꯤꯔꯝꯃꯤ ꯑꯁꯣꯝꯗꯅ ꯃꯥꯒꯤ ꯂꯣꯏꯅꯕꯤꯒꯤ ꯃꯇꯧꯗ ꯊꯥꯕꯂꯩꯒꯤ ꯅꯨꯄꯥꯗꯨ ꯏꯁꯤꯁꯤꯅ ꯅꯣꯛꯇꯨꯅ ꯃꯪꯒꯣꯜ ꯗꯥꯔꯤꯗꯨꯗ ꯍꯨꯃꯥꯡ ꯇꯩꯊꯣꯛꯂꯒ ꯂꯩꯍꯧꯔꯝꯃꯤ ꯑꯁꯣꯝꯗꯅ ꯑꯆꯧꯕꯗꯨ ꯋꯥꯈꯜ ꯅꯨꯡꯉꯥꯏꯅ ꯃꯌꯨꯝꯗ ꯆꯪꯂꯛꯄ ꯃꯇꯝꯗ ꯃꯈꯣꯏꯒꯤ ꯃꯪꯒꯣꯜꯗ ꯃꯅꯦꯒ ꯃꯃꯥꯒ ꯅꯣꯛꯇꯨꯅ ꯋꯥꯔꯤ ꯁꯥꯕꯗꯨ ꯎꯕꯗ 마수 와클 마깔람나 네 ngasi시bu kari namino tabak ingkhrabainina akhoi daga ningaidana imaga wari sadana ga leramisiba hai asauba ngasidi inege asinma tabak amane kaithoklamle hairaga inamaga watana gi haida laklibani ne kai wari nuni ne khambina kari boini nangi luhongbagi matangi ni asi haiduna khambina makhoi khuldagi masak matau phasabi nupi ina kaira khunbi amagi matangda hairami madu tarubada maithong makalam lamba nupa dudi noklambadu khangan hanjin khirami ine madugi matangdu aige pamoina thijagi asawbagi mamana ibunga nangai maga kari hainai nahanda natro numit nini gi manungda nangna pama nupi pusilaktrabadi aina thokpa thirani na haibado ha asauba mamagi wadu tabada wa makhasu taba ngamda mamaga manega na silibadusu yaningdana sauna pare nun thokpa taw asi haiduna asauba pipi kamduna imungda sangkhirami asumna asauba numit atudagi memtonbu pamjarabasu haidokta tumina khanglage haina khanjarami asomdana thaba leina mapuroibada khambina nasanapi adubu maya nupagi haiba sanglage haina kana takpada loira haina hairami thaba leiki nupana mama madogi wadu tapna kanasi nasanapi sigi phibam matamani mi yumda mawoina salaga thum machet ama phawbu loijringaida halakpa tarini nangwa karino madu phawdi hemandro isanupi se
ꯉꯥꯡꯅ ꯁꯛꯅꯕ ꯈꯔ ꯋꯥꯏ ꯍꯥꯏꯕꯒꯤ ꯋꯥꯅꯤ ꯊꯕꯛ ꯏꯪꯈꯥꯡ ꯍꯥꯏꯔꯦ ꯍꯩꯇꯕ ꯑꯝꯇ ꯌꯥꯎꯗꯕꯅꯤ ꯌꯥꯅ ꯌꯥꯅꯕ ꯑꯗꯨꯝ ꯃꯔꯥꯏ ꯂꯩꯖꯅꯤ ꯀꯩꯅꯣ ꯊꯕꯛ ꯏꯪꯈꯥꯡꯗꯣ ꯂꯥꯏꯔꯤꯅꯦ ꯃꯥꯒꯤ ꯉꯥꯡꯅ ꯁꯛꯅꯕ ꯌꯥꯗꯕꯁꯤ ꯃꯤꯒꯤ ꯃꯌꯨꯝꯗ ꯇꯧꯔꯕꯗꯤ ꯃꯥꯕꯨ ꯁꯟ ꯏꯔꯣꯏ ꯐꯨꯕꯗꯧꯅ ꯐꯨꯕꯤꯔꯗꯤ ꯀꯝꯗꯧꯅꯤ ꯅꯁꯥ ꯁꯣꯛꯂꯦ ꯇꯥꯔꯗꯤ ꯅꯪꯁꯨ ꯇꯨꯃꯤꯟꯅ ꯂꯩꯕ ꯉꯝꯂꯣꯏꯗꯣ ꯑꯗꯨꯅꯅꯦ ꯃꯗꯨ ꯑꯃꯨꯛꯇ ꯇꯞꯊꯧꯀꯣ ꯀꯩꯅꯣꯗ ꯃꯤꯕꯨ ꯁꯟ ꯏꯔꯣꯏ ꯐꯨꯕꯗꯧꯅ ꯄꯪꯐꯨꯗ ꯐꯨꯕ ꯌꯥꯕꯗꯧꯅ ꯌꯥꯕꯗꯨꯅꯅꯤꯅꯦ ꯑꯩꯅ ꯍꯥꯏꯔꯤꯕꯁꯦ ꯑꯁꯤ ꯍꯥꯏꯗꯨꯅ ꯃꯇꯩ ꯃꯅꯥꯎꯗꯨ ꯈꯖꯤꯛ ꯈꯖꯤꯛꯇꯒꯤ ꯀꯟꯅ ꯌꯦꯠꯅꯕ ꯍꯧꯔꯛꯂꯝꯃꯤ ꯃꯃꯥꯒ ꯃꯄꯥꯒꯅ ꯌꯦꯠꯅꯕꯗꯨ ꯇꯥꯕꯗ ꯃꯦꯝꯇꯣꯟ ꯏꯃꯨꯡꯗꯒꯤ ꯄ꯭ꯔꯔꯨꯞ ꯊꯣꯔꯛꯇꯨꯅ ꯈꯣꯟꯖꯦꯜ ꯀꯜꯂꯞꯅ ꯍꯣ ꯅꯇꯩ ꯅꯅꯥꯎꯒꯤ ꯃꯔꯩꯗꯣ ꯇꯥꯅꯤꯡꯗ꯭ꯔꯦ ꯅꯥꯀꯣꯡꯁꯤ ꯏ ꯇꯥꯗꯧꯔꯦ ꯀꯩꯅꯣ ꯈꯪꯗꯦꯅꯦ ꯍꯣꯅꯦ ꯑꯩꯅ ꯄꯥꯅꯤꯡꯂꯒꯅ ꯄꯥꯅꯤ ꯄꯥꯅꯤꯡꯗ꯭ꯔꯒꯅ ꯇꯣꯛꯀꯅꯤ ꯏꯃꯥꯒ ꯄꯥꯕꯒꯅ ꯋꯥꯕꯤꯌꯨ ꯍꯥꯏꯗꯦ ꯑꯁꯤ ꯍꯥꯏꯗꯨꯅ ꯃꯦꯝꯇꯣꯟꯗꯨ ꯐꯦꯠ ꯍꯥꯏꯗꯣꯛꯂꯒ ꯏꯃꯨꯡꯗ ꯆꯪꯈꯤꯔꯝꯃꯤ ꯉꯁꯥꯏꯗꯒꯤ ꯌꯦꯠꯅꯔꯝꯕ ꯃꯃꯥꯒ ꯃꯄꯥꯒꯗꯨ ꯃꯆꯥꯅꯨꯄꯤꯒꯤ ꯃꯇꯧꯗ ꯁꯥꯎꯅꯤꯡꯕꯗꯤ ꯂꯥꯏꯔꯗꯅ ꯅꯣꯛꯅꯤꯡꯕꯗꯨꯝ ꯄꯣꯛꯂꯝꯃꯤ ꯑꯗꯨꯅ ꯃꯇꯩ ꯃꯅꯥꯎꯗꯨ ꯌꯦꯡꯅꯔꯒ ꯐꯥꯛ ꯐꯥꯛ ꯅꯣꯛꯊꯣꯔꯛꯂꯝꯃꯤ ꯑꯩꯅ ꯍꯥꯏꯗ꯭ꯔꯣ ꯑꯁꯤꯗꯕꯨ ꯀꯔꯝꯅ ꯃꯤꯒꯤ ꯃꯌꯨꯝꯗ ꯃꯧ ꯑꯣꯏꯍꯜꯂꯗꯣꯔꯤꯕꯅꯣ ꯌꯥꯔꯦ ꯇꯣꯛꯄꯤꯔꯣ ꯃꯁꯤꯒꯤ ꯋꯥꯁꯦ ꯑꯩꯁꯨ ꯍꯧꯗꯣꯛꯆꯔꯔꯣꯏ ꯑꯁꯤ ꯍꯥꯏꯗꯨꯅ ꯃꯇꯩ ꯃꯅꯥꯎꯗꯨ ꯅꯣꯛꯄ ꯂꯦꯞꯅꯕ ꯍꯣꯠꯅꯕꯗ ꯑꯋꯥꯕ ꯑꯣꯏꯔꯝꯃꯤ ꯑꯗꯨꯕꯨ ꯅꯨꯃꯤꯠ ꯑꯗꯨꯒꯤ ꯅꯨꯡꯊꯤꯜꯗꯨ ꯈꯝꯕꯤ ꯂꯥꯛꯇꯨꯅ ꯊꯥꯕꯂꯩꯗ ꯃꯆꯥꯅꯨꯄꯤ ꯑꯗꯨ ꯃꯌꯥꯅꯨꯄꯥꯒꯤ ꯑꯣꯏꯅ ꯃꯥꯡꯒꯣꯜ ꯀꯥꯔꯛꯂꯒꯦ ꯍꯥꯏꯅ ꯀꯟꯅ ꯇꯛꯂꯝꯃꯤ ꯊꯥꯕꯂꯩ ꯇꯥꯊꯤ ꯇꯥꯊꯤ ꯍꯥꯏꯕꯁꯨ ꯌꯥꯗ ꯈꯨꯝꯗ ꯌꯥꯗꯕꯒꯤ ꯈꯝꯕꯤꯌꯥ ꯅꯪ ꯇꯥꯗꯅ ꯑꯉꯥꯡ ꯌꯥꯝꯅ ꯑꯣꯏꯔꯤ ꯃꯗꯨꯒꯤ ꯋꯥꯗꯣ ꯇꯞꯅ ꯈꯟꯅꯁꯤꯕꯨ ꯍꯥꯏꯗ ꯀꯩꯅꯣꯗ ꯏꯆꯦ ꯆꯍꯤ 18-19 ꯍꯥꯏꯔꯛꯂꯒꯕꯨ ꯀꯩꯗ ꯑꯉꯥꯡ ꯑꯣꯏꯔꯤꯕꯅꯣ ꯏꯆꯦꯁꯨ ꯈꯟꯗꯨꯅ ꯑꯃꯨꯛꯇ ꯌꯦꯡꯕꯤꯌꯨ ꯑꯩꯈꯣꯏ ꯀꯥꯟꯗꯗꯤ ꯆꯍꯤ 14-15 ꯅꯠꯇ꯭ꯔꯣ ꯑꯩꯈꯣꯏꯅ ꯌꯨꯝ ꯄꯥꯜꯂꯛꯏꯕꯁꯦ ꯈꯝꯕꯤ ꯍꯧꯖꯤꯛꯀꯥꯟꯒꯤ ꯃꯇꯝꯒ ꯑꯩꯈꯣꯏꯒꯤ ꯃꯇꯝꯒꯗꯤ ꯀꯥꯏꯗꯒꯤ ꯃꯥꯟꯅ ꯌꯥꯒꯗꯒꯦꯗꯣ ꯃꯈꯣꯏꯗꯤ ꯌꯦꯡꯉꯣ ꯍꯧꯖꯤꯛꯁꯨ ꯑꯉꯥꯡ ꯑꯃꯒꯨꯝꯅ ꯈꯣꯡꯁꯣꯡꯕꯤ ꯁꯥꯟꯅꯗ ꯂꯩꯔꯤꯕꯅꯤ ꯑꯁꯤꯗꯕꯨ ꯀꯔꯝꯅ ꯌꯨꯝ ꯄꯨꯕ ꯉꯝꯗꯧꯔꯤꯕꯅꯣꯅꯦ ꯑꯁꯤ ꯍꯥꯏꯗꯨꯅ ꯊꯥꯕꯂꯩ ꯈꯝꯕꯤꯅ ꯍꯥꯏꯔꯤꯕ ꯋꯥꯗꯨ ꯂꯩꯊꯣꯛꯅꯕ ꯐꯅ ꯀꯟꯅ ꯍꯣꯠꯅꯔꯝꯃꯤ ꯑꯗꯨꯕꯨ ꯈꯝꯕꯤꯁꯨ ꯑꯗꯨꯃꯉꯥꯏ ꯌꯥꯅꯕ ꯍꯥꯏꯗꯨꯅ ꯑꯗꯨꯃꯛ ꯇꯛꯂꯝꯃꯤ ꯊꯥꯕꯂꯩ ꯎꯄꯥꯏ ꯂꯩꯇ ꯍꯣꯔꯦꯟꯁꯦ ꯅꯣꯏ ꯇꯥꯗꯒ ꯑꯃꯨꯛꯇꯒ ꯀꯨꯞꯅ ꯈꯟꯅꯈꯤꯒꯦ ꯏꯆꯦ ꯄꯥꯎꯗꯤ ꯅꯨꯡꯉꯥꯏꯍꯟꯁꯤꯀꯣ ꯍꯣꯏ ꯍꯣꯏ ꯑꯗꯨꯗꯤ ꯏꯆꯦ ꯑꯩꯁꯨ ꯌꯨꯝꯗ ꯍꯜꯂꯒꯦ ꯑꯁꯤ ꯍꯥꯏꯗꯨꯅ ꯈꯝꯕꯤ ꯋꯥꯈꯜ ꯅꯨꯡꯉꯥꯏꯅ ꯃꯌꯨꯝꯗ ꯍꯟꯈꯤꯔꯝꯃꯤ ꯊꯥꯕꯂꯩ ꯈꯝꯕꯤꯅ ꯍꯦꯛ ꯆꯠꯈꯤꯕꯒ ꯁꯣꯔ ꯁꯥꯡꯅ ꯍꯣꯟꯗꯣꯛꯆꯔꯝꯃꯤ ꯀꯩꯅꯣ ꯑꯩꯅ ꯇꯧꯒꯗꯕꯁꯤꯕꯣ ꯍꯥ ꯎꯔꯣꯛ ꯅꯃꯥꯡꯁꯨ ꯂꯥꯡ ꯅꯇꯨꯡꯁꯨ ꯇꯦꯟ ꯍꯥꯏꯕꯗꯣ ꯍꯦꯛ ꯊꯣꯛꯂꯦꯗ ꯇꯧꯔꯤꯕꯁꯦ ꯌꯥꯗ꯭ꯔꯤꯕ ꯐꯥꯎꯕ ꯒꯤꯔꯤ ꯒꯤꯔꯤ ꯇꯛꯏꯃ ꯍꯥꯏꯕ ꯌꯥꯔꯦꯗꯅ ꯏꯆꯥꯅꯨꯄꯤꯒꯤ ꯐꯤꯕꯝ ꯑꯁꯤꯒ ꯃꯄꯨꯒꯤ ꯂꯤꯂꯥ ꯌꯦꯡꯕ ꯍꯥꯏꯗꯨꯅꯤ ꯑꯁꯤ ꯈꯟꯅ ꯊꯥꯕꯂꯩ ꯊꯣꯛꯑꯕ ꯑꯃ ꯂꯥꯛꯆꯅꯤ ꯍꯥꯏꯅ ꯈꯟꯗꯣꯛꯂꯝꯃꯤ ꯑꯁꯣꯝꯗꯅ ꯑꯆꯧꯕꯗꯨ ꯃꯈꯣꯏꯒꯤ ꯈꯨꯜꯒꯤ ꯈꯣꯡ ꯑꯆꯧꯕꯗꯨꯒꯤ ꯃꯈꯣꯡꯗ ꯐꯝꯂꯒ ꯂꯩꯔꯝꯃꯤ ꯃꯇꯥꯎꯒꯤ ꯃꯇꯧꯗꯨ ꯎꯕꯗ ꯈꯝꯇꯣꯟ ꯅꯨꯡꯉꯥꯏꯇꯅ ꯃꯅꯥꯛꯇ ꯐꯝꯗꯨꯅ ꯏꯇꯥꯎ ꯅꯪꯕꯨ ꯀꯩꯗꯧꯔꯒꯦ ꯅꯨꯡꯉꯥꯏꯇꯕ ꯂꯩꯔꯁꯨ ꯑꯩꯉꯣꯟꯗꯁꯨ ꯇꯝꯃꯨ ꯇꯥꯁꯤ ꯑꯩꯅ ꯉꯝꯕ ꯑꯣꯏꯔꯗꯤ ꯃꯇꯦꯡ ꯄꯥꯡꯕ ꯌꯥꯕ꯭ꯔꯥ ꯌꯦꯡꯒꯦ ꯑꯆꯧꯕ ꯃꯇꯥꯎꯒꯤ ꯋꯥꯗꯨ ꯇꯥꯕꯗ ꯂꯨꯛꯊꯗꯨꯅ ꯂꯩꯔꯝꯕꯗꯨ ꯃꯃꯥꯏ ꯍꯥꯏꯐꯦꯠ ꯅꯣꯡꯈꯠꯂꯛꯂꯝꯃꯤ ꯑꯗꯨꯒ ꯇꯞꯅ ꯏꯇꯥꯎꯅ ꯍꯥꯏꯔꯛꯂꯤꯕꯗꯨꯅ ꯄꯦꯜꯂꯤ ꯑꯗꯨꯕꯨ ꯏꯇꯥꯎ ꯑꯩꯒꯤ ꯑꯋꯥꯕꯁꯦ ꯅꯪꯅ ꯀꯣꯛꯍꯟꯕ ꯉꯝꯂꯔꯣꯏ ꯑꯗꯨꯕꯨ ꯀꯔꯤꯒꯤ ꯋꯥꯔꯤꯕꯅꯣ ꯍꯥꯏꯕꯗꯣ ꯑꯗꯨ ꯐꯥꯎꯕꯗꯤ ꯍꯥꯏꯕ ꯌꯥꯏꯗꯅ ꯑꯆꯧꯕ ꯃꯇꯥꯎꯒꯤ ꯋꯥꯗꯨ ꯇꯥꯕꯗ ꯃꯃꯥꯒ ꯃꯅꯦꯒꯅ ꯃꯥꯒꯤ ꯅꯨꯄꯤ ꯑꯃ ꯍꯥꯏꯅ ꯁꯤꯡꯅ ꯇꯧꯔꯤ ꯍꯥꯏꯕꯗꯨ ꯇꯝꯂꯝꯃꯤ ꯃꯗꯨ ꯇꯥꯕꯗ ꯈꯝꯇꯣꯟꯗꯤ ꯍꯔꯥꯎꯅ ꯑꯗꯨꯗꯤ ꯌꯥꯝ ꯅꯨꯡꯉꯥꯏ ꯄꯥꯎꯅꯤꯅ ꯀꯩꯅꯣ ꯑꯗꯨ ꯀꯩꯒꯤꯅꯣ ꯅꯪꯅ ꯑꯗꯨ ꯋꯥꯈꯜ ꯋꯥꯔꯤꯗꯨꯅ ꯑꯇꯩꯒꯤ ꯅꯠꯇꯦꯗ ꯅꯍꯥꯟ ꯂꯝꯕꯤꯗ ꯊꯦꯡꯅꯔꯛꯄ ꯅꯨꯄꯤꯗꯣ ꯑꯩꯗꯤ ꯇꯁꯦꯡꯅ ꯅꯨꯡꯁꯤꯔꯨꯔꯦ ꯑꯗꯨꯕꯨ ꯃꯃꯤꯡ ꯐꯥꯎꯕ ꯈꯪꯗ꯭ꯔꯤꯉꯩꯗ ꯀꯥꯏꯅꯕ ꯇꯥꯔꯦ ꯈꯜꯂꯨꯕꯗ ꯋꯥꯈꯜꯁꯦ ꯌꯥꯝ ꯅꯨꯡꯉꯥꯏꯇꯦ ꯑꯁꯤ ꯍꯥꯏꯗꯨꯅ ꯑꯆꯧꯕ ꯀꯞꯅꯤꯡ ꯂꯥꯎꯅꯤꯡ ꯇꯧꯔꯛꯂꯝꯃꯤ ꯃꯇꯥꯎꯒꯤ ꯃꯇꯧꯗꯨ ꯎꯕꯗ ꯈꯝꯇꯣꯟꯅ ꯑꯇꯣꯞꯄ ꯃꯤꯅ ꯎꯈꯤꯕ꯭ꯔꯥ ꯍꯥꯏꯅ ꯀꯣꯏꯂꯩ ꯂꯩꯗꯨꯅ ꯌꯦꯡꯂꯝꯃꯤ ꯑꯗꯨꯒ ꯇꯞꯅ ꯃꯇꯥꯎꯒꯤ ꯂꯦꯡꯖꯨꯝꯗ ꯀꯣꯟꯗꯨꯅ ꯑꯗꯨꯒꯤꯕꯨ ꯅꯨꯄꯥ ꯃꯥꯟꯗꯕ ꯇꯧꯔꯗꯅ ꯅꯣꯡꯃꯈꯛ ꯊꯦꯡꯅꯕ ꯅꯨꯄꯤꯗꯨꯅ ꯀꯞꯇꯅꯁꯨ ꯇꯧꯔꯤ ꯃꯁꯤ ꯀꯞꯅꯤꯡꯉꯦ ꯇꯧꯔꯤꯗꯨꯅꯅꯦ ꯅꯃꯤꯠꯇꯒꯤ ꯑꯝꯇ ꯇꯥꯔꯛꯇ꯭ꯔꯤ ꯄꯤꯗꯣ ꯅꯥꯇꯣꯟꯗꯒꯤ ꯑꯣꯏꯅ ꯆꯦꯟꯊꯔꯛꯏ ꯀꯩꯅꯣ ꯍꯥꯏꯁꯤꯕꯣ ꯃꯤ ꯂꯥꯛꯄ꯭ꯔꯅ ꯑꯝꯇ ꯌꯦꯡꯉꯨ ꯐꯤꯕꯝꯁꯤ ꯎꯈ꯭ꯔꯗꯤ ꯑꯩꯗꯤ ꯂꯣꯏꯔꯦ ꯑꯁꯤ ꯍꯥꯏꯗꯨꯅ ꯑꯆꯧꯕ ꯃꯅꯞ ꯊꯨꯊꯨꯠ ꯆꯤꯡꯈꯠꯂꯝꯃꯤ ꯃꯇꯧꯗꯨꯗ ꯈꯝꯇꯣꯟꯗꯨ ꯅꯣꯛꯅꯤꯡꯕꯗꯨ ꯈꯪꯖꯤꯜꯂꯒ ꯌꯥꯔꯦ ꯍꯧꯒꯠꯂꯣ ꯑꯗꯨꯒꯤ ꯁꯔꯨꯛ ꯑꯋꯥꯡꯈꯨꯜꯗ ꯀꯣꯏꯔꯨꯁꯤ ꯑꯋꯥꯡꯈꯨꯜꯗ ꯀꯩꯗꯧꯔꯨꯗꯣꯏꯅꯣ ꯍꯣ ꯅꯨꯄꯤ ꯂꯨꯝꯕ ꯅꯪꯒꯤꯗꯤ ꯑꯃ ꯐꯪꯗꯧꯔꯕꯅꯤꯅ ꯐꯔꯦ ꯑꯩꯒꯤꯗꯤ ꯅꯥꯝꯃ ꯍꯪꯉꯤ ꯂꯥꯛꯑꯣ ꯑꯁꯤ ꯍꯥꯏꯗꯨꯅ ꯈꯝꯇꯣꯟꯅ ꯑꯆꯧꯕꯕꯨ ꯅꯝꯗꯅ ꯆꯤꯡꯂꯒ ꯄꯨꯈꯤꯔꯝꯃꯤ
ꯑꯁꯨꯝꯅ ꯅꯨꯃꯤꯠ ꯅꯤꯅꯤ ꯍꯧꯈ꯭ꯔꯕ ꯇꯨꯡꯗ ꯊꯥꯕꯜꯂꯩꯗꯨ ꯈꯝꯕꯤꯅ ꯇꯛꯃꯟꯕꯗꯒꯤ ꯃꯆꯥꯅꯨꯄꯤꯗꯨ ꯃꯈꯣꯏꯒꯤ ꯃꯌꯥꯅꯨꯄꯥꯗꯨꯗ ꯊꯥꯖꯕ ꯍꯥꯏꯗꯨꯗ ꯌꯥꯔꯝꯃꯤ꯫ ꯑꯗꯨꯕꯨ ꯋꯥꯐꯝꯗꯨ ꯇꯥꯕꯗ ꯃꯦꯝꯇꯣꯟꯗꯤ ꯁꯥꯎꯕꯅ ꯃꯩ ꯍꯧꯔꯝꯃꯤ꯫ ꯏꯃꯥ ꯄꯥꯕꯥ ꯀꯩꯒꯤꯅꯣ ꯅꯣꯏꯅ ꯑꯩꯒꯤ ꯑꯌꯥꯕꯁꯨ ꯌꯥꯎꯗꯅ ꯅꯨꯄꯥ ꯃꯁꯛꯁꯨ ꯈꯪꯗꯕ ꯅꯨꯄꯥ ꯑꯃꯗ ꯑꯩꯒꯤ ꯂꯨꯍꯣꯡꯅꯕ ꯌꯥꯊꯣꯛꯑꯝꯃꯤꯁꯤꯕꯣ? ꯅꯣꯏꯅ ꯍꯥꯏꯅ ꯁꯤꯅ ꯇꯧꯔꯤꯕ ꯅꯨꯄꯥꯗꯣ ꯑꯩ ꯌꯥꯕ ꯁꯨꯡꯉꯝ ꯉꯝꯃꯣꯏ ꯍꯥꯏꯁꯤꯅꯤ꯫ ꯊꯥꯕꯜꯂꯩ ꯃꯆꯥꯅꯨꯄꯤꯅ ꯁꯥꯎꯕꯗꯨꯗ ꯊꯦꯝꯅꯕ ꯍꯣꯠꯅꯔꯝꯃꯤ꯫ ꯑꯗꯨꯕꯨ ꯃꯇꯥꯡ ꯑꯗꯨꯗ ꯃꯇꯥꯡ ꯏꯆꯥ ꯆꯥꯗꯅ ꯃꯄꯥꯕꯨꯡꯗꯨꯁꯨ ꯃꯆꯥꯅꯨꯄꯤꯒꯤ ꯋꯥꯗꯨꯗ ꯃꯇꯦꯡ ꯄꯥꯡꯁꯤꯜꯂꯛꯂꯝꯃꯤ꯫ ꯃꯃꯥ ꯑꯩꯅ ꯍꯥꯏꯗ꯭ꯔꯣ ꯏꯆꯥꯅꯨꯄꯤꯅ ꯌꯥꯔꯣꯏ ꯍꯥꯏꯗꯅ ꯃꯁꯤꯗ ꯅꯪꯅ ꯍꯦꯛꯇ ꯌꯥꯊꯣꯛꯈꯤꯕ꯫ ꯍꯦꯔꯥ ꯃꯣꯏ ꯄꯥꯕꯨꯡꯁꯨ ꯑꯗꯨꯗꯤ ꯍꯥꯏꯅꯨ꯫ ꯃꯤꯅ ꯒꯤꯔꯤ ꯒꯤꯔꯤ ꯇꯛꯄꯗꯨꯗꯗꯤ ꯃꯈꯣꯏ ꯄꯥꯕꯨꯡꯁꯨ ꯍꯣꯏ ꯍꯣꯏ ꯍꯥꯏꯅ ꯅꯣꯛꯈꯤ ꯇꯧꯗꯨꯅ ꯌꯥꯔꯤꯕ ꯅꯠꯇ꯭ꯔꯣ? ꯑꯩꯉꯣꯟꯗꯒ ꯇꯥꯏꯁꯤꯜꯂꯛꯀꯅꯨ꯫ ꯅꯪꯁꯨꯅꯦ ꯂꯨꯍꯣꯡꯕꯁꯤ ꯌꯥꯗꯕ ꯌꯥꯔꯣꯏ꯫ ꯍꯦꯛ ꯌꯥꯗ꯭ꯔꯕ ꯑꯩꯗꯤ ꯌꯨꯝ ꯑꯁꯤ ꯊꯥꯗꯣꯛꯂꯒ ꯆꯠꯈꯤꯗꯧꯔꯤꯕꯅꯤ꯫ ꯑꯁꯤ ꯍꯥꯏꯗꯨꯅ ꯊꯥꯕꯜꯂꯩ ꯃꯆꯥꯅꯨꯄꯤꯗꯨ ꯑꯣꯟꯁꯤꯜꯂꯒ ꯌꯥꯗꯕ ꯌꯥꯔꯣꯏ ꯍꯥꯏꯅ ꯍꯥꯏꯔꯝꯃꯤ꯫ ꯃꯇꯝꯗꯨꯗ ꯃꯦꯝꯇꯣꯟꯁꯨ ꯁꯥꯎꯅ ꯃꯃꯥꯅ ꯅꯝꯗꯅ ꯌꯥꯗꯕ ꯌꯥꯔꯣꯏ ꯍꯥꯏꯕꯗꯨꯗ ꯁꯥꯎꯒꯠꯇꯨꯅ ꯃꯆꯤꯟ ꯈꯨꯝꯒꯦ ꯇꯧꯔꯝꯃꯤ꯫ ꯑꯗꯨꯕꯨ ꯃꯆꯥꯅ ꯁꯥꯎꯕꯗꯨ ꯎꯕꯗ ꯃꯇꯨꯒ ꯑꯃꯨꯛ ꯈꯨꯝꯅꯔꯒ ꯈꯠꯅꯕ ꯇꯥꯔꯦ ꯈꯟꯅ꯫ ꯏꯕꯦꯝꯃ ꯁꯤ ꯁꯥꯎꯅꯨꯁꯦ ꯃꯪꯒꯣꯜ ꯀꯥꯗꯅ ꯈꯣꯠꯇꯅ ꯇꯧꯕꯗ ꯉꯥꯏꯔꯤ꯫ ꯅꯨꯄꯥꯗꯣ ꯑꯃꯨꯛꯇꯗꯤ ꯎꯅꯊꯣꯛꯂꯨꯔꯣ ꯑꯗꯨꯒ ꯄꯥꯝꯃꯤ ꯄꯥꯝꯗꯦ ꯍꯥꯏꯕꯗꯨ ꯀꯨꯞꯅ ꯈꯟꯅꯔꯁꯤ꯫ ꯀꯔꯤꯅꯣ ꯍꯥꯏꯔꯤꯕꯁꯤꯕꯣ? ꯅꯨꯄꯥ ꯃꯆꯥꯗꯨꯒ ꯑꯃꯨꯛ ꯎꯅ ꯈꯣꯠꯅ ꯇꯧꯈꯤꯗ꯭ꯔꯣ? ꯑꯩꯅꯗꯤ ꯑꯗꯨꯃꯛ ꯌꯥꯔꯅꯤꯅ ꯍꯥꯏꯈ꯭ꯔꯗꯨꯗ꯫ ꯃꯥꯒꯤ ꯅꯨꯄꯤꯒꯤ ꯋꯥꯗꯨ ꯇꯥꯕꯗ ꯊꯥꯕꯜꯂꯩꯒꯤ ꯅꯨꯄꯥꯗꯨ ꯃꯥꯒꯤ ꯅꯨꯄꯤꯒꯤ ꯃꯈꯨꯠꯇꯨ ꯇꯥꯞ ꯄꯥꯏꯗꯨꯅ ꯆꯤꯡꯊꯣꯛꯂꯒ ꯂꯥꯎ ꯑꯁ꯭ꯋꯥꯏꯗ ꯑꯩ ꯋꯥ ꯍꯥꯏꯒꯦꯁꯦ꯫ ꯑꯁꯤ ꯍꯥꯏꯗꯨꯅ ꯃꯇꯦꯛ ꯈꯔ ꯆꯤꯡꯊꯣꯛꯂꯒ ꯇꯞꯅ ꯅꯪꯅ ꯃꯔꯣꯜ ꯑꯃ ꯇꯞꯅ ꯊꯦꯝꯂꯒ ꯌꯥꯕꯁꯤꯗ ꯏꯁꯤꯡꯗ ꯁꯤꯡꯅꯔꯗꯅ ꯑꯗꯨꯗꯤ ꯀꯥꯏꯗ ꯌꯥꯔꯅꯤꯒꯦ? ꯍꯣ ꯐꯔꯦ ꯑꯗꯨ ꯑꯣꯏꯔꯗꯤ ꯑꯩꯈꯣꯏ ꯄꯥꯕꯨꯡꯅ ꯅꯆꯥꯅꯨꯄꯤꯁꯦ ꯌꯥꯅꯕ ꯊꯦꯝꯂꯣ꯫ ꯑꯩꯗꯤ ꯃꯈꯥꯒꯤ ꯏꯆꯦ ꯇꯣꯝꯕꯤ ꯍꯣꯏꯗꯅꯦ ꯀ꯭ꯋꯥ ꯆꯥꯔꯨꯈꯤꯒꯦ꯫ ꯑꯁꯤ ꯍꯥꯏꯗꯨꯅ ꯊꯥꯕꯜꯂꯩ ꯐꯦꯠ ꯍꯥꯏꯗꯣꯛꯂꯒ ꯀ꯭ꯋꯥ ꯆꯥꯕꯅꯤ ꯍꯥꯏꯗꯨꯅ ꯆꯠꯈꯤꯔꯝꯃꯤ꯫ ꯃꯥꯒꯤ ꯅꯨꯄꯤꯅ ꯆꯠꯈꯤꯕꯗꯨꯗ ꯊꯥꯕꯜꯂꯩꯒꯤ ꯅꯨꯄꯥꯗꯨꯅ ꯇꯞꯅ ꯅꯨꯡꯁꯤꯔꯤꯕ ꯑꯁꯤ ꯍꯥꯏꯗꯨꯅ ꯃꯃꯥꯏ ꯂꯩꯁꯤꯜꯂꯛꯄꯗ ꯃꯆꯥꯅꯨꯄꯤꯅ ꯃꯈ꯭ꯋꯥꯡ ꯃꯦꯠꯂꯒ ꯂꯦꯞꯂꯝꯕꯗꯨꯗ ꯈꯪꯄ꯭ꯔꯦꯛ ꯈꯪꯅ ꯏꯆꯥꯊꯣꯏꯕꯤ ꯀꯔꯤ ꯈꯨꯌꯦꯡꯅꯣꯅꯦ? ꯅꯣꯏꯅ ꯁꯥꯟꯅꯔꯤꯕ ꯋꯥꯔꯤꯗꯣ ꯑꯩ ꯇꯥꯔꯝꯃꯣꯏꯅ ꯈꯜꯂꯤꯔꯣ? ꯃꯆꯥꯅꯨꯄꯤꯒꯤ ꯋꯥꯗꯨ ꯇꯥꯕꯗ ꯊꯥꯕꯜꯂꯩꯒꯤ ꯅꯨꯄꯥꯗꯨ ꯀꯣꯛꯆꯥꯎꯕꯤ ꯀꯥꯔꯝꯃꯤ꯫ ꯑꯗꯨꯕꯨ ꯑꯗꯨꯃꯛ ꯅꯣꯛꯁꯤꯟꯅꯗꯨꯅ ꯍꯩ ꯑꯉꯥꯎꯕꯤ ꯅꯃꯥꯁꯦ ꯁꯨꯃꯥꯏꯅ ꯊꯦꯝꯂꯒ ꯊꯥꯗꯣꯛꯇ꯭ꯔꯗꯤ ꯃꯥꯅ ꯊꯣꯛꯄ ꯑꯗꯨꯝ ꯉꯥꯡꯍꯜꯂꯒꯦ ꯍꯥꯏꯔꯤꯕ꯭ꯔꯣ? ꯅꯣꯏꯁꯤꯗꯤꯕ꯫ ꯃꯦꯝꯇꯣꯟ ꯃꯄꯥꯕꯨꯡꯒꯤ ꯋꯥꯗꯨ ꯇꯥꯕꯗ ꯋꯥꯗꯦ ꯍꯥꯏꯗꯅ ꯃꯄꯥꯕꯨꯡꯗ ꯍꯥꯏꯐꯦꯠ ꯁꯨꯛꯇꯣꯛꯂꯒ ꯌꯦꯡꯂꯝꯂꯒ ꯁꯥꯎꯅ ꯏꯃꯨꯡꯗ ꯆꯪꯈꯤꯔꯝꯃꯤ꯫ ꯑꯁꯣꯝꯗꯅ ꯊꯥꯕꯜꯂꯩꯗꯨ ꯊꯪꯅꯕꯒꯤ ꯇꯣꯝꯕꯤ ꯍꯣꯏꯗ ꯂꯥꯛꯂꯒ ꯀꯣꯡꯀ꯭ꯋꯥꯗꯨ ꯉꯥꯡꯁꯪ ꯉꯥꯡꯅ ꯆꯥꯁꯤꯜꯂꯒ ꯋꯥꯔꯦꯝ ꯁꯨꯗꯨꯅ ꯐꯝꯂꯒ ꯂꯩꯔꯤ꯫ ꯇꯣꯝꯕꯤꯅ ꯊꯥꯕꯜꯂꯩ ꯑꯩꯈꯣꯏ ꯃꯦꯝꯇꯣꯟꯕꯨ ꯂꯨꯍꯣꯡꯗꯧꯔꯦ ꯍꯥꯏꯔꯤꯕꯁꯤꯕꯨ ꯆꯨꯝꯂꯕ꯭ꯔꯣ? ꯍꯣꯏ ꯍꯣꯏ ꯑꯗꯨꯕꯨ ꯃꯥꯅꯗꯤ ꯀꯌꯥ ꯌꯥꯅꯤꯡꯗ꯭ꯔꯤꯅꯤ꯫ ꯑꯁꯪꯕꯤꯅ ꯏꯆꯦ ꯃꯥꯅ ꯌꯥꯗ ꯂꯥꯛꯇ ꯌꯥꯄꯣꯟꯇꯦꯗ꯫ ꯍꯧꯖꯤꯛ ꯃꯅꯨꯡ ꯃꯇꯝ ꯆꯥꯔꯤꯉꯩꯁꯤꯗ ꯍꯣꯡꯍꯧꯗ꯭ꯔꯗꯤ ꯃꯇꯝ ꯍꯦꯟꯈꯤꯗꯧꯔꯤꯕꯅꯤ ꯅꯥꯇꯩ ꯆꯥꯔꯣꯏꯗꯧꯔꯤꯅꯤ꯫ ꯑꯁꯤ ꯍꯥꯏꯗꯨꯅ ꯅꯨꯄꯤ ꯃꯌꯥꯝꯗꯨ ꯋꯥꯔꯤ ꯑꯃꯃꯨꯛ ꯁꯥꯟꯅ ꯑꯃꯃꯨꯛ ꯁꯥꯟꯅ ꯋꯥ ꯑꯃꯨꯛ ꯅꯣꯛ ꯇꯧꯗꯨꯅ ꯀꯅꯥꯒꯤ ꯀꯔꯤ ꯑꯁꯣꯏꯕ ꯂꯩ ꯍꯥꯏꯗꯨꯅ ꯊꯤꯗꯨꯅ ꯅꯣꯛꯅꯔꯝꯃꯤ꯫ ꯑꯁꯨꯝꯅ ꯅꯨꯃꯤꯠ ꯅꯤꯅꯤ ꯍꯨꯝꯅꯤꯒꯤ ꯇꯨꯡꯗꯗꯤ ꯈꯝꯕꯤ ꯑꯆꯧꯕꯒꯤ ꯃꯃꯥꯍꯣꯏ ꯑꯍꯜ ꯂꯃꯟ ꯈꯔꯒ ꯂꯣꯏꯅꯅ ꯊꯥꯕꯜꯂꯩ ꯍꯣꯏꯗ ꯃꯪꯒꯣꯜ ꯀꯥꯕꯅꯤ ꯍꯥꯏꯅ ꯂꯥꯛꯂꯝꯃꯤ꯫ ꯇꯧꯔꯤꯕ ꯃꯇꯧꯗꯨꯗ ꯃꯦꯝꯇꯣꯟꯗꯤ ꯁꯥꯎꯅꯤꯡꯕꯅ ꯂꯣꯏꯔꯝꯃꯤ꯫ ꯃꯆꯥꯅꯨꯄꯤꯅ ꯏꯁꯨ ꯁꯨꯒꯅ ꯂꯩꯕꯗꯨ ꯎꯕꯗ ꯃꯃꯥ ꯏꯕꯦꯝꯃꯗꯨꯅ ꯂꯣꯟꯅ ꯆꯪꯉꯛꯇꯨꯅ ꯍꯥꯏ ꯕꯦꯝꯃ ꯍꯣꯔꯦꯟ ꯅꯃꯥ ꯍꯣꯏ ꯅꯅꯦ ꯍꯣꯏ ꯆꯪꯂꯛꯀꯅꯤꯀꯣ꯫ ꯃꯇꯝꯗꯨꯗ ꯅꯪꯅ ꯑꯗꯨꯝ ꯂꯩꯔꯕꯗꯤ ꯃꯈꯣꯏ ꯅꯨꯡꯉꯥꯏꯈꯤꯔꯣꯏ꯫ ꯏꯁꯨ ꯁꯨꯒꯠꯂꯒ ꯂꯩꯒꯅꯨ꯫ ꯑꯩ ꯃꯄꯥꯟꯗꯒꯤꯅꯦ ꯑꯃꯨꯛ ꯀꯧꯔꯛꯄ ꯇꯥꯔꯦ ꯊꯣꯛꯑꯦꯀꯣ ꯏꯁꯨ ꯁꯨꯒꯠꯀꯅꯨ ꯍꯥꯏꯔꯤꯁꯤꯅꯤ꯫ ꯑꯁꯤ ꯍꯥꯏꯗꯨꯅ ꯊꯥꯕꯜꯂꯩꯗꯨ ꯃꯄꯥꯟꯂꯣꯝꯗ ꯑꯃꯨꯛ ꯄ꯭ꯔꯞ ꯊꯣꯛꯈꯤꯔꯝꯃꯤ꯫ ꯃꯦꯝꯇꯣꯟ ꯃꯃꯥꯅ ꯊꯣꯛꯈꯤꯕꯗꯨꯗ ꯍꯦꯟꯅ ꯁꯨꯛꯇꯣꯛꯂꯒ ꯌꯦꯡꯗꯨꯅ ꯂꯩꯍꯧꯔꯝꯃꯤ꯫ ꯑꯁꯨꯝꯅ ꯃꯄꯥꯟꯗ ꯑꯍꯜꯈꯩꯗꯨ ꯅꯤꯡꯊꯤꯅ ꯋꯥꯔꯤ ꯁꯥꯕ ꯂꯣꯏꯔꯕꯗ ꯈꯝꯕꯤꯅ ꯏꯆꯦ ꯑꯩꯈꯣꯏꯒꯤ ꯃꯧꯗꯤ ꯀꯔꯣꯝꯗ ꯂꯩꯒꯦ? ꯏꯅꯝꯃꯁꯦ ꯃꯃꯧꯗꯣ ꯑꯃꯨꯛꯇ ꯌꯦꯡꯒꯦ ꯁꯤꯅ ꯑꯃꯨꯛꯇꯣꯏꯕ ꯂꯣꯏꯔꯦ꯫ ꯃꯥꯒꯤ ꯀꯥꯗ ꯂꯩꯕꯅꯤ꯫ ꯍꯩꯊꯣꯏꯕꯤꯆꯥ ꯅꯅꯦ ꯍꯣꯏꯁꯦ ꯅꯆꯦꯒꯤ ꯀꯥꯗ ꯑꯃꯨꯛꯇ ꯄꯨꯁꯤꯟꯕꯤꯌꯨꯁꯦ꯫ ꯊꯥꯕꯜꯂꯩꯅ ꯀꯧꯕꯗꯨ ꯇꯥꯔꯗꯨꯅ ꯊꯣꯏꯕꯤꯆꯥꯗꯨ ꯏꯃꯨꯡꯗꯒꯤ ꯄ꯭ꯔꯞ ꯊꯣꯛꯂꯛꯂꯝꯃꯤ꯫ ꯑꯗꯨꯒ ꯇꯞꯅ ꯏꯅꯦ ꯁꯣꯝꯗ ꯆꯪꯁꯤ꯫ ꯑꯁꯤ ꯍꯥꯏꯗꯨꯅ ꯊꯣꯏꯕꯤꯆꯥꯒ ꯈꯝꯕꯤꯒ ꯂꯣꯏꯅꯅ ꯑꯆꯧꯕꯒꯤ ꯃꯃꯥꯗꯨ ꯃꯃꯧ ꯌꯦꯡꯕꯅꯤ ꯍꯥꯏꯅ ꯆꯪꯈꯤꯔꯝꯃꯤ꯫ ꯃꯦꯝꯇꯣꯟ ꯉꯁꯥꯏ ꯃꯈꯩ ꯁꯨꯛꯇꯣꯛꯂꯒ ꯂꯩꯔꯝꯕꯗꯨ ꯅꯨꯄꯥ ꯃꯌꯨꯝꯒꯤ ꯃꯤ ꯆꯪꯂꯛꯄꯗꯨꯗ ꯅꯨꯡꯉꯥꯏꯈꯤꯔꯣꯏ ꯈꯟꯅ ꯅꯣꯛꯁꯤꯟꯅꯗꯨꯅ ꯂꯩꯔꯝꯃꯤ꯫ ꯑꯆꯧꯕꯒꯤ ꯃꯃꯥꯁꯨ ꯃꯦꯝꯇꯣꯟ ꯎꯕꯗ ꯍꯥꯏ ꯈꯝꯕꯤꯌ ꯏꯃꯧꯁꯤꯗꯤ ꯑꯣꯟꯊꯣꯛꯅ ꯅꯨꯡꯁꯤꯈ꯭ꯔꯦꯗ꯫ ꯏꯅꯝꯃ ꯍꯧꯖꯤꯛꯇꯤ ꯑꯩꯈꯣꯏꯒꯤ ꯃꯤ ꯍꯥꯏꯗꯨ ꯑꯣꯏꯔꯕꯅꯤꯅ ꯌꯥꯝ ꯅꯨꯡꯁꯤꯔꯛꯑꯅꯤꯌꯦ꯫ ꯑꯗꯨꯅꯔ ꯈꯪꯗꯦꯕꯣ꯫ ꯕꯦꯝꯃ ꯁꯦ
nupa manga si paisilusi asi haiduna asawbagi mamado sengkhaudagi asoiba manga khak lokthok pirami madu ubada memto noksinaduna yani ma khambina karigi yabano sese nanemna nungsiduna pibani lausilu inena su nupa ni khak piramke yamdidi hainuko asi haiduna khambi magi sengkhaudagi su asoiba ani khak lokthok seldu memton da namdana pisilami khambina ngasi gidi ekhoi so mo hankrage inama nangsu namogi manakta adum leirage hairiro hoini aidi sida sumba leining lene hone kuiraroi namau silengdana inamagi nakta leidoba ngasi gidi hannaba tausi ibema ngasi gidi ima hoi hankrage imau anaye yaudana tekta kaidana layuko asi haiduna asawbagi mamado memtonbu mamo oiradabane khanduna nushina makokta nanthabirami aduga masanupiga loinana thokhirami makhoi singdu hek thokhibaga noksinaraba memtondu basinu tumthoklaga karino ekoi mana sanari lila mayam sipa ai kokase ngahawda puba ngamtre shilga su pirami be kanade sina horen haitup lalu ra leiba haituni asi haiduna suktoklaba nupidu sildu yenglaga momon amuk nokzarami asomdana asawbadu phagi dagi mangul kakhibaduda hena makok saba haibdu oirami aduna tainapam khangda matawda kamdawni haina ngarang nganglami khamton matawna ngangbadu taba ngamda mangul kardi kamdawni khaleiraga koklu hongtho kaino angna marolama ilai na hairi somdadi ainadi nupidu pamjib duragada aibu kaidaw hairino nangni nakta haying khoidongna ngarang nisibo asawba khamtongi wadu tabada pairapna matawda yenglaklami matawgi mityengduda khamtondu noksinaduna aduma yengkano aisu kari toba yaido haivet kabuk sabuk khalake kabuk sabuk nati oiba yabam khalo khamton matawgi wadu tabada pairapka yenglaklaga nupi na pamliba aduga mayunggi misu kiraga ibo nang soiroi kanade nangna pamliba nupidugi malak chalagade nasana yaba yadaba hekta senam tarusi adubu yagadrane nupiduna amu yarakdradi yarakdrasu hekta pharsi kai law asi haiduna khamtona asawbu namdana singlaga memton hoigi khultamna laklami matamduda khamtona makok hotlaga ida sibu ini hoigi lekai natrusiba oh mani kaidorake nakoi ini na nangi ne hainariba nupido nangna pamjabi nupido amu oiramdana ko asawba matawgi wadu tabada momon haibet tawrami adubu masadu thajadabagi mongda itap tapna oiramoida adubu oiradi aigidi kayada lebak pharani ira thajadaba tawnuda kana khangba madu oi leramadi ida nangsi yauna kaithok pawrakle ekhoini laise aina pamlibado soidana ngasiekta yumna punabani khamtonsu matawna sawgalakpaduda itap tap thana sawnu fare nangna dumna khaladi ama boire nupido hekta pukrasi adumai haiduna aduradi aisu wakhalse haramaka lami lamni bana yam lamni ba nupido tholaktradi makaga ne pupat pathani khangtri khamton wadu tabada asawba wadi haida sawna pairapna yenglaklami khamtonsu matawgi mityengdu khangladuna tumina leikhirami asumna ngehak makoi anidu lambigi mataida ukrong amada phamlaga memton bulakpa ngaidun leirami adubu makoi anina fana kuina ngaira phawbada lakpa kawba leitabduda khamtondu phamadu warduna phugawgalaklaga ito aidi nangi nupido lakto manjada lakaniba ngakta ngaikisi kedoge khamton matawgi matawduda kana haijinba sungamlamde adubu ngaibadudi wabanu loirami aduna kanadi natabida yarakta nganglaga ngaiba haibsu waba ani su leitre tawrisi matugi nupidusu sumna ngairaga leire hadi kokthokpa yadabra kainu khangdi wani mamai waidu mayek sing phatana asawbuna tahurami aduna saurap tawna kaidei masana khangadi tholakadribano hana magai ka khangnabusu nate ilakani thona haikibusu nate aduradi ngasidi hankrasi hayemulasi yaroi ngasi rundana hanba suya yaroi engamoiba asi haiduna asawba memton unatri phawba mayum dhaloi haina sikhang khangda yaramde khamton matawna thabat tatna yadabaduda aduba ngaiduna leiba tarami
ꯉꯥꯏꯍꯥꯛꯀꯤ ꯇꯨꯡꯗ ꯃꯦꯝꯇꯣꯟꯁꯨ ꯑꯉꯥꯡ ꯑꯃꯒ ꯂꯣꯏꯅꯅ ꯏꯁꯤꯡ ꯁꯣꯛꯄꯅꯤ ꯍꯥꯏꯅ ꯊꯣꯛꯂꯛꯂꯝꯃꯤ ꯃꯗꯨ ꯎꯕꯗ ꯈꯝꯇꯣꯟ ꯃꯇꯥꯎꯒꯤ ꯄꯥꯝꯕꯣꯝꯗ ꯄꯣꯞ ꯄꯣꯞ ꯊꯥꯔꯗꯨꯅ ꯏꯇꯥꯎ ꯅꯪꯅ ꯉꯥꯏꯔꯤꯕ ꯅꯨꯄꯤꯗꯣ ꯊꯣꯛꯂꯛꯏꯗꯨꯁꯤꯗ ꯍꯥ ꯀꯔꯥꯏꯅꯣ ꯑꯁꯤ ꯍꯥꯏꯗꯨꯅ ꯑꯆꯧꯕ ꯃꯦꯝꯇꯣꯟ ꯊꯣꯛꯂꯛꯂꯤ ꯇꯥꯕꯗꯨꯗ ꯌꯦꯡꯈꯠꯂꯛꯂꯝꯃꯤ ꯃꯇꯝꯗꯨꯗ ꯃꯦꯝꯇꯣꯟ ꯎꯕꯗ ꯃꯁꯥꯗꯨ ꯏꯄꯥ ꯄꯥꯈꯠꯂꯝꯃꯤ ꯃꯗꯨ ꯎꯕꯗ ꯈꯝꯇꯣꯟꯅ ꯃꯇꯥꯎꯒꯤ ꯃꯅꯪꯒꯟꯗ ꯄꯣꯞ ꯄꯣꯞ ꯂꯥꯎꯅ ꯊꯥꯕꯤꯗꯨꯅ ꯄꯥꯈꯠꯀꯅꯨꯁꯤ ꯅꯁꯥꯗꯣ ꯐꯊꯧ ꯅꯪꯅ ꯍꯥꯏꯕ ꯉꯝꯂꯣꯏꯗꯕ ꯑꯣꯏꯔꯒꯅ ꯑꯩꯅ ꯑꯣꯏꯅ ꯍꯥꯏꯕꯤꯔꯨꯔꯣ ꯌꯥꯅꯤꯗ ꯑꯩ ꯑꯗꯨꯝ ꯍꯥꯏꯖꯒꯦ ꯐꯔꯦ ꯐꯔꯦ ꯍꯥꯏꯔꯣ ꯑꯩ ꯁ꯭ꯋꯥꯏꯗ ꯂꯩꯔꯝꯃꯒꯦ ꯍꯣꯏ ꯏꯇꯥꯎ ꯑꯁꯤ ꯍꯥꯏꯗꯨꯅ ꯑꯆꯧꯕ ꯃꯦꯝꯇꯣꯟꯒꯤ ꯃꯅꯥꯛꯇ ꯆꯪꯈꯤꯔꯝꯃꯤ ꯃꯦꯝꯇꯣꯟꯅ ꯆꯠꯈꯤꯕꯗꯨ ꯎꯕꯗ ꯈꯝꯇꯣꯟꯁꯨ ꯃꯣꯃꯣ ꯅꯣꯛꯇꯨꯅ ꯌꯦꯡꯂꯒ ꯂꯩꯍꯧꯔꯝꯃꯤ ꯑꯗꯨꯕꯨ ꯉꯥꯏꯍꯥꯛꯀꯤ ꯇꯨꯡꯗꯗꯤ ꯑꯆꯧꯕꯗꯨ ꯃꯦꯝꯇꯣꯟꯒꯤ ꯃꯅꯥꯛꯇꯒꯤ ꯅꯤꯡꯕ ꯀꯥꯏꯅ ꯈꯣꯡꯊꯥꯡꯗꯨ ꯊꯥꯡꯅꯤꯡꯒꯨꯝ ꯊꯥꯡꯅꯤꯡꯗꯒꯨꯝ ꯇꯧꯗꯨꯅ ꯊꯣꯛꯂꯛꯂꯝꯃꯤ ꯃꯗꯨ ꯎꯕꯗ ꯈꯝꯇꯣꯟꯗꯤ ꯏꯄꯥ ꯄꯥꯈꯠꯅ ꯃꯇꯥꯎꯒꯤ ꯃꯅꯥꯛꯇ ꯆꯦꯟꯁꯤꯟꯗꯨꯅ ꯏꯇꯥꯎ ꯀꯩ ꯍꯥꯏꯔꯒꯦ ꯁꯤ ꯑꯩꯉꯣꯟꯗ ꯁꯦꯡ ꯇꯧꯁꯤ ꯑꯆꯧꯕ ꯃꯇꯥꯎꯒꯤ ꯋꯥꯗꯨ ꯇꯥꯕꯗ ꯃꯇꯥꯎꯗ ꯅꯤꯡꯕ ꯀꯥꯏꯅ ꯌꯦꯡꯂꯛꯇꯨꯅ ꯈꯣꯟꯖꯦꯜꯗꯨ ꯏꯁꯤꯁꯤꯅ ꯏꯇꯥꯎ ꯃꯥꯗꯣ ꯂꯨꯍꯣꯡꯕꯒꯤ ꯃꯇꯝ ꯂꯦꯞꯈ꯭ꯔꯦ ꯍꯥꯏꯌꯦ ꯀꯔꯤ ꯑꯗꯨ ꯑꯣꯏꯔꯗꯤ ꯀꯥꯟꯅꯗꯦ ꯃꯥꯅ ꯍꯜꯂꯛꯄꯗ ꯍꯦꯛꯇ ꯐꯥꯈ꯭ꯔꯁꯤ ꯏꯇꯥꯎ ꯃꯗꯨ ꯇꯣꯛꯂꯁꯤ ꯃꯈꯣꯏꯒꯤ ꯑꯍꯜꯁꯤꯡꯁꯨ ꯏꯀꯥꯏꯕ ꯅꯪꯂꯅꯤ ꯑꯩꯈꯣꯏꯒꯤ ꯑꯍꯜꯁꯤꯡꯁꯨ ꯂꯣꯏꯅ ꯏꯀꯥꯏꯕ ꯅꯪꯂꯅꯤ ꯑꯗꯨꯅ ꯇꯨꯃꯤꯟꯅ ꯌꯨꯝꯗ ꯍꯜꯂꯁꯤ ꯑꯁꯤ ꯍꯥꯏꯗꯨꯅ ꯑꯆꯧꯕꯗꯨ ꯅꯤꯡꯕ ꯀꯥꯏꯅ ꯈꯣꯡꯊꯥꯡꯗꯨ ꯊꯥꯡꯅꯤꯡꯗ ꯊꯥꯡꯕ ꯍꯧꯔꯝꯃꯤ ꯑꯗꯨꯕꯨ ꯃꯇꯝꯗꯨꯗ ꯈꯝꯇꯣꯟꯅ ꯃꯇꯥꯎꯕꯨ ꯈꯥꯝꯗꯨꯅ ꯁꯥꯎꯔꯞꯅ ꯅꯨꯄꯥ ꯃꯥꯟꯗꯕ ꯇꯧ ꯉꯁꯤ ꯃꯁꯥꯅ ꯌꯥꯕ ꯌꯥꯗꯕ ꯆꯦꯜꯂꯅꯤ ꯍꯥꯏꯅ ꯂꯥꯛꯂꯤꯕ ꯅꯠꯇ꯭ꯔꯣ ꯑꯗꯨꯅ ꯃꯁꯥꯅ ꯌꯥꯗ꯭ꯔꯕꯁꯨ ꯍꯦꯛꯇ ꯐꯥꯔꯒ ꯄꯨꯔꯗꯧꯅꯤ ꯑꯁꯤ ꯍꯥꯏꯗꯨꯅ ꯈꯝꯇꯣꯟꯅ ꯄꯨꯛꯅꯤꯡ ꯊꯧꯒꯠꯄꯗꯒꯤ ꯑꯆꯧꯕ ꯏꯁꯣꯟ ꯁꯣꯟꯊꯔꯝꯕꯗꯨ ꯈꯪꯀꯟ ꯀꯟꯈꯠꯂꯛꯇꯨꯅ ꯍꯣꯏ ꯏꯇꯥꯎ ꯃꯥ ꯍꯜꯂꯛꯄ ꯉꯥꯏꯔꯒ ꯍꯦꯛꯇ ꯐꯥꯈ꯭ꯔꯁꯤ ꯑꯗꯨꯅꯤ ꯅꯨꯄꯥ ꯍꯥꯏꯁꯤꯗꯤ ꯁꯤꯒꯤ ꯈꯥꯎꯁꯤꯅ ꯍꯣꯔꯦꯟ ꯃꯃꯥꯏꯗ ꯍꯦꯛꯇ ꯈꯨꯝꯖꯤꯜꯂꯒ ꯄꯨꯈ꯭ꯔꯁꯤ ꯑꯁꯤ ꯍꯥꯏꯗꯨꯅ ꯈꯝꯇꯣꯟ ꯃꯈ꯭ꯋꯥꯡꯗ ꯌꯦꯞꯂꯤꯕ ꯈꯥꯎꯗꯨ ꯂꯧꯊꯣꯔꯛꯂꯝꯃꯤ ꯃꯗꯨ ꯎꯕꯗ ꯑꯆꯧꯕꯗꯤ ꯉꯛꯅ ꯏꯇꯥꯎ ꯅꯪꯗꯤ ꯑꯩ ꯈꯪꯍꯟꯗꯅ ꯊꯧꯔꯥꯡ ꯌꯥꯝꯅ ꯇꯧꯁꯤꯜꯂꯤꯕ ꯑꯣꯏꯔꯦ ꯑꯗꯨꯕꯨꯗꯤ ꯀꯩꯅꯣꯅꯦ ꯏꯇꯥꯎꯒꯤꯕꯨ ꯀꯩ ꯁꯣꯏꯍꯟꯕ ꯌꯥꯒꯦ ꯁꯣꯏꯍꯟꯕ ꯌꯥꯗꯦ ꯍꯥꯏꯗꯅ ꯑꯩꯅ ꯁꯣꯏꯗꯅꯕ ꯂꯣꯏꯅ ꯊꯧꯔꯥꯡ ꯇꯧꯔꯒ ꯄꯨꯔꯛꯏꯅꯤ ꯑꯁꯤ ꯍꯥꯏꯗꯨꯅ ꯃꯈꯣꯏ ꯑꯅꯤꯗꯨ ꯃꯦꯝꯇꯣꯟꯅ ꯏꯁꯤꯡ ꯁꯣꯛꯄ ꯆꯠꯈꯤꯕꯗꯨ ꯍꯜꯂꯛꯄ ꯉꯥꯏꯗꯨꯅ ꯂꯩꯔꯝꯃꯤ ꯉꯥꯏꯍꯥꯛꯀꯤ ꯇꯨꯡꯗ ꯃꯦꯝꯇꯣꯟꯁꯨ ꯑꯉꯥꯡ ꯑꯗꯨꯒ ꯂꯣꯏꯅꯅ ꯍꯜꯂꯛꯂꯝꯃꯤ ꯃꯇꯝꯗꯨꯗ ꯈꯝꯇꯣꯟꯗꯨ ꯇꯍꯥ ꯃꯦꯝꯇꯣꯟꯒꯤ ꯃꯅꯥꯛꯇ ꯆꯦꯟꯁꯤꯜꯂꯛꯂꯒ ꯏꯆꯜ ꯋꯥꯝꯇ ꯍꯥꯏꯒꯦ ꯃꯦꯝꯇꯣꯟ ꯈꯝꯇꯣꯟꯅ ꯀꯧꯕ ꯇꯥꯕꯗꯨꯗ ꯑꯣꯟꯊꯣꯛꯇꯨꯅ ꯌꯦꯠꯈ꯭ꯔꯦꯗ ꯈꯟꯅ ꯃꯃꯥꯏꯗꯨ ꯂꯩꯊꯣꯔꯛꯄꯗ ꯈꯝꯇꯣꯟꯅ ꯃꯦꯝꯇꯣꯟꯒꯤ ꯃꯃꯥꯏꯗꯨꯗ ꯈꯥꯎꯗꯨ ꯎꯞꯁꯤꯜꯂꯝꯃꯤ ꯇꯧꯔꯛꯂꯤ ꯃꯇꯧꯗꯨꯗ ꯃꯦꯝꯇꯣꯟ ꯉꯛꯅ ꯀꯩꯅꯣ ꯇꯧꯏꯁꯤꯕꯣ ꯑꯁꯤ ꯍꯥꯏꯗꯨꯅ ꯃꯦꯝꯇꯣꯟꯗꯨ ꯈꯥꯎꯗꯨ ꯂꯧꯊꯣꯛꯅꯕ ꯍꯣꯠꯅꯔꯝꯃꯤ ꯈꯝꯇꯣꯟꯁꯨ ꯃꯦꯝꯇꯣꯟꯒꯤ ꯃꯈꯨꯠꯇꯨ ꯀꯟꯊꯣꯛꯅꯕ ꯀꯟꯅ ꯍꯣꯠꯅꯔꯝꯃꯤ ꯇꯧꯔꯤꯕ ꯃꯇꯧꯗꯨꯗ ꯃꯥꯒ ꯂꯥꯛꯃꯤꯟꯅꯔꯤꯕ ꯑꯉꯥꯡ ꯑꯗꯨꯗꯤ ꯀꯤꯊꯤ ꯀꯤꯔꯨꯝ ꯇꯧꯗꯨꯅ ꯌꯦꯡꯂꯒ ꯂꯩꯔꯝꯃꯤ ꯑꯗꯨꯕꯨ ꯇꯟꯖꯥꯗꯨꯗ ꯑꯆꯧꯕ ꯑꯉꯥꯡ ꯑꯗꯨꯗ ꯍꯩꯇꯨꯞ ꯑꯃ ꯄꯤꯔꯒ ꯇꯨꯃꯤꯟ ꯂꯩꯌꯨ ꯍꯥꯏꯅ ꯏꯪꯒꯤꯠ ꯇꯧꯔꯝꯃꯤ ꯃꯦꯝꯇꯣꯟꯅ ꯀꯅꯥ ꯂꯩꯒꯦ ꯑꯩꯕꯨ ꯑꯝꯇ ꯀꯟꯕꯤꯌꯣ ꯈꯝꯇꯣꯟꯅ ꯏꯇꯥꯎ ꯐꯤꯕꯝꯁꯦ ꯀꯨꯏꯅ ꯂꯩꯊꯕꯗꯤ ꯌꯥꯔꯣꯏ ꯌꯥꯝ ꯊꯨꯅ ꯄꯨꯅꯕ ꯇꯧꯁꯤ ꯍꯣꯏ ꯏꯇꯥꯎ ꯑꯁꯤ ꯍꯥꯏꯗꯨꯅ ꯑꯆꯧꯕ ꯃꯦꯝꯇꯣꯟꯕꯨ ꯃꯔꯦꯡ ꯃꯥꯅ ꯊꯥꯡꯒꯠꯂꯒ ꯃꯐꯝ ꯑꯗꯨꯒꯤ ꯑꯀꯣꯏꯕꯗꯨ ꯍꯥꯏꯐꯦꯠ ꯌꯦꯡꯂꯝꯃꯤ ꯃꯇꯧꯗꯨꯗ ꯈꯝꯇꯣꯟꯅ ꯏꯇꯥꯎ ꯃꯤꯒꯤꯗꯤ ꯀꯩꯁꯨ ꯈꯜꯂꯨꯔꯅꯨ ꯑꯩꯅ ꯂꯣꯏ ꯌꯦꯡꯉꯛꯀꯦ ꯅꯪꯒꯤ ꯍꯥꯏꯕꯨꯅꯦ ꯑꯩꯈꯣꯏꯗ ꯄꯨꯅꯕ ꯍꯣꯠꯅꯔꯣ ꯃꯦꯝꯇꯣꯟꯅ ꯅꯣꯏꯅ ꯇꯧꯔꯤꯁꯤ ꯀꯩꯅꯣ ꯍꯥ ꯑꯩꯕꯨ ꯌꯥꯝ ꯊꯨꯅ ꯊꯥꯗꯣꯛꯑꯣ ꯃꯥꯏꯗ ꯎꯞꯁꯤꯜꯂꯤꯕ ꯈꯥꯎꯁꯤꯁꯨ ꯑꯝꯇ ꯂꯧꯊꯣꯛꯑꯣ ꯑꯩ ꯁꯣꯔ ꯐꯨꯜꯂꯦꯕ ꯁꯤꯕ ꯇꯥꯔꯦ ꯑꯩ ꯑꯆꯧꯕꯅ ꯏꯇꯥꯎ ꯍꯥꯏꯒꯨꯝꯗꯅ ꯃꯃꯥꯏ ꯈꯨꯝꯂꯤꯁꯦ ꯂꯧꯊꯣꯛꯄꯅ ꯆꯨꯝꯂꯣꯏꯗ꯭ꯔꯣ ꯁꯣꯔ ꯐꯨꯜꯂꯒ ꯑꯃꯨꯛ ꯁꯤꯈ꯭ꯔꯗꯤ ꯑꯩꯗꯤ ꯃꯥꯡꯖꯔꯦ ꯀꯩꯁꯨ ꯇꯧꯔꯣꯏ ꯅꯪ ꯑꯗꯨꯃꯥꯏꯅ ꯇꯧꯔꯗꯤ ꯏꯕꯣ ꯅꯨꯄꯤꯒ ꯑꯝꯇ ꯐꯪꯉꯔꯣꯏ ꯌꯥꯝ ꯊꯨꯅ ꯆꯠꯂꯣ ꯍꯣꯏꯕ ꯑꯩꯁꯨ ꯆꯠꯂꯤꯕꯅꯤ ꯑꯗꯨꯕꯨ ꯃꯁꯤꯒꯤ ꯅꯨꯄꯤꯁꯤꯁꯨ ꯂꯨꯝꯗꯤ ꯂꯨꯝꯃꯤꯌꯦ ꯑꯁꯤ ꯍꯥꯏꯗꯨꯅ ꯑꯆꯧꯕꯒ ꯈꯝꯇꯣꯟꯒꯅ ꯃꯤꯔꯛ ꯌꯦꯡꯂꯒ ꯃꯦꯝꯇꯣꯟꯕꯨ ꯐꯥꯕꯣꯏ ꯆꯤꯡꯕꯣꯏ ꯇꯧꯔꯒ ꯅꯝꯗꯅ ꯆꯦꯜꯂꯝꯃꯤ ꯑꯁꯣꯝꯗꯅ ꯑꯆꯧꯕꯒꯤ ꯃꯃꯥ ꯑꯗꯨꯗꯤ ꯃꯆꯥꯅꯨꯄꯥꯅ ꯅꯨꯄꯤ ꯑꯃ ꯆꯦꯜꯂꯛꯂꯦ ꯇꯥꯕꯗ ꯀꯞꯄꯒ ꯂꯥꯎꯕꯒ ꯂꯣꯏꯔꯝꯃꯤ ꯃꯔꯛ ꯑꯗꯨꯗ ꯈꯝꯕꯤꯁꯨ ꯃꯌꯥꯅ ꯅꯨꯄꯤ ꯑꯃ ꯆꯦꯜꯂꯛꯂꯦ ꯇꯥꯕꯗ ꯀꯞꯄ ꯂꯥꯎꯕ ꯇꯧꯔꯒ ꯆꯦꯜꯂꯛꯂꯝꯃꯤ ꯏꯅꯝꯃ ꯑꯩꯅ ꯇꯥꯔꯤꯕ ꯄꯥꯎꯁꯤꯕꯨ ꯀꯔꯤꯅꯣ ꯑꯆꯨꯝꯕꯔ ꯁꯤꯕꯣ ꯃꯥꯅꯤ ꯏꯕꯦꯝ ꯅꯅꯝꯃꯁꯦ ꯃꯤꯒꯤ ꯃꯃꯥꯡꯗ ꯆꯣꯞꯄ ꯏꯀꯥꯏꯕ ꯅꯪꯗꯧꯕꯒꯤ ꯁꯔꯨꯛ ꯁꯤꯈꯤꯕꯅꯤ ꯍꯦꯟꯅ ꯐꯔꯕꯅꯤ ꯑꯩ ꯀꯩꯅꯣ ꯍꯥꯏꯔꯤꯕꯁꯤꯕꯣ ꯑꯁ ꯁꯣꯝꯗꯅ ꯅꯨꯄꯤ ꯃꯌꯨꯝꯗꯨꯅ ꯑꯩꯅ ꯍꯥꯏꯖꯃꯟꯕꯗꯒꯤ ꯍꯔꯥꯎ ꯌꯥꯔꯛꯂꯤꯕ
ꯑꯗꯨꯒ ꯄꯥꯎꯁꯤ ꯇꯥꯔꯗꯤ ꯀꯔꯤꯅꯣ ꯃꯣꯏꯅ ꯍꯥꯏꯗꯣꯏꯁꯤꯕꯣ ꯑꯗꯨꯅꯤ ꯏꯕꯦꯝ ꯀꯔꯤꯅꯣ ꯑꯩꯈꯣꯏꯅ ꯇꯧꯗꯣꯔꯤꯕꯁꯤꯕꯣ ꯑꯁꯤ ꯍꯥꯏꯗꯨꯅ ꯈꯝꯕꯤꯒ ꯃꯅꯝ ꯃꯆꯜ ꯑꯅꯤꯗꯨ ꯀꯞꯄꯒ ꯂꯥꯎꯕꯒ ꯑꯃꯨꯛ ꯇꯣꯏꯕ ꯏꯃꯨꯡꯗꯨ ꯄꯨꯝꯅꯤꯟ ꯅꯤꯜꯂꯝꯃꯤ ꯇꯧꯔꯤꯕ ꯃꯇꯧꯗꯨꯗ ꯑꯆꯧꯕꯒꯤ ꯃꯄꯥꯅ ꯀꯜꯂꯞꯅ ꯍꯩ ꯃꯃꯥ ꯏꯕꯦꯝꯃ ꯅꯈꯣꯏ ꯑꯅꯤꯕꯨ ꯑꯃꯨꯛꯇ ꯇꯨꯃꯤꯟ ꯂꯩꯈꯣ ꯀꯩꯗꯧꯕꯒꯦ ꯊꯣꯛꯈ꯭ꯔꯕꯗꯤ ꯊꯣꯛꯈ꯭ꯔꯦ ꯅꯨꯄꯤ ꯃꯌꯨꯝꯗꯁꯨ ꯁꯥꯎꯗꯅꯕ ꯍꯥꯏꯔꯒ ꯂꯣꯏꯔꯦ ꯑꯗꯨꯒ ꯂꯥꯛꯂꯤꯕ ꯏꯃꯧꯗꯨꯕꯨꯁꯨ ꯅꯤꯡꯊꯤꯅ ꯀꯧꯁꯤꯜꯂꯨꯁꯨ ꯆꯠꯂꯣ ꯍꯣꯏ ꯑꯩꯗꯤꯅꯦ ꯂꯧꯁꯤꯟꯕꯁꯨ ꯉꯝꯂꯣꯏ ꯍꯥꯏꯔꯤꯕꯁꯤꯅꯤ ꯃꯈꯣꯏ ꯄꯥꯕꯨꯡꯅ ꯀꯅꯥꯅꯣ ꯅꯣꯏꯅꯅꯦ ꯐꯅꯕ ꯁꯤꯜꯂꯣ ꯐꯔꯦ ꯑꯗꯨ ꯑꯣꯏꯔꯕꯗꯤ ꯊꯪꯅꯕꯒꯤ ꯏꯇꯩꯃꯒ ꯑꯉꯥꯡ ꯑꯃ ꯊꯥꯈ꯭ꯔꯒꯦ ꯑꯁꯤ ꯍꯥꯏꯗꯨꯅ ꯑꯆꯧꯕꯒꯤ ꯃꯄꯥꯕꯨꯡꯅ ꯊꯪꯅꯕꯒꯤ ꯃꯇꯩꯃꯗꯨꯗ ꯃꯃꯧ ꯑꯗꯨꯕꯨ ꯑꯃꯨꯛꯇ ꯂꯧꯕꯤꯔꯨꯁꯣ ꯍꯥꯏꯅ ꯍꯥꯏꯖꯔꯝꯃꯤ ꯃꯇꯩꯃꯗꯨꯁꯨ ꯍꯣꯏ ꯍꯥꯏꯗꯨꯅ ꯑꯉꯥꯡ ꯑꯃꯒ ꯂꯣꯏꯅꯅ ꯃꯧ ꯂꯧꯕꯅꯤ ꯍꯥꯏꯅ ꯆꯠꯈꯤꯔꯝꯃꯤ ꯉꯥꯏꯍꯥꯛꯀꯤ ꯇꯨꯡꯗ ꯑꯆꯧꯕꯒꯤ ꯃꯃꯥꯕꯣꯛ ꯑꯗꯨꯒ ꯂꯣꯏꯅꯅ ꯃꯦꯝꯇꯣꯟꯁꯨ ꯂꯥꯛꯂꯝꯃꯤ ꯃꯇꯝꯗꯨꯗ ꯃꯀꯨ ꯎꯕꯗ ꯍꯥꯏꯐꯦꯠ ꯃꯀꯣꯛ ꯈꯨꯝꯗꯨꯅ ꯕꯥꯕꯥ ꯅꯃꯧꯅ ꯈꯨꯔꯨꯝꯖꯔꯤ ꯑꯁꯤ ꯍꯥꯏꯗꯨꯅ ꯃꯦꯝꯇꯣꯟ ꯄꯥꯛꯊꯗꯨꯅ ꯃꯀꯨꯕꯨ ꯈꯨꯔꯨꯝꯒꯦ ꯇꯧꯔꯝꯃꯤ ꯃꯗꯨ ꯎꯕꯗ ꯑꯆꯧꯕꯒꯤ ꯃꯄꯥꯕꯨꯡꯁꯨ ꯍꯔꯥꯎꯅ ꯌꯥꯔꯦ ꯏꯃꯨꯡꯗ ꯅꯃꯥꯍꯣꯏ ꯂꯩꯕꯅꯤ ꯅꯃꯥꯗꯨꯁꯨꯅꯦ ꯈꯨꯔꯨꯝꯂꯨꯔꯣ ꯍꯣꯏ ꯕꯥꯕꯥ ꯑꯆꯧꯕꯒꯤ ꯃꯃꯥꯕꯣꯛꯅ ꯕꯦꯝꯃ ꯂꯥꯎ ꯏꯃꯥꯕꯣꯛꯀ ꯆꯪꯉꯁꯤ ꯑꯁꯤ ꯍꯥꯏꯗꯨꯅ ꯃꯦꯝꯇꯣꯟꯗꯨ ꯃꯃꯥꯕꯣꯛ ꯑꯗꯨꯒ ꯃꯃꯥꯕꯣꯛꯇꯨꯅ ꯃꯥꯡ ꯊꯥꯔꯒ ꯏꯃꯨꯡꯗ ꯆꯪꯈꯤꯔꯝꯃꯤ ꯑꯆꯧꯕꯒꯤ ꯃꯄꯥꯕꯨꯡꯗꯨ ꯃꯃꯧꯅ ꯆꯪꯈꯤꯕꯗꯨ ꯎꯕꯗ ꯅꯣꯛꯐꯦꯠ ꯇꯧꯗꯨꯅ ꯌꯦꯡꯂꯒ ꯂꯩꯍꯧꯔꯝꯃꯤ ꯑꯁꯣꯝꯗꯅ ꯑꯆꯧꯕꯒꯤ ꯃꯃꯥꯗꯨ ꯃꯄꯥꯕꯨꯡꯅ ꯋꯥ ꯍꯥꯏꯕꯗꯨ ꯇꯥꯕꯗ ꯃꯥꯅ ꯄꯥꯝꯗꯕ ꯃꯃꯧ ꯂꯥꯛꯂꯦ ꯈꯟꯗꯨꯅ ꯐꯛꯂꯥꯡꯔꯣꯝꯗ ꯃꯃꯥꯏ ꯑꯣꯟꯁꯤꯟꯗꯨꯅ ꯐꯝꯂꯒ ꯂꯩꯔꯝꯃꯤ ꯃꯇꯝꯗꯨꯗ ꯃꯦꯝꯇꯣꯟꯁꯨ ꯏꯃꯨꯡꯗ ꯆꯪꯂꯛꯄꯗꯨꯗ ꯃꯅꯦꯝ ꯑꯣꯏꯗꯧꯔꯤꯕꯤꯗꯨꯅ ꯃꯃꯥꯏ ꯑꯣꯟꯁꯤꯜꯂꯒ ꯂꯩꯈꯤꯕꯗꯨꯗ ꯋꯥꯈꯜ ꯅꯨꯡꯉꯥꯏꯇ ꯇꯞꯅ ꯏꯃꯥ ꯅꯃꯧꯅ ꯈꯨꯔꯨꯝꯖꯔꯤ ꯑꯁꯤ ꯍꯥꯏꯗꯨꯅ ꯃꯃꯥꯏ ꯅꯣꯟꯊꯗꯨꯅ ꯈꯨꯔꯨ ꯈꯨꯗꯛ ꯀꯨꯜꯂꯒ ꯈꯨꯔꯨꯝꯂꯝꯃꯤ ꯃꯇꯝꯗꯨꯗ ꯑꯆꯧꯕꯒꯤ ꯃꯃꯥꯁꯨ ꯃꯦꯝꯇꯣꯟꯒꯤ ꯈꯣꯟꯖꯦꯜꯗꯨ ꯇꯥꯕꯗ ꯏꯉꯛꯉꯛꯅ ꯃꯃꯥꯏ ꯂꯩꯊꯣꯔꯛꯂꯝꯃꯤ ꯃꯇꯝꯗꯨꯗ ꯃꯦꯝꯇꯣꯟꯅ ꯅꯣꯟꯈꯠꯂꯛꯄꯒ ꯃꯄꯥ ꯆꯥꯅꯕꯗꯨꯗ ꯏꯉꯛꯉꯛꯅ ꯏꯃꯧ ꯏꯕꯦꯝꯃ ꯀꯔꯤꯅꯣ ꯇꯧꯔꯛꯂꯤ ꯃꯇꯧꯁꯤꯕꯣ ꯏꯃꯧ ꯍꯣꯟꯅꯗ꯭ꯔꯦ ꯍꯩꯃꯥ ꯃꯧ ꯍꯣꯟꯅꯗ꯭ꯔꯦꯗꯅ ꯁꯤꯗꯤ ꯑꯩ ꯄꯦꯜꯂꯦ ꯑꯁꯤ ꯍꯥꯏꯗꯨꯅ ꯊꯥꯖꯗꯅ ꯑꯆꯧꯕꯒꯤ ꯃꯃꯥꯗꯨ ꯍꯔꯥꯎꯕꯅ ꯂꯣꯏꯔꯝꯃꯤ ꯃꯦꯝꯇꯣꯟꯗꯤ ꯉꯁꯥꯏ ꯃꯈꯩ ꯃꯃꯥ ꯃꯄꯥꯅ ꯃꯥꯕꯨ ꯃꯌꯨꯝꯗ ꯊꯤꯟꯕꯒ ꯍꯥꯠꯄ ꯇꯥꯔꯦ ꯈꯜꯂꯝꯕꯗꯨ ꯃꯅꯦꯝ ꯎꯕꯗ ꯁꯣꯔ ꯆꯥꯅꯤꯡ ꯇꯥꯅ ꯍꯣꯜꯂꯝꯃꯤ ꯈꯝꯕꯤꯁꯨ ꯑꯗꯨꯃꯉꯥꯏ ꯁꯥꯎꯔꯤꯕꯅ ꯍꯥꯏꯅ ꯂꯩꯊꯣꯛꯂꯒ ꯂꯩꯔꯨꯕꯗꯨ ꯃꯅꯝꯃꯅ ꯃꯃꯧ ꯑꯣꯟꯅꯗ꯭ꯔꯦ ꯍꯥꯏꯅ ꯂꯥꯎꯔꯛꯄꯗꯨ ꯇꯥꯕꯗ ꯃꯧ ꯂꯩꯔꯤꯕ ꯀꯥꯗꯣꯝꯗ ꯄ꯭ꯔꯞ ꯆꯦꯟꯁꯤꯜꯂꯛꯂꯝꯃꯤ ꯈꯝꯕꯤꯁꯨ ꯃꯦꯝꯇꯣꯟ ꯑꯣꯏꯔꯝꯕꯗꯨꯗ ꯁꯥꯎꯔꯝꯕꯗꯨ ꯐꯈ꯭ꯔꯒ ꯍꯔꯥꯎꯕꯒꯤ ꯃꯤꯅꯣꯛ ꯑꯣꯏꯅ ꯅꯣꯛꯅꯔꯝꯃꯤ ꯑꯗꯨꯕꯨ ꯑꯁꯣꯝꯗꯅ ꯀꯝꯗꯧꯔꯤ ꯅꯨꯃꯤꯗꯥꯡ ꯑꯣꯏꯔꯕꯗꯨ ꯐꯥꯎꯕ ꯃꯆꯥꯅꯨꯄꯤꯅ ꯍꯟꯖꯤꯜꯂꯛꯇꯕꯗꯨꯗ ꯊꯥꯕꯜꯂꯩꯒꯤ ꯃꯇꯩ ꯃꯅꯥꯎꯗꯨ ꯄꯥꯈꯠꯄꯅ ꯂꯣꯏꯔꯝꯃꯤ ꯃꯈꯣꯏ ꯄꯥꯕꯨꯡ ꯅꯪꯕꯨ ꯀꯅꯥꯗꯅꯣ ꯅꯆꯥꯅꯨꯄꯤꯗꯣ ꯂꯥꯛꯄ꯭ꯔꯥ ꯍꯥꯏꯗꯅ ꯑꯃꯨꯛꯇ ꯍꯪꯂꯨꯁꯨ ꯑꯣꯏꯃꯤ ꯃꯃꯥ ꯑꯩꯁꯨ ꯍꯪꯕ ꯌꯥꯕ ꯍꯪꯂꯨꯔꯕꯅꯤ ꯑꯗꯨꯕꯨ ꯂꯥꯛꯇꯦ ꯈꯪꯗꯦ ꯂꯣꯏꯅ ꯍꯥꯏꯅꯔꯛꯏꯅꯦ ꯑꯁ ꯃꯗꯨꯕꯨ ꯅꯨꯄꯥ ꯑꯇꯣꯞꯄꯗ ꯈꯪꯕ ꯆꯦꯟꯈ꯭ꯔ ꯆꯥꯜꯂ ꯍꯥꯏꯕꯅꯦꯃꯤ ꯑꯩ ꯅꯍꯥꯟ ꯍꯥꯏꯗ꯭ꯔꯣ ꯅꯁꯥꯅ ꯌꯥꯗꯅ ꯑꯩꯈꯣꯏꯅ ꯅꯝꯍꯥꯗꯅ ꯇꯧꯒꯨꯝꯁꯤ ꯍꯥꯏꯗꯅ ꯑꯩꯅ ꯁꯤꯜꯂꯤꯕ ꯑꯁꯤꯕꯨ ꯃꯥꯒꯤ ꯃꯥꯡꯅꯅꯕꯔꯣ ꯃꯥꯅ ꯏꯪꯅ ꯆꯤꯛꯅ ꯅꯨꯡꯉꯥꯏꯅ ꯄꯥꯟꯖꯅꯕ ꯁꯤꯟꯕꯤꯔꯒ ꯑꯗꯨ ꯃꯁꯥꯅꯗꯤ ꯄꯥꯝꯗꯦꯅꯦ ꯑꯁꯤ ꯍꯥꯏꯗꯨꯅ ꯃꯇꯩ ꯃꯅꯥꯎꯗꯨ ꯌꯦꯠꯅꯕ ꯍꯧꯔꯛꯂꯝꯃꯤ ꯃꯇꯩ ꯃꯅꯥꯎꯅ ꯑꯁꯨꯝ ꯌꯦꯠꯅꯔꯝꯕꯗꯒꯤ ꯊꯥꯕꯜꯂꯩ ꯁꯥꯎꯅ ꯑꯐꯕ ꯑꯣꯏꯔꯕꯗꯤ ꯅꯪꯅ ꯇꯧꯔꯤꯕꯗꯣ ꯐꯩ ꯍꯥꯏꯗꯅ ꯀꯅꯥꯅꯁꯨ ꯍꯥꯏꯕꯤꯗꯦ ꯇꯧꯔꯤꯕ ꯑꯗꯨꯒ ꯍꯧꯖꯤꯛꯇ ꯐꯠꯂꯛꯇ꯭ꯔ ꯃꯇꯝꯁꯤꯗꯗꯤ ꯑꯩꯉꯣꯟꯗ ꯂꯣꯏꯅ ꯇꯥꯏꯁꯤꯟꯅꯔꯛꯂꯅꯦꯕ ꯃꯃꯥ ꯇꯥꯏꯁꯤꯟꯅꯕꯒꯤ ꯋꯥ ꯅꯠꯇꯦꯅꯦ ꯋꯥ ꯈꯟꯅꯕꯗ ꯃꯤꯒꯤ ꯋꯥꯁꯨ ꯈꯔ ꯇꯥꯎ ꯍꯥꯏꯕꯅꯤꯅꯦ ꯍꯣ ꯑꯗꯣ ꯍꯧꯖꯤꯛꯇꯤ ꯈꯟꯅꯗ ꯂꯩꯕꯒꯤ ꯃꯇꯝꯗꯣ ꯑꯣꯏꯗ꯭ꯔꯦ ꯅꯆꯥꯅꯨꯄꯤꯗꯣ ꯑꯃꯨꯛ ꯊꯤꯔꯨꯁꯤ ꯍꯌꯦꯡ ꯌꯧꯔꯕꯗꯤ ꯑꯩꯈꯣꯏꯕꯨ ꯃꯤꯃꯥꯡ ꯐꯝꯕ ꯇꯥꯔꯤꯕ꯭ꯔꯣ ꯑꯁꯤ ꯍꯥꯏꯗꯨꯅ ꯊꯥꯕꯜꯂꯩꯅ ꯃꯄꯨꯔꯣꯏꯕꯗꯨ ꯅꯝꯗꯅ ꯆꯤꯡꯂꯒ ꯃꯆꯥꯅꯨꯄꯤ ꯊꯤꯕꯅꯤ ꯍꯥꯏꯅ ꯊꯣꯛꯂꯛꯂꯝꯃꯤ ꯀꯅꯥꯒꯤ ꯈꯨꯜꯗꯨ ꯈꯨꯟꯊ ꯈꯨꯟꯈꯥ ꯁꯤꯟꯕ ꯊꯨꯡꯅ ꯃꯆꯥꯅꯨꯄꯤꯕꯨ ꯍꯪꯂꯝꯃꯤ ꯑꯗꯨꯕꯨ ꯀꯅꯥꯝꯇꯅ ꯈꯪꯉꯤ ꯀꯧꯕ ꯍꯥꯏꯔꯛꯂꯝꯗꯦ ꯑꯗꯨꯕꯨ ꯀꯥꯏꯅꯊꯪꯗ ꯃꯦꯝꯇꯣꯟꯕꯨ ꯑꯆꯧꯕ ꯍꯣꯏꯅ ꯐꯥꯈꯤꯕ ꯎꯍꯧꯕ ꯑꯉꯥꯡ ꯑꯗꯨꯅ ꯃꯇꯩ ꯃꯅꯥꯎꯗ ꯃꯁꯛ ꯈꯪꯗꯕ ꯅꯨꯄꯥ ꯑꯅꯤꯈꯛꯅ ꯐꯥꯈꯤꯕꯅꯤ ꯍꯥꯏꯅ ꯇꯝꯂꯝꯃꯤ ꯃꯗꯨ ꯇꯥꯔꯨꯕꯗ ꯃꯇꯩ ꯃꯅꯥꯎꯗꯨꯗꯤ ꯃꯆꯥꯅꯨꯄꯤꯕꯨ ꯀꯧꯗꯨꯅ ꯀꯞꯂꯒ ꯃꯌꯨꯝꯗ ꯍꯜꯂꯛꯂꯝꯃꯤ ꯃꯈꯣꯏꯗꯤ ꯃꯆꯥꯅꯨꯄꯤꯕꯨ ꯃꯁꯛ ꯈꯪꯗꯕꯁꯤꯡꯅ ꯐꯥꯈ꯭ꯔꯕꯅꯤ ꯍꯥꯏꯗꯅ ꯁꯣꯏꯗꯅ ꯍꯥꯠꯈꯤꯕ꯭ꯔꯥ ꯌꯣꯟꯊꯣꯛꯈꯤꯕ꯭ꯔꯥ ꯑꯃ ꯇꯧꯔꯝꯂꯅꯤ ꯑꯗꯨꯅ ꯑꯃꯨꯛ ꯍꯟꯅ ꯃꯆꯥꯅꯨꯄꯤꯗꯨ ꯎꯕ ꯐꯪꯂꯔꯣꯏ ꯍꯥꯏꯅ ꯈꯜꯂꯝꯃꯤ ꯑꯗꯨꯕꯨ ꯃꯊꯪꯒꯤ ꯑꯌꯨꯛꯇ ꯏꯊꯥ ꯊꯥꯖꯗꯅ ꯑꯆꯧꯕꯒꯤ ꯃꯄꯥꯒ ꯑꯍꯜ ꯑꯅꯤꯒ ꯀꯣꯟꯊꯣꯡꯗ ꯆꯪꯂꯛꯄꯗꯨ ꯎꯕꯗ ꯊꯥꯕꯜꯂꯩ ꯄꯥꯈꯠꯅ ꯋꯥꯈꯜꯗ ꯀꯩꯅꯣꯅꯦ ꯅꯨꯄꯥ
nupa mayumgi mikhaysibu ichanupi mangkibado khanglaba jatla as ichanupigi maramda wa hairatlaga karino aina khumdoribasibo asi khana sumang adumna sanglakliba ahlani humdudo onsilaga tada hoi mayambu phida sumda phambiyo asi haiduna thabalai ipapa khatna imungdo onsilaga makhoi pabung mapanda mukta lengthokpirao magi nupina kaubudo tabada thabalaigi nupadusu imungdagi mapanda thoklaklami adubu asawbagi mapa hoi ubada ipapa khatlami adubu pakhatpudu phathanabu hotnazarami tanjaduda asawbagi mapana ise tariyuma tawsi wa hawdokpada aibu yani bai hektai bi thabalaigi nupagi wadu tabada asawbagi mapaga lakminaba ahal amana asawbana memton chilakpagi wadu tamlami madu tarubada pakhatuna leiramba mama mapa oiba anidu harau minok tamlaklami asum tawna ahal masen yanaduna asawbaga memtonga yamtuna luhongduna nungaina pankhirami matam amada masin manaw phaibok masak chap manabi luching henbi kaubi amaga nungsirei kaubi amaga leirami nungsireina as tala pamel sida tangsaduna ningol egi pukningbu huba makai uthak asida ningtheina saliba khongul mele asidi onthokna pamjakreda ningol oibi aidi horen ainaga jagoi saba thokpuda ningthina semlaga aigi sambul asida thelabadi kayada ningthijagani wangmandana hekpe hek ngamdreba as kamdongni hekani masidi onthokni hek ningkreda aibo ukhaduda leptuna nungsirei uthakaduda ningthina leisa tamliba khongul melei adubu yengzaduna matomta murum sonjari tanjaduda magi manaw nupi luching henbidu sanglaklami luching henbina isia kaidore ukhasi leptuna natomta murum solibadi nungsirei tungun thoktuna manawu yenglaga aima luching henbi nang halaklabra tu uthakasi satliba khongul melei sia heksira haina tawrambani ado hekpadi ngamdraba adugi tomta chakna sonjarini luching henbi masegi matawadu yenglaga nokfe tawna hairei isia asigibu ayekpigi asiarga luching henbi mana khulai tama chalubagi yalakliba khawadugi manungdagi yamna tenba thangumba malokthораklaga isia se khausipayo leisia ai hekiengo luching henbi mana pairiba thawrab posak adu lei adugi mapa hairap yenglaga sabu kana langkhatpaga khongkun me lei sarung adugi makhoktu kakladuna makhada taraklibadu sensingduna amuk phat oi nungsirei harauna aya now khupaja sidi aigi lei hekpibagi horenne isena nga hauna thongduna bijaba taredana adoiche jagoi saba sattuiro chattoini nang hekpiriba leisinane ningthina leiteng semlaga samasya thetuna horendi jagoi pena sadoke ado nangsu ise ke salusida nangasidi ichia ai talle ningthau ko nung chatpado ningthau do nupi da yamna mi yengsum de haibani ado ichia nang haina singnadi chaluko anghau bisidi ningthau nu mi yengsum drabasu aingonda kaisu tawba ngamloida babasu khulasikilu singmani adusu ningthau magi achanba aduna kiningai kaisu oideda ise phattaba makhoidi tamma ngamba natte aduna matam pumbada seksingadabani ima pabana yumasida ningthaugi maramda wari sadrabasu aidi leikai landuna khulai tamma satpanina ningthaugi maramda kharamakhaidi khangi hena su khanjinganuda ningthaudo ipa gumbani ningthaugi mazana bi Rajkumari ado aigi itani horensu ikhoini punna jagoi saminaga doini adunani nangsu chalusi haina isen hauribasi isia aisat patale pabanasu ikhoini punna sakano haina toina haribaduni hoisi isina sum chalusi haibani nangsu khulai tamlubagi waramlani aduna nasa singdoklaga chaksa thoklagane ngyak puthana batawro ise su leise ningthina pareng lengduna amta semkige horen jagoi sabda hapnaba luching henbi sintharakliba pi adu tamna taithokjai khonggun me leimana salakpa khuding masenung sireina wana ngaijabani adubu ngasidi leika phana saliba melei mabu leisata mangai jarama misakadu satkre luching henbi mapi ira chena tanik lauraba khonjel dhairei
ꯍꯦꯃꯤ ꯅꯨꯡꯁꯤ ꯈꯪꯗꯕ ꯁꯥ ꯊꯪꯕꯨꯁꯨ ꯑꯩꯅ ꯏꯆꯦꯕꯨ ꯃꯤꯅꯨꯡꯁꯤ ꯂꯩꯇꯅ ꯍꯥꯠꯄꯒꯤ ꯂꯃꯟ ꯁꯣꯏꯗꯅ ꯈꯨꯝꯒꯅꯤ ꯊꯪꯕꯨ ꯏꯈꯨꯠꯁꯤꯅ ꯍꯥꯠꯇ꯭ꯔꯤꯕ ꯃꯈꯩ ꯑꯩꯒꯤ ꯏꯆꯦ ꯅꯨꯡꯁꯤꯔꯕꯤ ꯀꯥꯏꯅꯕꯒꯤ ꯆꯥꯛꯂꯤꯕ ꯃꯩꯆꯥꯛ ꯑꯁꯦ ꯀꯩꯗꯧꯅꯨꯡꯗꯁꯨ ꯃꯨꯠꯄ ꯉꯝꯂꯣꯏ ꯁꯥꯎꯕ ꯍꯩꯖꯗꯕꯤ ꯃꯃꯣꯟꯇ ꯅꯣꯛꯄ ꯏꯆꯦꯒꯤ ꯁꯛꯇꯝꯗꯣ ꯎꯔꯛꯇꯕ ꯊꯥꯕꯝ ꯀꯌꯥ ꯁꯨꯔꯛꯂꯦ ꯏꯆꯦ ꯑꯩ ꯅꯪꯕꯨ ꯌꯥꯝ ꯎꯅꯤꯡꯉꯦ ꯅꯪ ꯑꯃꯨꯛꯇ ꯍꯜꯂꯛꯈꯨ ꯏꯆꯦ ꯂꯨꯆꯤꯡꯍꯦꯟꯕꯤ ꯃꯥꯅ ꯅꯤꯡꯉꯝꯗꯅ ꯀꯞꯂꯤꯕꯗꯨ ꯎꯔꯗꯨꯅ ꯃꯄꯥ ꯈꯣꯝꯕꯗꯨ ꯂꯨꯆꯤꯡꯍꯦꯟꯕꯤꯒꯤ ꯃꯅꯥꯛꯇ ꯆꯪꯂꯛꯏ ꯑꯩ ꯂꯨꯆꯤꯡ ꯏꯄꯥꯒꯤ ꯂꯨꯆꯤꯡꯍꯦꯟꯕꯤ ꯀꯔꯤꯒꯤꯅꯣ ꯏꯆꯥꯅ ꯁꯨꯛ ꯅꯤꯡꯉꯝꯗꯅ ꯀꯞꯂꯤꯕꯗꯤ ꯑꯗꯨꯝꯅ ꯀꯞꯀꯗꯕ ꯅꯠꯇꯦ ꯊꯧꯅꯥ ꯂꯩꯅ ꯅꯪꯅ ꯅꯆꯦꯒꯤ ꯂꯃꯟ ꯁꯣꯏꯗꯅ ꯈꯨꯝꯒꯗꯕꯅꯤꯅꯦ ꯑꯗꯨꯝꯅ ꯏꯆꯥ ꯀꯞꯄ ꯌꯥꯗꯦꯀꯣ ꯂꯨꯆꯤꯡꯍꯦꯟꯕꯤ ꯀꯞꯂꯨꯕꯒꯤ ꯃꯄꯤꯗꯨ ꯇꯩꯊꯣꯛꯂꯒ ꯕꯥꯕꯥ ꯑꯩ ꯀꯞꯇꯦꯗ ꯎꯊꯛꯇ ꯁꯥꯠꯂꯤꯕ ꯈꯣꯡꯒꯨꯜ ꯃꯦꯂꯩꯁꯤ ꯎꯔꯒ ꯏꯆꯦꯕꯨ ꯁꯨꯝ ꯅꯤꯡꯁꯤꯡꯕꯒꯤ ꯅꯨꯡꯉꯥꯏꯇꯕꯅꯤ ꯅꯪꯅ ꯅꯆꯦ ꯀꯥꯏꯅꯕꯒꯤ ꯐꯪꯂꯤꯕ ꯆꯩꯅꯥꯗꯨꯒꯨꯝꯅ ꯏꯄꯥꯁꯨ ꯅꯨꯡꯁꯤꯔꯕ ꯏꯆꯥ ꯀꯥꯏꯅꯕꯒꯤ ꯃꯩꯅ ꯊꯃꯣꯏ ꯑꯁꯤꯗ ꯈꯥꯡꯕ ꯌꯥꯗ ꯆꯥꯛꯂꯤꯕꯅꯤ ꯑꯗꯨꯅ ꯍꯧꯖꯤꯛꯇꯤ ꯀꯞꯄꯒꯤ ꯃꯇꯝ ꯅꯠꯇ꯭ꯔꯦ ꯂꯃꯟ ꯈꯨꯝꯕꯒꯤ ꯇꯥꯟꯖꯥꯗꯣ ꯂꯥꯛꯂꯕꯅꯤ ꯌꯦꯡꯉꯨ ꯉꯁꯤꯗꯒꯤ ꯏꯄꯥꯒꯤ ꯍꯩꯖꯕꯤ ꯂꯥꯂꯣꯡ ꯀꯌꯥꯁꯨ ꯏꯄꯥꯅ ꯏꯆꯥꯗ ꯇꯥꯛꯄꯤꯔꯒꯅꯤ ꯑꯗꯨꯒ ꯂꯥꯂꯣꯡ ꯊꯨꯅ ꯁꯤꯟꯗꯨꯅ ꯃꯈꯣꯏꯕꯨ ꯍꯥꯠꯀꯗꯕꯅꯤ ꯑꯗꯨꯅ ꯍꯧꯖꯤꯛ ꯏꯄꯥ ꯏꯆꯥ ꯄꯨꯟꯅ ꯑꯩꯈꯣꯏꯒꯤ ꯃꯤꯁꯤꯡ ꯂꯩꯔꯤꯕ ꯃꯐꯝ ꯑꯗꯨꯗ ꯆꯠꯅꯕ ꯇꯧꯁꯤ ꯊꯤꯟꯊꯔꯒꯨꯝꯁꯤ ꯍꯣꯏ ꯕꯥꯕꯥ ꯑꯁꯨꯝꯅ ꯂꯨꯆꯤꯡꯍꯦꯟꯕꯤꯒ ꯈꯣꯝꯕꯒ ꯃꯈꯣꯏꯅ ꯂꯥꯟꯃꯤ ꯀꯌꯥ ꯁꯦꯝꯒꯠꯇꯨꯅ ꯂꯩꯔꯤꯕ ꯃꯐꯝ ꯑꯗꯨ ꯂꯥꯛꯂꯝꯃꯤ ꯂꯨꯆꯤꯡꯍꯦꯟꯕꯤꯒꯤ ꯃꯄꯥ ꯈꯣꯝꯕ ꯑꯁꯤ ꯑꯔꯥꯏꯕ ꯃꯤꯑꯣꯏ ꯑꯃ ꯅꯠꯇꯦ ꯂꯥꯟꯒꯤ ꯂꯥꯂꯣꯡ ꯁꯤꯟꯕꯗ ꯑꯗꯨꯛꯀꯤ ꯃꯇꯤꯛ ꯍꯩꯁꯤꯡꯕ ꯃꯤꯑꯣꯏ ꯑꯃꯅꯤ ꯃꯆꯥ ꯅꯨꯡꯁꯤꯔꯩꯅ ꯂꯩꯈꯤꯗ꯭ꯔꯕ ꯇꯨꯡꯗ ꯃꯆꯥ ꯑꯇꯣꯝꯕꯤ ꯂꯨꯆꯤꯡꯍꯦꯟꯕꯤꯕꯨ ꯂꯥꯟꯒꯤ ꯑꯣꯏꯕ ꯑꯍꯦꯟꯕ ꯈꯨꯠꯂꯥꯏꯒꯤ ꯃꯍꯩ ꯃꯁꯤꯡ ꯇꯝꯍꯟꯗꯨꯅ ꯅꯤꯡꯊꯧꯒꯤ ꯃꯥꯌꯣꯛꯇ ꯂꯥꯟ ꯍꯧꯅꯕ ꯃꯇꯤꯛ ꯆꯥꯔꯕ ꯂꯥꯟꯃꯤ ꯀꯌꯥ ꯁꯦꯝꯗꯨꯅ ꯊꯝꯂꯤꯕꯅꯤ ꯊꯦꯝꯕꯨꯡꯅ ꯏꯆꯦ ꯂꯨꯆꯤꯡꯍꯦꯟꯕꯤ ꯑꯩꯈꯣꯏꯁꯨ ꯉꯁꯥꯏꯗꯒꯤ ꯏꯆꯦꯕꯨ ꯂꯥꯛꯄ ꯉꯥꯏꯔꯝꯂꯤꯕꯅꯤ ꯑꯉꯝꯕꯁꯨ ꯌꯥꯎꯕꯤꯔꯛꯂꯤꯗꯅ ꯑꯩꯁꯨ ꯋꯥ ꯈꯔ ꯈꯟꯅꯒꯦ ꯍꯥꯏꯗꯨꯅ ꯂꯥꯛꯂꯤꯕꯅꯤ ꯂꯥꯟꯃꯤꯁꯤꯡ ꯂꯣꯏꯅ ꯁꯨꯔꯕ ꯅꯠꯇ꯭ꯔꯥ ꯈꯣꯏꯃꯨꯅ ꯁꯨꯖꯔꯦ ꯑꯉꯝꯕ ꯂꯥꯟꯃꯤꯁꯤꯡ ꯄꯨꯟꯅ ꯁꯨꯔꯕꯗ ꯂꯨꯆꯤꯡꯍꯦꯟꯕꯤ ꯂꯥꯟꯃꯤꯁꯤꯡ ꯑꯗꯨꯒꯤ ꯃꯥꯡꯗ ꯂꯦꯞꯇꯨꯅ ꯋꯥ ꯉꯥꯡꯕ ꯍꯧꯔꯛꯂꯝꯃꯤ ꯅꯈꯣꯏꯁꯨ ꯇꯥꯎ ꯑꯩꯅ ꯅꯈꯣꯏꯕꯨ ꯊꯥꯖꯅ ꯈꯜꯂꯕꯅꯤ ꯑꯗꯨꯅ ꯅꯈꯣꯏꯅ ꯑꯩꯒꯤ ꯊꯥꯖꯕꯁꯨ ꯃꯥꯡꯍꯟꯒꯅꯨ ꯃꯥꯡꯍꯜꯂꯣꯏ ꯍꯥꯏꯕꯁꯨ ꯑꯩ ꯈꯪꯉꯤ ꯑꯗꯨꯒ ꯅꯈꯣꯏꯅ ꯇꯧꯕ ꯊꯕꯛ ꯊꯧꯔꯝꯁꯤꯡꯗ ꯌꯥꯔꯤꯕ ꯃꯈꯩ ꯆꯦꯛꯁꯤꯟꯒꯗꯕꯅꯤ ꯑꯗꯨꯒ ꯊꯕꯛ ꯑꯁꯤꯁꯨ ꯌꯥꯝꯅ ꯑꯊꯨꯕ ꯃꯇꯝꯗ ꯄꯥꯡꯊꯣꯛꯅꯕ ꯇꯧꯔꯁꯤ ꯊꯦꯡꯊꯔꯕꯗꯤ ꯈꯨꯗꯣꯡꯊꯤꯕ ꯅꯪꯂꯕꯁꯨ ꯇꯝꯕ ꯉꯝꯗꯦ ꯃꯤꯁꯨ ꯃꯁꯤꯡ ꯑꯁꯨꯝ ꯍꯦꯟꯒꯠꯂꯛꯄ ꯌꯥꯏ ꯊꯦꯝꯕꯨꯡꯅ ꯑꯩꯁꯨ ꯏꯆꯦ ꯂꯨꯆꯤꯡꯍꯦꯟꯕꯤꯒꯤ ꯊꯕꯛ ꯑꯁꯦ ꯊꯨꯖꯤꯟꯕ ꯄꯥꯝꯃꯤ ꯃꯗꯨꯒꯤ ꯅꯤꯡꯊꯧꯗꯣ ꯑꯩꯗꯤ ꯃꯌꯥꯗꯨꯗ ꯑꯃꯥꯡꯕ ꯅꯝꯁꯤꯜꯂꯒ ꯍꯥꯠꯈꯤꯁꯤꯅꯤ ꯑꯩꯅ ꯈꯜꯂꯤꯁꯤ ꯂꯨꯆꯤꯡꯍꯦꯟꯕꯤ ꯊꯦꯝꯕꯨꯡꯒꯤ ꯋꯥꯍꯩꯗ ꯅꯣꯛꯐꯦꯠ ꯇꯧꯔꯛꯏ ꯈꯣꯝꯕ ꯆꯦ ꯃꯆꯦꯠ ꯑꯃ ꯄꯨꯊꯣꯛꯇꯨꯅ ꯂꯩꯔꯤꯕ ꯂꯥꯟꯃꯤꯁꯤꯡ ꯑꯗꯨꯗ ꯃꯈꯣꯏꯅ ꯆꯠꯀꯗꯕ ꯂꯝꯕꯤ ꯇꯥꯛꯄ ꯍꯧꯔꯛꯂꯝꯃꯤ ꯅꯈꯣꯏꯁꯨ ꯄꯨꯛꯅꯤꯡ ꯆꯪꯅ ꯇꯧ ꯂꯩꯔꯤꯕ ꯁꯨꯔꯨꯡ ꯑꯁꯤꯗꯒꯤ ꯑꯋꯥꯡ ꯄꯥꯡꯅ ꯆꯠꯂꯒ ꯎꯃꯪ ꯑꯁꯦ ꯂꯥꯟꯊꯣꯛꯄꯒ ꯁꯣꯏꯗꯅ ꯇꯨꯔꯦꯟ ꯃꯆꯥ ꯑꯃ ꯆꯦꯜꯂꯝꯒꯅꯤ ꯇꯨꯔꯦꯟ ꯑꯗꯨ ꯍꯦꯛ ꯂꯥꯟꯊꯣꯛꯄꯒ ꯀꯣꯅꯨꯡ ꯇꯥꯕ ꯑꯔꯣꯟꯕ ꯁꯨꯔꯨꯡ ꯑꯃ ꯂꯩꯒꯅꯤ ꯁꯨꯔꯨꯡ ꯑꯗꯨꯗ ꯅꯤꯡꯊꯧꯒꯤ ꯀꯣꯅꯨꯡꯒꯤ ꯃꯅꯤꯡ ꯊꯪꯕ ꯁꯔꯨꯛꯇꯒꯤꯅꯤ ꯑꯗꯨꯒ ꯑꯔꯣꯟꯕ ꯂꯝꯕꯤ ꯑꯁꯤ ꯅꯤꯡꯊꯧ ꯃꯁꯥꯅ ꯈꯪꯂꯝꯒꯅꯤ ꯍꯥꯏꯕꯗꯤ ꯑꯩ ꯊꯥꯖꯕ ꯈꯔ ꯋꯥꯠꯂꯤ ꯃꯃꯥꯡꯉꯩꯒꯤ ꯃꯇꯝꯗ ꯑꯔꯣꯟꯕ ꯂꯥꯟꯃꯤꯁꯤꯡꯒꯤ ꯂꯝꯕꯤ ꯑꯣꯏꯔꯝꯕꯅꯤ ꯅꯤꯡꯊꯧꯒꯤ ꯁꯥꯒꯩꯁꯤꯡꯅ ꯐꯥꯎꯕ ꯈꯪꯗꯕ ꯂꯝꯕꯤꯅꯤ ꯑꯩꯁꯨ ꯑꯩꯒꯤ ꯏꯄꯥ ꯏꯄꯨꯁꯤꯡꯅ ꯅꯤꯡꯊꯧꯒꯤ ꯑꯔꯣꯟꯕ ꯂꯥꯟꯃꯤ ꯑꯣꯏꯔꯝꯕꯅ ꯂꯝꯕꯤ ꯇꯥꯛꯄ ꯆꯦ ꯑꯁꯤꯒꯤ ꯃꯔꯝꯗ ꯈꯪꯂꯤꯕꯅꯤ ꯈꯣꯏꯃꯨꯅ ꯀꯨꯔꯥ ꯂꯝꯕꯤꯁꯦ ꯍꯥꯟꯅ ꯂꯣꯟꯅ ꯆꯠꯇꯨꯅ ꯌꯦꯡꯊꯣꯛꯂꯨꯕꯅ ꯐꯒꯅꯤ ꯍꯥꯏꯅ ꯑꯩꯗꯤ ꯈꯜꯂꯤ ꯑꯗꯨꯃꯛꯅꯤ ꯅꯈꯣꯏꯗ ꯑꯩꯅ ꯍꯥꯏꯒꯦ ꯈꯜꯂꯤꯕꯁꯨ ꯑꯗꯨꯅ ꯅꯈꯣꯏꯅ ꯈꯪꯒꯗꯕꯗꯤ ꯇꯨꯔꯦꯟ ꯑꯗꯨ ꯂꯥꯟꯊꯣꯛꯄꯒ ꯆꯥꯎꯔꯕ ꯅꯨꯡꯖꯥꯎ ꯑꯃꯅ ꯁꯨꯔꯨꯡ ꯑꯗꯨꯕꯨ ꯊꯤꯡꯗꯨꯅ ꯊꯝꯕꯅꯤ ꯅꯨꯡꯖꯥꯎ ꯑꯗꯨ ꯃꯆꯤꯟ ꯇꯨꯝꯕꯅꯤ ꯅꯨꯡꯖꯥꯎ ꯑꯗꯨꯒꯤ ꯑꯇꯨꯝꯕ ꯃꯆꯤꯟ ꯑꯗꯨꯅ ꯑꯣꯜꯂꯤꯕ ꯃꯥꯏꯀꯩ ꯑꯗꯣꯝꯗꯅꯦ ꯈꯣꯡꯀꯥꯞ 5-6 ꯆꯠꯂꯒ ꯅꯨꯡꯖꯥꯎ ꯑꯗꯨꯕꯨ ꯂꯩꯊꯣꯛꯅꯕ ꯆꯀ꯭ꯔ ꯑꯃ ꯁꯣꯏꯗꯅ ꯂꯩꯔꯝꯒꯅꯤ ꯃꯗꯨ ꯂꯩꯊꯣꯛꯂꯒ ꯁꯨꯔꯨꯡ ꯑꯗꯨꯒꯤ ꯐꯤꯕꯝ ꯅꯤꯡꯊꯤꯅ ꯌꯦꯡꯁꯤꯟꯒꯗꯕꯅꯤ ꯂꯨꯆꯤꯡꯍꯦꯟꯕꯤꯅ ꯍꯣꯏ ꯄꯥꯕ ꯑꯗꯨꯒꯤꯗꯤ ꯍꯣꯔꯦꯟ ꯅꯨꯃꯤꯗꯥꯡ ꯑꯩꯅ ꯆꯠꯇꯨꯅ
ꯊꯦꯝꯕꯨꯡꯅ ꯑꯩꯁꯨ ꯌꯥꯎꯅꯤꯀꯣ ꯇꯥꯟ ꯆꯥꯗꯅ ꯅꯤꯡꯊꯧꯗꯣ ꯀꯣꯅꯨꯡꯒꯤ ꯃꯅꯤꯡꯂꯣꯝꯗꯒ ꯊꯣꯛꯂꯛꯑꯗꯤ ꯍꯦꯛꯇ ꯂꯥꯟꯕꯤꯔꯝꯃꯗꯧꯅꯤ ꯈꯣꯏꯃꯨꯅ ꯅꯪꯗꯤ ꯑꯩꯅ ꯁꯨꯛꯄꯨ ꯍꯦꯛ ꯄꯨꯔꯣꯏ ꯅꯆꯤꯟ ꯌꯥꯝ ꯀꯜꯂꯦ ꯍꯣꯔꯦꯟ ꯅꯪꯗ ꯉꯥꯡꯅꯕꯗ ꯌꯦꯛꯅꯕꯅꯅꯦ ꯈꯨꯗꯣꯡꯆꯥꯕ ꯂꯧꯈꯤꯅꯕꯅꯤ ꯏꯁ ꯑꯩꯕꯨ ꯆꯤꯟ ꯀꯜꯂꯦ ꯀꯥꯏꯅ ꯑꯗꯨ ꯑꯣꯏꯔꯗꯤ ꯑꯩ ꯍꯥꯟꯅꯅꯦ ꯅꯣꯏꯅ ꯆꯠꯇꯧ ꯂꯝꯕꯤꯗꯨꯗ ꯉꯥꯏꯒꯦ ꯍꯣꯔꯦꯟ ꯕꯦꯡꯒꯨꯟ ꯈꯣꯡꯉꯒ ꯏꯟꯅꯒꯦꯕ ꯇꯥꯟꯖꯥꯗꯨꯗ ꯃꯈꯣꯏꯒꯤ ꯃꯤꯑꯣꯏ ꯑꯃ ꯄꯥꯈꯠꯅ ꯆꯦꯜꯂꯛꯇꯨꯅ ꯊꯧꯕꯅ ꯑꯉꯝꯕ ꯉꯁꯤꯁꯨ ꯅꯤꯡꯊꯧ ꯑꯗꯨꯅ ꯂꯩꯁꯥꯕꯤ ꯃꯆꯥ ꯑꯃ ꯐꯥꯗꯨꯅ ꯀꯣꯅꯨꯡ ꯇꯝꯅ ꯄꯨꯈ꯭ꯔꯦ ꯄꯥꯎꯗꯨ ꯇꯥꯕꯗ ꯈꯣꯝꯕꯒ ꯂꯨꯆꯤꯡ ꯍꯦꯟꯕꯤꯒ ꯈꯨꯗꯨꯝ ꯇꯥꯁꯤꯟꯗꯨꯅ ꯈꯥꯡꯉꯤ ꯊꯦꯝꯕꯨꯡꯅ ꯄꯦꯜꯂꯕꯅꯦ ꯑꯩꯗꯤ ꯅꯤꯡꯊꯧꯅꯤ ꯀꯥꯏꯅ ꯅꯨꯄꯤꯅ ꯆꯣꯛꯈ꯭ꯔꯦ ꯑꯗꯨꯁꯨ ꯃꯁꯛ ꯐꯖꯕꯤ ꯉꯥꯛꯇꯅꯤ ꯃꯥꯅ ꯈꯟ ꯐꯥꯔꯤꯁꯦ ꯅꯥꯇꯩ ꯆꯥꯕ ꯅꯤꯡꯊꯧ ꯅꯠꯇꯦꯕ ꯃꯆꯥ ꯃꯁꯨ ꯐꯥꯎꯕ ꯃꯔꯨ ꯐꯪꯅ ꯂꯣꯏ ꯍꯥꯠꯂ ꯐꯗꯧꯅꯤ ꯑꯗꯨꯒ ꯁꯤꯔꯁꯨ ꯕꯨꯠ ꯀꯣꯜꯂꯒ ꯑꯃꯨꯛ ꯅꯨꯄꯤꯗ ꯇꯝꯅꯗꯧ ꯃꯤꯗꯥꯅꯤ ꯁꯤꯔꯁꯨ ꯃꯔꯨꯅ ꯌꯨꯏ ꯀꯥꯏꯗꯅꯤ ꯃꯣꯏꯁꯦ ꯈꯣꯏꯃꯨꯅ ꯌꯥꯔꯦ ꯅꯪꯕꯨꯁꯨ ꯈꯇꯥꯡꯅ ꯀꯟꯕ ꯑꯣꯏꯅ ꯍꯦꯛ ꯇꯧꯔꯗꯅ ꯅꯤꯡꯊꯧꯒ ꯃꯥꯌꯣꯛꯅꯔꯕꯗꯤ ꯅꯐꯤꯗ ꯃꯥꯡꯁꯤꯜꯂꯤ ꯇꯧꯔꯤꯕ ꯑꯩꯕꯣ ꯏꯁ ꯑꯗꯨꯗꯤ ꯁꯨꯝ ꯑꯩꯈꯣꯏꯅ ꯇꯧꯔꯤꯁꯦ ꯈꯪꯒꯗ꯭ꯔꯅ ꯁꯨꯝ ꯀꯤꯁꯤꯟꯅꯕꯅꯤ ꯀꯩꯅꯣ ꯑꯗꯨꯒ ꯐꯤ ꯃꯥꯡꯁꯤꯜꯂꯤꯕꯗꯨꯗꯤ ꯅꯤꯡꯊꯧꯒꯤ ꯃꯌꯥꯗ ꯅꯝꯁꯤꯟꯅꯕꯅꯤ ꯈꯣꯝꯕꯗꯨ ꯅꯣꯛꯇꯨꯅ ꯌꯥꯔꯦꯁꯦ ꯏꯆꯥ ꯑꯅꯤꯒꯤ ꯋꯥꯔꯤꯁꯤꯗꯤ ꯅꯥꯀꯟ ꯑꯃꯔꯣꯝꯗ ꯆꯠꯈꯤꯕ ꯇꯥꯔꯦ ꯅꯆꯦꯗꯤ ꯁꯤꯗ ꯅꯈꯣꯏꯒ ꯄꯨꯟꯅ ꯂꯩꯃꯤꯟꯅꯍꯧꯔꯣ ꯍꯣꯔꯦꯟ ꯑꯊꯦꯡꯕꯗ ꯑꯔꯣꯟꯕ ꯂꯝꯕꯤꯒꯤ ꯐꯤꯕꯝ ꯌꯦꯡꯁꯤꯟꯅꯅꯕ ꯑꯗꯨꯒ ꯑꯩꯗꯤ ꯍꯟꯈ꯭ꯔꯒꯦ ꯑꯩꯁꯨ ꯀꯣꯅꯨꯡꯗ ꯀꯔꯤ ꯑꯔꯣꯟꯕ ꯂꯩꯕꯒꯦ ꯍꯥꯏꯕꯗꯣ ꯃꯇꯥꯡ ꯆꯥꯅ ꯑꯩꯈꯣꯏꯗ ꯄꯥꯎ ꯄꯤꯔꯛꯂꯒꯦꯀꯣ ꯆꯦꯛꯁꯤꯟꯅ ꯂꯩꯌꯨ ꯀꯔꯤꯒꯨꯝꯕ ꯅꯤꯡꯊꯧꯅ ꯆꯤꯡꯅꯈ꯭ꯔꯕꯗꯤ ꯑꯁꯨꯛ ꯀꯨꯏꯅ ꯍꯣꯠꯅꯔꯤꯕ ꯄꯨꯝꯕ ꯃꯥꯡꯗꯨꯅ ꯇꯣꯛꯀꯗꯧꯔꯤꯕꯅꯤ ꯊꯦꯝꯕꯨꯡꯅ ꯍꯣꯏ ꯑꯉꯝꯕ ꯈꯣꯝꯕꯅ ꯈꯣꯏꯃꯨꯗ ꯑꯣꯟꯁꯤꯟꯗꯨꯅ ꯏꯕꯨꯡꯉꯣ ꯈꯣꯏꯃꯨ ꯑꯩꯅ ꯍꯥꯏꯈꯤꯕ ꯄꯣꯠꯂꯝꯁꯤꯡ ꯑꯗꯨꯗꯤ ꯀꯝꯗꯧꯈ꯭ꯔꯦ ꯄꯣꯠꯂꯝꯁꯤꯡ ꯑꯗꯨ ꯂꯣꯏꯅ ꯁꯨꯅ ꯌꯧꯔꯛꯂꯦ ꯑꯉꯝꯕ ꯍꯣꯔꯦꯟ ꯈꯨꯠꯂꯥꯏ ꯄꯨꯝꯕ ꯑꯩꯈꯣꯏꯒꯤ ꯃꯤꯑꯣꯏꯁꯤꯡꯗ ꯂꯣꯏꯅ ꯁꯤꯟꯅꯔꯒꯦ ꯈꯜꯂꯦ ꯑꯗꯨꯒꯤ ꯊꯕꯛꯇꯨꯅ ꯅꯪꯅ ꯈꯔ ꯐꯅꯕ ꯁꯤꯜꯂꯣ ꯈꯣꯝꯕ ꯂꯨꯆꯤꯡ ꯍꯦꯟꯕꯤꯗ ꯑꯣꯟꯁꯤꯟꯗꯨꯅ ꯏꯄꯥꯒꯤ ꯂꯨꯆꯤꯡ ꯍꯦꯟꯕꯤ ꯏꯄꯥ ꯑꯃꯨꯛ ꯍꯟꯈ꯭ꯔꯒꯦ ꯆꯦꯛꯁꯤꯟꯅ ꯇꯧꯀꯣ ꯁꯣꯏꯍꯟꯕ ꯌꯥꯕ ꯅꯠꯇꯦ ꯊꯦꯝꯕꯨꯡꯅ ꯏꯆꯦ ꯂꯨꯆꯤꯡ ꯍꯦꯟꯕꯤ ꯅꯨꯄꯤ ꯂꯥꯟꯃꯤꯁꯤꯡꯗꯤ ꯉꯁꯤ ꯑꯃꯠꯇ ꯂꯥꯛꯂꯔꯣꯏꯗ꯭ꯔꯥ ꯉꯁꯤꯗꯤ ꯃꯈꯣꯏꯗ ꯑꯩꯅ ꯊꯕꯛ ꯑꯃ ꯁꯤꯟꯅꯔꯝꯂꯦ ꯑꯗꯨꯅ ꯂꯥꯛꯂꯔꯣꯏ ꯈꯣꯏꯃꯨꯅ ꯇꯞꯅ ꯍꯥꯏꯖꯩ ꯏꯇꯥꯎ ꯊꯦꯝꯕꯨꯡꯁꯤꯁꯨ ꯏꯅꯤꯡꯊꯧꯒꯨꯝꯕ ꯖꯥꯅꯤꯗ ꯅꯨꯄꯤꯗꯁꯨ ꯁꯛ ꯑꯁꯤꯒ ꯎꯇꯣꯛꯅꯗꯤ ꯆꯥꯅꯈꯤꯗ꯭ꯔꯦ ꯊꯦꯝꯕꯨꯡꯁꯨ ꯈꯣꯏꯃꯨꯅ ꯁꯣꯜꯂꯤꯕꯗꯨ ꯇꯥꯔꯗꯨꯅ ꯈꯨꯝꯂꯛꯏ ꯍꯦꯔꯥ ꯈꯣꯏꯃꯨ ꯍꯥꯏꯃꯟꯗ꯭ꯔꯣ ꯏꯇꯥꯎꯒꯤꯁꯤꯗꯤ ꯉꯁꯤ ꯅꯨꯄꯤ ꯑꯃꯇ ꯂꯥꯛꯇꯕꯁꯤꯗ ꯆꯨꯝꯅ ꯍꯪꯕꯅꯤ ꯑꯩꯈꯣꯏꯁꯨ ꯑꯩꯈꯣꯏꯅ ꯀꯔꯤ ꯋꯥ ꯈꯟꯅꯈ꯭ꯔꯦ ꯍꯥꯏꯕꯁꯤꯁꯨ ꯈꯪꯖꯗ꯭ꯔꯦ ꯑꯗꯨ ꯈꯪꯖꯔꯗꯤ ꯐꯩꯗꯅ ꯑꯣꯟꯊꯣꯛꯅ ꯚꯥꯞ ꯂꯥꯟꯅ ꯈꯟꯈ꯭ꯔꯦ ꯂꯨꯆꯤꯡ ꯍꯦꯟꯕꯤ ꯌꯥꯝ ꯂꯨꯁꯤꯟꯕ ꯁꯛꯐꯝꯗ ꯇꯞꯅ ꯍꯥꯏꯔꯛꯏ ꯍꯣꯔꯦꯟ ꯑꯍꯤꯡꯁꯦ ꯑꯩꯈꯣꯏ ꯑꯍꯨꯝꯇꯃꯛ ꯆꯠꯇꯨꯅ ꯑꯔꯣꯟꯕ ꯂꯝꯕꯤꯗꯣ ꯌꯦꯡꯂꯨꯔꯁꯤ ꯍꯣꯔꯦꯟꯒꯤꯗꯃꯛ ꯁꯦꯝ ꯁꯥꯗꯨꯅ ꯅꯈꯣꯏ ꯂꯩꯅꯔꯣ ꯑꯁꯤ ꯍꯥꯏꯔꯝꯂꯒ ꯂꯨꯆꯤꯡ ꯍꯦꯟꯕꯤ ꯃꯅꯨꯡꯗ ꯆꯪꯂꯛꯇꯨꯅ ꯂꯥꯟꯃꯤ ꯑꯃ ꯑꯣꯏꯕꯒꯤ ꯐꯤꯖꯣꯜ ꯑꯗꯨ ꯁꯦꯠꯆꯤꯟꯗꯨꯅ ꯃꯃꯥꯏ ꯑꯗꯨ ꯐꯤ ꯑꯄꯥꯕ ꯑꯃꯅ ꯃꯃꯤꯠ ꯈꯛꯇ ꯐꯥꯠꯂꯒ ꯈꯨꯝꯖꯤꯜꯂꯝꯃꯤ ꯊꯝꯕꯥꯜꯅ ꯃꯈꯣꯏ ꯃꯄꯥ ꯏꯆꯥ ꯂꯨꯆꯤꯡꯗꯤ ꯂꯩꯍꯧꯔꯕ꯭ꯔꯥ ꯂꯩꯍꯧꯔꯦ ꯃꯃꯥ ꯉꯔꯥꯡꯗ ꯑꯣꯏꯔꯕꯣꯏ ꯅꯤꯡꯉꯤ ꯅꯨꯡꯁꯤꯅ ꯏꯆꯥ ꯑꯅꯤꯅ ꯃꯃꯥ ꯑꯩꯒꯤ ꯃꯤꯠꯃꯥꯡ ꯑꯁꯤꯗ ꯆꯦꯟ ꯆꯣꯡꯗꯨꯅ ꯁꯥꯟꯅꯗꯨꯅ ꯂꯩꯔꯝꯕꯗꯣ ꯑꯗꯨꯕꯨ ꯉꯁꯤꯗꯤ ꯅꯨꯡꯁꯤꯔꯕ ꯏꯆꯥ ꯅꯨꯡꯁꯤꯔꯩꯅ ꯑꯩꯈꯣꯏꯕꯨ ꯊꯥꯗꯣꯛꯇꯨꯅ ꯆꯠꯈ꯭ꯔꯦꯀꯣ ꯃꯈꯣꯏ ꯃꯄꯥ ꯃꯃꯥ ꯏꯆꯥ ꯅꯨꯡꯁꯤꯔꯩꯗꯣ ꯑꯩꯈꯣꯏꯒꯤ ꯏꯔꯛꯇ ꯀꯨꯏꯅ ꯂꯩꯌꯨ ꯍꯥꯏꯅ ꯇꯝꯂꯝꯗꯕꯗꯅꯤ ꯈꯟꯗꯣꯛꯂꯁꯤ ꯏꯁꯣꯔ ꯃꯥꯒꯤ ꯊꯧꯔꯥꯡꯅꯤ ꯑꯗꯨꯅꯕꯨ ꯏꯆꯥ ꯑꯅꯤꯁꯤ ꯃꯁꯛ ꯆꯞ ꯃꯥꯟꯅꯍꯜꯂꯝꯂꯤꯕꯁꯤꯅꯤꯅꯦ ꯊꯦꯝꯕꯨꯡꯅ ꯈꯣꯏꯃꯨ ꯑꯩꯈꯣꯏꯒꯤ ꯏꯆꯦ ꯂꯨꯆꯤꯡ ꯍꯦꯟꯕꯤꯁꯦ ꯅꯨꯄꯤ ꯑꯣꯏꯖꯔꯕꯁꯨ ꯃꯊꯧꯅꯥꯗꯤ ꯂꯩꯕꯅꯤꯍꯦ ꯃꯃꯥꯡꯗ ꯁꯛꯂꯣꯠꯇꯨꯅ ꯑꯩꯈꯣꯏ ꯃꯉꯥꯅ ꯅꯤꯡꯊꯧꯒꯤ ꯂꯥꯟꯃꯤ ꯀꯌꯥ ꯍꯥꯠꯈꯤꯕꯗꯣ ꯑꯩꯗꯤ ꯌꯥ ꯀꯥꯔꯒ ꯃꯤ ꯍꯥꯠꯇꯈꯩ ꯌꯦꯡ ꯂꯩꯔꯤꯅꯤ ꯅꯪꯕꯨꯗꯤ ꯅꯔꯜ ꯌꯥꯎꯗꯕ ꯊꯦꯛꯀꯣꯏ ꯅꯥꯀꯣꯏ ꯍꯥꯏꯁꯤꯅꯤ ꯅꯨꯄꯤꯔ ꯅꯨꯄꯥꯔꯁꯨ ꯒ꯭ꯌꯥꯟ ꯑꯃ ꯇꯥꯗꯦ ꯏꯆꯦ ꯂꯨꯆꯤꯡ ꯍꯦꯟꯕꯤ ꯂꯩꯔꯝꯕꯅ ꯉꯁꯤ ꯑꯩꯈꯣꯏ ꯂꯩꯕꯥꯛ ꯑꯁꯤꯕꯨꯁꯨ ꯀꯟꯕ ꯉꯝꯗꯣꯔꯤꯕꯅꯤ ꯏꯆꯦ ꯂꯨꯆꯤꯡ ꯍꯦꯟꯕꯤꯒꯤ ꯑꯃꯨꯛꯀꯤ ꯊꯪꯒꯥꯏꯗ ꯂꯥꯟꯃꯤ 4-5ꯗꯤ ꯑꯗꯨꯝ ꯅꯣꯔꯣꯛ ꯌꯧꯔꯝꯒꯅꯤ ꯂꯝꯆꯠꯇꯤ ꯑꯝꯇ ꯆꯨꯝꯗ꯭ꯔꯕꯅꯤꯅ ꯂꯥꯏꯔꯤꯛꯄꯥꯛꯇꯤ ꯌꯧꯔꯝꯃꯣꯏꯕ ꯑꯁꯨꯝꯅ ꯍꯥꯏꯅꯈꯤꯕꯒꯤ ꯃꯇꯨꯡ ꯏꯟꯅ ꯊꯦꯝꯕꯨꯡ ꯈꯣꯏꯃꯨ ꯂꯨꯆꯤꯡ ꯍꯦꯟꯕꯤ ꯃꯈꯣꯏ ꯑꯍꯨꯝ ꯀꯣꯅꯨꯡꯒꯤ ꯑꯔꯣꯟꯕ ꯀꯅꯥꯁꯨ ꯈꯪꯗꯕ ꯂꯝꯕꯤ ꯑꯗꯨꯗ ꯂꯥꯛꯄ ꯍꯧꯔꯛꯂꯝꯃꯤ ꯑꯗꯨꯕꯨ ꯇꯨꯔꯦꯜ ꯑꯗꯨ ꯂꯥꯟꯊꯣꯛꯄꯒ ꯁꯨꯔꯨꯡ ꯑꯗꯨꯒꯤ ꯅꯨꯡ ꯑꯗꯨ ꯍꯥꯡꯗꯣꯛꯇꯨꯅ ꯂꯩꯔꯝꯃꯤ ꯃꯗꯨ ꯎꯕꯗ
ꯍꯥꯟꯅꯗꯒꯤ ꯍꯦꯟꯅ ꯆꯦꯛꯁꯤꯟꯅ ꯁꯨꯔꯨꯡ ꯑꯗꯨꯒꯤ ꯃꯅꯨꯡꯗ ꯆꯪꯂꯛꯂꯝꯃꯤ꯫ ꯃꯈꯣꯏꯅ ꯁꯨꯔꯨꯡ ꯑꯗꯨꯒꯤ ꯃꯌꯥꯏ ꯌꯧꯁꯤꯜꯂꯛꯄ ꯑꯗꯨꯋꯥꯏꯗ ꯅꯨꯄꯥ ꯑꯍꯨꯝ ꯃꯈꯨꯠꯇ ꯃꯩꯅꯝ ꯄꯥꯏꯗꯨꯅ ꯊꯣꯛꯂꯛꯂꯤꯕꯗꯨ ꯎꯔꯗꯨꯅ ꯃꯁꯤꯗ ꯐꯠ ꯂꯨꯝꯗꯨꯅ ꯂꯩꯅꯩ꯫ ꯅꯨꯄꯥ ꯑꯍꯨꯝ ꯑꯗꯨ ꯃꯈꯣꯏ ꯂꯩ ꯍꯥꯏꯕ ꯈꯪꯗꯕꯅ ꯑꯁꯨꯝ ꯆꯠꯈꯤ꯫ ꯑꯗꯨꯒ ꯃꯈꯣꯏ ꯑꯍꯨꯝ ꯑꯗꯨꯅ ꯁꯨꯔꯨꯡ ꯑꯗꯨꯒꯤ ꯃꯄꯥꯟ ꯍꯦꯛ ꯌꯧꯕꯒ ꯃꯈꯣꯏ ꯑꯍꯨꯝꯅ ꯅꯨꯄꯥ ꯑꯍꯨꯝ ꯑꯗꯨꯕు ꯐꯥꯅꯕ ꯍꯥꯏꯅ ꯇꯧꯕꯗ ꯂꯥꯛꯂꯤꯕ ꯅꯨꯄꯥ ꯑꯍꯨꯝ ꯑꯗꯨꯁꯨ ꯃꯁꯥꯗ ꯈꯨꯠꯂꯥꯏ ꯌꯥꯎꯔꯝꯕ ꯑꯣꯏꯕꯅ ꯈꯨꯠꯊꯣꯛꯅꯕ ꯍꯧꯔꯛꯂꯝꯃꯤ꯫ ꯊꯦꯝꯕꯨꯡꯅ "ꯑꯌꯣ ꯅꯥꯏꯅꯤ ꯃꯁꯤ ꯈꯪꯏꯗ ꯃꯁꯦ ꯊꯦꯝꯕꯨꯡ ꯑꯩꯉꯣꯟꯗꯒ ꯀꯤꯟꯅ ꯊꯤꯜꯂꯗꯅ ꯃꯁꯤ ꯊꯥꯡꯅꯒ ꯍꯥꯠꯂꯣꯏꯗ ꯀꯤꯟꯅ ꯁꯨꯔ ꯍꯥꯠꯀꯦ" ꯑꯁꯤ ꯍꯥꯏꯗꯨꯅ ꯊꯦꯝꯕꯨꯡ ꯊꯥꯡ ꯑꯗꯨ ꯐꯠ ꯌꯦꯞꯁꯤꯜꯂꯒ ꯈꯣꯡꯐꯝ ꯁꯦꯝꯗꯨꯅ ꯂꯩꯔꯤꯕ ꯁꯛ ꯈꯪꯗꯕ ꯅꯨꯄꯥ ꯑꯗꯨꯒꯤ ꯃꯅꯥꯛꯇ ꯈꯣꯡꯂꯩ ꯊꯨꯅ ꯆꯦꯟꯁꯤꯜꯂꯒ ꯊꯥꯡ ꯄꯥꯏꯔꯤꯕ ꯃꯈꯨꯠ ꯑꯗꯨ ꯐꯠ ꯐꯥꯗꯨꯅ ꯂꯩꯊꯦꯛꯂꯒ ꯃꯈꯣꯡꯗ ꯑꯃꯨꯛ ꯀꯥꯎꯁꯤꯟꯗꯨꯅ ꯅꯨꯄꯥꯗꯨꯕꯨ ꯎꯞꯇꯨꯅ ꯇꯨꯍꯜꯂꯒ ꯊꯦꯝꯕꯨꯡꯅ ꯅꯝꯁꯤꯜꯂꯒ ꯊꯝꯃꯤ꯫ "ꯈꯪꯕ꯭ꯔꯗꯣ ꯑꯩꯉꯣꯟꯗꯒ ꯀꯤꯟꯅ ꯊꯤꯟꯕꯤꯒ ꯇꯧꯔꯗꯅ ꯅꯤꯡꯊꯧꯒꯤ ꯑꯃꯥꯡꯕ ꯆꯥꯕ ꯍꯨꯏ, ꯅꯪꯅ ꯊꯤꯟꯕ ꯀꯤꯟꯗꯨꯅ ꯑꯩꯒꯤ ꯑꯃꯥꯡꯁꯦ ꯇꯦꯛꯂꯝꯂꯕꯗꯤ ꯑꯩ ꯅꯨꯄꯤ ꯊꯤ ꯈꯪꯈꯤꯗ꯭ꯔꯥ? ꯍꯥ? ꯅꯪ ꯍꯧꯖꯤꯛ ꯑꯩꯅ ꯂꯥꯟꯕꯤꯔꯗꯧꯅꯤ꯫ ꯅꯨꯄꯤꯗ ꯆꯣꯞꯄ ꯅꯤꯡꯊꯧꯗꯨꯅꯒ ꯀꯟꯕ ꯉꯝꯗꯧ ꯅꯠꯇꯦ." ꯅꯨꯄꯥ ꯑꯗꯨ ꯋꯥꯅ "ꯉꯥꯏꯈꯣ, ꯅꯤꯡꯊꯧꯒꯤ ꯃꯌꯣꯛꯇ ꯂꯩꯕ ꯃꯤ ꯑꯣꯏꯔꯕꯗꯤ ꯇꯞꯅ ꯋꯥꯔꯤ ꯁꯥꯁꯤ." "ꯍꯩꯠ, ꯀꯔꯤꯒꯤ ꯋꯥꯔꯤꯅꯣ? ꯑꯩꯁꯤꯕꯨ ꯅꯈꯣꯏꯗꯧꯅ ꯄꯪꯕ ꯃꯤꯒ ꯃꯥꯟꯕ꯭ꯔꯣ? ꯅꯨꯄꯤ ꯆꯣꯞꯄ ꯅꯣꯏꯒ ꯋꯥꯔꯤ ꯁꯥꯕꯤꯗꯧꯕ ꯊꯦꯝꯕꯨꯡ ꯅꯠꯇꯦ꯫ ꯑꯩꯅ ꯂꯥꯟꯕꯤꯔꯗꯧꯅꯤ ꯅꯪ." "ꯂꯥꯏ ꯎꯁꯜꯂꯛꯀꯅꯨꯀꯣ, ꯅꯣꯏ ꯀꯟꯕꯤꯗꯧꯕ ꯂꯥꯏꯁꯨ ꯑꯝꯇ ꯂꯥꯛꯑꯣꯏ ꯍꯨꯏꯁꯤꯡꯁꯤꯗꯤ." ꯈꯣꯏꯃꯨꯁꯨ ꯃꯥꯒ ꯂꯝꯕꯥꯅꯔꯤꯕ ꯅꯨꯄꯥ ꯑꯗꯨ ꯃꯥꯅ ꯂꯥꯛꯆꯔꯗꯨꯅ ꯇꯨꯡꯗ ꯃꯈꯨꯠ ꯑꯅꯤꯗꯨ ꯐꯥꯔꯒ ꯂꯩꯃꯥꯏ ꯑꯗꯨꯗ ꯅꯝꯁꯤꯜꯂꯗꯨꯅ ꯂꯨꯆꯤꯡ ꯍꯦꯟꯕꯤꯅ ꯍꯥꯠꯂꯣ ꯍꯥꯏꯅ ꯏꯪꯒꯤꯠ ꯑꯃ ꯄꯤꯔꯛꯄ ꯉꯥꯏꯗꯨꯅ ꯆꯦꯛꯁꯤꯟꯅ ꯂꯩ꯫ ꯊꯦꯝꯕꯨꯡꯅ "ꯑꯣꯏ ꯏꯇꯥꯎ ꯈꯣꯏꯃꯨ, ꯍꯥꯠꯇꯣꯏ ꯑꯣꯏꯔꯗꯤ ꯁꯠ ꯍꯥꯠꯇꯣꯛꯈ꯭ꯔꯁꯤ, ꯀꯥꯡ ꯌꯥꯝ ꯆꯤꯛꯑꯦꯕ ꯁ꯭ꯋꯥꯏ ꯃꯐꯝꯁꯤ." ꯈꯣꯏꯃꯨ ꯁꯥꯎꯔꯥꯡꯅꯅ ꯍꯥꯏꯔꯛꯏ꯫ "ꯃꯇꯥꯡ ꯆꯥꯗꯅ ꯐꯥꯒꯤ ꯇꯧꯕ꯭ꯔꯥ ꯍꯥꯏꯕꯨ ꯁꯥꯁꯤꯡ ꯍꯥꯠꯇ꯭ꯔꯤꯉꯩꯗ ꯅꯪ ꯍꯥꯟꯅ ꯂꯟꯕꯤꯌꯨ ꯍꯥꯏꯕ꯭ꯔꯣ?" ꯑꯁꯤ ꯍꯥꯏꯔꯒ ꯃꯥꯅ ꯐꯥꯗꯨꯅ ꯊꯝꯂꯤꯕ ꯅꯨꯄꯥ ꯑꯗꯨꯗ ꯂꯦꯡꯒꯅꯨ ꯍꯥꯏꯕꯒꯨꯝ ꯃꯀꯣꯛ ꯑꯗꯨ ꯂꯩꯃꯥꯏꯗ ꯁꯥꯐꯨ ꯀꯟꯅ ꯌꯩꯁꯤꯜꯂꯤ꯫ ꯊꯦꯝꯕꯨꯡꯅ "ꯂꯦꯡꯉꯦ ꯅꯪꯕꯨꯁꯨ, ꯀꯔꯤꯅꯣ ꯍꯟꯗꯒꯤ ꯑꯣꯜꯂꯛꯄ꯭ꯔꯥ ꯀꯩꯅꯣ ꯈꯪꯗꯦ, ꯅꯥꯟꯊꯣꯛꯄꯁꯨ ꯉꯝꯃꯣꯏꯗꯕꯁꯤꯗꯕ." ꯑꯁꯤ ꯍꯥꯏꯔꯒ ꯈꯣꯏꯃꯨ ꯇꯥꯅꯕ ꯑꯃꯨꯛ ꯍꯥꯏꯔꯛꯏ꯫ "ꯍꯣꯏ ꯏꯇꯥꯎ, ꯑꯩꯕꯨ ꯍꯥꯠꯀꯦꯁꯨ ꯀꯣꯟꯅ ꯍꯥꯠꯄꯤꯌꯨ, ꯅꯨꯄꯤ ꯆꯣꯞꯄꯁꯤꯡ ꯑꯁꯤꯗꯒꯗꯤ ꯑꯩ ꯄꯨꯟꯅ ꯍꯥꯠꯄꯤꯅꯨ, ꯆꯠꯃꯤꯟꯅꯕ ꯇꯜꯂꯦꯕ, ꯄꯨꯟꯅ ꯁꯤꯃꯤꯟꯅꯔꯤ ꯀꯥꯏꯅ ꯍꯥꯏꯕꯗ ꯂꯦꯝꯗꯦꯕ ꯑꯩ." ꯈꯣꯏꯃꯨ ꯁꯥꯎꯅ ꯃꯈꯨꯠ ꯅꯥꯝꯃꯅ ꯂꯩꯃꯥꯏꯗ ꯇꯥꯔꯤꯕ ꯅꯨꯡꯆꯦꯡ ꯑꯗꯨ ꯈꯨꯟꯗꯨꯅ ꯊꯦꯝꯕꯨꯡꯗ ꯂꯪꯁꯤꯜꯂꯤ꯫ ꯊꯦꯝꯕꯨꯡꯅ "ꯑꯩ ꯏꯇꯥꯎ ꯈꯣꯏꯃꯨꯁꯤꯁꯨ ꯀꯣꯝ ꯇꯧꯖꯥꯅꯤꯀꯣ, ꯌꯦꯛꯅꯕꯗ ꯇꯧꯗꯧ ꯊꯧꯑꯣꯡꯁꯦ ꯑꯩꯉꯣꯟꯗ ꯇꯧꯁꯤꯜꯂꯛꯑꯗꯅ ꯅꯨꯡꯖꯦꯡꯒ ꯆꯥꯏꯁꯤꯜꯂꯛꯏꯅꯦ꯫ ꯅꯠꯇꯦ, ꯃꯣꯏꯁꯤꯕꯨ ꯃꯝꯕꯁꯤꯗ ꯎꯗ꯭ꯔꯤꯖꯥꯠꯂꯥ? ꯃꯁꯤ ꯃꯇꯨꯡ ꯃꯅꯥꯎ ꯂꯝꯕꯥ ꯑꯣꯏꯕ ꯌꯥꯕ ꯅꯠꯇꯦꯀꯣ." ꯂꯨꯆꯤꯡ ꯍꯦꯟꯕꯤꯁꯨ ꯃꯥꯒ ꯂꯝꯕꯥꯅꯔꯤꯕ ꯅꯨꯄꯥ ꯑꯗꯨꯕꯨ ꯃꯥꯅ ꯈꯨꯗꯨꯝ ꯆꯟꯗꯨꯅ ꯅꯨꯄꯥꯗꯨꯒꯤ ꯃꯉꯛꯁꯝꯗꯨ ꯊꯥꯡ ꯊꯝꯗꯨꯅ ꯍꯥꯏꯔꯛꯏ꯫ "ꯁꯦꯡꯅ ꯍꯥꯏꯌꯨ, ꯑꯔꯣꯟꯕ ꯂꯝꯕꯤ ꯑꯁꯦ ꯅꯤꯡꯊꯧ ꯈꯪꯕ꯭ꯔꯥ? ꯅꯠꯇ꯭ꯔꯒ ꯅꯤꯡꯊꯧꯒꯤ ꯀꯔꯤ ꯑꯔꯣꯟꯕ ꯂꯥꯂꯣꯡ ꯂꯩꯕꯒꯦ? ꯂꯝꯕꯤꯁꯤꯗ ꯅꯈꯣꯏꯅ ꯂꯥꯛꯂꯤꯕꯒꯤ ꯃꯔꯝꯁꯦ ꯁꯦꯡꯅ ꯍꯥꯏꯌꯨ." ꯂꯨꯆꯤꯡ ꯍꯦꯟꯕꯤꯒꯤ ꯋꯥꯍꯩꯗꯨ ꯅꯨꯄꯥꯗꯨꯅ ꯅꯤꯡꯊꯧꯒꯤ ꯃꯌꯣꯛꯇ ꯂꯩꯕ ꯃꯤꯑꯣꯏꯅꯤ ꯍꯥꯏꯕ ꯈꯪꯂꯤ꯫ "ꯑꯩꯈꯣꯏ ꯅꯤꯡꯊꯧꯒꯤ ꯑꯔꯣꯟꯕ ꯂꯥꯟꯃꯤ ꯅꯠꯇꯦ, ꯅꯈꯣꯏꯒꯨꯝꯅ ꯅꯤꯡꯊꯧꯒꯤ ꯃꯌꯣꯛꯇ ꯂꯥꯟ ꯍꯧꯒꯦ ꯍꯥꯏꯅ ꯑꯔꯣꯟꯕ ꯂꯝꯕꯤꯁꯤꯗ ꯀꯅꯥ ꯈꯪꯍꯟꯗ ꯊꯣꯛꯂꯛꯄꯅꯤ꯫ ꯑꯁꯦꯡꯕ ꯋꯥꯐꯝꯂ?" "ꯑꯁꯦꯡꯕꯅꯤ, ꯃꯐꯝ ꯑꯁꯤꯗꯒꯤ ꯈꯔ ꯆꯠꯂꯒ ꯑꯩꯈꯣꯏꯒꯤ ꯈꯨꯠꯂꯥꯏ ꯀꯌꯥ ꯊꯝꯃꯤ, ꯑꯗꯨ ꯌꯦꯡꯁꯤꯟꯅꯕ ꯊꯣꯛꯂꯛꯄꯅꯤ." ꯅꯨꯄꯥ ꯑꯗꯨꯒꯤ ꯋꯥꯍꯩ ꯇꯥꯔꯕꯗ ꯂꯨꯆꯤꯡ ꯍꯦꯟꯕꯤ ꯍꯨꯏꯁꯦꯟ ꯑꯃ ꯈꯣꯡꯂꯛꯏ꯫ ꯈꯣꯡꯂꯛꯂꯤꯕ ꯍꯨꯏꯁꯦꯟ ꯑꯗꯨꯒꯤ ꯃꯔꯣꯟ ꯈꯪꯂꯗꯨꯅ ꯐꯥꯔꯝꯕ ꯃꯤꯑꯣꯏ ꯑꯅꯤꯗꯨ ꯈꯣꯏꯃꯨ ꯑꯃꯗꯤ ꯊꯦꯝꯕꯨꯡꯅ ꯊꯥꯗꯣꯔꯛꯏ꯫ ꯂꯨꯆꯤꯡ ꯍꯦꯟꯕꯤꯅ "ꯐꯔꯦ, ꯅꯈꯣꯏꯁꯨ ꯅꯤꯡꯊꯧꯒꯤ ꯃꯌꯣꯛꯇ ꯂꯩꯕ ꯃꯤ ꯑꯣꯏꯔꯕꯗꯤ ꯅꯈꯣꯏ ꯀꯅꯥ ꯀꯅꯥꯅꯣ ꯁꯦꯡꯅ ꯍꯥꯏꯌꯨ, ꯃꯇꯧ ꯀꯔꯝꯅ ꯑꯔꯣꯟꯕ ꯂꯝꯕꯤꯁꯤꯒꯤ ꯃꯔꯝꯗ ꯈꯪꯂꯤꯕꯅꯣ?" ꯅꯨꯄꯥ ꯑꯃꯅ "ꯑꯩꯒꯤ ꯃꯤꯡ ꯄꯨꯔꯦꯜ, ꯂꯩꯕꯥꯛ ꯑꯁꯤꯒꯤ ꯔꯥꯖꯀꯨꯃꯥꯔ ꯄꯨꯔꯦꯜ ꯍꯥꯏꯕꯗꯣ ꯑꯩ ꯏꯁꯥꯃꯛꯅꯤ." ꯂꯨꯆꯤꯡ ꯍꯦꯟꯕꯤ ꯔꯥꯖꯀꯨꯃꯥꯔ ꯑꯣꯏꯔꯝꯕꯗꯨꯗ ꯈꯣꯡꯂꯩ ꯊꯨꯅ ꯃꯥꯒꯤ ꯊꯥꯡ ꯑꯗꯨ ꯁꯠꯇꯨꯅ ꯄꯨꯔꯦꯜꯒꯤ ꯃꯉꯛ ꯃꯄꯥꯗ ꯊꯝꯃꯤ꯫ ꯈꯣꯏꯃꯨꯒ ꯊꯦꯝꯕꯨꯡꯒꯁꯨ ꯑꯗꯨ ꯃꯉꯥꯏ ꯅꯨꯄꯥ ꯑꯅꯤꯗꯨꯗ ꯊꯥꯡ ꯊꯝꯃꯤ꯫ ꯄꯨꯔꯦꯜ ꯇꯞꯅ ꯍꯥꯏꯔꯛꯏ꯫ "ꯁꯛꯈꯪꯗ꯭ꯔꯤꯕꯤ, ꯑꯩꯈꯣꯏꯕꯨ ꯆꯤꯡꯅꯒꯅꯨ, ꯑꯩꯅ ꯍꯥꯏꯔꯤꯕꯁꯦ ꯑꯆꯨꯝꯕꯅꯤ꯫ ꯂꯩꯕꯥꯛ ꯑꯁꯤꯒꯤ ꯔꯥꯖꯀꯨꯃꯥꯔ ꯑꯣꯏꯖꯔꯕꯁꯨ ꯐꯠꯇ꯭ꯔꯕ ꯏꯄꯥ ꯅꯤꯡꯊꯧꯒꯤ ꯃꯌꯣꯛꯇ ꯂꯩꯗꯨꯅ ꯑꯔꯣꯟꯕ ꯂꯥꯟꯒꯤ ꯂꯥꯂꯣꯡ ꯌꯥꯠꯇꯨꯅ ꯑꯩꯒꯤ ꯏꯇꯥꯎ ꯑꯅꯤꯒ ꯄꯨꯟꯅ ꯑꯩ ꯂꯥꯛꯆꯔꯤꯕꯅꯤ." ꯄꯨꯔꯦꯜ ꯃꯥꯅ ꯍꯥꯏꯔꯤꯕꯗꯨ ꯑꯁꯦꯡꯕ ꯋꯥꯐꯝ ꯑꯣꯏꯖꯔꯕꯁꯨ ꯂꯨꯆꯤꯡ ꯍꯦꯟꯕꯤ ꯃꯥꯗꯤ ꯊꯥꯖꯧ ꯍꯥꯏꯕ ꯌꯥꯗ꯭ꯔꯦ꯫ ꯃꯇꯧ ꯑꯗꯨꯗꯒꯤ ꯄꯨꯔꯦꯜꯅ ꯍꯥꯏꯖꯗꯨꯅ ꯃꯈꯣꯏꯒꯤ ꯈꯨꯠꯂꯥꯏ ꯂꯣꯠꯇꯨꯅ ꯊꯝꯂꯤꯕ ꯃꯐꯝ ꯑꯗꯨꯗ ꯄꯨꯗꯨꯅ ꯂꯥꯛꯂꯝꯃꯤ꯫ ꯄꯨꯔꯦꯜꯅ
ꯍꯧꯖꯤꯛꯇꯤ ꯊꯥꯖꯕꯤꯔꯕ꯭ꯔꯥ ꯁꯛꯈꯪꯗ꯭ꯔꯤꯕꯤ ꯈꯔ ꯈꯔꯗꯤ ꯊꯥꯖꯔꯦ ꯄꯨꯔꯥꯗꯤ ꯊꯥꯖꯗ꯭ꯔꯤ ꯑꯗꯨ ꯀꯔꯤꯒꯤꯅꯣ ꯑꯄꯣꯛꯄ ꯏꯄꯥꯒꯤ ꯃꯥꯌꯣꯛꯇ ꯂꯦꯞꯂꯤꯕꯗꯤ ꯃꯁꯤꯒꯤ ꯃꯔꯝ ꯁꯦꯡꯅ ꯍꯥꯏꯕꯗ ꯑꯀꯥꯏꯕ ꯂꯩꯇ꯭ꯔꯕꯗꯤ ꯆꯤꯡꯅꯔꯤꯕ ꯄꯨꯝꯕ ꯀꯣꯛꯅꯕ ꯍꯥꯏꯕꯤꯌꯨ ꯄꯨꯔꯥ ꯃꯥꯏꯊꯣꯡ ꯂꯨꯁꯤꯟꯅ ꯑꯩꯒꯤ ꯏꯄꯥ ꯅꯤꯡꯊꯧꯒꯤ ꯂꯤꯆꯠ ꯑꯩꯅ ꯍꯥꯏꯅꯗ꯭ꯔꯕꯁꯨ ꯅꯈꯣꯏꯅ ꯍꯦꯟꯅ ꯈꯪꯂꯤꯕꯗꯨꯅꯤ ꯀꯔꯤꯒꯤꯗꯃꯛ ꯑꯩꯅ ꯑꯁꯨꯛ ꯌꯧꯅ ꯏꯄꯥ ꯅꯤꯡꯊꯧꯒꯤ ꯃꯥꯌꯣꯛꯇ ꯂꯦꯞꯂꯤꯕꯅꯣ ꯍꯥꯏꯕꯗꯣ ꯅꯈꯣꯏꯗ ꯁꯦꯡꯅ ꯂꯤꯔꯒꯦ ꯅꯨꯃꯤꯠ ꯑꯁꯤ ꯅꯤꯡꯊꯧ ꯄꯨꯔꯦꯜꯒꯤ ꯃꯄꯣꯛ ꯅꯨꯃꯤꯠꯅꯤ ꯍꯥꯏꯗꯨꯅ ꯀꯣꯅꯨꯡꯗ ꯑꯉꯝ ꯑꯊꯧ ꯐꯝꯅꯥꯏꯕ ꯁꯨꯅ ꯄꯨꯟꯗꯨꯅ ꯖꯒꯣꯏ ꯏꯁꯩ ꯇꯧꯗꯨꯅ ꯌꯥꯝ ꯆꯥꯎꯅ ꯄꯥꯡꯊꯣꯛꯂꯝꯃꯤ ꯄꯨꯔꯦꯜꯅ ꯉꯁꯤꯗꯤ ꯌꯥꯝ ꯐꯖꯩ ꯅꯪꯒꯤ ꯐꯖꯕꯗꯒꯤ ꯅꯪꯒꯤ ꯁꯝꯁꯤꯗ ꯇꯥꯡꯖꯔꯤꯕ ꯈꯣꯡꯒꯨꯟ ꯃꯦꯂꯩ ꯑꯁꯤꯅ ꯑꯃꯨꯛꯀ ꯍꯦꯟꯅꯁꯨ ꯐꯖꯍꯜꯂꯤ ꯍꯣꯔꯦꯟ ꯃꯃꯥꯡꯗ ꯐꯝꯂꯒ ꯑꯩꯅ ꯃꯣꯃꯣꯅꯣꯛꯇ ꯖꯒꯣꯏ ꯌꯦꯡꯊꯗꯣꯏꯅꯤ ꯅꯨꯡꯁꯤꯔꯩ ꯏꯀꯥꯏꯅ ꯇꯞꯅ ꯈꯨꯝꯃꯤ ꯏꯀꯥꯏꯗꯕ ꯇꯧꯅꯨꯀꯣ ꯑꯩꯁꯦ ꯅꯁꯤꯒꯤ ꯆꯥꯟꯅꯖꯕꯤ ꯃꯇꯥꯅꯤ ꯑꯗꯨꯅ ꯏꯆꯦ ꯀꯧ ꯑꯩꯅ ꯑꯗꯨꯝ ꯍꯥꯏꯕ ꯅꯠꯇ꯭ꯔꯣ ꯏꯆꯦ ꯀꯥꯏꯅ ꯆꯍꯤꯗꯤ ꯑꯩꯅ ꯍꯜꯂꯦ ꯑꯗꯨꯒ ꯏꯆꯦ ꯀꯧ ꯀꯥꯏꯅ ꯌꯥꯝ ꯂꯤꯖꯅꯤꯡꯕ꯭ꯔꯣ ꯑꯗꯣ ꯑꯩꯗꯤ ꯏꯆꯦꯗꯤ ꯁꯨꯀꯧ ꯀꯧꯔꯣꯏ ꯀꯣꯟꯅ ꯏꯇꯨ ꯑꯣꯏꯗꯣꯏꯅꯤꯅ ꯑꯁꯤ ꯍꯥꯏꯔꯝꯂꯒ ꯄꯨꯔꯦꯜ ꯅꯣꯛꯇꯨꯅ ꯃꯌꯥꯝ ꯂꯩꯔꯤꯕꯗꯣꯝꯗ ꯆꯪꯈ꯭ꯔꯦ ꯄꯨꯔꯦꯜ ꯃꯥꯅ ꯅꯨꯡꯁꯤꯔꯩꯕꯨ ꯊꯃꯣꯏ ꯁꯦꯡꯅ ꯅꯨꯡꯁꯤꯖꯩ ꯑꯗꯨꯕꯨ ꯃꯁꯥꯗ ꯅꯨꯡꯁꯤ ꯍꯥꯏꯅꯗꯤ ꯐꯣꯡꯕ ꯅꯠꯇꯦ ꯐꯣꯡꯗꯣꯛꯇ꯭ꯔꯕꯁꯨ ꯅꯨꯡꯁꯤꯔꯩ ꯃꯥꯅ ꯄꯨꯔꯦꯜꯒꯤ ꯄꯨꯛꯅꯤꯡꯒꯤ ꯋꯥꯔꯣꯜꯗꯨ ꯈꯪꯏ ꯅꯨꯡꯁꯤꯗꯕ ꯁꯥꯗꯨꯅ ꯂꯣꯟꯅ ꯅꯨꯡꯁꯤꯖꯔꯤꯕꯅꯤ ꯂꯥꯏꯖꯅ ꯅꯨꯡꯁꯤꯔꯩ ꯅꯪꯗꯤ ꯁꯤꯗ ꯃꯣꯃꯣꯅꯣꯛꯇꯨꯅ ꯂꯩꯔꯝꯂꯦ ꯑꯩꯗꯤ ꯉꯁꯥꯏꯗꯒꯤ ꯅꯪ ꯋꯥꯅ ꯊꯤꯔꯨꯏꯅꯤ ꯂꯥꯛꯑꯣ ꯖꯒꯣꯏ ꯍꯧꯅꯕ ꯇꯧꯔꯁꯤ ꯍꯣꯏ ꯃꯆꯥ ꯏꯕꯦꯝꯃ ꯑꯩ ꯁꯥꯎꯔꯛꯀꯅꯤꯀꯣ ꯅꯨꯡꯁꯤ ꯑꯩꯅ ꯑꯗꯨꯝꯅ ꯀꯧꯒꯅꯨꯅ ꯅꯪꯉꯣꯟꯗ ꯍꯥꯏꯕ ꯅꯠꯇ꯭ꯔꯕ ꯅꯨꯡꯁꯤꯔꯩ ꯅꯣꯛꯐꯦꯠ ꯇꯧꯗꯨꯅ ꯍꯩꯃ ꯏꯇꯥ ꯅꯪꯁꯤꯗꯤ ꯁꯥꯎꯔꯅꯨꯁꯤ ꯑꯩꯅ ꯏꯇꯥꯒꯤ ꯅꯇꯧ ꯌꯦꯡꯒꯦ ꯍꯥꯏꯅ ꯇꯧꯕꯅꯤ ꯇꯨ ꯑꯩꯒꯤ ꯈꯨꯠꯇ ꯄꯥꯏꯔꯤꯕ ꯂꯩ ꯄꯔꯦꯡꯁꯦ ꯐꯖꯗ꯭ꯔꯥ ꯂꯥꯏꯖꯥ ꯅꯨꯡꯁꯤꯒꯤ ꯃꯈꯨꯠ ꯑꯗꯨꯗ ꯌꯦꯡꯗꯨꯅ ꯍꯣꯏꯅꯦ ꯑꯣꯟꯊꯣꯛꯅꯕꯨ ꯐꯖꯈ꯭ꯔꯦ ꯀꯔꯥꯏꯗꯒꯤꯅꯣ ꯁꯤꯕꯣ ꯑꯩꯈꯣꯏꯗ ꯁꯥꯠꯄꯅꯦ ꯑꯩꯒꯤ ꯏꯅꯥꯎꯅꯨꯄꯤꯅꯅꯦ ꯍꯦꯛꯄꯤꯔꯤꯅꯤ ꯑꯗꯨꯒ ꯑꯩꯅ ꯍꯣꯔꯦꯟ ꯏꯇꯥ ꯈꯣꯏꯅꯤꯒꯤ ꯖꯒꯣꯏ ꯁꯥꯕꯗ ꯁꯝꯕꯨꯜꯒꯤ ꯂꯩꯇꯦꯡ ꯑꯣꯏꯅꯕ ꯍꯥꯏꯗꯅ ꯁꯦꯝꯂꯤꯕꯅꯤ ꯇꯨ ꯑꯩꯒꯤ ꯁꯝꯕꯨꯜ ꯑꯁꯦ ꯐꯖꯗ꯭ꯔꯥ ꯑꯁꯤ ꯍꯥꯏꯔꯒ ꯅꯨꯡꯁꯤꯔꯩ ꯃꯥꯒꯤ ꯁꯝꯕꯨꯜ ꯑꯗꯨ ꯂꯥꯏꯖꯗ ꯌꯦꯡꯍꯜꯂꯤ ꯁꯤ ꯏꯇꯥ ꯁꯤꯅꯅꯦ ꯏꯇꯥ ꯂꯥꯏꯖꯒꯤ ꯁꯝꯕꯨꯜ ꯑꯗꯨꯗ ꯑꯩ ꯊꯦꯛꯄꯤꯔꯒꯦꯁꯦ ꯂꯥꯏꯖꯁꯨ ꯍꯔꯥꯎꯅ ꯃꯇꯥ ꯑꯣꯏꯔꯤꯕꯤ ꯅꯨꯡꯁꯤꯔꯩꯗ ꯃꯥꯒꯤ ꯁꯝꯕꯨꯜ ꯑꯗꯨ ꯁꯦꯝꯍꯜꯂꯤ ꯁꯦꯝꯕ ꯂꯣꯏꯔꯕꯗ ꯍꯔꯥꯎꯅ ꯊꯣꯛꯂꯛꯇꯨꯅ ꯖꯒꯣꯏ ꯁꯥꯔꯤ ꯁꯛꯇꯁꯨꯗ ꯋꯥꯇꯕꯤ ꯑꯅꯤꯅ ꯇꯤꯜꯂꯤꯕ ꯃꯤꯌꯥꯝ ꯑꯗꯨꯒꯤ ꯃꯥꯡꯗ ꯂꯩꯅ ꯂꯩꯅ ꯖꯒꯣꯏ ꯁꯥꯊꯦꯛ ꯇꯝꯕꯗꯨꯗꯤ ꯃꯤꯐꯝ ꯍꯣꯡꯒꯦ ꯍꯥꯏꯕ ꯉꯝꯗ꯭ꯔꯦ ꯃꯌꯥꯝ ꯑꯗꯨꯒꯤ ꯃꯔꯛꯇ ꯃꯌꯥ ꯎꯝꯁꯤꯟꯕ ꯀꯥꯎ ꯃꯈꯩ ꯄꯨꯔꯦꯜꯗꯨ ꯊꯋꯥꯏ ꯇꯥꯅ ꯌꯦꯡꯖꯔꯤ ꯅꯤꯡꯊꯧ ꯄꯣꯏꯔꯩ ꯋꯥꯡꯂꯩꯌꯨ ꯑꯌꯥꯛꯄꯗꯨꯒꯤ ꯃꯌꯥꯏꯅ ꯄꯥꯟꯕ ꯍꯧꯔꯛꯄꯅ ꯅꯨꯡꯁꯤꯔꯩꯕꯨ ꯍꯩꯅꯗꯕ ꯃꯤꯠꯌꯦꯡ ꯑꯃꯅ ꯌꯦꯡꯂꯗꯨꯅ ꯍꯥꯏꯔꯛꯏ ꯈꯥꯕ ꯖꯒꯣꯏ ꯁꯥꯔꯤꯕ ꯅꯨꯄꯤ ꯃꯆꯥꯁꯤ ꯉꯁꯤꯗꯤ ꯅꯤꯡꯊꯧ ꯑꯩꯒꯤ ꯄꯨꯛꯅꯤꯡꯗ ꯑꯄꯥꯝꯕ ꯐꯥꯎꯍꯜꯂꯤꯅꯦ ꯅꯤꯡꯊꯧꯒꯤ ꯑꯁꯥꯟꯕ ꯃꯅꯥꯏꯅꯦ ꯍꯥꯏꯕꯗ ꯅꯣꯞꯇꯕꯅꯤ ꯈꯥꯕ ꯑꯁꯤꯁꯨ ꯃꯥꯅ ꯑꯗꯨꯝ ꯍꯦꯟꯅ ꯊꯋꯥꯏ ꯌꯥꯎꯁꯤꯟꯗꯨꯅ ꯍꯥꯏꯔꯛꯏ ꯏꯅꯤꯡꯊꯧꯅꯕꯨ ꯄꯥꯝꯂꯕꯗꯤ ꯍꯦꯛꯇ ꯀꯔꯤꯅꯣ ꯑꯩ ꯂꯩꯔꯤꯗꯅ ꯏꯅꯤꯡꯊꯧꯒꯤ ꯑꯄꯥꯝꯕꯗꯣ ꯍꯦꯛꯇ ꯊꯨꯡꯍꯟꯖꯒꯦ ꯑꯗꯨꯅꯤꯗꯅ ꯅꯤꯡꯊꯧ ꯑꯩꯒꯤ ꯄꯨꯛꯅꯤꯡ ꯈꯪꯕ ꯍꯥꯏꯕꯁꯦ ꯑꯩꯗꯤ ꯊꯦꯡꯊꯕ ꯄꯥꯝꯗꯦ ꯉꯁꯤꯃꯛ ꯍꯦꯛꯇ ꯁꯤꯜꯂꯨꯗꯅ ꯈꯥꯕ ꯅꯣꯛꯐꯦꯠ ꯇꯧꯗꯨꯅ ꯈꯥꯕ ꯑꯩ ꯂꯩꯔꯤꯗꯅ ꯑꯗꯨꯒꯤꯕꯨ ꯖꯒꯣꯏꯁꯦ ꯂꯣꯏꯕ ꯐꯥꯎꯅ ꯉꯥꯏꯕꯤꯌꯨ ꯏꯅꯤꯡꯊꯧ ꯑꯩ ꯁꯦꯕꯥ ꯇꯧꯖꯔꯛꯀꯦ ꯑꯁꯤ ꯍꯥꯏꯗꯨꯅ ꯈꯥꯕ ꯅꯣꯛꯐꯦꯠ ꯇꯧꯔꯝꯂꯒ ꯍꯧꯒꯠꯇꯨꯅ ꯂꯥꯛꯂꯒ ꯃꯈꯣꯏꯒ ꯄꯨꯛꯆꯦꯜ ꯃꯥꯟꯅꯖꯕꯤ ꯃꯅꯥꯏ ꯅꯨꯄꯤ ꯑꯃꯗ ꯁꯅꯥꯒꯤ ꯁꯦꯟꯌꯦꯛ 5 ꯄꯤꯗꯨꯅ ꯖꯒꯣꯏ ꯂꯣꯏꯕꯒ ꯅꯤꯡꯊꯧꯒꯤ ꯑꯔꯣꯟꯕ ꯀꯥꯗ ꯅꯨꯡꯁꯤꯔꯩꯕꯨ ꯀꯧꯁꯤꯟꯅꯕ ꯍꯥꯏꯔꯝꯃꯤ ꯃꯅꯥꯏ ꯅꯨꯄꯤꯗꯨꯁꯨ ꯁꯅꯥꯒꯤ ꯁꯦꯟꯌꯦꯛ ꯑꯗꯨꯕꯨ ꯎꯕꯗ ꯍꯔꯥꯎꯅ ꯊꯕꯛ ꯑꯗꯨ ꯄꯥꯡꯊꯣꯛꯂꯒꯦ ꯍꯥꯏꯅ ꯌꯥꯔꯛꯂꯝꯃꯤ ꯃꯈꯣꯏꯅ ꯁꯨꯝꯅ ꯋꯥꯔꯤ ꯁꯥꯔꯤꯉꯩ ꯖꯒꯣꯏ ꯑꯗꯨꯁꯨ ꯂꯣꯏꯔꯛꯂꯝꯃꯤ ꯖꯒꯣꯏ ꯂꯣꯏꯈ꯭ꯔꯦ ꯍꯥꯏꯕ ꯈꯪꯂꯕꯗ ꯅꯨꯄꯤꯗꯨ ꯆꯪꯁꯤꯟꯗꯨꯅ ꯅꯨꯡꯁꯤꯔꯩꯗ ꯑꯣꯏꯗꯕ ꯉꯥꯡꯗꯨꯅ ꯃꯍꯥꯔꯥꯅꯤꯅ ꯀꯧꯔꯦ ꯍꯥꯏꯗꯨꯅ ꯑꯔꯣꯟꯕ ꯀꯥꯗꯨꯅ ꯂꯩꯔꯤꯕ ꯃꯥꯏꯀꯩ ꯑꯗꯣꯝꯗ ꯄꯨꯔꯛꯂꯝꯃꯤ ꯅꯨꯡꯁꯤꯔꯩ ꯉꯛꯅ ꯏꯆꯦ ꯃꯐꯝ ꯑꯁꯤꯕꯨ ꯑꯩꯗꯤ ꯑꯃꯨꯛꯇꯁꯨ ꯆꯪꯗ꯭ꯔꯤ ꯑꯗꯨꯒ ꯏꯃꯥ ꯃꯍꯥꯔꯥꯅꯤꯗꯤ ꯖꯒꯣꯏ ꯁꯥꯐꯝ ꯑꯗꯣꯝꯗ ꯎꯈꯤꯕꯒꯨꯝ ꯀꯦꯇꯨꯀꯤ ꯇꯧꯁꯤꯟꯅꯗꯨꯅ ꯖꯒꯣꯏ ꯁꯥꯐꯝ ꯑꯗꯨꯗꯒꯤꯅꯦ ꯁꯣꯝꯗ ꯆꯪꯈ꯭ꯔꯦ ꯅꯪꯕꯨ ꯃꯥꯅ ꯑꯃꯨꯛꯇ ꯃꯐꯝ ꯑꯁꯤꯗ ꯄꯨꯔꯛꯅꯕ ꯍꯥꯏꯗꯨꯅ ꯅꯪꯕꯨ ꯀꯧꯕ ꯂꯥꯛꯂꯤꯕꯅꯤ ꯑꯁꯤ ꯍꯥꯏꯗꯨꯅ ꯀꯥꯗꯨ ꯆꯪꯂꯛꯏ ꯍꯩꯃ ꯃꯍꯥꯔꯥꯅꯤꯗꯤ ꯂꯩꯔꯝꯗ꯭ꯔꯦ ꯀꯗꯣꯝꯗ ꯆꯠꯈ꯭ꯔꯕꯖꯥꯠꯅꯣ ꯑꯁꯤ ꯍꯥꯏꯔꯒ ꯅꯨꯡꯁꯤꯔꯩꯗ ꯑꯣꯟꯁꯤꯟꯗꯨꯅ ꯅꯨꯡꯁꯤꯔꯩ ꯅꯪ ꯃꯐꯝ ꯑꯁꯤꯗ ꯉꯥꯏꯍꯥꯛ ꯂꯩꯔꯝꯃꯨꯀꯣ ꯊꯪꯅꯕ ꯀꯥꯗ ꯃꯍꯥꯔꯥꯅꯤ ꯂꯩꯕ꯭ꯔꯥ ꯍꯥꯏꯅ ꯑꯩ ꯌꯦꯡꯂꯒꯦꯀꯣ ꯅꯨꯡꯁꯤꯔꯩꯁꯨ ꯀꯔꯤꯁꯨ ꯐꯠꯇꯕ ꯈꯟꯗꯕꯅ ꯍꯥꯏꯔꯛꯏ ꯍꯣꯏ ꯏꯆꯦ
नुपीदु कादुदगी थोलक्तुना कागी थोंदु मपानदा पुना थाजिलमलगा मागी चटफम थोप चटख्रे मखोइबु ngasai मखै सेनरिबा खाबा निंथौ पोइरेबु येंदुना इंगित अमपि निंथौ पोइरे खाबगी इंगितु खंगबना तपना हौगतुना कादुगी माइकैदा लाक्तुना कादुदा चंगलै निंथौ अदुना कादुदा चंगलकपदा फमदुना लेरंबा नुसिरै मसादु खंप्रे खंगी पाखतपसु फौरक्लदुना कादुदगी सेंथोखिगे हाइना तौई निंथौ पोइरेना उसितना अहिगी नुंगाइरबा इपोक नुमिकी खुदोल ओइरबा सजी मिता नंगबो करमना नाथोगे हाइबनो असी हाइदुना नुसिरेगी मनाक्ता संगसिली नुसिरे पाखतना इनिंथौ अइबो मुक्ता थादोकपियु पोइरे नोक्तुना अइना सोइदा थादोकनी पाखतकनुने असी हाइरगा नुसिरेबु खंकोन कोनसिली नुसिरे कपतुना इनिंथौ अइबु थादोकपियु अइसिना सागुम्बिने अइगोना तमना तोबिकनो इनिंथौ अइबु थादोकपियु उपाय लेत्रबा नुसिरे कपतुना माबु कनबिनबा कादुगी मनुंगदा कोइसेन सेंदुन लाउजै अदुबु कनानासु ताबिद्रे कादु अरोनबनी अदुगी सुमथक्ता मपाना जगोय इसै तौबगी लांगलिबा मयाम अदुना अरेंबा तारे निंथौ अदुदी मिनुंगसी फावबा नते मखुता वांगलायु अयाकुदु पाइदुना नोक्लदुना मखुना पाइरिबा वांगलायु अदुसु अमुक अमुक थक्तुना उसितना येंगी सोमदना पुरेल जगोय लोइकिबा अदुदगी नुसिरेबु उदबदुदा थिरई थीबा फंगमलक्त्रबदुददी मसेगी मनाक्ता लाक्तुना हंगी अब इजे नुसिरेदी मादी हनख्रबो लाइजसु पुरेलगी मतौ खंगबना नोक्तुना हुयंगाव सादुना अमुक थिरक्लब्रा लैखिबने कनारनो कौवे हाइदना थोखिबने इचे नैबु हुई हाइरबनिना कोनुंगसिदबु लैरबदी मनम सुटनमदुना थीरगेने पुरेल कोनुंग अदुगी मफम अयामबदा येंगली अदुबु नुंगसिरेदी उबु फंगद्रबदा मतोमता हाइसै चटख्रमालेने मदुगी अरिबि ओइजनिंबिदो इसेदि नतना इसे सजबिदो अइना इतु ओइनि काइना हाइबदुदा ताकलमदना लुनगा चख्रमाले खंगिदना हायेंदि कोनुंगसिदा फारगा थमगे असी हारगा सत्के हाइना माइ लैथोरकपदा नुसिरै माना फिबम अमा काइना लेपलिब मतवदु उबदा पुरेल मसादु स्वाइ लाउई खंगहौदना मिलु अनिदुसु पिरांग इहौरई अदुगा तपना कौरई नुसिरै पिरांग सिन्थादुना पुरेलबु येंगजै पुरेल खोंथांग तपना थांगदुना नुसिरैना लेपलिबदुगी माइकै अदुदा संगसिनबा हौई अदुबु नुसिरै कपतुना मनिंग हंदुना कन्ना चेनखि पुरेल उरिबा सकफम अदुदा ज्ञान मांगलबा अमगुम सेनख्रिबा नुसिरैबु तानगे खंदुना लेपलंबदुदगी खो कुंथादुना निंगमदना कबलै नुसिरैसु असुम चेलकपना खाबना खुदांगतु ता फादुना मिरेक्ता माइकैदा सिंगदुना पुई मिरक नरक येंगदुना सगोल गारीदा हापदुना नुसिरैदा फुफुदुना मयुम हंगलदुना पुरकलम्मी मयुम यौरबदा नुसिरैबु स्रो सिंगदुना पुसिलै युम अदुदा कनासु लैरमदबदुदा खाबा नोक्फै तौरदुना मागी अनिंगमा पांबा पांथोक्लम्मी नुसिरै मसादो सीदे हाइबा खक्ता मंगाइरे असीबा मगा पांखक हाइबदु ओइरे अदुक नुसिरबा नुजामागी मतौबु नुसिबा मचेत अमता याउदा चाखुमदा संगदुना थांगसोरी अदुबु लौथोक्लबदो मिनुंगसी हैदना नुसिरैगी मबुक अदुदा थांगसोरी अदुना हंजिन हंजिन अमुक थिंजिलै नुसिरै थांग अदुना मबुकता थिंजिलकपगी चैना अदु खोंजेल थोकना फाउबा लाउबा ngamjadre मतौदो येंगलगा खाबा उसितना नोक्लगा खोंगलैथुना मफम अदु थादोक्तुना चटखिरमी असुम थोउ हाइना नुसिरै मागी लाइबक्ता तमखिबना ओइबा ताइ नुमित असी लुसिंग हेनबिसु मतासिंगा खुलाई संगदमनबा अमा लैबना हलकमंदबदगी ममा ओइरिबि थंबालना लुसिंग हेनबिबु लौबु थोक्लुबनी ममा मसाना युम यौरकपा मतमददी उरे नुसिरैना मफि मरोल मथोंग खंगदा सीबा ngamda वाना लैरिबदो थंबाल मसागी ओइरिबा मतौ अदुदा पाकना सेंसिंदुना मसाबु मथानुंगदा चेना कोनसिंदुना कपलगा नुसिये इमागी नुसिरै करिनु इसाना तौरमलिबा मतौ सिबो इमाबु बंगला ताइबंगला अखोइबा थादोक्तुना इसाबु चलगे हारिबरो लुसिंग हेनबि कपतुना इमा इसे लयंग संग पुनबा तौसे इचे नंग कशु तौरोय से नुसिरै वाना लुसिंग हेनबिगी मखुत अदु चेना पाइसिंदुना अपिकपा खोंजेल धाइरई इचे की लुसिंग हेनबि इचे चलगे
nakoy ay buwarok nuko. Nakoy kinarakta. Kuy nilayo ay natamlam siya. Asi haiduna masado wana sora mukhonjay. Thambal kaptuna. Isa thoibi, nang imabu thadoktu na satkiba yaroye. Lusinghen bisu kaptuna. Iche, nang satkiba yaroye. Nungshirei wan hairei. Aigi aroy pamit ko haibado. Lakle. Ay natsaikrabaso. Aigi laman ni kumbiyo ko. Icheki Lucien. Lusinghen bi kapna ningamdana. Iche, nang jaki ba yaroy. Iche, ayo iche. Iche masum to hali base. Bisa kasi kanano ayo iche. Nungsirei wana ningthau haina hairamlaga wado makha taba ngamdana punsi aroiba mikup haibadu oikre. Iche, mit pango iche. Nang ay ko'y mutadok to na jaki ba yaroy. Iche, mit pango iche. Iche, mit pango. Thambal thawayaw drama jadubo mathada chena konduna. Imagi nungsiray, isa satkiba yaroye. Ima, isa buuda na karam ni hingway pano. Komba mayam yorokpaga tarum lima tawaduda mathwai sak na kapsay. Ipagi nungsiray, ipa mo isaw-saw na layraga. Ipagi mitmagdagi, isa bukan bagamda. Ipa isa bukan bagamawche. Oh, kaya datuan kraba mapuno. Uthok na ningam kijeda ko ipadi. Lusinghen bi kaplambadagi pukhagatuna magi kada sangduna magi thangsang adu loktoklaga ningthau hatkani haiduna sakhi haina tawi. Khomba pakhatna Lusinghen bi bu khamjili. Isa to be se adumna tawba yaba nate. Amukta taptha khone ipagi Lusing nangbo. Thambal kaptuna masabu khami. Imagi Lusinghen bi isa su satlage haidi bro. Imabu kana yeng to lehaw hay bano. Lusinghen bi ningamdana kaptuna. Ima, Papa, ay kidaway bano. Ay naichigi laman singtrapati. Isigi taway na ibang ang piroy. Ima, ayaw si kidaway bano, Ima. Komba, mamito imo ngang silaga tapnay rin. Kumkani, ay isagi laman soy na kumkani. Kariga ay napangdapa mako, tuminilay gani. Iyako, hawsi ay ko'y natsatuna, laman kumlurabadi. Ay ko'y oy nataway mangduna tokani. Aduna, ningtina, buram yatuna, ako'y bahasi. Thambal kaptuna. Ako'y mapa, isabag kayo nabigay may sagase. Asum na lo nagkangki si Hypray ko'y bo. Kang bataba ni mama, karidi upayli. Hawsi ay ko'y na, wawa larubuda. Ay ko'y oy na, awapam na tato na tokani ni mama nang mo. Mathangi numita purel nungsiregi pau tarabada mathamoidu aduki matik machetana kaiba haibadu oiri pau asi maharani ga laizaga su tairami. Laiza kaptuna. Ipaning tao. Karigino ipaning tao na sukyam na padribasibo. Nachagum mane, karigi ipaning tao na asukto ka charba tamagasit tauribano. Ningthau pairay usitana. Ningthau ay natawning batawada. Tingbinaba ka na sulayti. Masi, ningthau ay yapamani. Laiza sauna apapata kantada na mapaningthau ki mamayda din sisili. Ipawira baso. Asukluda balamsan. Nanggi na sao na puklo ba isem. Laibag ti ba misa ka mahay bato? Laibag ti ba misa ka mahay bato? Oy rabat. Ningthau pairay sauning ba ni hemantuna kudakadu Laiza bu masa oy rabasu mga kaktuna halami puril na. Ima, ako'y si hindra laibagi. Kana ba lairibra? Maharani do mitpam hongdana. Imagi puril. Ako'y hingadabani. Pataba mako'y di. Marupang na mangangadabani. Asi haiduna puril da mun na yengduna lutan hayrai. Imagi puril. Nang mo yung pukpiba ningthau oy rabaso. Mahakpo, nang ginapang ningthau oy rabaso. Nakutmak na. Mabu hat kadabani.
ꯃꯗꯨꯗ ꯑꯩꯒꯤ ꯊꯃꯣꯏꯗ ꯆꯥꯛꯂꯤꯕ ꯄꯨꯝꯕ ꯑꯁꯦ ꯏꯪꯊꯕ ꯉꯝꯒꯅꯤ꯫ ꯄꯨꯔꯦꯜ ꯃꯃꯥꯕꯨ ꯉꯛꯅ ꯌꯦꯡꯗꯨꯅ ꯂꯩ꯫ ꯃꯍꯥꯔꯥꯅꯤ ꯅꯣꯛꯐꯦꯠ ꯇꯧꯕ ꯁꯛꯇꯝꯗ ꯃꯆꯥꯒꯤ ꯃꯈꯨꯠ ꯄꯥꯏꯗꯨꯅ ꯃꯥꯒꯤ ꯀꯥꯗ ꯄꯨꯔꯛꯇꯨꯅ ꯑꯔꯣꯟꯕ ꯂꯥꯂꯣꯡꯒꯤ ꯃꯔꯝꯗ ꯇꯥꯛꯂꯝꯃꯤ꯫ ꯑꯁꯨꯝꯅ ꯅꯨꯃꯤꯠ ꯑꯁꯤꯗꯒꯤ ꯄꯨꯔꯦꯜꯅ ꯃꯄꯥꯅꯤꯡꯊꯧꯒꯤ ꯃꯥꯌꯣꯛꯇ ꯂꯩꯗꯨꯅ ꯂꯥꯟꯒꯤ ꯂꯥꯂꯣꯡ ꯁꯤꯟꯕ ꯍꯧꯔꯛꯈꯤꯕꯅꯤ ꯍꯥꯏꯗꯨꯅ ꯋꯥꯔꯤ ꯄꯨꯝꯕ ꯂꯤꯔꯝꯃꯤ꯫ ꯑꯁꯦꯡꯕ ꯄꯨꯝꯕ ꯈꯪꯂꯕꯗ ꯂꯨꯆꯤꯡꯍꯦꯟꯕꯤ ꯃꯃꯥꯏ ꯈꯨꯝꯖꯤꯟꯗꯨꯅ ꯂꯩꯔꯝꯕꯗꯨ ꯄꯥꯔꯞ ꯇꯧꯕ ꯐꯤꯗꯨ ꯇꯞꯅ ꯂꯧꯊꯣꯔꯛꯂꯝꯃꯤ꯫ ꯁꯛꯇꯝ ꯑꯗꯨ ꯎꯕꯗ ꯄꯨꯔꯦꯜ ꯉꯛꯄꯅ ꯈꯝ ꯊꯦꯡꯂꯤ꯫ ꯃꯆꯤꯟꯗꯁꯨ ꯇꯞꯅ ꯅꯨꯡꯁꯤꯕ ꯈꯣꯟꯖꯦꯜꯗ ꯁꯣꯜꯂꯛꯏ꯫ ꯅꯨꯡꯁꯤꯔꯦ꯫ ꯂꯨꯆꯤꯡꯍꯦꯟꯕꯤ ꯃꯣꯡ ꯍꯥꯗꯕ ꯁꯛꯐꯝꯗ ꯑꯩ ꯂꯨꯆꯤꯡꯍꯦꯟꯕꯤ ꯅꯨꯡꯁꯤꯔꯩꯒꯤ ꯃꯅꯥꯎꯅꯨꯄꯤꯅꯤ꯫ ꯄꯨꯔꯦꯜ ꯅꯤꯡꯁꯤꯡꯂꯛꯏ ꯅꯨꯡꯁꯤꯔꯩ ꯃꯥꯅ ꯍꯥꯏꯈꯤꯕ ꯃꯥꯒ ꯁꯛ ꯃꯥꯟꯅꯕꯤ ꯃꯥꯒꯤ ꯃꯅꯥꯎꯅꯨꯄꯤ ꯐꯥꯏꯕꯣꯛ ꯑꯃ ꯂꯩ ꯍꯥꯏꯅ ꯍꯥꯏꯈꯤꯕ ꯋꯥꯍꯩꯁꯤꯡ꯫ ꯑꯃꯨꯛꯁꯨ ꯍꯔꯥꯎꯕ ꯐꯥꯎꯖꯩ ꯎꯕ ꯐꯪꯂꯨꯔꯦ ꯈꯟꯅ ꯋꯥꯖꯔꯨꯕ ꯁꯛꯇꯝ ꯑꯗꯨꯒ ꯁꯛ ꯃꯥꯟꯅꯕꯤ ꯑꯃꯕꯨ ꯃꯤꯃꯥꯡꯁꯤꯗ ꯇꯁꯦꯡꯅ ꯎꯕ ꯐꯪꯖꯔꯕꯗ꯫ ꯉꯁꯥꯏ ꯃꯈꯩ ꯋꯥꯔꯤ ꯇꯥꯗꯨꯅ ꯀꯞꯂꯨꯕ ꯊꯦꯝꯕꯨꯡꯗꯨ ꯀꯞꯂꯨꯕꯒꯤ ꯃꯄꯤꯗꯨ ꯇꯩꯊꯣꯛꯂꯒ ꯏꯇꯥꯎ ꯅꯪ ꯁꯥꯎꯅꯨꯀꯣ, ꯉꯁꯥꯏ ꯑꯩꯅ ꯏꯇꯥꯎꯗ ꯈꯔ ꯐꯨꯈ꯭ꯔ ꯃꯥꯜꯂꯦ, ꯅꯥꯕꯁꯨ ꯑꯣꯟꯊꯣꯛꯅ ꯅꯥꯔꯝꯂꯅꯤ꯫ ꯄꯥꯔꯤꯅ ꯆꯩꯅꯥꯒꯤ ꯃꯐꯝꯗꯤ ꯏꯇꯥꯎ ꯃꯥꯏꯁꯤ ꯈꯣꯏꯅꯤꯒꯨꯝ ꯁꯤꯟꯗꯨꯅ ꯆꯤꯛꯄꯗꯧꯅ ꯄꯣꯝꯂꯤꯕꯁꯤꯅ ꯁꯥꯈꯤꯅꯤ꯫ ꯍꯣꯏꯅꯦ ꯏꯇꯥꯎꯒꯤ ꯁꯛꯁꯤ ꯀꯔꯤꯒꯨꯝꯕ ꯀꯤꯟꯅ ꯊꯤꯟꯈꯤꯕꯒꯤ ꯄꯣꯝꯂꯤꯕꯁꯤꯅ ꯐꯈ꯭ꯔꯕꯗꯤ ꯁꯛ ꯈꯪꯗꯗꯨꯅ ꯑꯃꯨꯛꯀꯁꯨ ꯐꯨꯕ ꯁꯣꯏꯗ꯭ꯔꯤ꯫ ꯄꯥꯔꯤ ꯁꯥꯎꯔꯞꯅ ꯍꯥꯠꯀꯦꯁꯨ ꯍꯥꯠꯇꯣꯛꯄꯤꯔꯣ ꯏꯇꯥꯎ꯫ ꯈꯣꯏꯃꯨꯅ ꯏꯇꯥꯎ ꯄꯤꯕ ꯏꯇꯥꯎꯒꯤ ꯌꯥꯃꯥꯡꯗꯨꯕꯨ ꯄꯥꯏꯊꯣꯛꯈ꯭ꯔꯕꯣ ꯉꯁꯥꯏ ꯑꯩꯅ ꯂꯩꯕꯥꯛꯇ ꯁꯨꯖꯤꯟꯕꯗ? ꯏꯇꯥꯎ ꯈꯣꯏꯃꯨ ꯄꯥꯏꯕ ꯐꯥꯎꯗꯤ ꯄꯥꯏꯊꯣꯛꯇ꯭ꯔꯤ, ꯈꯔꯗꯤ ꯅꯣꯝꯃꯤ ꯏꯇꯥꯎ꯫ ꯈꯣꯏꯃꯨꯅ ꯁꯥꯎꯕꯤꯅꯨ ꯏꯇꯥꯎ, ꯅꯇꯥꯎꯅ ꯈꯔ ꯀꯟꯕ ꯍꯦꯟꯈꯤꯕꯒꯤꯅꯤ꯫ ꯄꯤꯕ ꯃꯇꯣꯝꯇ ꯈꯟꯖꯩ꯫ ꯀꯜꯂꯤ ꯀꯥꯏꯅ ꯂꯨꯝꯐꯨ ꯇꯧꯁꯤꯜꯂꯒ ꯃꯃꯥꯏꯁꯤ ꯅꯣꯛꯁꯟꯕꯕꯨ꯫ ꯑꯃꯨꯛꯁꯨ ꯈꯣꯟꯖꯦꯜ ꯊꯣꯛꯅ ꯍꯥꯏꯔꯛꯏ꯫ ꯍꯣꯏ ꯏꯇꯥꯎꯅ ꯂꯨꯝꯐꯨ ꯇꯧꯕ ꯍꯥꯟꯈꯤꯕꯩꯅꯤ꯫ ꯑꯁꯨꯝꯅ ꯅꯨꯃꯤꯠ ꯈꯔꯅꯤ ꯍꯧꯈ꯭ꯔꯕꯗ ꯃꯈꯣꯏꯅ ꯉꯥꯏꯖꯔꯤꯕ ꯂꯃꯟ ꯈꯨꯝꯕꯒꯤ ꯅꯨꯃꯤꯠ ꯑꯗꯨ ꯌꯧꯔꯛꯂꯝꯃꯤ꯫ ꯃꯃꯥꯡꯒꯤ ꯃꯇꯧꯒꯨꯝ ꯉꯁꯤꯁꯨ ꯆꯥꯎꯅ ꯅꯤꯡꯊꯧ ꯄꯣꯏꯔꯩꯒꯤ ꯃꯄꯣꯛ ꯅꯨꯃꯤꯠꯀꯤ ꯊꯧꯔꯝ ꯄꯥꯡꯊꯣꯛꯂꯝꯃꯤ꯫ ꯃꯤꯌꯥꯝ ꯇꯤꯟꯕꯒꯤ ꯈꯨꯗꯣꯡꯆꯥꯕ ꯂꯧꯗꯨꯅ ꯂꯨꯆꯤꯡꯍꯦꯟꯕꯤꯒꯤ ꯃꯤꯑꯣꯏꯁꯤꯡꯁꯨ ꯃꯐꯝ ꯑꯗꯨꯗ ꯌꯧꯁꯤꯜꯂꯝꯃꯤ꯫ ꯅꯤꯡꯊꯧ ꯄꯣꯏꯔꯩ ꯍꯥꯟꯅꯒꯤ ꯃꯇꯧꯒꯨꯝ ꯖꯒꯣꯏ ꯁꯥꯔꯤꯕ ꯅꯨꯄꯤꯁꯤꯡ ꯑꯗꯨꯗꯒꯤ ꯑꯄꯥꯝꯕ ꯑꯃ ꯈꯜꯂꯤ꯫ ꯃꯃꯤꯠ ꯑꯗꯨ ꯂꯩꯗꯨꯅ ꯇꯥꯟꯖꯥꯗꯨꯗ ꯈꯪꯍꯧꯗꯅ ꯇꯦꯟꯖꯩ ꯑꯍꯨꯝ ꯀꯥꯞꯂꯛꯇꯨꯅ ꯈꯨꯗꯛ ꯑꯗꯨꯗ ꯅꯤꯡꯊꯧꯒꯤ ꯑꯆꯥꯟꯕ ꯃꯅꯥꯏ ꯑꯍꯨꯝ ꯂꯨꯔꯦꯟ ꯑꯗꯨ ꯀꯛꯈ꯭ꯔꯦ꯫ ꯑꯍꯨꯝꯗꯨꯒꯤ ꯃꯅꯨꯡꯗ ꯈꯥꯕꯁꯨ ꯌꯥꯎꯈ꯭ꯔꯦ꯫ ꯈꯪꯍꯧꯗꯅ ꯑꯗꯨꯝꯅ ꯇꯧꯔꯛꯄꯗꯨꯗ ꯄ꯭ꯔꯖꯥꯁꯤꯡ ꯀꯥꯏꯅꯗꯨꯅ ꯃꯐꯝ ꯃꯔꯥꯡ ꯈꯪꯗꯅ ꯆꯦꯟꯅꯕꯒꯤ ꯇꯧꯔꯛꯄꯗꯨꯗ ꯍꯥꯟꯅ ꯁꯦꯝ ꯁꯥꯗꯨꯅ ꯂꯩꯕꯅ ꯄꯥꯔꯤꯒ ꯄꯤꯕꯥꯒꯅ ꯊꯧꯔꯤ ꯇꯤꯡꯗꯨꯅ ꯊꯠꯂꯒ ꯀꯣꯅꯨꯡꯒꯤ ꯃꯄꯥꯟꯂꯣꯝꯗ ꯂꯣꯏꯅ ꯇꯥꯟꯊꯣꯛꯂꯝꯃꯤ꯫ ꯀꯨꯝꯍꯩ ꯃꯅꯨꯡ ꯑꯣꯏꯕꯅ ꯂꯩꯔꯤꯕ ꯂꯥꯟꯃꯤꯁꯤꯡ ꯑꯗꯨꯁꯨ ꯑꯗꯨꯝꯅ ꯇꯧꯔꯛꯀꯅꯤ ꯈꯪꯗꯕꯅ ꯐꯤꯕꯝ ꯁꯦꯝꯍꯧꯗꯕꯒꯤ ꯇꯥꯟꯖꯥ ꯂꯧꯗꯨꯅ ꯃꯤꯌꯥꯝ ꯃꯔꯛꯇ ꯂꯣꯠꯇꯨꯅ ꯊꯥꯡ ꯇꯥꯒꯤ ꯐꯤꯖꯣꯜ ꯁꯦꯠꯇꯨꯅ ꯂꯩꯔꯝꯕ ꯅꯨꯄꯤ ꯅꯨꯄꯥꯁꯤꯡ ꯑꯗꯨꯅ ꯂꯥꯟꯃꯤꯁꯤꯡꯕꯨ ꯍꯥꯠꯄ ꯍꯧꯔꯛꯂꯝꯃꯤ꯫ ꯅꯤꯡꯊꯧ ꯄꯣꯏꯔꯩ ꯈꯪꯍꯧꯗꯅ ꯊꯧꯔꯤꯅ ꯃꯉꯛꯁꯝ ꯑꯗꯨꯗ ꯇꯨꯡꯂꯣꯝꯗꯒꯤ ꯊꯨꯖꯤꯜꯂꯛꯇꯨꯅ ꯄꯨꯔꯦꯜꯅ ꯀꯣꯅꯨꯡꯒꯤ ꯃꯄꯥꯟ ꯊꯪꯕ ꯑꯗꯣꯝꯗ ꯉꯁꯥꯏ ꯃꯈꯩ ꯄꯤꯕꯥꯒ ꯄꯥꯔꯤꯒꯅ ꯍꯣꯏꯖꯤꯟꯗꯨꯅ ꯊꯝꯈꯤꯕ ꯃꯤꯌꯥꯝ ꯑꯗꯨꯒꯤ ꯃꯥꯡꯗ ꯄꯨꯔꯛꯇꯨꯅ ꯍꯥꯟꯅꯗꯒꯤ ꯌꯨꯡꯗꯨꯅ ꯊꯝꯂꯕ ꯃꯤꯕꯨ ꯆꯩꯔꯥꯛ ꯄꯤꯅꯕ ꯌꯨꯝꯕꯤꯗꯨꯒ ꯆꯤꯡꯈꯠꯂꯛꯂꯝꯃꯤ꯫ ꯇꯧꯔꯤꯕ ꯊꯕꯛꯁꯤꯡ ꯑꯁꯤ ꯃꯤꯀꯨꯞ ꯈꯔꯒꯤ ꯃꯅꯨꯡꯗ ꯌꯥꯝ ꯊꯨꯅ ꯍꯩꯅ ꯁꯤꯡꯅ ꯄꯥꯡꯊꯣꯛꯄꯅ ꯃꯤꯌꯥꯝ ꯄꯨꯝꯕ ꯏꯉꯥꯎ ꯉꯥꯎꯔꯤ꯫ ꯄꯨꯔꯦꯜ ꯃꯁꯥꯃꯛ ꯑꯣꯏꯔꯝꯕꯗ ꯑꯃꯨꯛꯀ ꯍꯦꯟꯅ ꯉꯛꯄ ꯍꯥꯏꯕꯗꯨ ꯑꯣꯏꯔꯦ꯫ ꯃꯤꯌꯥꯝꯅ ꯉꯛꯂꯤꯕꯗꯨ ꯀꯣꯛꯅꯕ ꯄꯨꯔꯦꯜꯅ ꯃꯄꯥ ꯅꯤꯡꯊꯧꯒꯤ ꯂꯤꯆꯠ ꯄꯨꯝꯕ ꯄ꯭ꯔꯖꯥ ꯃꯤꯌꯥꯝ ꯑꯗꯨꯗ ꯈꯪꯍꯜꯂꯝꯃꯤ꯫ ꯄꯨꯔꯦꯜ ꯃꯥꯒꯤ ꯌꯦꯞꯂꯤꯕ ꯊꯧꯔꯕ ꯊꯥꯡꯁꯥꯡ ꯑꯗꯨ ꯂꯧꯊꯣꯛꯇꯨꯅ ꯃꯈꯨꯠꯃꯛꯅ ꯂꯨꯆꯤꯡꯍꯦꯟꯕꯤꯗ ꯄꯤꯗꯨꯅ ꯍꯥꯏꯔꯛꯏ꯫ ꯂꯨꯆꯤꯡꯍꯦꯟꯕꯤ ꯁꯦ ꯑꯩꯒꯤ ꯊꯧꯔꯕ ꯊꯥꯡꯁꯥꯡ ꯑꯁꯤꯅ ꯑꯩꯒꯤ ꯏꯄꯥ ꯅꯤꯡꯊꯧꯕꯨ ꯍꯥꯠꯇꯨꯅ ꯅꯪꯒꯤ ꯅꯆꯦ ꯅꯨꯡꯁꯤꯔꯩꯕꯨ ꯍꯥꯠꯈꯤꯕꯒꯤ ꯂꯃꯟ ꯈꯨꯝꯖꯔꯣ꯫ ꯂꯨꯆꯤꯡꯍꯦꯟꯕꯤ ꯄꯨꯔꯦꯜꯗꯒꯤ ꯊꯥꯡ ꯑꯗꯨ ꯂꯧꯗꯨꯅ ꯅꯤꯡꯊꯧ ꯑꯗꯨꯒꯤ ꯂꯨꯔꯦꯜ ꯀꯛꯀꯦ ꯍꯥꯏꯅ ꯇꯧꯕꯒ ꯈꯣꯝꯕꯅ ꯅꯤꯡꯊꯧ ꯑꯗꯨꯒꯤ ꯃꯊꯕꯥꯛ ꯃꯄꯥ ꯆꯞ ꯆꯥꯅ ꯇꯦꯟ ꯑꯃ ꯀꯥꯞꯂꯛꯇꯨꯅ ꯅꯤꯡꯊꯧ ꯄꯣꯏꯔꯩꯒꯤ ꯃꯊꯕꯥꯛ ꯑꯗꯨ ꯐꯥꯎꯗꯣꯛꯏ꯫ ꯈꯣꯝꯕ ꯍꯔꯥꯎꯕꯒꯤ ꯃꯥꯏꯊꯣꯡꯒ ꯂꯣꯏꯅꯅ ꯃꯆꯥ ꯂꯨꯆꯤꯡꯍꯦꯟꯕꯤꯕꯨ ꯌꯦꯡꯗꯨꯅ ꯏꯪꯒꯤꯠ ꯑꯃ ꯄꯤꯔꯛꯂꯝꯃꯤ꯫ ꯃꯄꯥꯒꯤ ꯏꯪꯒꯤꯠ ꯐꯪꯂꯕꯗ ꯂꯨꯆꯤꯡꯍꯦꯟꯕꯤꯅ ꯅꯤꯡꯊꯧ ꯄꯣꯏꯔꯩꯒꯤ ꯂꯨꯔꯦꯜ ꯑꯗꯨ ꯀꯛꯇꯨꯅ ꯌꯥꯟꯗꯨꯅ ꯊꯝꯂꯤꯕ ꯅꯤꯡꯊꯧ ꯄꯣꯏꯔꯩꯒꯤ ꯃꯆꯥ ꯑꯗꯨ ꯂꯩꯃꯥꯏꯗ ꯊꯥꯗꯔꯛꯂꯝꯃꯤ꯫ ꯑꯁꯨꯝꯅ ꯃꯈꯨꯠꯅ ꯅꯤꯡꯊꯧ ꯑꯗꯨꯕꯨ ꯍꯥꯠꯂꯕꯗ ꯂꯨꯆꯤꯡꯍꯦꯟꯕꯤ ꯍꯔꯥꯎꯕꯅ ꯃꯈꯨꯔꯨ ꯀꯨꯟꯊꯗꯨꯅ ꯍꯤꯛꯅ ꯍꯤꯛꯅ ꯀꯞꯆꯩ꯫ ꯃꯇꯧ ꯑꯗꯨꯕꯨ ꯄꯨꯔꯦꯜ ꯃꯥꯅ ꯄꯤꯔꯥꯡ ꯁꯤꯟꯊꯗꯨꯅ ꯌꯦꯡꯗꯨꯅ ꯂꯩ꯫ ꯀꯣꯅꯨꯡ ꯃꯅꯨꯡꯗ ꯊꯦꯝꯕꯨꯡ ꯈꯣꯏꯃꯨ ꯄꯥꯔꯤ ꯄꯤꯕꯥꯅ ꯅꯤꯡꯊꯧꯒꯤ ꯐꯠꯇꯕ ꯃꯤꯑꯣꯏꯁꯤꯡꯕꯨ ꯇꯨꯝꯅ ꯍꯥꯠꯂꯒꯦ ꯈꯟꯗꯨꯅ ꯂꯣꯠꯇꯨꯅ ꯂꯩꯕ ꯄꯨꯝꯅꯃꯛ ꯊꯤꯗꯨꯅ ꯍꯥꯠꯂꯤ꯫ ꯊꯦꯝꯕꯨꯡꯅ ꯅꯤꯡꯊꯧꯁꯨ ꯏꯆꯦ ꯂꯨꯆꯤꯡꯍꯦꯟꯕꯤꯅ ꯉꯁꯥꯏ ꯍꯥꯠꯂꯝꯃꯅꯤ, ꯃꯥꯒꯤ ꯇꯨꯡ ꯏꯟꯕ ꯍꯨꯏꯁꯤꯡꯗꯨꯁꯨ ꯀꯥꯏ ꯆꯠꯈ꯭ꯔꯦ, ꯂꯣꯏ ꯊꯤꯗꯨꯅ ꯍꯥꯠꯀꯦꯕ ꯉꯁꯤꯗꯤ꯫
ꯄꯥꯔꯤꯅ ꯍꯥꯠꯂꯤ ꯃꯌꯥꯝꯁꯤꯒꯤ ꯍꯥꯏꯔꯨꯔꯗꯤ ꯂꯩꯕꯨ ꯂꯩꯔꯝꯃꯔꯣꯏꯗ ꯊꯦꯝꯕꯨ ꯑꯇꯩ ꯈꯪꯗꯦ ꯑꯩꯗꯤ ꯍꯥꯠꯇꯧꯅꯤ ꯋꯥꯠꯂꯤꯕꯣ ꯀꯅꯥꯃꯨꯛ ꯋꯥꯠꯂꯤꯒꯦ ꯀꯣꯅꯨꯡ ꯑꯁꯤꯗ ꯑꯍꯤꯡꯕ ꯂꯩꯔꯤꯁꯦ ꯑꯩꯈꯣꯏ ꯑꯅꯤꯗ ꯍꯦꯟ ꯎꯗꯦ ꯋꯥꯠꯂꯤꯌꯦ ꯏꯆꯦ ꯅꯨꯡꯁꯤꯔꯩ ꯀꯧꯊꯣꯛꯈꯤꯕ ꯃꯤꯅꯥꯏ ꯅꯨꯄꯤꯗꯨ ꯋꯥꯠꯂꯤ ꯑꯩꯈꯣꯏꯅ ꯍꯥꯠꯂꯤꯁꯦ ꯅꯨꯄꯥ ꯉꯥꯛꯇꯅꯤ ꯅꯨꯄꯤ ꯍꯥꯠꯄꯗꯤ ꯑꯩꯈꯣꯏ ꯍꯥꯏꯅꯈꯤꯗꯦꯗꯅ ꯑꯗꯨ ꯑꯣꯏꯔꯁꯨ ꯃꯗꯨꯃꯗꯤ ꯊꯤꯔꯒ ꯍꯥꯠꯂꯗꯧꯅꯤ ꯍꯣꯏꯅꯦ ꯃꯗꯨꯝ ꯋꯥꯠꯂꯤ ꯑꯩꯗꯤ ꯃꯁꯛꯄꯨ ꯈꯪꯗꯦ ꯏꯇꯥꯎꯗꯤ ꯈꯪꯕ꯭ꯔꯣ ꯑꯩꯁꯨ ꯈꯪꯗꯦꯗ ꯑꯗꯨ ꯑꯣꯏꯔꯁꯨ ꯍꯦꯛꯇ ꯐꯪꯅꯕ ꯊꯤꯔꯗꯧꯅꯤ ꯇꯥꯟꯖꯥꯗꯨꯗ ꯅꯨꯄꯤ ꯃꯆꯥ ꯑꯃꯅ ꯀꯟꯅ ꯀꯟꯅ ꯂꯥꯎꯕꯒꯤ ꯈꯣꯟꯖꯦꯜ ꯑꯃ ꯇꯥꯔꯛꯂꯝꯃꯤ ꯊꯦꯝꯕꯣꯡ ꯑꯃꯗꯤ ꯄꯥꯔꯤꯁꯨ ꯈꯣꯟꯖꯦꯜ ꯑꯗꯨꯒꯤ ꯃꯥꯏꯀꯩꯗ ꯈꯣꯡꯂꯩ ꯊꯨꯅ ꯆꯦꯜꯂꯛꯂꯝꯃꯤ ꯎꯔꯦ ꯂꯩꯁꯥꯕꯤ ꯑꯃꯅ ꯀꯦꯇꯨꯀꯤ ꯀꯟꯅ ꯃꯨꯛꯅꯔꯤꯕꯗꯨ ꯊꯦꯝꯕꯣꯡꯅ ꯑꯦ ꯅꯨꯄꯤ ꯀꯩꯅꯣ ꯇꯧꯏꯗꯣ ꯈꯣꯟꯖꯦꯜ ꯑꯗꯨꯗ ꯀꯦꯇꯨꯀꯤ ꯈꯪꯄ꯭ꯔꯦꯛ ꯈꯪꯉꯤ ꯑꯗꯨꯅ ꯐꯥꯔꯝꯕ ꯅꯨꯄꯤ ꯃꯆꯥꯗꯨ ꯐꯠ ꯊꯥꯗꯣꯛꯏ ꯅꯨꯄꯤ ꯃꯆꯥ ꯑꯗꯨ ꯂꯨꯁꯤꯡ ꯍꯦꯟꯕꯤꯒꯤ ꯃꯤꯑꯣꯏꯁꯨ ꯑꯣꯏꯔꯝꯃꯤ ꯉꯁꯥꯏ ꯖꯒꯣꯏ ꯃꯅꯨꯡ ꯑꯗꯨꯗ ꯅꯤꯡꯊꯧꯅ ꯄꯥꯝꯃꯦ ꯍꯥꯏꯕꯗꯨꯗ ꯈꯥꯕꯅ ꯍꯥꯟꯅꯒꯤ ꯃꯇꯧꯒꯨꯝ ꯀꯦꯇꯨꯀꯤꯗ ꯅꯨꯄꯤꯗꯨ ꯐꯥꯅꯕ ꯁꯤꯟꯅꯕꯅꯤ ꯅꯨꯄꯤ ꯃꯆꯥ ꯑꯗꯨꯁꯨ ꯃꯈꯣꯏꯒꯤ ꯃꯤ ꯂꯥꯛꯀꯅꯤ ꯈꯪꯕꯅ ꯉꯁꯥꯏ ꯃꯈꯩ ꯅꯨꯄꯤꯗꯨꯕꯨ ꯅꯥꯟꯊꯣꯛꯍꯟꯗꯅ ꯃꯥꯕꯨ ꯐꯥꯍꯟꯗꯨꯅ ꯊꯝꯂꯤꯕꯅꯤ ꯑꯗꯨꯒ ꯀꯦꯇꯨꯀꯤꯗꯤ ꯑꯔꯣꯟꯕ ꯀꯥꯗꯨ ꯂꯩꯕ ꯑꯣꯏꯕꯅ ꯃꯄꯥꯟꯗ ꯀꯔꯤ ꯇꯧꯈ꯭ꯔꯦ ꯍꯥꯏꯕ ꯈꯪꯂꯨꯕ ꯅꯠꯇ꯭ꯔꯤ ꯊꯦꯝꯕꯨꯡꯅ ꯑꯩꯅ ꯉꯁꯥꯏꯗꯒꯤ ꯍꯥꯠꯀꯦ ꯊꯤꯔꯤꯕ ꯅꯨꯄꯤꯁꯤꯗꯤ ꯁꯤ ꯁꯣꯏꯅ ꯑꯣꯏꯅꯤꯕꯣ ꯏꯇꯥꯎ ꯃꯁꯤ ꯍꯦꯛꯇ ꯍꯥꯠꯂꯒꯦ ꯀꯦꯇꯨꯀꯤꯅ ꯍꯦ ꯀꯔꯤꯅꯣ ꯅꯪꯅ ꯍꯥꯏꯔꯤꯕꯗꯣ ꯑꯩꯁꯤ ꯀꯅꯥꯅꯣ ꯈꯪꯕ꯭ꯔꯣ ꯍꯥ ꯑꯩꯅ ꯇꯧꯔꯤꯕꯁꯦ ꯅꯤꯡꯊꯧꯒꯤ ꯌꯥꯊꯪꯅꯤ ꯅꯄꯨꯟꯁꯤꯗꯣ ꯈꯨꯗꯛ ꯑꯁꯤꯗ ꯃꯥꯡꯅꯤꯡꯕ꯭ꯔꯣ ꯁꯥꯎꯗꯨꯅ ꯃꯥꯕꯨ ꯍꯥꯠꯀꯅꯤ ꯍꯥꯏꯅ ꯊꯤꯔꯤꯕ ꯃꯤꯁꯛ ꯑꯗꯨꯗ ꯑꯗꯨꯝꯅ ꯎꯁꯤꯠꯇꯅ ꯑꯃꯨꯛ ꯉꯥꯡꯂꯛꯄꯗꯨꯗ ꯊꯦꯝꯕꯨꯡ ꯁꯥꯎꯅ ꯆꯦꯟꯁꯤꯟꯗꯨꯅ ꯁꯥꯄꯨ ꯀꯟꯅ ꯈꯣꯡꯄꯥꯛꯅ ꯀꯥꯎꯁꯤꯜꯂꯤ ꯈꯪꯕ꯭ꯔꯥ ꯃꯤ ꯎꯁꯤꯠꯇꯕ ꯁꯦꯜꯗ ꯆꯣꯞꯄ ꯃꯤꯕꯨ ꯃꯥꯡꯍꯟꯕ ꯉꯁꯤꯗꯤ ꯅꯪ ꯑꯣꯏꯅ ꯃꯥꯡꯉꯨ ꯇꯥꯔꯦꯗꯅ ꯑꯩꯅ ꯅꯍꯥꯟꯗꯒꯤ ꯅꯤꯡꯊꯧꯒꯤ ꯃꯌꯥꯗ ꯑꯩꯒꯤ ꯑꯃꯥꯡꯕ ꯅꯝꯒꯦꯅ ꯁꯛꯈꯤꯕ ꯋꯥꯁꯛꯇꯣ ꯀꯥꯏꯍꯟꯕ ꯐꯠꯇꯦ ꯑꯗꯨꯅ ꯅꯤꯡꯊꯧꯒꯤ ꯐꯠꯇꯕ ꯊꯕꯛꯇ ꯌꯥꯎꯕꯤ ꯅꯪꯒꯤ ꯅꯌꯥꯗ ꯑꯣꯏꯅ ꯅꯝꯃꯒ ꯊꯦꯝꯕꯨꯡꯉꯩꯒꯤ ꯋꯥꯁꯛꯁꯦ ꯉꯥꯛꯂꯒꯦ ꯈꯪꯅꯤꯗꯅ ꯀꯥꯏꯗ ꯑꯃꯨꯛ ꯂꯩꯈ꯭ꯔꯦ ꯉꯁꯥꯏ ꯑꯩꯅ ꯑꯃꯥꯡꯕ ꯈꯔ ꯎꯅꯥꯗ ꯌꯣꯝꯈꯤꯕꯗꯣ ꯑꯣ ꯁꯤ ꯂꯩ ꯃꯌꯥꯁꯤ ꯐꯥꯎꯗꯣꯛꯑꯒ ꯅꯝꯒꯦ ꯁꯦꯜꯗ ꯆꯣꯞꯄ ꯉꯁꯤꯗꯤ ꯑꯃꯥꯡ ꯄꯤꯖꯒꯦꯕ ꯅꯪ ꯄꯥꯔꯤꯅ ꯉꯁꯥꯏꯗꯩ ꯃꯤ ꯍꯥꯠꯃꯤꯟꯅꯔꯤꯁꯤꯗꯤ ꯃꯥꯗꯤ ꯊꯤꯒ ꯌꯨꯝ ꯄꯨꯔꯛꯏ ꯖꯥꯠꯅꯤꯗꯅ ꯑꯩꯅ ꯃꯐꯝꯁꯤ ꯊꯥꯗꯣꯛꯇꯨꯅ ꯑꯝꯇ ꯆꯠꯆꯈ꯭ꯔꯒꯦ ꯑꯣꯗꯅ ꯑꯩꯅꯦ ꯁꯤꯕ ꯇꯥꯔꯤꯅꯤ ꯃꯤ ꯍꯥꯠꯃꯤꯟꯅꯕ꯭ꯔꯕꯨ ꯑꯁ ꯃꯁꯤ ꯊꯦꯝꯕꯨꯡ ꯍꯥꯏꯁꯦ ꯄꯨꯜꯂꯨꯕ ꯌꯥꯕ ꯅꯠꯇꯦꯗ ꯄꯨꯔꯥ ꯀꯣꯛꯆꯥꯛꯀꯤ ꯃꯤꯅꯤꯀꯨꯝꯕꯁꯦ ꯑꯁꯨꯝꯅ ꯐꯠꯇ꯭ꯔꯕ ꯅꯤꯡꯊꯧ ꯑꯗꯨꯕꯨ ꯃꯤꯌꯥꯝꯃꯥꯡ ꯑꯗꯨꯗ ꯃꯔꯥꯜ ꯄꯨꯊꯣꯛꯇꯨꯅ ꯍꯥꯠꯈ꯭ꯔ ꯃꯇꯨꯡ ꯃꯍꯥꯔꯥꯅꯤ ꯂꯩꯃꯅ ꯔꯥꯖꯀꯨꯃꯥꯔ ꯄꯨꯔꯦꯜꯕꯨ ꯅꯨꯃꯤꯠ ꯑꯐꯕ ꯑꯃ ꯌꯦꯡꯗꯨꯅ ꯅꯤꯡꯊꯧ ꯈꯨꯕꯝ ꯂꯥꯎꯊꯣꯛꯂꯤ ꯑꯗꯨꯒ ꯂꯩꯃꯅ ꯆꯠꯇꯨꯅ ꯂꯨꯁꯤꯡ ꯍꯦꯟꯕꯤꯕꯨ ꯃꯃꯧ ꯑꯣꯏꯖꯒꯦ ꯍꯥꯏꯖꯗꯨꯅ ꯆꯥꯎꯅ ꯃꯤꯌꯥꯝꯃꯥꯡꯗ ꯂꯨꯍꯣꯡꯕꯤꯔꯝꯃꯤ ꯍꯥꯟꯅ ꯑꯀꯤ ꯇꯨꯖꯨꯡꯕꯅ ꯄꯤꯛ ꯊꯜꯂꯝꯕ ꯑꯗꯨ ꯍꯧꯖꯤꯛꯇꯤ ꯑꯔꯩ ꯂꯩꯇ ꯇꯥꯟꯅꯗꯨꯅ ꯅꯤꯡꯊꯧ ꯑꯃꯗꯤ ꯄ꯭ꯔꯖꯥ ꯃꯤꯌꯥꯝ ꯑꯃꯠꯇ ꯑꯣꯏꯗꯨꯅ ꯌꯦꯛꯅꯕ ꯂꯩꯇꯕ ꯂꯩꯕꯥꯛ ꯑꯃ ꯑꯣꯏꯗꯨꯅ ꯅꯨꯡꯉꯥꯏꯅ ꯄꯥꯟꯈꯤꯔꯝꯃꯤ ꯊꯥꯏꯅ ꯆꯨꯝꯊꯥꯡꯃꯈꯣꯡ ꯍꯥꯏꯅ ꯀꯧꯕ ꯈꯨꯜ ꯃꯆꯥ ꯑꯃ ꯂꯩꯔꯝꯃꯤ ꯈꯨꯜ ꯑꯁꯤꯕꯨ ꯆꯨꯝꯊꯥꯡꯃꯈꯣꯡ ꯍꯥꯏꯅ ꯀꯧꯔꯤꯕꯒꯤ ꯃꯔꯝꯗꯤ ꯈꯨꯜ ꯑꯁꯤ ꯑꯁꯨꯛꯀꯤ ꯃꯇꯤꯛ ꯅꯤꯡꯊꯤ ꯑꯗꯨꯒꯤꯁꯨ ꯃꯊꯛꯇ ꯌꯥꯝꯅ ꯅꯤꯡꯊꯤꯕ ꯎꯃꯪ ꯑꯃꯁꯨ ꯂꯩ ꯎꯃꯪ ꯑꯁꯤ ꯂꯩ ꯃꯈꯜ ꯀꯌꯥ ꯑꯃ ꯁꯥꯠꯇꯨꯅ ꯈꯨꯟꯖꯥꯁꯤꯡꯒꯤ ꯁꯦꯟꯊꯣꯛ ꯂꯝꯕꯤꯁꯨ ꯑꯣꯏꯅꯔꯝꯃꯤ ꯆꯨꯝꯊꯥꯡ ꯈꯨꯜ ꯍꯥꯏꯔꯤꯕ ꯈꯨꯜ ꯑꯁꯤꯗ ꯌꯥꯝꯅ ꯍꯩꯕꯤ ꯑꯃꯥꯏꯕꯤ ꯊꯥꯡꯒꯣꯏ ꯀꯧꯕ ꯑꯃꯁꯨ ꯂꯩꯔꯝꯃꯤ ꯃꯍꯥꯛ ꯑꯁꯤ ꯅꯤꯡꯊꯧꯒꯤ ꯑꯃꯥꯏꯕꯤ ꯃꯀꯣꯛꯁꯨ ꯑꯣꯏꯔꯝꯃꯤ ꯑꯗꯨꯒ ꯃꯥꯒꯤ ꯃꯉꯥꯎ ꯌꯥꯝꯅ ꯊꯤꯕ ꯑꯌꯤꯡꯕꯤ ꯀꯧꯕ ꯃꯁꯨ ꯅꯨꯄꯤ ꯑꯃꯁꯨ ꯂꯩꯔꯝꯃꯤ ꯊꯥꯔꯤꯛꯅ ꯃꯈꯨꯠꯇ ꯆꯩ ꯃꯆꯥ ꯑꯃ ꯄꯥꯏꯔꯒ ꯃꯆꯥꯅꯨꯄꯤ ꯅꯨꯖꯥꯅ ꯃꯃꯥꯡ ꯊꯥꯗꯨꯅ ꯆꯪꯂꯛꯏ ꯇꯣꯃꯥꯜꯅ ꯍꯩ ꯊꯥꯔꯤꯛ ꯀꯔꯤꯅꯣ ꯅꯆꯥꯅꯨꯄꯤꯁꯤꯅ ꯁꯨꯛꯇꯣꯛꯂꯒ ꯂꯩꯈꯣꯝ ꯂꯩꯅꯥ ꯉꯥꯛꯇ ꯇꯩꯗꯨꯅ ꯂꯥꯛꯂꯤꯕꯁꯦ ꯊꯥꯔꯤꯛꯅ ꯌꯦꯡꯉꯨ ꯃꯈꯣꯏ ꯃꯄꯥ ꯑꯁꯨꯛ ꯆꯥꯎꯔꯕ ꯃꯥꯅ ꯑꯉꯥꯡ ꯃꯆꯥꯁꯤꯡꯒ ꯄꯨꯟꯗꯨꯅ ꯂꯩꯈꯣꯝ ꯀꯨꯝꯗꯨꯅ ꯁꯥꯟꯅꯗꯨꯅ ꯂꯩꯔꯝꯂꯤꯕꯅꯤ ꯇꯣꯃꯥꯜ ꯃꯆꯥꯅꯨꯄꯤꯗ ꯑꯣꯟꯁꯤꯟꯗꯨꯅ ꯏꯄꯥꯒꯤ ꯏꯕꯦꯝꯃ ꯅꯪꯁꯦ ꯀꯝꯗꯧꯅ ꯉꯥꯡꯅꯧ ꯍꯥꯏꯕꯅꯣ ꯑꯣꯟꯊꯣꯛꯅꯁꯨ ꯃꯉꯥꯎ ꯊꯤꯈ꯭ꯔꯦꯗꯀꯣ ꯅꯪꯁꯦ ꯑꯌꯤꯡꯕꯤꯅ ꯄꯥꯕꯥ ꯂꯩꯈꯣꯝ ꯀꯨꯝꯗꯨꯅ ꯁꯥꯟꯅꯕ ꯅꯠꯇꯤꯌꯦ ꯑꯩꯒꯤ ꯃꯥꯔꯕꯣꯜ ꯃꯔꯨꯁꯤꯡꯗꯣ ꯈꯣꯡꯕꯥꯜꯗ ꯇꯥꯈꯤꯕꯩ ꯈꯨꯟꯒꯦ ꯍꯥꯏꯅ ꯇꯧꯕꯅꯤ ꯑꯗꯨꯒ ꯏꯃꯥꯅ ꯂꯥꯛꯇꯨꯅ ꯑꯩꯕꯨ ꯐꯨꯗꯨꯅ ꯄꯨꯔꯛꯂꯤꯅꯤ ꯊꯥꯔꯤꯛꯅ ꯍꯥꯏ ꯇꯥꯅꯤꯡꯗꯦ ꯍꯧꯖꯤꯛꯄꯨ ꯅꯪꯕꯨ ꯃꯥꯔꯕꯣꯜ ꯁꯥꯟꯅꯗꯨꯅ ꯂꯩꯕ ꯃꯇꯝꯂꯥ ꯍꯥ ꯅꯁꯨꯡ ꯅꯃꯥꯟꯅꯕꯤꯁꯤꯡꯅ ꯀꯔꯝꯅ ꯂꯩꯅꯩ ꯍꯥꯏꯕ ꯅꯪ ꯅꯃꯤꯠꯇ ꯎꯗꯕ꯭ꯔꯣ ꯏꯃꯥꯅꯅꯦ ꯏꯁꯤꯡ ꯁꯥꯍꯟꯗꯨꯅ ꯃꯅꯤꯡꯗ ꯊꯝꯂꯕꯅꯤ ꯆꯠꯂꯨ ꯁꯦꯡꯅ ꯂꯨꯖꯊꯣꯛꯎ ꯏꯃꯥ ꯑꯩ ꯂꯨꯖꯕ ꯉꯝꯂꯣꯏ ꯑꯁꯨꯛ ꯏꯪꯈ꯭ꯔꯕꯁꯤꯗ ꯈꯣꯡ ꯈꯨꯠ ꯑꯣꯏꯅ ꯍꯥꯝꯂꯅꯤ ꯂꯩꯈꯣꯝꯗ ꯀꯨꯝꯗꯨꯅ ꯁꯥꯟꯅꯅꯤ ꯍꯥꯏꯗꯤ ꯈꯪꯂꯒ ꯀꯔꯤꯒꯤ ꯂꯨꯖꯕꯗ ꯏꯪꯂꯤꯕ ngasi hek luzaramdaba thoklaba nangbo ina kayam thina phuge haibado yengu ngasi tomalna chathoibe chalo ising ingkhiba tari luza thokloro lujaba loibaga
ꯄꯥꯕꯅ ꯏꯆꯥꯒꯤ ꯁꯦꯜ ꯄꯤꯗꯣꯏꯅꯤ ꯑꯌꯤꯡꯕꯤ ꯍꯔꯥꯎꯅ ꯁꯦꯜ ꯄꯤꯗꯣꯏꯔꯣ ꯄꯥꯕ ꯑꯩ ꯂꯨꯖꯕ ꯂꯣꯏꯕꯒ ꯁꯦꯜꯗꯨ ꯄꯤꯌꯨꯀꯣ ꯑꯗꯨꯗꯤ ꯄꯤꯗꯣꯏꯅꯤ ꯆꯠꯂꯣ ꯂꯨꯖꯊꯣꯛꯂꯨꯔꯣ ꯑꯌꯤꯡꯕꯤ ꯃꯄꯥ ꯇꯣꯃꯥꯜꯅ ꯁꯦꯜ ꯄꯤꯅꯦ ꯍꯥꯏꯕꯗꯨꯗ ꯂꯨꯖꯕ ꯆꯪꯈꯤꯔꯝꯃꯤ ꯊꯥꯔꯤꯛꯅ ꯃꯈꯣꯏ ꯃꯄꯥꯅ ꯑꯁꯨꯝꯅ ꯇꯧꯗꯅ ꯑꯉꯥꯡꯁꯦ ꯑꯃꯨꯛꯀ ꯍꯦꯟꯅ ꯂꯝꯍꯦꯜꯂꯕꯅꯤ ꯃꯃꯥ ꯑꯉꯥꯡ ꯍꯥꯏꯁꯤꯗꯤ ꯊꯦꯝꯂꯒ ꯍꯩꯅꯒꯗꯕꯅꯤ ꯆꯩ ꯊꯥꯗꯨꯅ ꯐꯨꯔꯕꯁꯨ ꯅꯆꯥꯁꯦ ꯀꯩꯁꯨ ꯒ꯭ꯌꯥꯟ ꯇꯥꯔꯛꯂꯣꯏꯅꯦ ꯊꯥꯔꯤꯛ ꯃꯥꯡꯒꯣꯜ ꯑꯗꯨꯗ ꯐꯝꯊꯗꯨꯅ ꯈꯪꯗ꯭ꯔꯦꯗ ꯊꯥꯔꯤꯛ ꯑꯩꯒꯤ ꯃꯇꯣꯝꯇ ꯌꯥꯎꯖꯕ ꯏꯆꯥꯁꯦ ꯑꯣꯟꯊꯣꯛꯅꯁꯨ ꯉꯥꯡꯅꯕ ꯋꯥꯈ꯭ꯔꯦ ꯃꯌꯥꯝꯕ ꯑꯅꯤꯅ ꯃꯔꯣꯜ ꯑꯃ ꯏꯪ ꯇꯞꯂꯤꯕ ꯑꯗꯨꯒ ꯅꯨꯄꯤ ꯑꯁꯤꯗꯅ ꯑꯁꯨꯛ ꯃꯉꯥꯎ ꯊꯤꯕꯁꯤꯅ ꯀꯔꯝꯅꯕꯨ ꯊꯣꯛꯂꯒꯗꯕ ꯇꯣꯃꯥꯅ ꯃꯇꯣꯝꯇ ꯌꯥꯎꯋꯦ ꯍꯥꯏꯗꯨꯅ ꯑꯩꯈꯣꯏꯅ ꯀꯦꯊꯣꯛꯅ ꯌꯣꯛꯈꯤꯕꯅꯅꯤ ꯏꯆꯥꯗ ꯁꯥꯎꯒꯅꯨ ꯈꯔ ꯆꯥꯎꯔꯛꯂꯒ ꯑꯗꯨꯝ ꯋꯥꯈꯜ ꯇꯥꯔꯛꯀꯅꯤꯗ ꯃꯃꯥ ꯑꯩꯗꯤꯅꯦ ꯃꯁꯤꯅ ꯋꯥꯈꯜ ꯇꯥꯔꯛꯀꯅꯤ ꯍꯥꯏꯕꯁꯦ ꯁꯨꯛꯊꯥꯕꯨ ꯊꯥꯖꯗ꯭ꯔꯦꯗ ꯑꯩꯅꯦ ꯃꯅꯤꯡꯗ ꯆꯪꯗꯨꯅ ꯑꯃꯨꯛꯇ ꯌꯦꯡꯂꯨꯈꯤꯒꯦ ꯂꯨꯖꯔꯤꯅꯦ ꯍꯥꯏꯅ ꯇꯧꯔꯤꯕꯗꯣ ꯃꯥꯒꯤ ꯊꯣꯛꯄ ꯑꯃ ꯇꯧꯗꯨꯅ ꯂꯩꯔꯝꯗꯧꯔꯤꯕꯅꯤ ꯑꯁꯤ ꯍꯥꯏꯗꯨꯅ ꯊꯥꯔꯤꯛ ꯃꯅꯤꯡꯂꯣꯝꯗ ꯆꯪꯂꯛꯏ ꯊꯥꯔꯤꯛꯅ ꯍꯥꯏ ꯑꯌꯤꯡꯕꯤ ꯀꯔꯤꯅꯣ ꯅꯪꯅ ꯇꯧꯔꯤꯕꯗꯣ ꯏꯁꯤꯡ ꯑꯁꯥꯕꯗꯤ ꯃꯆꯤ ꯐꯥꯎꯕ ꯂꯦꯡꯗꯦ ꯑꯗꯨꯒ ꯀꯔꯥꯏꯗꯒꯤ ꯏꯁꯤꯡꯅ ꯂꯨꯖꯔꯤꯕꯅꯣ ꯃꯥ ꯅꯨꯡꯗꯥꯡ ꯋꯥꯏꯔꯝꯗ ꯏꯁꯤꯡ ꯑꯁꯥꯕꯅ ꯂꯨꯖꯕꯁꯦ ꯌꯥꯝ ꯏꯪꯉꯤ ꯑꯗꯨꯅ ꯄꯨꯈ꯭ꯔꯤꯗ ꯑꯣꯏꯅ ꯆꯣꯡꯊꯔꯨꯏꯅꯤ ꯍꯥꯏ ꯅꯪ ꯑꯩ ꯁꯥꯎꯍꯜꯂꯛꯀꯅꯨꯀꯣ ꯌꯥꯝ ꯊꯨꯅ ꯏꯁꯤꯡ ꯑꯁꯥꯕꯁꯤꯅ ꯁꯦꯡꯅ ꯂꯩꯈꯣꯝꯁꯤꯡꯗꯣ ꯆꯥꯝꯊꯣꯛꯇꯨꯅ ꯆꯪꯂꯧ ꯅꯪ ꯑꯁꯤ ꯍꯥꯏꯔꯝꯂꯒ ꯊꯥꯔꯤꯛ ꯏꯃꯨꯡꯂꯣꯝꯗ ꯆꯪꯈꯤ ꯑꯌꯤꯡꯕꯤꯅ ꯑꯁꯨꯛ ꯏꯪꯈ꯭ꯔꯕ ꯀꯥꯟꯁꯤꯗ ꯂꯨꯖꯕ ꯑꯁꯤ ꯍꯥꯏꯗꯨꯅ ꯃꯈꯣꯡꯗ ꯌꯦꯡꯊꯔꯛꯄꯗ ꯂꯩꯈꯣꯝ ꯃꯌꯥꯝ ꯑꯃ ꯇꯩꯗꯨꯅ ꯂꯩꯔꯝꯃꯤ ꯑꯁ ꯄꯨꯈ꯭ꯔꯤꯗ ꯂꯨꯞꯄꯨꯔꯁꯤꯐꯥꯎ ꯂꯩꯈꯣꯝꯁꯦ ꯑꯃꯠꯇ ꯀꯣꯛꯂꯝꯗ꯭ꯔꯦꯅꯦ ꯏꯪꯈ꯭ꯔꯕ ꯀꯥꯟꯁꯤꯗ ꯑꯣꯟꯊꯣꯛꯅ ꯇꯟꯗꯧꯔꯤꯗ ꯑꯩꯗꯤ ꯑꯌꯤꯡꯕꯤ ꯏꯪꯂꯕꯁꯨ ꯏꯪꯅ ꯂꯩꯈꯣꯝꯁꯤꯡꯗꯨ ꯑꯃꯨꯛ ꯀꯣꯛꯅꯕ ꯍꯥꯏꯗꯨꯅ ꯂꯨꯖꯔꯝꯃꯤ ꯅꯨꯃꯤꯗꯥꯡꯒꯤ ꯃꯇꯝꯅꯤ ꯊꯥꯡꯒꯣꯏꯅ ꯏꯕꯨꯡꯉꯣ ꯏꯃꯥꯁꯤ ꯍꯌꯦꯡꯗꯒꯤ ꯃꯇꯝ ꯈꯔ ꯀꯣꯅꯨꯡꯗ ꯂꯩꯇꯕ ꯌꯥꯔꯣꯏ ꯍꯥꯏꯗꯅ ꯉꯁꯥꯏ ꯂꯥꯟꯃꯤ ꯈꯔ ꯂꯥꯛꯇꯨꯅ ꯍꯥꯏꯔꯝꯃꯤ ꯇꯣꯃꯥꯜꯅ ꯀꯌꯥꯝ ꯀꯨꯏꯅ ꯂꯩꯔꯛꯇꯣꯏꯅꯣ ꯏꯃꯥ ꯑꯗꯨꯗꯤ ꯏꯃꯥꯁꯨ ꯍꯥꯏꯕ ꯉꯝꯗ꯭ꯔꯦꯅꯦ ꯀꯣꯅꯨꯡ ꯌꯧꯔꯒ ꯏꯅꯤꯡꯊꯧꯗ ꯀꯔꯤ ꯂꯩꯔꯦ ꯍꯥꯏꯅ ꯇꯥꯟꯅꯗ꯭ꯔꯕꯗꯤ ꯃꯄꯥꯒ ꯃꯕꯣꯛꯀꯅ ꯁꯥꯟꯅꯔꯤꯕ ꯋꯥꯔꯤꯗꯨ ꯃꯔꯛꯇ ꯐꯠꯊꯗꯨꯅ ꯑꯌꯤꯡꯕꯤꯅ ꯑꯕꯣꯛ ꯀꯣꯅꯨꯡꯗ ꯂꯩꯕ ꯑꯩꯈꯣꯏꯒꯤ ꯅꯤꯡꯊꯧꯒꯤ ꯃꯆꯥꯅꯨꯄꯤꯗꯣ ꯑꯩꯒ ꯀꯅꯥꯅ ꯍꯦꯜꯂꯤ ꯐꯖꯕ ꯊꯥꯡꯒꯣꯏ ꯅꯣꯛꯂꯒ ꯑꯣꯟꯊꯣꯛꯄꯅꯤꯗ ꯏꯁꯨ ꯅꯨꯄꯤ ꯑꯌꯤꯡꯕꯤ ꯅꯪꯁꯦ ꯍꯥꯏꯔꯣ ꯑꯕꯣꯛ ꯊꯥꯡꯒꯣꯏ ꯃꯁꯨꯗ ꯌꯦꯡꯗꯨꯅ ꯏꯅꯤꯡꯊꯧꯒꯤ ꯃꯆꯥꯅꯨꯄꯤ ꯔꯥꯖꯀꯨꯃꯥꯔꯤꯕꯨꯗꯤ ꯑꯩꯒꯤ ꯏꯁꯨ ꯑꯌꯤꯡꯕꯤꯅ ꯌꯥꯝ ꯍꯦꯜꯂꯤꯗ ꯐꯖꯕ ꯃꯉꯥꯎ ꯈꯔ ꯊꯤꯕ ꯍꯥꯏꯅ ꯇꯥꯟꯅꯕ ꯌꯥꯗ꯭ꯔꯤꯕ ꯑꯁꯤ ꯈꯛꯇ ꯉꯥꯏꯔꯦ ꯑꯌꯤꯡꯕꯤ ꯁꯥꯎꯔꯞꯇꯧꯅ ꯑꯩꯅ ꯐꯖꯕ ꯍꯦꯜꯂꯦ ꯍꯥꯏꯔꯕꯁꯨ ꯑꯗꯨꯝ ꯌꯥꯕꯁꯤꯗ ꯑꯃꯨꯛ ꯍꯦꯛꯇ ꯃꯈꯥ ꯇꯥꯔꯛꯑꯗꯧꯅꯤ ꯑꯩꯁꯦ ꯅꯣꯏꯅ ꯈꯪꯕꯤꯗꯕꯩ ꯋꯥꯅꯤ ꯃꯤꯅ ꯒ꯭ꯌꯥꯟ ꯇꯥꯏ ꯅꯁꯛꯁꯨ ꯐꯖꯩꯅ ꯍꯥꯏꯔꯤꯅꯤ ꯊꯥꯡꯒꯣꯏꯅ ꯇꯥꯏꯌꯦ ꯑꯩꯒꯤ ꯏꯁꯨꯗꯤ ꯒ꯭ꯌꯥꯟ ꯌꯥꯝꯅ ꯇꯥꯏ ꯅꯥꯔꯦꯡ ꯍꯨꯠꯇ꯭ꯔꯤꯕ ꯁꯟ ꯂꯝꯆꯥ ꯑꯃꯒ ꯆꯞ ꯍꯦꯛ ꯃꯥꯟꯅꯩꯗ ꯑꯌꯤꯡꯕꯤ ꯁꯥꯎꯅ ꯑꯩ ꯆꯥꯛꯀ ꯑꯃꯠꯇ ꯆꯥꯔꯣꯏ ꯅꯣꯏ ꯑꯩꯉꯣꯟꯗꯒꯅꯦ ꯑꯃꯠꯇ ꯀꯧꯕꯤꯔꯛꯀꯅꯨ ꯍꯥꯏꯁꯤꯅꯤ ꯑꯌꯤꯡꯕꯤ ꯐꯦꯠ ꯍꯥꯏꯗꯣꯛꯇꯨꯅ ꯃꯥꯒꯤ ꯀꯥꯗ ꯆꯪꯈꯤ ꯊꯥꯡꯒꯣꯏꯒ ꯇꯣꯃꯥꯜꯒꯁꯨ ꯑꯌꯤꯡꯕꯤꯒꯤ ꯏꯉꯥꯎ ꯉꯥꯎꯖꯕ ꯃꯇꯧꯗ ꯅꯣꯛꯇꯨꯅ ꯂꯩꯍꯧꯏ ꯃꯊꯪꯒꯤ ꯑꯌꯨꯛꯇ ꯊꯥꯡꯒꯣꯏ ꯀꯣꯅꯨꯡ ꯆꯠꯅꯕ ꯍꯥꯏꯗꯅ ꯊꯥꯔꯤꯛꯅ ꯃꯅꯦꯝꯅ ꯄꯨꯅꯕ ꯄꯣꯠꯆꯩ ꯑꯋꯥꯠꯄ ꯌꯦꯡꯁꯤꯜꯂꯤ ꯊꯥꯡꯒꯣꯏꯅ ꯏꯃꯧ ꯏꯕꯦꯝꯃ ꯊꯥꯔꯤꯛ ꯏꯃꯥꯒꯤ ꯀꯥꯗ ꯂꯥꯏꯔꯤꯛ ꯈꯔ ꯂꯩꯍꯧꯕꯗꯣ ꯃꯗꯨ ꯏꯃꯧꯅ ꯆꯦꯛꯁꯤꯟꯅ ꯊꯝꯖꯤꯜꯂꯨꯀꯣ ꯏꯁꯨ ꯑꯌꯤꯡꯕꯤꯅ ꯑꯃꯨꯛ ꯊꯦꯡꯅꯈ꯭ꯔꯕꯗꯤ ꯐꯔꯛ ꯇꯥꯅꯤ ꯍꯣꯏ ꯏꯃꯥ ꯑꯁꯨꯝꯅ ꯊꯥꯡꯒꯣꯏꯁꯨ ꯇꯣꯃꯥꯜꯅ ꯀꯣꯅꯨꯡꯗꯝꯅ ꯊꯤꯟꯕ ꯆꯠꯈ꯭ꯔꯦ ꯊꯥꯔꯤꯛꯁꯨ ꯏꯃꯨꯡꯒꯤ ꯊꯕꯛ ꯂꯣꯏꯁꯤꯜꯂꯤꯉꯩꯗ ꯃꯅꯦꯝꯅ ꯍꯥꯏꯔꯝꯕ ꯋꯥꯐꯝ ꯑꯗꯨ ꯀꯥꯎꯈꯤꯔꯝꯃꯤ ꯑꯌꯤꯡꯕꯤꯅ ꯃꯥ ꯍꯣꯏ ꯃꯥ ꯑꯩ ꯁꯥꯟꯅꯕ ꯊꯣꯛꯂꯨꯒꯦꯗ ꯀꯨꯏꯔꯣꯏ ꯉꯥꯏꯍꯥꯛꯇꯪꯅꯤꯗ ꯏꯃꯥ ꯑꯌꯤꯡꯕꯤ ꯏꯃꯥ ꯇꯥꯅꯤꯡꯗꯦꯀꯣ ꯅꯪꯁꯦ ꯂꯩꯁꯥꯕꯤ ꯃꯆꯥ ꯍꯥꯏꯕꯗꯣ ꯐꯥꯔꯕꯅꯤ ꯑꯗꯨꯅ ꯂꯝꯄꯥꯛꯇ ꯁꯥꯟꯅꯕ ꯌꯥꯗ꯭ꯔꯦꯀꯣ ꯂꯩꯁꯥꯕꯤ ꯐꯥꯔꯗꯤ ꯂꯝꯄꯥꯛꯇ ꯁꯥꯟꯅꯕ ꯌꯥꯗꯕ꯭ꯔꯣ ꯏꯃꯥ ꯌꯥꯗꯦ ꯌꯨꯝꯗ ꯅꯤꯡꯊꯤꯅ ꯂꯩꯒꯗꯧꯅꯤ ꯏꯃꯥ ꯌꯨꯝꯗ ꯂꯩꯗꯧ ꯑꯣꯏꯗꯤ ꯂꯩꯁꯥꯕꯤ ꯐꯥꯕ ꯉꯝꯃꯣꯏ ꯑꯩꯗꯤ ꯌꯥꯝ ꯁꯥꯟꯅꯅꯤꯡꯉꯦꯕ ꯊꯥꯔꯤꯛ ꯁꯥꯎꯔꯞꯇꯧꯅ ꯑꯌꯤꯡꯕꯤ ꯏꯪꯊꯤꯅ ꯍꯥꯏꯕꯗꯨ ꯇꯥꯗ꯭ꯔꯕꯗꯤꯅꯦ ꯅꯪ ꯉꯁꯤ ꯆꯩ ꯄꯥꯏꯗꯨꯅ ꯐꯨꯔꯛꯄ ꯄꯥꯝꯕ꯭ꯔꯣ ꯍꯥ ꯅꯪ ꯄꯥꯝꯕ꯭ꯔꯕ ꯃꯃꯥꯅ ꯆꯩꯔꯛꯄꯗꯨꯗ ꯑꯌꯤꯡꯕꯤ ꯁꯨꯛꯇꯣꯛꯇꯨꯅ ꯏꯃꯨꯡꯂꯣꯝꯗ ꯆꯪꯂꯒ ꯃꯕꯣꯛꯀꯤ ꯐꯃꯨꯡꯗ ꯂꯥꯏꯔꯤꯛ ꯈꯔ ꯂꯩꯔꯤꯕꯗꯨ ꯍꯦꯛ ꯎꯔꯤ ꯑꯌꯤꯡꯕꯤꯅ
ꯑꯩꯈꯣꯏ ꯑꯕꯣꯛꯁꯦ ꯂꯥꯏꯔꯤꯛ ꯄꯨꯕ ꯀꯧꯔ ꯃꯥꯜꯂꯦ ꯐꯔꯦ ꯑꯩ ꯑꯗꯨꯝ ꯄꯥꯊꯣꯛꯀꯦ ꯏꯃꯥꯅ ꯁꯥꯟꯅꯕ ꯆꯠꯀꯦꯁꯨ ꯌꯥꯗꯦ ꯑꯁꯤ ꯍꯥꯏꯗꯨꯅ ꯑꯌꯤꯡꯕꯤ ꯂꯥꯏꯔꯤꯛ ꯑꯗꯨ ꯃꯥꯒꯤ ꯀꯥꯗ ꯄꯨꯁꯤꯟꯗꯨꯅ ꯆꯪꯂꯛꯏ ꯀꯩ ꯂꯥꯏꯔꯤꯛ ꯑꯣꯏꯔꯖꯥꯠꯅꯣ ꯁꯤꯕꯣ ꯑꯁꯤ ꯍꯥꯏꯗꯨꯅ ꯂꯥꯏꯔꯤꯛꯇꯣ ꯁꯨꯝ ꯐꯥꯛꯇꯣꯛꯇꯨꯅ ꯌꯦꯡꯉꯤ ꯎꯔꯦ ꯕꯨꯠ ꯀꯧꯅꯕ ꯂꯩꯋꯥ ꯍꯥꯏꯅ ꯏꯔꯤꯕꯗꯣ ꯑꯌꯤꯡꯕꯤꯅ ꯍꯩꯃꯥ ꯁꯤꯗꯤ ꯕꯨꯠ ꯀꯧꯅꯕ ꯂꯩꯋꯥꯅꯤ ꯀꯥꯟꯅꯗꯦ ꯕꯨꯠ ꯀꯧꯒꯦ ꯑꯩ ꯑꯕꯣꯛꯅ ꯕꯨꯠꯁꯤꯡꯁꯦ ꯀꯧꯗꯨꯅ ꯊꯕꯛ ꯁꯨꯍꯟꯕ ꯌꯥꯏ ꯍꯥꯏꯕꯅꯤ ꯕꯨꯠ ꯀꯧꯔꯒ ꯊꯕꯛ ꯃꯌꯥꯝ ꯁꯨꯍꯟꯒꯦꯕ ꯑꯗꯨꯒ ꯕꯨꯠ ꯎꯕꯗ ꯀꯤꯕ ꯌꯥꯗꯦꯁꯨ ꯍꯥꯏꯕꯅꯤ ꯑꯩ ꯀꯤꯕ ꯌꯥꯗꯦꯀꯣ ꯑꯁꯤ ꯍꯥꯏꯔꯒ ꯂꯩꯋꯥꯗꯣ ꯄꯥꯔꯝꯃꯤ ꯀꯩꯅꯣ ꯂꯩꯋꯥ ꯄꯥꯔꯁꯨ ꯕꯨꯠ ꯊꯣꯛꯂꯛꯇ꯭ꯔꯤꯁꯦ ꯑꯁꯤ ꯍꯥꯏꯔꯒ ꯀꯣꯏꯂꯩ ꯂꯩꯗꯨꯅ ꯌꯦꯡꯒꯦ ꯍꯩꯃꯥ ꯕꯨꯠ ꯊꯣꯛꯂꯛꯇꯤꯌꯦ ꯅꯥꯀꯟꯗꯒꯤ ꯈꯣꯟꯖꯦꯜ ꯑꯃꯅ ꯍꯩ ꯑꯉꯥꯎꯕꯤꯌꯦ ꯕꯨꯠ ꯑꯩꯕꯨ ꯑꯌꯨꯛ ꯅꯨꯡꯊꯤꯜꯗ ꯀꯧꯔꯒ ꯀꯝꯗꯧꯅ ꯑꯩꯕꯨ ꯎꯗꯧꯔꯤꯒꯦ ꯑꯩꯕꯨ ꯎꯒꯦ ꯍꯥꯏꯔꯗꯤ ꯅꯨꯡꯗꯥꯡꯗ ꯀꯤꯕꯒ ꯐꯥꯎꯕ ꯅꯠꯇꯦ ꯑꯌꯤꯡꯕꯤꯗꯤ ꯕꯨꯠ ꯂꯥꯛꯂꯦ ꯍꯥꯏꯗꯨꯅ ꯍꯔꯥꯎꯅꯗꯧ ꯍꯩꯃꯥ ꯚꯨꯠ ꯅꯪ ꯂꯥꯛꯑꯕꯣꯏꯔꯦ ꯑꯩꯗꯤ ꯎꯔꯨꯗ꯭ꯔꯦ ꯑꯗꯨꯒ ꯅꯪꯗꯤ ꯑꯩꯒꯤ ꯅꯥꯀꯟꯗꯒ ꯂꯩꯔꯝꯂꯦꯗꯅ ꯍꯦ ꯅꯨꯄꯤ ꯑꯩꯅ ꯍꯥꯏꯔꯤꯕꯁꯦ ꯅꯪꯒꯤ ꯅꯥꯀꯟꯗ ꯅꯠꯇꯦ ꯅꯪꯒꯤ ꯃꯥꯡꯗꯅꯤ ꯑꯗꯣ ꯅꯪꯅ ꯀꯧꯔꯕꯅꯤꯅ ꯑꯩꯕꯨ ꯄꯨꯛ ꯊꯟꯅꯕ ꯑꯩꯒꯤ ꯆꯤꯟꯖꯥꯛ ꯍꯥꯟꯅ ꯄꯤꯖꯔꯣ ꯑꯗꯨꯒ ꯅꯪꯅ ꯍꯥꯏꯕ ꯑꯩ ꯌꯥꯒꯦ ꯑꯁ ꯅꯊꯤꯕꯣꯡꯗꯤ ꯂꯥꯎꯕ ꯍꯦꯕꯨꯠ ꯅꯪꯁꯨ ꯂꯥꯛꯄꯗ ꯉꯥꯏꯔꯤ ꯆꯥꯒꯦ ꯍꯥꯟꯅ ꯍꯥꯏ ꯏꯃꯥꯅ ꯆꯥꯛ ꯂꯣꯏꯗ꯭ꯔꯤ ꯍꯣꯔꯦꯟ ꯂꯣꯏꯔꯒ ꯄꯤꯖꯒꯦ ꯕꯨꯠ ꯑꯗꯨ ꯁꯥꯎꯅ ꯍꯦ ꯅꯨꯄꯤ ꯅꯪꯒꯤꯁꯦ ꯑꯩꯕꯨ ꯎꯁꯤꯠꯇ꯭ꯔꯤꯔꯥ ꯕꯨꯠꯅꯕꯨ ꯆꯥꯛ ꯆꯥꯅꯕ꯭ꯔꯣ ꯃꯤ ꯑꯣꯏꯅ ꯆꯥꯏ ꯑꯩꯈꯣꯏꯗꯤ ꯑꯗꯨꯒ ꯃꯤ ꯐꯪꯗ꯭ꯔꯒꯅ ꯁꯥ ꯉꯥ ꯆꯥꯕ ꯀꯥꯟꯁꯨ ꯌꯥꯎꯏ ꯐꯔꯦ ꯅꯪꯅ ꯆꯥꯛ ꯆꯥꯗ꯭ꯔꯕꯅꯤꯅ ꯃꯄꯨ ꯂꯩꯇꯕ ꯍꯧꯗꯣꯡ ꯑꯃ ꯍꯦꯛ ꯂꯥꯛꯇꯨꯅ ꯉꯥ ꯆꯥꯏ ꯍꯥꯏꯗꯨꯅ ꯏꯃꯥꯅ ꯁꯥꯎꯕꯅꯤ ꯑꯗꯨ ꯅꯪꯅ ꯊꯤꯗꯨꯅ ꯆꯥꯔꯨꯔꯣ ꯑꯗꯨꯒ ꯅꯪꯅ ꯆꯥꯕꯗ ꯃꯤ ꯎꯍꯟꯒꯅꯨꯀꯣ ꯑꯉꯥꯎꯕꯤꯌꯦ ꯑꯩꯕꯨ ꯃꯤꯅ ꯎꯒꯗ꯭ꯔꯣ ꯅꯁꯥ ꯐꯥꯎꯕ ꯎꯗ꯭ꯔꯤꯕꯗꯨꯅꯤ ꯑꯗꯣ ꯐꯔꯦ ꯅꯪ ꯆꯠꯈ꯭ꯔꯣ ꯍꯧꯖꯤꯛꯇꯤ ꯍꯣꯔꯦꯟ ꯅꯨꯡꯗꯥꯡ ꯃꯤ ꯇꯨꯝꯅꯈ꯭ꯔꯕ ꯀꯥꯟꯗ ꯑꯣꯏꯅ ꯂꯥꯛꯎ ꯆꯠꯂꯣ ꯍꯥꯏꯔꯗꯤ ꯑꯩꯅ ꯆꯠꯈꯤꯅꯕ ꯂꯥꯏꯔꯣꯟꯗꯣ ꯁꯣꯜꯂꯣꯗꯅ ꯑꯩꯁꯨ ꯆꯠꯅꯤꯡꯉꯦ ꯍꯣꯔꯦꯟ ꯀꯅꯥꯗ ꯇꯝꯅꯁꯤꯒꯦ ꯍꯥꯏꯅ ꯌꯦꯡꯂꯨꯗꯣꯏꯅꯤ ꯑꯩꯗꯤ ꯅꯪ ꯆꯠꯈꯤꯅꯕ ꯂꯥꯏꯔꯣꯟꯗꯤ ꯈꯪꯗꯦ ꯉꯥꯏꯈꯣ ꯂꯥꯏꯔꯤꯛ ꯑꯁꯤꯗ ꯌꯥꯎꯕ꯭ꯔꯥ ꯍꯥꯏꯗꯨꯅ ꯌꯦꯡꯈꯤꯒꯦ ꯂꯥꯏꯔꯤꯛ ꯑꯗꯨꯗ ꯍꯟꯖꯤꯟ ꯍꯟꯖꯤꯟ ꯕꯨꯠ ꯆꯠꯍꯟꯈꯤꯅꯕ ꯂꯥꯏꯔꯣꯟ ꯌꯥꯎꯕ꯭ꯔꯥ ꯍꯥꯏꯅ ꯌꯦꯡꯉꯤ ꯑꯗꯨꯕꯨ ꯌꯥꯎꯔꯝꯗ꯭ꯔꯦ ꯍꯣ ꯕꯨꯠ ꯀꯩꯅꯣ ꯍꯥꯏꯗꯧꯗ ꯑꯗꯨꯝ ꯍꯥꯏꯔꯣ ꯑꯩ ꯅꯪꯒꯤ ꯅꯥꯛꯇ ꯂꯩꯅꯤ ꯅꯪꯅ ꯆꯠꯈꯤꯅꯕ ꯂꯥꯏꯔꯣꯟ ꯑꯗꯣ ꯂꯥꯏꯔꯤꯛ ꯑꯁꯤꯗ ꯌꯥꯎꯔꯝꯗ꯭ꯔꯦ ꯑꯗꯨꯅ ꯑꯩ ꯅꯪ ꯆꯠꯈꯤꯅꯕ ꯂꯥꯏꯔꯣꯟ ꯑꯗꯨ ꯈꯪꯗ꯭ꯔꯦ ꯕꯨꯠ ꯑꯗꯨ ꯀꯞꯂꯛꯏ ꯍꯣꯏ ꯃꯥ ꯑꯩꯕꯨ ꯀꯧꯕꯤꯔꯒ ꯆꯠꯈꯤꯅꯕ ꯂꯥꯏꯔꯣꯟ ꯈꯪꯗ꯭ꯔꯦ ꯍꯥꯏꯌꯦ ꯑꯩꯕꯨ ꯀꯃꯥꯏꯅ ꯇꯧꯗꯣꯏꯅꯣ ꯍꯣꯔꯦꯟ ꯑꯊꯦꯡꯕꯗ ꯕꯨꯠ ꯃꯥꯟꯖ ꯄꯥꯝꯃꯨꯕꯒ ꯂꯝꯂꯣꯡ 3 ꯐꯥꯡꯕꯗ ꯖꯒꯣꯏ ꯁꯥꯃꯤꯟꯅꯁꯦ ꯍꯥꯏꯅ ꯍꯥꯏꯅꯈꯤꯕꯅꯦ ꯑꯩꯅ ꯆꯠꯇ꯭ꯔꯕꯗꯤ ꯑꯩꯒꯤ ꯕꯨꯠ ꯃꯥꯟꯖꯗꯣ ꯅꯨꯄꯥ ꯄꯥꯝꯕꯤ ꯕꯨꯠ ꯑꯁꯪꯕꯤꯅ ꯃꯨꯟꯈꯤꯕ ꯇꯥꯔꯦ ꯕꯨꯠ ꯅꯨꯄꯥꯅꯒ ꯃꯃꯤꯠ ꯉꯥꯎꯕꯅꯦ ꯑꯌꯤꯡꯕꯤ ꯕꯨꯠ ꯑꯗꯨꯅ ꯀꯞꯇꯨꯅ ꯍꯥꯏꯔꯤꯕꯗꯨ ꯇꯥꯕꯗ ꯅꯣꯛꯅꯤꯡꯗꯨꯅ ꯅꯣꯛꯂꯒ ꯍꯣꯏ ꯃꯥ ꯑꯩ ꯁꯤꯔꯦ ꯕꯨꯠꯁꯨ ꯅꯨꯄꯥ ꯄꯥꯝꯕ ꯆꯥꯔꯤꯗꯅ ꯕꯨꯠ ꯅꯨꯄꯤꯗꯨ ꯁꯥꯎꯅ ꯑꯦ ꯅꯨꯄꯤ ꯅꯪ ꯅꯣꯛꯀꯅꯨ ꯑꯩ ꯇꯥꯅꯤꯡꯗꯦ ꯃꯁꯤ ꯄꯨꯝꯕ ꯅꯪꯅ ꯊꯣꯛꯍꯟꯕ ꯉꯥꯛꯇꯅꯤ ꯀꯔꯤꯒꯨꯝꯕ ꯑꯩꯅ ꯄꯥꯝꯖꯔꯤꯕ ꯕꯨꯠ ꯅꯨꯄꯥꯗꯣ ꯕꯨꯠ ꯑꯇꯩꯅ ꯃꯨꯜ ꯑꯃ ꯊꯣꯛꯂꯕꯗꯤ ꯅꯪꯒꯤ ꯅꯨꯡꯁꯤꯖꯕ ꯅꯨꯄꯥꯗꯨꯁꯨ ꯑꯩꯅ ꯍꯥꯠꯇꯨꯅ ꯆꯥꯒꯅꯤ ꯑꯌꯤꯡꯕꯤ ꯅꯣꯛꯂꯝꯕꯗꯨ ꯂꯦꯞꯇꯨꯅ ꯍꯩ ꯇꯥꯅꯤꯡꯗꯦ ꯅꯨꯄꯥ ꯅꯪꯗꯧꯅ ꯅꯨꯄꯥꯗ ꯆꯣꯞꯄ ꯅꯠꯇꯦ ꯑꯗꯨꯒ ꯑꯩꯒꯤ ꯅꯨꯡꯁꯤꯕ ꯀꯅꯥꯁꯨ ꯂꯩꯇꯦ ꯕꯨꯠ ꯑꯗꯨꯅ नुपा फंगदेबी ओइरे नुपी नंगदे नुपा फंगदबनिना नुंगसी मैचाकसे खंगरoi अस हेगी पुट नुपा दो उबा फंगलरoi को फरेसे नंग सावरनो हौजिक चतुना नंगी नुपा दो उनरगा होरे नमुक लाओ नहांग इबो पुटने हाइदुना उसित्रिबरा अइना ngasai लाइरोन सोंद्रबदी अइ चतपा यादे हाइबा नत्रो नंगी नाक्ता असुम थबक लैतबे मगुम को इनिना दुना लैगदौरिबने अस अयम तलि तौरिबसे बुट नुपीदुना हाइरिबदु ताबदा अयिंगबी वाखल अमा लाक्तुना हाइरि बुट अइ कैनोमा हाइगेसे अइना हाइरिबसे यारदि नंगी नुपादो उनबा फंगदोइनि होय हाइरो अदो नंगी नमिंगसु खंगदे अइदि अदुना नमिंग हाना मुक्ता हाइरो बुट अइगी मिंगबुदि अयिंगबी कौवे हे नुपी अइ नंगबु इता अयिंगबी हाइना कौगे नंगसु अइंगोंदा इता बुट हाइना कौ करिनो नंगना हाइगे हाइरिबदो हाइरो बुट अस नते इता बुट अइगी नाक्ता नंगा सुम लैगने हाइरबनिना नंगी बुट नुपा दुगी लैफम अदुदा अइगा पुन्ना चलसे
ꯑꯗꯨ ꯑꯣꯏꯔꯕꯗꯤ ꯅꯪꯁꯨ ꯑꯩꯒꯤ ꯇꯨꯡꯗ ꯏꯟꯅꯔꯛꯄ ꯌꯥꯔꯦꯗꯅ ꯕꯨꯠ ꯅꯨꯄꯤ ꯑꯗꯨꯁꯨ ꯍꯔꯥꯎꯔꯗꯨꯅ ꯍꯣꯏ ꯏꯇꯥ ꯑꯌꯤꯡꯕꯤ ꯂꯥꯛꯑꯣ ꯍꯧꯖꯤꯛꯃꯛ ꯆꯠꯂꯁꯤ ꯅꯨꯡꯗꯥꯡꯒꯤ ꯃꯇꯝ ꯑꯣꯏꯔꯕꯗꯤ ꯅꯪꯕꯨ ꯃꯣꯏꯅ ꯆꯥꯒꯦꯅ ꯑꯃꯨꯛ ꯍꯥꯏꯔꯛꯀꯅꯤ ꯕꯨꯠ ꯅꯨꯄꯤ ꯑꯗꯨꯒ ꯑꯌꯤꯡꯕꯤꯒ ꯃꯥꯟꯅꯗꯨꯅ ꯂꯧꯈꯣꯡꯂꯣꯝ ꯆꯠꯄꯒꯤ ꯃꯤ ꯀꯌꯥ ꯆꯠꯅꯗꯕ ꯂꯝꯕꯤ ꯑꯗꯣꯝꯗ ꯂꯥꯛꯃꯤꯟꯅꯔꯝꯃꯤ ꯑꯌꯤꯡꯕꯤꯅ ꯏꯇꯥ ꯕꯨꯠ ꯅꯪꯒꯤ ꯁꯛꯇꯣ ꯎꯔꯗꯤ ꯋꯥꯔꯤ ꯁꯥꯕꯁꯦ ꯈꯔ ꯅꯨꯡꯉꯥꯏꯒꯗꯕꯅꯤ ꯕꯨꯠ ꯅꯨꯄꯤ ꯑꯗꯨꯅ ꯏꯇꯥ ꯑꯌꯤꯡꯕꯤ ꯑꯩꯒꯤ ꯁꯛ ꯎꯅꯤꯡꯕ꯭ꯔꯥ ꯍꯥꯏꯕꯕꯨ ꯈꯪꯗꯅ ꯑꯩꯅ ꯍꯥꯠꯇ꯭ꯔꯤꯉꯩꯗ ꯅꯌꯥꯗ ꯀꯣꯡꯒꯣꯟ ꯀꯥꯗꯨꯅ ꯁꯤꯗꯣꯏꯅꯦ ꯍꯥꯟꯅ ꯍꯥꯏꯔꯤꯁꯤꯕꯨ ꯏꯇꯥ ꯕꯨꯠ ꯅꯪꯁꯤ ꯌꯥꯝ ꯊꯤꯕ꯭ꯔꯣ ꯏꯇꯥ ꯑꯌꯤꯡꯕꯤ ꯊꯤꯕ ꯀꯥꯏꯗ ꯍꯥꯏꯅꯔꯣꯏꯁꯤ ꯕꯨꯠ ꯃꯔꯛꯇꯗꯤ ꯑꯩꯁꯨ ꯐꯖꯕꯤꯅꯤ ꯑꯗꯨꯅ ꯕꯨꯠ ꯇꯥ ꯃꯥꯟꯖꯅ ꯑꯩꯉꯣꯟꯗ ꯉꯥꯎꯔꯤꯕꯅꯤ ꯏꯇꯥ ꯕꯨꯠ ꯅꯣꯡꯒ ꯇꯥꯔꯛꯂꯕꯗꯤ ꯅꯈꯣꯏꯗꯤ ꯀꯗꯥꯏꯗ ꯂꯩꯒꯦ ꯅꯣꯡ ꯇꯥꯕ ꯅꯨꯡꯁꯥ ꯁꯥꯔꯕ ꯀꯥꯟꯗꯗꯤ ꯃꯤꯒꯤ ꯁꯪꯒꯣꯏꯒꯨꯝꯕ ꯁꯥꯏꯖꯤꯟ ꯁꯌꯥꯗ ꯅꯞꯇꯨꯅ ꯂꯩ ꯉꯁꯤꯁꯨ ꯅꯨꯡꯁꯥ ꯁꯥꯏ ꯍꯥꯏꯗꯨꯅ ꯅꯪꯒꯤ ꯊꯣꯡꯅꯥꯎꯗ ꯅꯞꯇꯨꯅ ꯂꯩꯔꯤꯀꯥꯟꯗ ꯅꯪꯅ ꯑꯩꯕꯨ ꯂꯥꯏꯔꯣꯟ ꯁꯣꯟꯗꯨꯅ ꯀꯧꯔꯛꯂꯤꯕꯅꯤ ꯑꯗꯣ ꯇꯥ ꯃꯥꯟꯖꯅ ꯑꯩꯕꯨ ꯈꯣꯡꯅꯥꯡ ꯃꯊꯛ ꯑꯁꯤꯗ ꯉꯥꯏꯗꯨꯅ ꯂꯩꯔꯤꯃꯤ ꯏꯇꯥ ꯏꯇꯥ ꯕꯨꯠ ꯑꯗꯨꯗꯤ ꯑꯩ ꯈꯣꯡꯅꯥꯡ ꯃꯈꯣꯡ ꯑꯁꯤꯗ ꯐꯝꯗꯨꯅ ꯉꯥꯏꯔꯒꯦ ꯅꯪꯁꯨ ꯅꯪ ꯇꯥ ꯃꯥꯟꯖꯒ ꯋꯥꯔꯤ ꯁꯥꯖꯔꯨꯔꯣ ꯍꯣꯏ ꯏꯇꯥ ꯑꯗꯣ ꯑꯩꯅ ꯆꯠꯁꯦ ꯍꯥꯏꯔꯛꯇ꯭ꯔꯤꯕ ꯃꯈꯩ ꯅꯪ ꯆꯠꯈꯤꯅꯨꯀꯣ ꯀꯔꯤꯒꯨꯝꯕ ꯅꯪꯅ ꯍꯦꯛ ꯆꯠꯈ꯭ꯔꯕꯗꯤ ꯑꯩꯁꯨ ꯊꯧꯔꯤ ꯊꯨꯗꯨꯅ ꯆꯤꯡꯕꯒꯨꯝ ꯍꯦꯛꯇ ꯆꯤꯡꯗꯧꯔꯤꯕꯅꯤ ꯑꯁꯤ ꯍꯥꯏꯔꯝꯂꯒ ꯈꯣꯡꯅꯥꯡ ꯑꯗꯨꯒꯤ ꯃꯊꯛꯇ ꯄꯥꯏꯈꯠꯂꯛꯏ ꯕꯨꯠ ꯃꯥꯟꯖꯅ ꯑꯃꯨꯕꯤ ꯅꯨꯄꯤ ꯑꯁꯦ ꯅꯪꯅ ꯅꯨꯡꯗꯥꯡ ꯆꯥꯅꯕ ꯄꯨꯔꯛꯂꯤꯕ꯭ꯔꯣ ꯑꯁ ꯇꯥ ꯃꯥꯟꯖꯥ ꯅꯪꯁꯦ ꯑꯣꯟꯊꯣꯛꯅꯁꯨ ꯅꯊꯤꯕꯣꯡ ꯂꯥꯎꯈ꯭ꯔꯦ ꯑꯩꯕꯨ ꯅꯨꯄꯤ ꯑꯁꯤꯅ ꯂꯥꯏꯔꯣꯟ ꯁꯣꯟꯗꯨꯅ ꯐꯥꯔꯤꯕꯅꯤ ꯑꯗꯨꯅ ꯑꯩ ꯍꯣꯔꯦꯟꯗꯣ ꯖꯒꯣꯏ ꯁꯥꯕ ꯂꯥꯛꯄ ꯌꯥꯔꯔꯣꯏ ꯍꯥꯏꯗꯨꯅ ꯍꯥꯏꯒꯦꯅ ꯂꯥꯛꯏꯅꯦ ꯑꯁ ꯑꯃꯨꯕꯤ ꯅꯪꯁꯤꯗꯤ ꯇꯥꯏꯕꯪ ꯃꯤꯑꯣꯏꯕ ꯆꯥꯗꯕ ꯀꯨꯏꯕꯗꯨꯗ ꯁꯨꯝ ꯆꯥꯅꯤꯡꯕꯅꯤ ꯊꯤꯕꯣꯡ ꯂꯥꯎꯕꯤ ꯅꯠꯇꯦ ꯑꯗꯣ ꯆꯥꯛꯁꯨ ꯌꯥꯝ ꯂꯥꯝꯕ ꯕꯨꯠ ꯑꯃꯨꯕꯤꯅ ꯆꯥꯛꯀꯤ ꯋꯥꯗꯤ ꯑꯩꯁꯨ ꯌꯥꯝ ꯂꯥꯝꯃꯦꯗ ꯑꯩꯕꯨ ꯀꯧꯔꯒ ꯀꯔꯤꯁꯨ ꯄꯤꯖꯗꯦ ꯑꯗꯣ ꯑꯩ ꯆꯠꯂꯒꯦ ꯑꯩꯕꯨ ꯊꯥꯗꯣꯔꯛꯂꯒ ꯑꯃꯨꯛ ꯎꯅꯔꯁꯤꯀꯣ ꯍꯣꯏ ꯑꯗꯣ ꯑꯃꯨꯕꯤ ꯅꯪꯅ ꯂꯥꯛꯑꯝꯗꯥꯏꯗ ꯇꯥꯏꯕꯪ ꯃꯤꯑꯣꯏꯕꯅ ꯊꯥꯗꯣꯔꯛꯄ ꯆꯤꯟꯖꯥꯛꯇꯣ ꯑꯩꯒꯤꯁꯨ ꯈꯔ ꯈꯪꯂꯧꯀꯣ ꯍꯣꯏ ꯇꯥ ꯃꯥꯟꯖꯥ ꯑꯩ ꯆꯠꯂꯦꯀꯣ ꯕꯨꯠ ꯅꯨꯄꯤꯗꯣ ꯎ ꯃꯊꯛꯇꯒꯤ ꯀꯨꯝꯊꯔꯛꯇꯨꯅ ꯏꯇꯥ ꯑꯌꯤꯡꯕꯤ ꯆꯠꯂꯁꯤꯔꯥ ꯍꯣꯏ ꯏꯇꯥ ꯅꯣꯏ ꯂꯩꯐꯝꯁꯦ ꯀꯥꯡ ꯌꯥꯝ ꯆꯤꯛꯏ ꯑꯁꯨꯝꯅ ꯋꯥꯔꯤ ꯁꯥꯗꯨꯅ ꯃꯌꯨꯝ ꯇꯝꯅ ꯂꯥꯛꯏ ꯕꯨꯠ ꯅꯨꯄꯤꯗꯨꯅ ꯏꯇꯥ ꯆꯥꯛꯁꯨ ꯌꯥꯝꯅ ꯂꯥꯝꯃꯤ ꯑꯩꯗꯤ ꯀꯩꯅꯣꯝꯇ ꯍꯨꯔꯥꯟꯗꯨꯅ ꯆꯥꯁꯤꯕ ꯀꯝꯗꯧꯅ ꯀꯔꯤꯕꯨ ꯍꯨꯔꯥꯟꯗꯣꯏꯅꯣ ꯏꯇꯥ ꯑꯗꯨꯒꯤꯕꯨ ꯏꯇꯥꯅ ꯌꯥꯊꯪ ꯑꯗꯨꯇ ꯄꯤꯌꯨ ꯑꯩꯅ ꯊꯣꯛꯄ ꯇꯧꯒꯦ ꯃꯇꯣꯡ ꯈꯔ ꯆꯥꯗꯕ ꯑꯣꯏꯕꯅꯤ ꯑꯌꯤꯡꯕꯤꯗꯤ ꯍꯨꯔꯥꯟꯕ ꯌꯥꯅꯤ ꯍꯥꯏꯕꯗꯨꯗ ꯍꯔꯥꯎꯅ ꯏꯇꯥ ꯑꯗꯨꯗꯤ ꯃꯥꯃ ꯏꯕꯣꯇꯣꯟ ꯍꯣꯏꯒꯤ ꯊꯣꯡꯒꯥꯜꯗ ꯂꯦꯞꯇꯨꯅ ꯂꯩꯔꯝꯒꯦ ꯅꯪ ꯆꯪꯗꯨꯅ ꯍꯨꯔꯥꯜꯂꯨ ꯍꯩꯅꯧ ꯑꯃꯨꯟꯕ ꯑꯍꯥꯎ ꯑꯍꯥꯎꯕ ꯌꯥꯝꯅ ꯄꯥꯟꯕꯅꯤ ꯍꯣꯏ ꯏꯇꯥ ꯑꯌꯤꯡꯕꯤ ꯃꯈꯨꯠ ꯊꯤꯟꯗꯨꯅ ꯇꯨ ꯑꯁꯤꯒꯤ ꯊꯣꯡꯒꯥꯜꯁꯤꯅꯤ ꯏꯇꯥ ꯑꯩ ꯃꯐꯝ ꯑꯁꯤꯗ ꯉꯥꯏꯔꯝꯒꯦ ꯕꯨꯠ ꯅꯨꯄꯤꯗꯨꯅ ꯏꯇꯥ ꯀꯨꯏꯔꯣꯏ ꯂꯩꯔꯝꯃꯨꯀꯣ ꯑꯁꯤ ꯍꯥꯏꯗꯨꯅ ꯕꯨꯠ ꯅꯨꯄꯤꯗꯨ ꯏꯕꯣꯇꯣꯟ ꯍꯣꯏꯗ ꯆꯪꯈ꯭ꯔꯦ ꯐꯅ ꯀꯨꯏꯅ ꯂꯩꯔꯕ ꯇꯨꯡꯗ ꯕꯨꯠ ꯑꯗꯨ ꯊꯣꯛꯂꯛꯑꯝꯃꯤ ꯕꯨꯠ ꯅꯨꯄꯤ ꯑꯗꯨ ꯊꯣꯛꯂꯛꯇꯨꯅ ꯍꯨꯔꯥꯟꯕ ꯆꯠꯂꯨꯕꯅꯤ ꯁꯥꯗꯅ ꯑꯌꯤꯡꯕꯤꯒꯤ ꯃꯅꯥꯀꯣꯡ ꯑꯗꯨꯗ ꯏꯇꯥ ꯑꯩ ꯂꯥꯛꯏ ꯍꯣꯏꯃ ꯈꯪꯉꯤ ꯏ ꯁꯤꯔꯝꯅꯤꯗ ꯈꯪꯉꯤ ꯃꯤ ꯈꯔ ꯂꯥꯞꯊꯣꯛꯂꯒ ꯍꯥꯏꯔꯛꯄ ꯌꯥꯗ꯭ꯔꯣ ꯅꯥꯀꯣꯡ ꯑꯁꯤꯗꯕꯨ ꯍꯌꯦꯡꯈꯩꯗꯤ ꯑꯗꯨꯝꯅ ꯇꯧꯔꯛꯀꯅꯨ ꯍꯩꯗꯤ ꯀꯗꯥꯏꯅꯣ ꯍꯨꯔꯥꯜꯂꯨꯕꯅꯤꯅ ꯑꯩꯁꯨ ꯇꯞꯅ ꯉꯥꯡꯂꯤꯅꯤ ꯍꯩꯕꯨꯗꯤ ꯑꯩꯒꯤ ꯐꯤ ꯑꯁꯤꯅ ꯀꯨꯞꯂꯤꯌꯦ ꯅꯠꯇ꯭ꯔꯗꯤ ꯍꯩ ꯉꯥꯛꯇ ꯄꯥꯏꯔꯕꯗꯤ ꯑꯩꯗꯤ ꯎꯗ꯭ꯔꯗꯨꯅ ꯍꯩꯅꯧ ꯉꯥꯛꯇ ꯍꯦꯛ ꯎꯔꯅꯤ ꯑꯗꯣ ꯁꯤ ꯐꯤꯗꯣ ꯑꯃꯨꯛꯇ ꯍꯥꯏꯗꯣ ꯃꯤꯁꯨ ꯂꯩꯇꯦ ꯑꯩ ꯑꯃꯨꯛꯇ ꯌꯦꯡꯒꯦꯕ ꯕꯨꯠ ꯅꯨꯄꯤ ꯑꯗꯨꯁꯨ ꯐꯤꯗꯣ ꯍꯥꯏꯗꯣꯔꯛꯏ ꯑꯁ ꯍꯥꯎꯔꯅꯤ ꯑꯁꯤꯗꯤ ꯀꯨꯏꯔꯕꯅꯦ ꯑꯩꯅ ꯃꯁꯤ ꯍꯨꯔꯥꯟꯗꯨꯅ ꯆꯥꯒꯦ ꯍꯥꯏꯅ ꯈꯜꯂꯛꯂꯤꯕꯁꯤ ꯉꯁꯤꯗꯤ ꯆꯥꯗꯧꯔꯦꯗꯅ ꯌꯥꯔꯦ ꯌꯥꯔꯦ ꯏꯇꯥ ꯐꯤꯗꯨꯅ ꯈꯨꯝꯖꯤꯜꯂꯨ ꯀꯅꯥꯒꯨꯝꯕꯅ ꯎꯔꯕꯗꯤ ꯍꯩ ꯄꯥꯏꯔꯦ ꯍꯥꯏꯗꯨꯅ ꯋꯥꯟꯊꯅꯕ ꯇꯥꯔꯦ ꯑꯗꯣ ꯏꯇꯥꯅ ꯑꯁꯨꯛ ꯀꯨꯏꯔꯛꯂꯤꯕꯁꯦ ꯀꯔꯤꯒꯤꯅꯣꯕ ꯑꯗꯨꯕꯨꯔꯣ ꯏꯇꯥ ꯑꯌꯤꯡꯕꯤ ꯑꯩ ꯆꯥꯛ ꯂꯥꯝꯃꯟꯈ꯭ꯔꯗꯨꯅ ꯌꯦꯟ ꯈꯔ ꯑꯗꯨꯛ ꯆꯥꯔꯛꯄꯅꯤꯗ ꯍꯥ ꯌꯦꯟ ꯑꯗꯨꯗꯤ ꯌꯦꯟ ꯀꯌꯥ ꯆꯥꯔꯛꯂꯤꯅꯣ ꯏꯇꯥ ꯌꯦꯟ 5ꯅꯤ ꯑꯗꯨꯗꯤ ꯏꯄꯟ ꯏꯕꯣꯇꯣꯟꯗꯣ ꯃꯄꯣꯠ ꯌꯥꯝꯅ ꯂꯤꯛꯄꯅꯤ ꯍꯌꯦꯡꯗꯤ ꯌꯦꯟ ꯍꯨꯔꯥꯟꯈ꯭ꯔꯦ ꯍꯥꯏꯅ ꯂꯩꯀꯥꯏ ꯑꯁꯦ ꯃꯊꯛ ꯃꯈꯥ ꯑꯣꯜꯂꯅꯤ ꯀꯩꯅꯣ ꯏꯇꯥ ꯌꯦꯟꯗꯤ ꯃꯥꯡꯂꯣꯏꯌꯦ ꯌꯦꯟ 5ꯃꯛ ꯑꯗꯨꯝ ꯂꯩꯍꯧꯕꯅꯤ ꯀꯩꯅꯣ ꯏꯇꯥ ꯏꯇꯥꯅ ꯆꯥꯈ꯭ꯔꯦ ꯍꯥꯏꯔꯤꯕꯗꯨꯗꯤ ꯏꯇꯥ ꯕꯨꯠ ꯑꯩꯈꯣꯏꯗꯤ ꯍꯤꯡꯆꯥꯕꯤꯒꯨꯝꯅ ꯍꯛꯆꯥꯡꯗꯤ ꯆꯥꯗꯦ ꯊꯋꯥꯏꯇꯃꯛ ꯆꯥꯏ ꯑꯗꯨꯅ ꯌꯦꯟꯗꯣ ꯑꯗꯨꯃꯛ ꯌꯦꯡꯒꯣꯟꯗ ꯃꯄꯣꯞ ꯀꯥꯏꯗꯅ ꯂꯩꯍꯧꯕꯅꯤ
ꯃꯁꯥꯅꯥꯗꯨꯅ ꯁꯤꯕ ꯃꯥꯏꯅ ꯃꯥꯟꯖꯅꯤ ꯑꯗꯨ ꯏꯇꯥ ꯁꯥ ꯌꯦꯟꯒꯨꯝꯕ ꯆꯥꯕꯁꯤꯗꯤꯅꯦ ꯄꯨꯛꯁꯦ ꯀꯪꯗꯦ ꯅꯣꯡ ꯅꯤꯅꯤ ꯇꯃꯛ ꯆꯠꯂꯤ ꯑꯗꯨꯒ ꯇꯥꯏꯕꯪ ꯃꯤꯑꯣꯏꯕ ꯆꯥꯕꯁꯤꯗꯤ ꯆꯍꯤ ꯑꯃꯗꯤꯅꯦ ꯆꯥꯛ ꯁꯨꯛꯂꯥꯝ ꯍꯦꯛ ꯂꯥꯝꯗꯦ ꯏꯇꯥꯒꯁꯦ ꯆꯥꯔꯗꯤ ꯍꯥꯎꯗꯣꯏꯅꯤ ꯍꯦ ꯏꯇꯥꯕꯣꯠ ꯑꯩꯁꯦ ꯅꯪꯒꯤ ꯅꯇꯥꯅꯤ ꯇꯥꯏꯕꯪ ꯃꯤꯑꯣꯏꯕ ꯑꯣꯏꯔꯕꯁꯨ ꯑꯗꯨꯝꯅ ꯍꯦꯛ ꯇꯧꯕꯗ ꯑꯩꯒꯤ ꯑꯕꯣꯛ ꯊꯥꯡꯒꯣꯏꯗꯣ ꯃꯃꯤꯡ ꯈꯪꯉꯦꯗꯅ ꯑꯗꯨꯅ ꯅꯪꯕꯨ ꯆꯩꯔꯥꯛ ꯄꯤꯕꯤꯖꯅꯤꯀꯣ ꯕꯨꯠ ꯅꯨꯄꯤꯗꯣ ꯃꯁꯥ ꯊꯛ ꯅꯤꯛꯅ ꯍꯥ ꯊꯥꯡꯒꯣꯏ ꯍꯥꯏꯕ ꯑꯃꯥꯏꯕꯤ ꯊꯥꯡꯒꯣꯏ ꯍꯥꯏꯕ ꯑꯗꯣ ꯏꯇꯥ ꯑꯌꯤꯡꯕꯤꯒꯤ ꯑꯕꯣꯛ ꯑꯣꯏꯔꯦ ꯑꯁ ꯅꯣꯡꯃ ꯑꯩꯈꯣꯏꯅ ꯆꯦꯟꯗꯨꯅ ꯃꯤꯑꯣꯏ ꯑꯃ ꯄꯨꯕꯒꯤ ꯊꯧꯗꯣꯛꯇ ꯃꯥꯅ ꯆꯠꯂꯨ ꯍꯥꯏꯕꯗ ꯑꯩꯅ ꯌꯥꯗꯦ ꯍꯥꯏꯗꯨꯅ ꯂꯩꯋꯥ ꯊꯥꯗꯨꯅ ꯑꯩꯕꯨ ꯇꯥꯜꯂꯛꯄꯗꯒꯤ ꯊꯥꯕꯨꯛ ꯀꯌꯥ ꯅꯥꯗꯨꯅ ꯏꯁꯥꯁꯦ ꯐꯔꯛꯄ ꯀꯨꯏꯗ꯭ꯔꯕꯅꯤ ꯑꯗꯣ ꯏꯇꯥ ꯃꯤ ꯂꯩꯔꯕꯗꯤ ꯅꯪ ꯋꯥ ꯉꯥꯡꯂꯛꯀꯅꯨꯀꯣ ꯃꯤꯅ ꯏꯇꯥꯕꯨ ꯎꯕꯗ ꯉꯥꯎꯔꯦ ꯍꯥꯏꯅ ꯍꯥꯏꯅꯗꯣꯏꯅꯤ ꯑꯩꯗꯤ ꯎꯗꯕꯅꯤꯅ ꯋꯥꯔꯤ ꯁꯥꯗꯨꯅ ꯂꯥꯛꯄꯅ ꯕꯨꯠ ꯅꯨꯄꯤ ꯑꯗꯨꯒ ꯑꯌꯤꯡꯕꯤꯒꯁꯨ ꯃꯌꯨꯝ ꯌꯧꯔꯛꯂꯝꯃꯤ ꯊꯥꯔꯤꯛꯅ ꯍꯥꯏ ꯏꯃꯥꯅ ꯆꯠꯈ꯭ꯔꯅꯣ ꯍꯥꯏꯔꯃꯛꯇꯨꯗ ꯑꯃꯨꯛ ꯂꯝꯄꯥꯛꯇ ꯊꯣꯛꯂꯨꯔꯤꯕ꯭ꯔꯥ ꯑꯌꯤꯡꯕꯤ ꯃꯃꯥꯗ ꯑꯣꯏꯗꯕ ꯉꯥꯡꯗꯨꯅ ꯃꯥ ꯂꯝꯄꯥꯛꯇ ꯆꯠꯂꯨꯕ ꯅꯠꯇꯤꯌꯦ ꯏꯇꯥꯕꯣꯠ ꯅꯠꯇꯦ ꯏꯇꯥ ꯊꯣꯏꯅ ꯍꯣꯏꯗ ꯆꯠꯂꯨꯕꯅꯤ ꯌꯥꯔꯦ ꯌꯥꯔꯦ ꯏꯃꯨꯡꯗ ꯊꯨꯅ ꯆꯪꯂꯣ ꯏꯍꯦ ꯑꯩꯗꯤ ꯏꯀꯥꯎꯕꯨ ꯀꯥꯎꯏꯗꯅ ꯏꯃꯥꯅ ꯍꯥꯏꯔꯝꯕ ꯂꯥꯏꯔꯤꯛꯇꯣ ꯑꯃꯨꯛꯇ ꯊꯝꯖꯤꯜꯍꯧꯔꯛꯈꯤꯒꯦ ꯃꯁꯤꯒꯤ ꯑꯉꯥꯡꯁꯤꯅ ꯑꯃꯨꯛ ꯊꯦꯡꯅꯈ꯭ꯔꯕꯗꯤ ꯑꯉꯥꯡ ꯃꯌꯥꯝꯒ ꯄꯨꯟꯗꯨꯅ ꯊꯣꯛꯄ ꯑꯃ ꯇꯧꯔꯝꯗꯧꯔꯤꯕꯅꯤ ꯑꯁꯤ ꯍꯥꯏꯗꯨꯅ ꯑꯌꯤꯡꯕꯤꯅ ꯄꯥꯊꯣꯛꯄ ꯂꯣꯏꯔꯒ ꯊꯝꯂꯝꯕ ꯂꯥꯏꯔꯤꯛ ꯑꯗꯨ ꯊꯥꯔꯤꯛꯅ ꯆꯦꯛꯁꯤꯟꯅ ꯊꯝꯖꯤꯟꯈꯤꯔꯝꯃꯤ ꯏꯇꯥ ꯕꯨꯠꯇꯤ ꯏꯃꯨꯡ ꯆꯪꯕ ꯌꯥꯗꯦ ꯍꯥꯏꯔꯒ ꯅꯪꯗꯤ ꯃꯇꯧ ꯀꯔꯝꯅ ꯏꯃꯨꯡ ꯑꯁꯤꯗ ꯆꯪꯂꯛꯂꯤꯕꯅꯣ ꯑꯁꯤ ꯍꯥꯏꯔꯒ ꯁꯟꯙ꯭ꯌꯥ ꯃꯇꯝ ꯑꯣꯏꯔꯛꯂꯦ ꯍꯥꯏꯗꯅ ꯊꯣꯡꯅꯥꯎ ꯑꯗꯨ ꯂꯣꯟꯁꯤꯟꯒꯦ ꯍꯥꯏꯅ ꯑꯣꯟꯊꯣꯔꯛꯄꯅꯤ ꯍꯣꯏꯃ ꯏꯃꯥ ꯍꯣ ꯏꯃꯥ ꯑꯌꯤꯡꯕꯤ ꯕꯨꯠ ꯅꯨꯄꯤꯗꯨ ꯎꯕꯗ ꯈꯪꯄ꯭ꯔꯦꯛ ꯈꯪꯗꯨꯅ ꯃꯃꯥꯕꯨ ꯀꯧꯏ ꯕꯨꯠ ꯅꯨꯄꯤꯗꯨꯅ ꯏꯇꯥ ꯑꯌꯤꯡꯕꯤ ꯀꯩꯅꯣ ꯅꯇꯥ ꯕꯨꯠꯅꯦ ꯑꯩ ꯎꯕꯗ ꯀꯤꯔꯕ꯭ꯔꯣ ꯏꯇꯥ ꯅꯪ ꯊꯥꯔꯤꯛ ꯄꯥꯈꯠꯅ ꯑꯌꯤꯡꯕꯤ ꯏꯃꯥꯒꯤ ꯑꯌꯤꯡꯕꯤ ꯀꯩ ꯇꯧꯔꯒꯦ ꯏꯆꯥꯕꯣ ꯑꯁꯦꯡꯕꯗꯣ ꯍꯥꯏꯗꯣꯛꯄ ꯌꯥꯗ꯭ꯔꯕꯅꯤꯅ ꯑꯌꯤꯡꯕꯤꯅ ꯏꯃꯥ ꯆꯨꯝꯗ ꯈꯪꯕ ꯑꯗꯨꯏꯅꯤꯗ ꯃꯁꯤꯗꯤ ꯏꯃꯥꯗꯤ ꯀꯔꯤ ꯀꯔꯤ ꯑꯣꯏꯔꯕꯣꯏ ꯅꯤꯡꯗꯅ ꯀꯌꯥꯗꯤ ꯄꯥꯈꯠꯂꯨꯔꯦ ꯊꯥꯔꯤꯛꯁꯨ ꯃꯆꯥꯅ ꯀꯔꯤꯁꯨ ꯇꯧꯔꯝꯗꯕꯗꯨꯗ ꯑꯃꯨꯛ ꯊꯣꯛꯈꯤꯔꯝꯃꯤ ꯑꯌꯤꯡꯕꯤ ꯕꯨꯠ ꯅꯨꯄꯤ ꯑꯗꯨꯒꯤ ꯃꯁꯛꯇꯨ ꯎꯕꯗ ꯌꯥꯝ ꯀꯤꯔꯗꯨꯅ ꯇꯞꯅ ꯍꯥꯏꯔꯛꯏ ꯏꯇꯥꯕꯣꯠ ꯀꯔꯤ ꯁꯛꯇꯝꯅꯣ ꯏꯇꯥꯒꯤ ꯑꯁꯤꯕꯣ ꯃꯨꯁꯨꯛ ꯃꯨꯔꯒ ꯁꯝ ꯑꯁꯥꯡꯕꯗꯨꯒ ꯃꯤꯠ ꯃꯥꯏꯁꯨ ꯃꯊꯣꯡ ꯑꯃ ꯈꯪꯗ꯭ꯔꯦ ꯏꯇꯥꯕꯨ ꯕꯨꯠ ꯃꯌꯥꯝꯗꯒꯤ ꯈ꯭ꯋꯥꯏ ꯐꯖꯕꯅꯦ ꯍꯥꯏꯈꯤꯕꯗꯥꯏꯅꯦ ꯕꯨꯠ ꯅꯨꯄꯤ ꯑꯗꯨ ꯅꯣꯛꯇꯨꯅ ꯑꯩꯁꯦ ꯐꯖꯗ꯭ꯔꯦ ꯏꯇꯥ ꯕꯨꯠ ꯑꯩꯈꯣꯏꯗꯤ ꯃꯤꯅ ꯍꯦꯛ ꯌꯦꯡꯕꯗ ꯀꯤꯕ ꯑꯁꯤꯕꯨꯅꯤ ꯃꯁꯛ ꯃꯇꯧ ꯐꯖꯕꯤ ꯍꯥꯏꯔꯤꯕꯁꯤ ꯍꯦꯛ ꯎꯕꯗ ꯇꯥꯏꯕꯪ ꯃꯤꯑꯣꯏꯕꯅ ꯀꯤꯗ꯭ꯔꯕ ꯑꯗꯨꯗꯤ ꯕꯨꯠ ꯑꯩꯈꯣꯏꯒꯤ ꯏꯔꯛꯇ ꯈ꯭ꯋꯥꯏꯗꯒꯤ ꯊꯤꯕ ꯕꯨꯠꯅꯤ ꯍꯥ ꯑꯣ ꯅꯣꯏ ꯕꯨꯠꯁꯦ ꯑꯗꯨꯝꯅ ꯈꯟꯅꯕ ꯑꯣꯏꯔꯦ ꯑꯗꯨ ꯏꯇꯥ ꯅꯪ ꯅꯣꯛꯂꯛꯀꯅꯨ ꯅꯍꯥꯛꯅ ꯅꯣꯛꯄꯒꯤ ꯁꯛꯇꯝꯗꯣ ꯑꯩ ꯀꯤꯖꯕ ꯐꯥꯎꯏ ꯑꯗꯨ ꯏꯇꯥꯒꯤ ꯃꯤꯡꯁꯦ ꯏꯇꯥ ꯕꯨꯠ ꯑꯃꯨꯕꯤ ꯍꯥꯏꯅ ꯀꯧꯔꯁꯤ ꯕꯨꯠ ꯅꯨꯄꯤꯗꯨ ꯏꯀꯥꯏꯔꯞꯇꯧꯅ ꯏꯇꯥ ꯕꯨꯠ ꯃꯔꯛꯇ ꯑꯩꯒꯤ ꯃꯤꯡꯁꯦ ꯕꯨꯠ ꯑꯃꯨꯕꯤ ꯍꯥꯏꯅ ꯀꯧꯏ ꯑꯩꯅ ꯏꯀꯥꯏꯗꯨꯅ ꯏꯇꯥꯗ ꯍꯥꯏꯗꯣꯛꯇꯕꯅꯤ ꯍꯣꯏ ꯏꯇꯥ ꯑꯃꯨꯕꯤ ꯑꯗꯣ ꯏꯇꯥꯒꯤ ꯁꯛꯁꯦ ꯅꯨꯃꯤꯗꯥꯡꯒꯤ ꯃꯇꯝꯗ ꯎꯍꯟꯗꯕꯗꯤ ꯌꯥꯗꯕ꯭ꯔꯣ ꯏꯇꯥꯕꯨ ꯌꯥꯝ ꯀꯤꯔꯕ꯭ꯔꯣ ꯑꯩꯒꯤ ꯁꯛꯁꯦ ꯍꯣꯏ ꯏꯇꯥ ꯑꯩ ꯎꯍꯜꯂꯔꯣꯏꯒꯦꯁꯦ ꯑꯁꯤ ꯍꯥꯏꯔꯒ ꯕꯨꯠ ꯑꯃꯨꯕꯤꯅ ꯃꯁꯛ ꯑꯗꯨ ꯃꯥꯡꯍꯟꯈꯤꯔꯝꯃꯤ ꯑꯌꯤꯡꯕꯤ ꯁꯣꯔ ꯁꯥꯡꯅ ꯍꯣꯟꯗꯨꯅ ꯁꯤ ꯑꯣꯏꯔꯕꯗꯤ ꯈꯔ ꯐꯔꯦ ꯏꯇꯥꯒꯤ ꯐꯖꯕ ꯁꯛꯇꯝꯗꯣ ꯅꯇꯥ ꯑꯩꯗꯤ ꯏꯁꯥꯒꯁꯦ ꯀꯩꯅꯣꯝꯃ ꯇꯧꯏ ꯕꯨꯠ ꯑꯃꯨꯕꯤꯅ ꯑꯩꯒꯤ ꯐꯖꯕ ꯁꯛꯇꯝꯗ ꯏꯇꯥꯅ ꯉꯥꯎꯔꯦꯅꯦ ꯑꯗꯣ ꯏꯇꯥꯅ ꯉꯁꯥꯏ ꯍꯪꯈꯤꯕ ꯏꯃꯨꯡꯗ ꯆꯪꯂꯛꯑꯦ ꯍꯥꯏꯕꯗꯣ ꯑꯩꯗꯤ ꯏꯇꯥꯅ ꯀꯧꯕꯅꯤꯅ ꯆꯪꯂꯛꯄ ꯉꯝꯕꯒꯤ ꯏꯇꯤꯛ ꯂꯩ ꯑꯇꯩ ꯕꯨꯠꯇꯤ ꯏꯃꯨꯡꯗ ꯆꯪꯂꯛꯄ ꯉꯝꯃꯣꯏ ꯑꯣ ꯑꯗꯨꯗꯤ ꯍꯌꯦꯡ ꯅꯪ ꯏꯃꯥꯅ ꯍꯧꯒꯠꯇ꯭ꯔꯤꯕ ꯃꯇꯝꯗ ꯍꯧꯒꯠꯇꯨꯅ ꯏꯃꯨꯡꯒꯤ ꯊꯕꯛ ꯄꯨꯝꯕ ꯂꯣꯏꯁꯤꯜꯂꯨꯀꯣ ꯅꯠꯇ꯭ꯔꯕꯗꯤ ꯏꯃꯥꯅ ꯑꯩꯕꯨ ꯇꯨꯝꯕ ꯍꯧꯗꯣꯔꯛꯀꯅꯤ ꯑꯗꯣ ꯀꯗꯥꯏ ꯅꯪꯅ ꯍꯦꯛꯂꯛꯈꯤꯕ ꯍꯩꯅꯧ ꯑꯗꯨ ꯄꯨꯊꯣꯔꯛꯑꯣ ꯑꯩ ꯌꯥꯝ ꯆꯥꯅꯤꯡꯉꯤ ꯕꯨꯠ ꯑꯃꯨꯕꯤꯅ ꯍꯩꯅꯧ ꯑꯗꯨ ꯄꯨꯊꯣꯔꯛꯇꯨꯅ ꯑꯌꯤꯡꯕꯤ ꯍꯩꯅꯧ ꯑꯗꯨꯕꯨ ꯃꯕꯨꯛ ꯄꯦꯟꯅ ꯆꯥꯔꯝꯃꯤ ꯑꯗꯨꯒ ꯆꯥꯕ ꯂꯣꯏꯕꯒꯤ ꯃꯀꯨꯁꯤꯡ ꯑꯗꯨꯅ ꯕꯨꯠ ꯑꯃꯨꯕꯤꯗ ꯂꯪꯊꯣꯛꯍꯜꯂꯝꯃꯤ ꯑꯌꯤꯡꯕꯤꯗꯤ ꯆꯥꯛ ꯇꯞꯇꯥꯏ ꯆꯥꯁꯤꯜꯂꯨꯗꯨꯅ ꯅꯨꯡꯉꯥꯏꯅ ꯇꯨꯝꯂꯦ ꯕꯨꯠ ꯑꯃꯨꯕꯤꯅ ꯃꯤꯅꯥꯏ ꯃꯀꯨꯝ ꯁꯪꯗꯨꯅ ꯂꯩꯔꯤ ꯕꯨꯠ ꯑꯃꯨꯕꯤꯅ ꯏꯇꯥ ꯑꯌꯤꯡꯕꯤꯁꯦ ꯑꯩꯒꯤ ꯃꯔꯨꯞ ꯑꯣꯏꯔꯕꯁꯨ ꯃꯁꯦ ꯑꯣꯟꯊꯣꯛꯅ ꯆꯥꯅꯤꯡꯈ꯭ꯔꯦꯗ ꯑꯩ ꯕꯨꯠ ꯑꯣꯏꯕꯅ ꯑꯍꯤꯡ ꯊꯦꯡꯖꯤꯜꯂꯛꯄ ꯑꯁꯤꯗ ꯕꯨꯠ ꯑꯃ ꯑꯣꯏꯕꯅ ꯃꯤ ꯆꯥꯅꯤꯡꯕꯅ ꯃꯔꯩ ꯑꯗꯨ
Tam tam duna matin tana aying bida yingli. Wakala muglak duna. Ay aying bida asum na tawbiya de. Utok na tam na ni kreda iba. Gana de. Mana tumlingay asida. Ay amuk tatam na horukige. Asi khanduna but amubi thoke hai na dawi. Aduba aying bida chalo hai da bana chatpadi yaram de. But amubi tam na ba phangdana mathamoy de prok prok hek chat duna ahinga dule lami. Nongan punga daida aying bina hai ki bagi matung ina. But amubina imungi thabak pumbalo silami. Tharik mana hogalakpada imungi thabak pumbalo iramba sida ingak henga I. Imung da changlak duna tumli mga puray ba tomal ba hudoklami. Tabro, makoy mapa tabro. Makoy mapa amuk ta hogalusi. Tomal sumagi nupi na hudokli ba do tara duna. Ohoy hoy mama, hogalagi. Makoy mapa amuk ta thuna lakpiyusi. Kari tawrabagi ni mama nangbo. Tharik na tomal bo chingduna puthoraklami. Iyengo to makoy mapa lam tugase se na situna wahai ka dai tuna leiramli basi. Tomal ngakna kono na tawri bano ni masibo. Na chanu pi bo hogat krabane. Ai khoi ahing bi bo lam dai ba kai brane. Amuk ta phau ba tai dribani da. Law mama na chanu pi da muk ta hanglusi. Asumna ahing bi ki ka da changlei. Tharik na mapa na chanu pi de hogat trida. Tomal macha na tumli ba da hodui. Ahing bi nang buta bro se. Ahing bi tara tuna. As baba kay dawrage ayuksida. Imungi thabak singse ichana tawri bro. Aying bi mamiti pangdana amubi na tawbini haiba khangladuna. Oy baba ado ay hogalubagi yam tumningi. Amukta tumge hodorakino. Tomal harauna. Hoy icha tum iba hodoraklaroi. Icha gyan taridana. Tomal ga tharikadi macha mangaw thibi asi gyan tarabani khalladuna harau jarami. Aying bina ita amubi nang stayam pai. Imungi thabaksu loy na magtawba hai. But amubina. Ita aying biya. Ay kwe ni koy bachalusi ko. Aduga ay pot huran geba ko. Ado hojik chatlabad ima na ngangni. Aduna chak chapatok lagaway na sachi. Tanja adu da aying bidu mama tharik na kan na kauraklami. Hai aying bi. Tabra aying bi. Thuna thoglao. Aying bi mama na kaurakpa adu da pamlam adu phok hawgatu na chentoki. Tharik na. Yari. Haudong phau hai ge tawbani. Sen kre. Sen thorak pa aying bi. Mama tharik na yari hai badu da amuk handuna magi ka da sen chilai. Ayo, oi ba, ay sire. As, khwang ga se loi na ti. Ayo, nahi su tharik ni tawri se. Ima, ay nahi tari mi. Aying bi na. Ita mo biya. Nang kay tawrake. Ha, nang bukay dalay ge. Asi hai do na koy laylay do na ti. But amo bina. Ita, ay si batari. Ay kipukta niyat na ita aying biya. Ay si batari. Ha? Asi hai do na makong dapat handui. But amo bina. Kahit bang miyoy bagan niya. Ita sana bra ahay ba po niya. But nupi ay soy na na si batari. Ado ita amo biya. Nang kay daw rin na hujik ito. Ita di pamlam ba dagi po kaw gato na kan na siyempre. Ay namukta na ba? Ita na janglak baga mapacha na do na. Ita da yashin do na. Ay pamanga sida tato na kog ase. Pamong da yashin liban. Ado ka ita na amuk ay munit kay riban. Aying mingak na. Ha? Ay ngon da yashin liba. Ay ngon da di kanam yashin lak di ita. Ita da ay uso da na. Ay na yashin makamdaw na kang daw rigi. Sak una do na yashin na boy ramladi. Ita sunya China phang daw riban. Ado ay ita ni ita ubagi itong da China phang liban. O, adudi ita nang matong dadi kitang lam na tumlayo ko. Natrabadi ita nang loy na po patari. Aying binamangaw karati baga. But amo binaga lamhintuhin babut oy baga. Ani do yam chana kre. Makoy ni pondo na koy balang bagaya tao do na nungay na layri. Aying bi angang pondo na su lampak na sanadre. Madawa sida tarik ama dito mal na. Chawrak do na gyan tarak labani hay na kalami. Aying binalampak na san na bathoglak na ba do na. Angang kara aying bibu kau balak lami. Angang amana. Je. Oi je aying bi. Tarik angang sing na kauri ba do tara do na. Hai, thembong. Na je aying bi di lay tinya. Mabulampak ta lihaw da bro. Hoi, lihaw di ay mabo. Iche di nong nini sure. Sana ba thoglak da ba.
aduna mabu ko bulagli bani tharik phana khanduna oh lampak ta leitrabadi pata singa punduna leiramlani mabo iche ying bidi aikhoi natana atopa ka kanam tatina dabani aduga ngarang mana chatkibada hoi khrana dana tanaraga khongbani nache aying bise nakhoi dagi mana yam halibani mana ngak saduna nakhoi ga tinari bani nahando imabok na chaibani angang sai haidana ada maga manaba lenga singa punduna leiramlani aduga huina khonglibaduna hui singa aduda mana soidana laknabra natraga leitomna thabra karino ma soidana tawrongani adunani umi mabo aikhoi sanaba thengi aduna chale iche ingbido sanaba tholaktabagi aikhoina khanare kharai biyo asi hairamlaga angang singdo amu senthokri tharik su imungda muk changkri lambi adudana ayingbi but amubiga warisa aduna sum challi ayingbida ita mubiya asigi khongba se komduna nga phasira nga yamna leibani but amubina ita ayingbiya nga phabade aidi tali aduna hai huran boina chalusi ita amubiya nangse but oijarabasu huran badi yam pamebu nakhoi but chingse asumna huran brodom karai daino daita ita ayingbiya aikhoi but masenta leirabadi karamna tamna sige haina khanbadane huran bagi wakal ga changdeda aduga pot amatta supai bangamde ai tabu ita na leiwa tawbagi ngamlibani ita ado aikhoi gi umangda yam phajadra phajai ita ta ma jai khoyani adugi leingak ta hobo umangduda senduna sanarabadi haina wakal da khalibani yumdana tharikna ontokpanida ai gi chanubise khara gyan tarabra haina khalaga karai danoba mana buk chalibasibo tanjadu da aying bisu janglaglami imagi be ma nang sibu yum sida ngai hakta leite natte nang bu karai ta muk chatluri banoba ma umangda chatuna leising yeng lubani tharik umangda chale haibada kari su pakhatte maramdi layam na hobu mangoi bana layeng balakpa hai hek balakpa mi adung watana leibana tanja aduda tomal su sanglakduna hai mama nong nini ashida leikai gi yen nganu san kaya sangoda shi duna leiramle haina mina haina hawine tharingna makhai mapa sanga gi leina laichat ka laglaba chalane khangdrida mama ana de asum namukta tawdabani makhoina sanari bawari tu taraga but amubina aina thawai lokthokduna hauna chathokpani noidi khangja ponte ko bangida thaibang mina khoise aying bitamna nangna uhe huran machang bada chaba soitana oiramni adunani nangna huran bacha chi haina hairibadu tomal macha aying bina murum solibadu taraduna kari haibani chatombi nangna hairibadu ipa mayek singna tadrine ha kai haibano papa haide papa kari so haide da namin ado hawkre konungda leiruba mabok thangoi lanmi singna mayumda thinbiraklami tharik ne henjang manduna tomalna selgi hisab hotuna leirambani mamana changlaklibudu uraduna tomalna ma matam sangna leirakani haibadaine thangoina kari shulubu thabak oiramdre chumna laithong macha ma tawbugi oirami asi haiduna sumangdagi mangolda he karakpaga masada samina ma khangpau phaurai hai kari nu maside tomangakna ma kedorgi thangoi maithong suglap tawna hai bunga imong se kari gumba ma lei asi haiduna machinda lairo na masonduna imong lomda kamsili khanghaudana sabanukshid ama silaklame thangoina lairon chonduna imong da kamsilakpa duda imong da leiramba amubidu masada yamna hinadaba ma phaurai thangoi lakpa duda kibasu phauраklame thangoina thari se imagi bodyo mase imong da pusilu aduga tairen pumphai hapa chapu ado thuna mukta puthoro tomal amadi thari mamagi wadu tabada ingangaglame tharik se imong da changduna thangoina hairi budu puthoraklame thangai phamthaduna karino haina mamit oshinduna yenglame aduga mamitu tamna panglaktuna imawi bema nangbu imana thamjilo haiba lairik to ningthina thamjindrabro ma lairik adudi aina upuda solonduna thamkhre thangoi sora sangma mohodokduna
ꯂꯥꯏꯔꯤꯛ ꯁꯤꯡ ꯑꯗꯨꯒꯤ ꯃꯅꯨꯡꯗ ꯕꯨꯠ ꯀꯧꯕꯒꯤ ꯂꯩꯋꯥ ꯌꯥꯎꯕ ꯂꯥꯏꯔꯤꯛ ꯑꯃ ꯌꯥꯎꯕꯅꯤ ꯃꯗꯨ ꯏꯃꯥꯅ ꯃꯩ ꯊꯥꯗꯣꯛꯀꯦ ꯍꯥꯏꯅ ꯇꯧꯔꯝꯕꯅꯤ ꯃꯗꯨꯒꯤ ꯂꯥꯏꯔꯤꯛꯇꯨ ꯑꯩꯒꯤ ꯃꯉꯥꯎ ꯊꯤꯕꯤ ꯏꯁꯨ ꯑꯁꯤꯅ ꯄꯥꯈ꯭ꯔꯦꯗꯅ ꯑꯗꯨꯅ ꯃꯔꯝ ꯑꯣꯏꯔꯒ ꯊꯋꯥꯏ ꯆꯥꯕꯤ ꯕꯨꯠ ꯑꯗꯨ ꯏꯁꯨꯒ ꯂꯣꯏꯅꯗꯨꯅ ꯂꯩꯔꯦꯗꯅ ꯀꯔꯝꯅꯣ ꯁꯤꯗꯤ ꯇꯣꯃꯥꯜ ꯑꯃꯗꯤ ꯊꯥꯔꯤꯛ ꯃꯃꯥꯒꯤ ꯋꯥꯍꯩꯗꯨꯗ ꯀꯣꯛꯇꯒꯤ ꯇꯣꯟ ꯐꯥꯎꯕꯗꯨ ꯆꯨꯡꯉꯤ ꯊꯥꯔꯤꯛꯅ ꯏꯃꯥ ꯀꯔꯤ ꯀꯔꯝ ꯇꯧꯗꯨꯅ ꯕꯨꯠ ꯑꯗꯨꯕꯨ ꯇꯥꯟꯊꯣꯛꯄ ꯌꯥꯒꯅꯤ ꯑꯃꯨꯛꯇ ꯇꯥꯟꯊꯣꯛꯅꯕ ꯇꯧꯁꯤ ꯏꯃꯥ ꯇꯧꯒꯦꯁꯦ ꯃꯥꯅ ꯉꯝꯕ ꯌꯥꯕ ꯅꯠꯇꯦ ꯊꯥꯡꯒꯣꯏ ꯑꯩꯉꯣꯟꯗꯕꯣ ꯑꯁꯤ ꯍꯥꯏꯗꯨꯅ ꯊꯥꯡꯒꯣꯏ ꯏꯃꯨꯡꯗ ꯂꯩꯔꯤꯕ ꯕꯨꯠ ꯑꯃꯨꯕꯤ ꯑꯗꯨꯕꯨ ꯂꯥꯏꯁꯣꯟ ꯁꯣꯟꯗꯨꯅ ꯃꯄꯥꯟꯗ ꯀꯧꯊꯣꯛꯂꯝꯃꯤ ꯊꯥꯡꯒꯣꯏ ꯁꯥꯎꯅ ꯍꯥꯏ ꯊꯋꯥꯏ ꯆꯥꯕꯤ ꯅꯪ ꯑꯩꯁꯦ ꯀꯌꯥꯃꯨꯛ ꯁꯥꯊꯤ ꯍꯥꯏꯕ ꯈꯪꯂꯤꯕ ꯅꯠꯇ꯭ꯔꯥ ꯉꯁꯤꯗꯤ ꯅꯪ ꯑꯩꯅ ꯃꯥꯡꯍꯟꯕ ꯇꯥꯔꯦꯗꯅ ꯃꯃꯥꯡꯗꯗꯤ ꯆꯩꯅꯥ ꯊꯃꯛ ꯄꯤꯗꯨꯅ ꯊꯥꯕꯤꯈꯤꯕꯅꯤ ꯕꯨꯠ ꯅꯨꯄꯤꯗꯨ ꯃꯃꯥꯡꯗ ꯊꯥꯡꯒꯣꯏꯅ ꯊꯤꯅ ꯂꯥꯏꯔꯣꯟ ꯁꯣꯟꯗꯨꯅ ꯂꯥꯛꯅꯈꯤꯕ ꯑꯣꯏꯕꯅ ꯀꯤꯅ ꯍꯥꯏꯔꯛꯏ ꯃꯥꯏꯕꯤ ꯊꯥꯡꯒꯣꯏ ꯑꯩꯕꯨ ꯏꯇꯥ ꯑꯌꯤꯡꯕꯤꯅ ꯂꯥꯏꯔꯣꯟ ꯁꯣꯟꯗꯨꯅ ꯀꯧꯕꯅꯤ ꯑꯩꯕꯨ ꯃꯃꯥꯡꯒꯤ ꯑꯗꯨꯒꯨꯝꯅ ꯃꯩꯁꯥ ꯄꯤꯕꯤꯒꯅꯨ ꯆꯠꯈꯤꯅꯕ ꯂꯥꯏꯔꯣꯜ ꯑꯗꯨ ꯁꯣꯟꯕꯤꯔꯣ ꯑꯩꯒꯤ ꯏꯐꯝꯗ ꯆꯠꯆꯈꯤꯒꯦ ꯑꯃꯨꯛ ꯍꯟꯅꯁꯨ ꯑꯩ ꯂꯥꯛꯆꯔꯔꯣꯏ ꯊꯥꯡꯒꯣꯏ ꯃꯁꯨ ꯅꯨꯄꯤ ꯑꯌꯤꯡꯕꯤꯕꯨ ꯀꯧꯊꯣꯛꯇꯨꯅ ꯕꯨꯠ ꯆꯠꯈꯤꯅꯕ ꯂꯩꯋꯥꯗꯨ ꯇꯥꯛꯇꯨꯅ ꯁꯣꯜꯍꯜꯂꯝꯃꯤ ꯑꯁꯨꯝꯅ ꯂꯩꯋꯥ ꯁꯣꯟꯕꯗꯒꯤ ꯕꯨꯠ ꯑꯃꯨꯕꯤꯗꯨ ꯈꯣꯟꯖꯦꯜ ꯀꯜꯂꯞꯅ ꯍꯣ ꯏꯇꯥ ꯑꯌꯤꯡꯕꯤ ꯃꯊꯪꯗꯒꯤ ꯅꯪ ꯑꯩꯕꯨ ꯀꯧꯕꯤꯔꯛꯂꯅꯨꯀꯣ ꯑꯩ ꯑꯃꯨꯛ ꯍꯟꯅ ꯂꯥꯛꯄ ꯉꯝꯖꯔꯔꯣꯏ ꯋꯥꯍꯩ ꯑꯁꯤ ꯍꯥꯏꯔꯝꯂꯒ ꯕꯨꯠ ꯑꯃꯨꯕꯤꯗꯨ ꯃꯥꯡꯈ꯭ꯔꯦ ꯊꯥꯡꯒꯣꯏꯅ ꯑꯌꯤꯡꯕꯤꯕꯨ ꯑꯃꯨꯛ ꯍꯟꯅ ꯕꯨꯠ ꯄ꯭ꯔꯦꯠꯇ ꯌꯦꯜꯂꯛꯇꯅꯕ ꯍꯥꯏꯗꯨꯅ ꯂꯥꯏꯔꯣꯟ ꯀꯌꯥ ꯁꯣꯟꯗꯨꯅ ꯃꯁꯨ ꯑꯌꯤꯡꯕꯤꯗ ꯀꯥꯝꯁꯤꯟꯕꯤꯔꯝꯃꯤ ꯇꯣꯃꯥꯜ ꯄꯥꯈꯠꯅ ꯏꯃꯥ ꯀꯝꯗꯧꯔꯦ ꯊꯥꯡꯒꯣꯏꯅ ꯌꯥꯔꯦ ꯍꯧꯖꯤꯛꯇꯤ ꯏꯁꯨꯗ ꯃꯈꯣꯏꯅ ꯀꯔꯤꯁꯨ ꯇꯧꯔꯛꯂꯔꯣꯏ ꯑꯗꯨꯒ ꯏꯁꯨ ꯑꯌꯤꯡꯕꯤ ꯃꯇꯨꯡꯗ ꯑꯁꯨꯝꯅ ꯈꯛ ꯇꯧꯒꯅꯨꯀꯣ ꯃꯈꯣꯏꯗꯤ ꯃꯤꯅꯨꯡꯁꯤ ꯈꯪꯕ ꯅꯠꯇꯦ ꯀꯨꯏꯅ ꯂꯣꯏꯅꯔꯕꯗꯤ ꯏꯁꯨꯒꯤ ꯊꯋꯥꯏꯕꯨ ꯃꯈꯣꯏꯅ ꯄꯨꯗꯨꯅ ꯆꯠꯈꯤꯗꯧꯔꯤꯕꯅꯤ ꯑꯗꯨꯅ ꯑꯃꯨꯛ ꯍꯟꯅ ꯐꯠꯇꯕ ꯊꯕꯛꯁꯦ ꯇꯧꯒꯅꯨꯀꯣ ꯇꯣꯃꯥꯜ ꯄꯥꯈꯠꯄ ꯍꯦꯟꯃꯟꯈꯤꯕꯅ ꯂꯨꯅ ꯇꯧꯖꯕ ꯑꯃꯨꯛꯇ ꯐꯨꯗ꯭ꯔꯤꯕ ꯃꯆꯥꯅꯨꯄꯤ ꯑꯌꯤꯡꯕꯤꯕꯨ ꯊꯤꯅ ꯐꯨꯔꯝꯃꯤ ꯇꯣꯃꯥꯜꯅ ꯐꯨꯔꯤꯕꯗꯨ ꯊꯥꯔꯤꯛꯀ ꯊꯥꯡꯒꯣꯏꯒꯅ ꯈꯥꯝꯗꯣꯛꯂꯝꯃꯤ ꯑꯁꯨꯝꯅ ꯅꯨꯡꯗꯥꯡꯒꯤ ꯆꯥꯛ ꯆꯥꯅꯕ ꯃꯇꯝ ꯑꯗꯨ ꯐꯥꯎꯕ ꯑꯌꯤꯡꯕꯤꯗꯤ ꯃꯄꯥꯅ ꯐꯨꯈꯤꯕ ꯑꯗꯨꯒꯤ ꯀꯞꯇꯨꯅ ꯂꯩꯔꯝꯃꯤ ꯊꯥꯔꯤꯛ ꯊꯥꯡꯒꯣꯏ ꯑꯃꯗꯤ ꯇꯣꯃꯥꯜ ꯃꯆꯥꯒꯤ ꯃꯅꯥꯛꯇ ꯆꯪꯂꯛꯇꯨꯅ ꯇꯣꯃꯥꯜꯅ ꯍꯥꯏꯔꯛꯂꯝꯃꯤ ꯑꯌꯤꯡꯕꯤ ꯁꯤ ꯀꯞꯂꯅꯨ ꯏꯄꯥ ꯃꯇꯨꯡꯗ ꯑꯃꯨꯛ ꯍꯟꯅ ꯏꯆꯥꯗ ꯐꯨꯔꯔꯣꯏ ꯏꯆꯥꯕꯨ ꯅꯨꯡꯁꯤꯗꯗꯨꯅ ꯐꯨꯕ ꯅꯠꯇꯦ ꯏꯄꯥꯅ ꯅꯨꯡꯁꯤꯃꯟꯗꯨꯅ ꯈꯨꯗꯣꯡꯊꯤꯕ ꯇꯥꯔꯝꯂꯗꯤ ꯍꯥꯏꯅ ꯄꯥꯈꯠꯄꯒꯤ ꯏꯆꯥꯕꯨ ꯐꯨꯔꯤꯕꯅꯤ ꯏꯆꯥ ꯄꯥꯕꯗ ꯁꯥꯎꯔꯅꯨꯁꯤ ꯌꯦꯡꯉꯨ ꯅꯆꯤꯟ ꯅꯅꯥꯎꯅ ꯈꯣꯏ ꯑꯍꯨꯝꯒꯤ ꯃꯅꯨꯡꯗ ꯅꯥꯏꯇꯣꯝ ꯌꯥꯎꯕꯤ ꯃꯉꯥꯎ ꯊꯤꯕꯤ ꯏꯆꯥꯅ ꯏꯍꯦꯟ ꯍꯦꯜꯂꯤꯅꯦ ꯄꯥꯕꯅ ꯅꯨꯡꯁꯤꯕ ꯂꯥꯛꯑꯣ ꯏꯄꯥꯒ ꯆꯥꯛ ꯆꯥꯊꯣꯛꯂꯨꯔꯁꯤ ꯊꯥꯔꯤꯛꯅ ꯑꯃꯨꯛ ꯏꯃꯥꯒꯤ ꯑꯌꯤꯡꯕꯤ ꯁꯦ ꯀꯞꯂꯅꯨ ꯆꯥꯛꯁꯦ ꯆꯥꯊꯣꯛꯂꯨꯔꯁꯤ ꯏꯆꯥꯅ ꯐꯠꯇ ꯅꯨꯡꯗ ꯊꯣꯛꯂꯛꯂꯕꯗꯤ ꯏꯃꯥ ꯄꯥꯕ ꯑꯁꯤ ꯀꯔꯤ ꯑꯣꯏꯒꯅꯤ ꯏꯆꯥ ꯉꯁꯤꯗꯒꯤ ꯒ꯭ꯌꯥꯟ ꯇꯥꯔꯣꯀꯣ ꯑꯗꯨꯒ ꯁꯍꯔꯗ ꯃꯍꯩ ꯇꯝꯗꯨꯅ ꯂꯩꯈꯤꯕ ꯅꯕꯨꯡꯁꯤꯡꯅ ꯍꯜꯂꯛꯄꯗ ꯏꯆꯥꯒꯤ ꯐꯤꯖꯣꯜ ꯐꯖꯕ ꯀꯌꯥ ꯂꯩꯔꯛꯀꯅꯤ ꯍꯥꯏꯅ ꯅꯕꯣꯛꯇ ꯍꯥꯏꯔꯛꯑꯦ ꯍꯥꯏꯔꯤꯕꯁꯤ ꯅꯪꯕꯨ ꯇꯥꯗ꯭ꯔꯣ ꯊꯥꯡꯒꯣꯏꯅ ꯑꯕꯣꯛꯀꯤ ꯊꯣꯏꯕꯤ 이수 토이비 이수디 하이비 인비니 싹시 자톡루르시 이수기 아복나네 아하우바 ngamok mayamsu leiri adugane amuk hana phattaba punchi mangba yaba thabak tawba yadeko asumna makhoi ahumna ningthina themduna ayingbi bu chak pijarami mangaw yamna thiba ayingbi su hojikti gyan taraduna mama mapa amadi mabokna haibi induna yamna gyan taba ingtapi haibado oirami miramda mahai tamluba mabong anina halakpada ingaw ngaw jaba machalna gyan tadun leirambada yam harau jarami asumna makhoi nungai na pan khirami